ꯑꯍꯥꯟꯕꯃꯛꯇꯗ ꯉꯁꯤꯒꯤ ꯂꯥꯟꯊꯣꯛꯆꯔꯤꯕ ꯏꯟꯇꯔꯇꯦꯟꯃꯦꯟ ꯄ꯭ꯔꯣꯒ꯭ꯔꯥꯝ ꯊꯧꯔꯝ ꯑꯁꯤꯕꯨ ꯁꯔꯨꯛ ꯌꯥꯕꯤꯔꯤꯕ ꯄꯨꯝꯅꯃꯛꯄꯨ ꯇꯔꯥꯝꯅ ꯑꯣꯛꯆꯕꯒ ꯂꯣꯏꯅꯅ ꯑꯣꯂꯦꯟ ꯁꯥꯄꯝꯅꯤ ꯀꯣꯛꯅꯣꯅ ꯈꯨꯔꯨꯝꯖꯔꯤ꯫ ꯉꯁꯤꯒꯤ ꯑꯩꯈꯣꯏꯒꯤ ꯂꯥꯟꯊꯣꯛꯆꯔꯤꯕ ꯊꯧꯔꯝ ꯑꯁꯤꯗ ꯁꯤꯖꯤꯟꯅꯖꯔꯤꯕ ꯅꯝꯕꯔ 7005707808, ꯑꯃꯨꯛꯀ ꯍꯟꯅ 7005707808 ꯍꯥꯏꯔꯤꯕ ꯅꯝꯕꯔ ꯑꯁꯤꯗ ꯀꯣꯜ ꯇꯧꯕꯤꯔꯛꯇꯨꯅ ꯊꯧꯔꯝ ꯑꯁꯤ ꯁꯔꯨꯛ ꯌꯥꯕꯤꯌꯨ꯫ ꯄꯨꯡ ꯏꯁꯩ ꯁꯛꯄꯒꯤꯁꯨ ꯑꯌꯥꯕ ꯑꯗꯨꯝ ꯄꯤꯖꯒꯦ, ꯂꯣꯏꯅꯅ ꯗꯥꯏꯂꯣꯒꯁꯤꯡ, ꯑꯍꯥꯟꯕꯗ ꯃꯤꯃꯤꯀ꯭ꯔꯤ, ꯁꯩꯔꯦꯡꯅꯆꯤꯡꯕꯁꯤꯡꯗ ꯈꯨꯗꯣꯡꯆꯥꯕ ꯄꯤꯖꯔꯤ꯫ ꯏꯟꯇꯔꯇꯦꯟꯃꯦꯟ ꯄ꯭ꯔꯣꯒ꯭ꯔꯥꯝ, ꯏꯁꯩꯁꯨ ꯑꯗꯨꯝ ꯑꯦꯟꯇꯔꯇꯦꯟꯃꯦꯟ ꯄ꯭ꯔꯣꯒ꯭ꯔꯥꯝꯅꯤ, ꯇꯧꯕꯇꯕꯨ ꯏꯁꯩ ꯁꯛꯅꯁꯤ ꯍꯥꯏꯅ ꯊꯧꯔꯝ ꯑꯃ ꯂꯩꯕꯅ ꯃꯔꯝ ꯑꯣꯏꯔꯀꯥꯟꯗ ꯏꯁꯩ ꯁꯛꯅꯁꯤꯁꯦ ꯑꯩꯈꯣꯏꯅ ꯈꯤꯇꯪ ꯑꯃꯨꯛ ꯍꯥꯏꯇꯥꯔꯦ, ꯅꯨꯃꯤꯠ ꯈꯨꯗꯤꯡꯒꯤ ꯂꯩꯁꯜꯂꯛꯄ ꯑꯗꯨꯅ ꯈꯤꯇꯪ ꯁꯦꯝꯗꯣꯛ ꯁꯦꯝꯖꯤꯟ ꯇꯧꯖꯔꯛꯄꯅꯤ, ꯋꯥꯔꯧꯕꯤꯔꯣꯏ꯫ ꯑꯃꯗꯤ ꯁ꯭ꯀ꯭ꯔꯤꯟꯗꯁꯨ ꯂꯩꯖꯔꯦ ꯅꯝꯕꯔ, ꯊꯧꯔꯝ ꯁꯔꯨꯛ ꯌꯥꯕꯤꯌꯨ꯫ ꯂꯥꯟꯊꯣꯛꯆꯔꯤꯕ ꯊꯧꯔꯝ ꯑꯁꯤ ꯄ꯭ꯂꯦꯠꯐꯣꯔꯝ ꯅꯤꯄꯥꯟꯗ ꯈꯣꯟꯖꯦꯜ ꯑꯣꯏꯅ ꯑꯃꯗꯤ ꯃꯤꯠꯌꯦꯡ ꯇꯥꯕ ꯐꯪꯕꯤꯒꯅꯤ꯫ ꯈꯣꯟꯖꯦꯜ ꯑꯣꯏꯅ 90.0 ꯋꯥꯍꯣꯡ ꯔꯦꯗꯤꯑꯣ, ꯈꯨꯠꯁꯦꯝ ꯔꯦꯗꯤꯑꯣ, ꯃꯅꯤꯄꯨꯔ ꯑꯣꯟꯂꯥꯏꯟ ꯔꯦꯗꯤꯑꯣ꯫ ꯚꯤꯖꯨꯋꯦꯜꯗ IS ꯀꯣꯝ ꯍꯣꯝ ꯆꯦꯅꯦꯜ 129, ꯏꯂꯥꯏꯠ TV, SK TV, GTPL ꯑꯃꯗꯤ ꯗꯥꯏꯃꯟ TVꯒꯤ ꯐꯦꯁꯕꯨꯛ ꯑꯃꯗꯤ ꯋꯥꯍꯣꯡ ꯔꯦꯗꯤꯑꯣꯒꯤ ꯌꯨꯇ꯭ꯌꯨꯕꯇ ꯂꯥꯟꯊꯣꯛꯆꯔꯤꯕ ꯊꯧꯔꯝ ꯑꯁꯤ ꯁꯔꯨꯛ ꯌꯥꯕ ꯐꯪꯕꯤꯒꯅꯤ꯫ ꯊꯧꯔꯝ ꯑꯁꯤꯗ ꯁꯤꯖꯤꯟꯅꯖꯔꯤꯕ ꯅꯝꯕꯔ ꯀꯣꯜ ꯍꯥꯡꯗꯨꯅ ꯊꯝꯖꯔꯦ꯫ ꯀꯣꯜ ꯇꯧꯕꯤꯌꯨ, ꯁꯔꯨꯛ ꯌꯥꯕꯤꯌꯨ꯫ ꯃꯌꯥꯝ ꯄꯨꯝꯅꯃꯛ ꯑꯋꯥꯕ ꯋꯥꯈꯜ ꯅꯥꯀꯜꯗ ꯊꯝꯁꯤ꯫ 90.0 ꯋꯥꯍꯣꯡ ꯔꯦꯗꯤꯑꯣ ꯇꯥꯕꯤꯔꯒ ꯑꯗꯣꯝꯒꯤ ꯄꯨꯛꯅꯤꯡ ꯋꯥꯈꯜ ꯄꯣꯊꯥꯕ ꯑꯣꯏꯃꯤꯟꯅꯔꯁꯤ꯫ ꯑꯍꯥꯟꯕ ꯄꯨꯡ 10 ꯐꯥꯎꯕꯗꯤ ꯗꯥꯏꯂꯣꯒ, ꯁꯩꯔꯦꯡ, ꯃꯤꯃꯤꯀ꯭ꯔꯤꯁꯤꯡꯗ ꯈꯨꯗꯣꯡꯆꯥꯕ ꯄꯤꯖꯒꯦ꯫ ꯏꯁꯩ ꯄꯨꯡ 10ꯗꯒꯤ ꯁꯛꯄꯒꯤ ꯑꯌꯥꯕ ꯃꯌꯥꯝꯗ ꯊꯝꯖꯔꯤ, ꯋꯥꯔꯧꯕꯤꯗꯅꯕ ꯍꯥꯏꯖꯔꯤ꯫ ꯑꯍꯥꯟꯕ ꯀꯣꯂꯔ ꯂꯧꯈꯠꯆꯒꯦ꯫ ꯀꯣꯜ ꯍꯥꯡꯗꯨꯅ ꯊꯝꯖꯔꯦ, ꯀꯣꯜ ꯇꯧꯕꯤꯌꯨ, ꯁꯔꯨꯛ ꯌꯥꯕꯤꯌꯨ꯫ ꯌꯨꯇ꯭ꯌꯨꯕ ꯂꯥꯏꯚꯇ ꯂꯦꯡꯁꯤꯟꯕꯤꯔꯛꯂꯤꯕ ꯔꯣꯕꯤ, ꯊꯥꯒꯠꯆꯔꯤ꯫ ꯀꯨꯏꯔꯦ ꯏꯇꯥꯎ ꯔꯣꯕꯤ, ꯀꯔꯥꯏ ꯆꯠꯂꯨꯔꯦ? ꯁꯨꯁꯤꯂꯥ ꯑꯣꯀ꯭ꯔꯝ, ꯑꯩꯅ ꯑꯃꯨꯛ ꯑꯃꯨꯛ ꯍꯥꯏꯕꯗꯣ, ꯁꯨꯝ ꯄ꯭ꯔꯣꯒ꯭ꯔꯥꯝ ꯌꯥꯎꯔꯝꯕ ꯃꯥꯡꯈꯤꯕ ꯃꯤꯁꯦ ꯑꯩꯅ ꯊꯥꯡꯖ ꯈꯨꯗꯤꯡꯒꯤ ꯊꯤ ꯂꯥꯛꯀꯅꯦꯕ ꯃꯥꯡꯈ꯭ꯔꯗꯤ꯫ ꯑꯗꯨꯁꯨ ꯅꯤꯌꯣꯝ ꯆꯨꯝꯅꯒ ꯅꯠꯇꯦ ꯊꯤ ꯂꯥꯛꯇꯣꯏꯁꯦ꯫ ꯐꯃꯨꯡꯒꯤ ꯀꯥꯡꯊꯣꯟꯒꯤ ꯃꯇꯣꯟꯗꯨꯗ ꯐꯝꯃꯒ ꯑꯩꯅ ꯑꯣꯂꯤꯅꯤꯒꯤ ꯁꯝꯗꯣ ꯍꯥꯞꯄꯒ "ꯌꯦ ꯀꯥꯂꯤ ꯀꯥꯂꯤ ꯑꯥꯀꯦ ꯇꯨꯔꯨꯔꯨ ꯇꯨꯔꯨꯔꯨ" ꯁꯛꯆꯜꯂꯛꯀꯅꯦꯕ, ꯕꯨꯠ ꯁꯥꯔꯒ꯫ ꯁꯥꯕ ꯅꯠꯇꯦ, ꯕꯨꯠ ꯑꯣꯜꯂ ꯂꯥꯛꯇꯣꯏꯅꯤ꯫ ꯁꯥꯕꯤꯇ꯭ꯔꯤ ꯂꯥꯏꯇꯣꯟꯖꯝ ꯊꯥꯒꯠꯆꯔꯤ, ꯄꯗꯃꯥ, ꯔꯅꯕꯤꯔ ꯋꯥꯡꯈꯦꯝ, ꯏꯃꯥ ꯏꯕꯦꯝꯍꯜ, ꯏꯃꯥ ꯕꯤꯃꯣꯂꯥ ꯀꯣꯟꯁꯝ ꯊꯥꯒꯠꯆꯔꯤ, ꯁꯨꯁꯤꯂꯥ ꯑꯣꯀ꯭ꯔꯝ, thank you, ꯔꯣꯁ ꯈꯂꯤꯡ ꯊꯥꯒꯠꯆꯔꯤ, ꯑꯉꯧꯕꯤ ꯁꯣꯔꯣꯛꯈꯥꯏꯕꯝ ꯀꯥꯔꯣꯡ ꯏꯃꯥ ꯊꯥꯒꯠꯆꯔꯤ, ꯈꯨꯔꯥꯏꯖꯝ ꯃꯦꯃꯤ ꯊꯥꯒꯠꯆꯔꯤ, ꯊꯧꯔꯝ ꯁꯔꯨꯛ ꯌꯥꯕꯤꯔꯛꯄ, thank you. Facebook ꯂꯥꯏꯚꯇ ꯂꯩꯕꯤꯔꯤꯕꯁꯤꯡ ꯃꯤꯡ ꯄꯥꯊꯣꯛꯆꯒꯦ꯫ ꯄꯣꯒꯣ ꯃꯩꯁꯅꯥꯝ ꯊꯥꯒꯠꯆꯔꯤ, thank you. ꯁꯣꯔꯣꯖꯤꯅꯤ ꯁꯔꯨꯡꯕꯝ, ꯊꯥꯒꯠꯆꯔꯤ ꯊꯧꯔꯝ ꯁꯔꯨꯛ ꯌꯥꯕꯤꯔꯛꯄ꯫ ꯂꯥꯛꯀꯗꯧꯔꯤꯕ ꯅꯤꯉꯣꯜ ꯆꯥꯛꯀꯧꯕꯒꯤ ꯑꯩꯈꯣꯏꯒꯤ ꯗꯥꯏꯃꯟ ꯇꯤꯚꯤ ꯑꯃꯗꯤ ꯋꯥꯍꯣꯡ ꯔꯦꯗꯤꯑꯣꯒꯤ ꯅꯤꯉꯣꯜꯁꯤꯡꯒꯤ ꯈꯨꯗꯣꯜ ꯇꯝꯖꯒꯗꯧꯔꯤ꯫ ꯍꯥꯏꯔꯤꯕ ꯅꯤꯉꯣꯜꯁꯤꯡ ꯈꯨꯗꯣꯜ ꯇꯝꯖꯕ ꯑꯁꯤꯗ ꯃꯌꯥꯝ ꯄꯨꯝꯅꯃꯛ ꯁꯔꯨꯛ ꯌꯥꯃꯤꯟꯅꯁꯤ꯫ ꯗꯤꯇꯦꯜ ꯑꯩ ꯉꯥꯛꯇꯪ ꯂꯩꯔ ꯂꯥꯎꯊꯣꯛꯆꯔꯛꯑꯒꯦ꯫ ꯑꯍꯥꯟꯕ ꯀꯣꯂꯔꯅꯤ ꯂꯧꯈꯠꯆꯔꯤ꯫ ꯑꯦꯟꯇꯔꯇꯦꯟꯃꯦꯟ ꯄ꯭ꯔꯣꯒ꯭ꯔꯥꯝ, ꯑꯋꯥꯕ ꯋꯥꯈꯜ ꯅꯥꯀꯟꯗ ꯊꯝꯁꯤ, ꯃꯤꯀꯨꯞ ꯑꯃꯇ ꯑꯣꯏꯔꯁꯨ ꯄꯣꯊꯥꯃꯤꯟꯅꯁꯤ꯫ ꯍꯜꯂꯣ꯫ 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 ꯃꯤꯡ ꯂꯩꯐꯝ ꯇꯥꯛꯄꯤꯌꯨ, ꯃꯦꯗꯥꯝ꯫ ꯑꯣ, ꯏꯃꯥ ꯖꯝꯅꯥꯅꯦ꯫ ꯌꯥꯝ ꯅꯨꯡꯉꯥꯏꯖꯩ꯫ ꯌꯥꯏꯔꯤꯄꯣꯛꯇꯒꯤ꯫ ꯌꯥꯝ ꯅꯨꯡꯉꯥꯏꯖꯩ, ꯏꯃꯥ꯫ ꯂꯥꯟꯊꯣꯛꯆꯔꯤꯕ ꯊꯧꯔꯝ ꯑꯁꯤꯗ ꯁꯔꯨꯛ ꯌꯥꯕꯤꯔꯛꯄ꯫ ꯏꯃꯥ, ꯆꯥꯛ ꯏꯁꯤꯡ ꯎꯅꯕꯤꯔꯕꯣ? ꯀꯔꯤ ꯃꯊꯦꯜ ꯆꯥꯕꯤꯔꯒꯦ? ꯆꯥꯛ ꯆꯥꯔꯦ, ꯀꯧꯇꯥ ꯉꯥ ꯊꯣꯡꯉꯦ꯫ ꯇꯤꯟ ꯐꯤꯁ ꯀꯣ? ꯇꯤꯟ ꯐꯤꯁ ꯊꯣꯡꯉꯦ꯫ ꯏꯃꯥ, ꯍꯟꯗꯛꯇꯤ ꯅꯤꯉꯣꯜꯁꯤꯡ ꯆꯥꯛꯀꯧꯕꯤꯒꯗ꯭ꯔꯣ? ꯏꯆꯥ ꯅꯨꯄꯤ ꯀꯩ ꯍꯥꯏꯇꯥꯔꯦꯅꯦꯀꯣ, ꯏꯃꯥ ꯂꯩꯕꯤꯕ꯭ꯔꯥ? ꯆꯥꯛꯀꯧꯕꯤꯗꯣꯔꯤꯕ꯭ꯔꯣ ꯍꯟꯗꯛꯁꯤꯕꯣ? ꯑꯧ, ꯀꯧꯒꯗꯕꯅꯤ, ꯀꯧꯒꯗꯕꯅꯤ꯫ ꯗꯈꯤꯅꯥꯗꯤ ꯀꯔꯤ ꯇꯧꯕꯤꯒꯦ ꯈꯟꯕꯤꯔꯤꯅꯣ? ꯏꯆꯥ ꯅꯤꯉꯣꯜ ꯑꯃꯈꯛꯇꯅꯦ, ꯁꯅꯥ ꯑꯣꯏꯅ ꯇꯧꯒꯦ ꯈꯜꯂꯤ꯫ ꯌꯥꯝ ꯐꯖꯕ ꯋꯥꯐꯝꯅꯤ꯫ ꯑꯗꯣ ꯂꯥꯟꯊꯣꯛꯆꯔꯤꯕ ꯊꯧꯔꯝ ꯑꯁꯤꯗ ꯀꯔꯤ ꯂꯥꯟꯊꯣꯛꯄꯤꯒꯅꯤ ꯏꯃꯥꯒꯤ? ꯗꯥꯏꯂꯣꯛ ꯑꯃ ꯇꯧꯔꯒꯦ꯫ ꯍꯧꯕꯤꯔꯣ, ꯍꯧꯕꯤꯔꯣ, ꯏꯃꯥ꯫ ꯑꯗꯨ, ꯑꯣ, ꯍꯧꯔꯛꯑꯒꯦ, ꯍꯧꯔꯛꯑꯒꯦ꯫ ꯍꯣꯏ, ꯑꯣꯏꯅꯃꯥ꯫ ꯑꯣ, ꯀꯨꯝꯁꯤꯒꯤ ꯆꯥꯛꯀꯧꯕꯁꯤꯗꯤ ꯉꯍꯥꯟꯈꯩ ꯀꯧꯗꯕꯒꯤ ꯏꯆꯥ ꯅꯤꯉꯣꯜꯁꯦ ꯍꯔꯥꯎꯕꯅ ꯂꯣꯏꯔꯦꯃꯤ꯫ ꯑꯣ, ꯀꯧꯒꯗꯕꯅꯤ, ꯀꯧꯒꯗꯕꯅꯤ, ꯆꯍꯤ ꯑꯃꯒꯤꯅꯤꯅ ꯂꯦꯞꯄꯁꯨ ꯐꯠꯇꯦꯌꯦ꯫ ꯑꯗꯨꯅ ꯀꯧꯔꯒꯦ ꯈꯜꯂꯦ꯫ ꯃꯕꯨꯡ ꯃꯧꯄ꯭ꯋꯥꯈꯩꯅꯁꯨ ꯌꯥꯗ꯭ꯔꯦ, ꯆꯍꯤ 2-3 ꯁꯨꯔꯦ ꯂꯦꯞꯄꯛꯏꯕ, ꯑꯗꯨ ꯀꯧꯕꯤꯔꯁꯦꯅ ꯇꯧꯅꯔꯦ꯫ ꯑꯗꯨ ꯀꯧꯗꯣꯔꯦ, ꯀꯧꯗꯣꯔꯦ꯫ ꯆꯥꯛꯀꯧ ꯍꯥꯏ ꯆꯠꯄꯗ ꯏꯁꯨꯈꯩꯅ ꯍꯔꯥꯎ ꯍꯧꯔꯤꯕ꯫ ꯑꯗꯨ ꯋꯥꯍꯣꯡ ꯔꯦꯗꯤꯑꯣ ꯇꯥꯕꯗꯒꯤꯕꯨꯗꯤ ꯂꯧꯁꯤꯡ ꯑꯃ ꯂꯩꯔꯤꯕ꯫ ꯅꯨꯡꯉꯥꯏꯈ꯭ꯔꯦꯗꯀꯣ꯫ ꯋꯥꯍꯣꯡ ꯔꯦꯗꯤꯑꯣ ꯗꯥꯏꯃꯟ ꯇꯤꯚꯤ ꯇꯥꯕꯁꯤꯗꯤ ꯄꯨꯟꯁꯤ ꯂꯧꯁꯤꯡꯅ ꯑꯣꯏꯔꯤꯕ꯫ ꯅꯨꯡꯉꯥꯏꯈ꯭ꯔꯦ, ꯅꯨꯡꯉꯥꯏꯈ꯭ꯔꯦ꯫ ꯑꯌꯨꯛꯀꯤ, ꯅꯨꯡꯊꯤꯟꯒꯤ ꯀꯔꯤ, ꯁꯥꯔ ꯖꯦꯝꯁꯒꯤ ꯄꯨꯛꯅꯤꯡ ꯋꯥꯔꯣꯜ ꯇꯥꯕꯗꯨꯅ ꯑꯃ ꯅꯨꯡꯉꯥꯏꯔꯤꯕ꯫ ꯅꯨꯡꯉꯥꯏꯕꯩ ꯅꯨꯡꯉꯥꯏꯕꯃꯛꯇ ꯏꯆꯥ ꯑꯣꯂꯦꯟꯅ ꯑꯃꯨꯛ ꯉꯥꯡꯊꯣꯔꯛꯄ, ꯏꯆꯥ ꯁꯦꯝꯖꯅ ꯉꯥꯡꯊꯣꯔꯛꯄ, ꯊꯣꯛꯅ ꯅꯨꯡꯉꯥꯏꯈ꯭ꯔꯦ ꯑꯩꯈꯣꯏꯗꯤ꯫ ꯑꯣ, ꯀꯔꯤ, ꯆꯥꯎꯂꯦ, ꯂꯣꯏꯁꯤꯜꯂꯒꯦꯗ꯫ Thank you, thank you, ꯏꯃꯥ꯫ ꯌꯥꯝ ꯗꯥꯏꯂꯣꯛꯇ ꯑꯩꯈꯣꯏ ꯃꯌꯥꯝ ꯊꯥꯒꯠꯄꯤꯔꯝꯃꯦ꯫ Thank you. ꯊꯥꯒꯠꯆꯔꯤ꯫ ꯑꯣ, ꯃꯊꯪ ꯀꯣꯂꯔꯗ ꯄꯤꯔꯁꯤꯀꯣ꯫ ꯑꯣ, ꯊꯝꯃꯦ, ꯊꯝꯃꯦ꯫ ꯂꯥꯏꯁ꯭ꯔꯝ ꯇꯣꯝꯕꯤ, ꯋꯥꯍꯩ ꯌꯥꯝ ꯐꯖꯩ꯫ ꯍꯥꯎꯕꯤꯖꯝ ꯄ꯭ꯔꯤꯌꯥ ꯊꯥꯒꯠꯆꯔꯤ꯫ ꯄꯣꯒꯣꯝ ꯃꯩꯁꯅꯥꯝ ꯊꯥꯒꯠꯆꯔꯤ꯫ ꯊꯣꯉꯥꯝ ꯔꯟꯖꯤꯇꯥ, ꯂꯥꯟꯊꯣꯛꯆꯔꯤꯕ ꯊꯧꯔꯝ ꯑꯁꯤꯗ ꯁꯔꯨꯛ ꯌꯥꯕꯤꯔꯛꯄ꯫ ꯍꯥꯎꯕꯤꯖꯝ ꯄ꯭ꯔꯤꯌꯥ ꯊꯥꯒꯠꯆꯔꯤ, ꯊꯧꯔꯝ ꯁꯔꯨꯛ ꯌꯥꯕꯤꯔꯛꯄ꯫ Thank you. ꯀꯔꯤ ꯁꯦꯔꯤꯌꯁ ꯑꯣꯏꯗꯣꯏꯅꯣꯗ, ꯄꯣꯒꯣꯝ ꯃꯩꯁꯅꯥꯝ? ꯅꯣꯛꯄꯁꯦ ꯁꯦꯔꯤꯌꯁ ꯑꯣꯏꯕ꯭ꯔꯣ? ꯔꯅꯕꯤꯔ ꯋꯥꯡꯈꯦꯝ ꯊꯥꯒꯠꯆꯔꯤ, ꯄꯗꯃꯥ ꯗꯦꯕꯤ, ꯁꯨꯄ꯭ꯔꯤꯌꯥ ꯑꯍꯪꯁꯥꯡꯕꯝ, ꯏꯃꯥ ꯕꯤꯃꯣꯂꯥ ꯀꯣꯟꯁꯝ, ꯏꯃꯥ ꯑꯉꯧꯕꯤ ꯁꯣꯔꯣꯛꯈꯥꯏꯕꯝ ꯀꯥꯔꯣꯡ ꯊꯥꯒꯠꯆꯔꯤ, ꯊꯧꯔꯝ ꯁꯔꯨꯛ ꯌꯥꯕꯤꯔꯛꯄ꯫ ꯃꯨꯇꯨꯝ ꯂꯥꯡꯂꯦꯝꯕꯤ ꯊꯥꯒꯠꯆꯔꯤ, ꯊꯧꯔꯝ ꯁꯔꯨꯛ ꯌꯥꯕꯤꯔꯛꯄ꯫ Thank you. ꯖꯍꯤꯔ ꯈꯥꯟ ꯊꯥꯒꯠꯆꯔꯤ, ꯏꯆꯦ ꯃꯕꯦꯝ ꯀꯛꯆꯤꯡ, thank you, ꯊꯧꯔꯝ ꯁꯔꯨꯛ ꯌꯥꯕꯤꯔꯛꯄ꯫ ꯕꯦꯝꯁꯥꯏ ꯑꯂꯥꯡꯕꯝ ꯀꯁꯔ, ꯋꯥꯟꯁ ꯑꯒꯦꯟ ꯊꯥꯒꯠꯆꯔꯤ꯫ ꯔꯟꯖꯤꯇꯥ ꯆꯣꯡꯊꯥꯝ, ꯄꯥꯕꯨꯡ ꯖꯌꯟꯇ ꯀꯨꯃꯥꯔ, ꯒꯨꯅꯦꯁꯣꯔꯤ ꯔꯥꯖꯀꯨꯃꯥꯔꯤ, ꯑꯔꯨꯅꯥ ꯂꯩꯃ ꯊꯥꯒꯠꯆꯔꯤ꯫ ꯁꯨꯆꯤꯇ꯭ꯔꯥ ꯇꯣꯟꯖꯝ꯫ ꯍꯜꯂꯣ꯫ ꯍꯜꯂꯣ꯫ ꯇꯔꯥꯝꯅ ꯑꯣꯛꯆꯔꯤ꯫ ꯃꯤꯡ ꯂꯩꯐꯝ ꯇꯥꯛꯄꯤꯌꯨ꯫ ꯑꯩ ꯐꯣꯟ ꯇꯧꯖꯔꯛꯏꯁꯦ ꯊꯥꯡꯒ ꯄꯥꯔꯠ 2 ꯏꯊꯤꯟꯊꯧꯕ ꯂꯩꯀꯥꯏꯗꯒꯤ ꯒꯣꯕꯤꯟ ꯈꯨꯔꯥꯛꯄꯝ ꯁꯥꯔ꯫ ꯌꯥꯝ ꯅꯨꯡꯉꯥꯏꯖꯩ ꯑꯣꯖꯥ ꯒꯣꯕꯤꯟ, ꯂꯥꯟꯊꯣꯛꯆꯔꯤꯕ ꯊꯧꯔꯝ ꯑꯁꯤꯗ ꯁꯔꯨꯛ ꯌꯥꯕꯤꯔꯛꯄ꯫ ꯑꯣꯖꯥ ꯒꯣꯕꯤꯟ, ꯂꯧ ꯏꯁꯤꯡ ꯎꯕꯤꯕ꯭ꯔꯣ? ꯍꯧꯖꯤꯛꯁꯦ ꯐꯧꯒ ꯃꯨꯟꯖꯜꯂꯛꯑꯕ꯭ꯔꯥ? ꯀꯃꯥꯏꯅ ꯂꯩꯕꯤꯔꯤ ꯍꯧꯖꯤꯛꯁꯦ? ꯁꯥꯔ, ꯑꯩꯈꯣꯏꯒꯤꯗꯤ ꯂꯧ ꯂꯩꯖꯗꯦ ꯁꯥꯔ꯫ ꯑꯣꯀꯦ꯫ ꯂꯧ ꯎꯗꯦ꯫ ꯑꯗ ꯅꯤꯉꯣꯜ ꯆꯥꯛꯀꯧꯕꯤꯒꯗ꯭ꯔꯣ ꯑꯣꯖꯥ ꯒꯣꯕꯤꯟ? ꯁꯥꯔ, ꯅꯤꯉꯣꯜ ꯆꯥꯛꯀꯧꯕꯁꯦ ꯈꯪꯗꯦꯅꯦ, ꯑꯩꯈꯣꯏ ꯅꯤꯉꯣꯜꯁꯤꯡꯁꯦ ꯂꯥꯎ ꯍꯥꯏꯕꯁꯦ ꯀꯌꯥ ꯌꯥꯒꯟꯗꯦ꯫ ꯑꯗꯨꯅ ꯍꯟꯗꯛꯇꯤ ꯈꯪꯗ꯭ꯔꯤ, ꯍꯟꯗꯛꯁꯦ ꯀꯧꯒꯗ꯭ꯔꯥ ꯀꯧꯔꯣꯏꯗ꯭ꯔꯥ ꯇꯝꯕ ꯉꯝꯗ꯭ꯔꯤ ꯍꯥꯏꯇꯥꯔꯦ꯫ ꯑꯗꯣ ꯑꯣꯖꯥ ꯒꯣꯕꯤꯟ, ꯉꯁꯤꯒꯤ ꯂꯥꯟꯊꯣꯛꯆꯔꯤꯕ ꯏꯟꯇꯔꯇꯦꯟꯃꯦꯟ ꯄ꯭ꯔꯣꯒ꯭ꯔꯥꯝ ꯑꯁꯤꯗ ꯀꯔꯤ ꯎꯠꯄꯤꯒꯅꯤ? ꯎꯠꯄꯤꯌꯨ, ꯍꯧꯕꯤꯔꯁꯤ꯫ ꯉꯁꯤꯒꯤ ꯊꯧꯔꯝꯁꯤꯗꯩꯁꯤꯗ ꯏꯁꯩ ꯑꯃꯗꯤ ꯈꯨꯗꯣꯜ ꯇꯝꯖꯒꯦ꯫ ꯑꯗꯨ ꯏꯁꯩꯁꯦ ꯈꯨꯗꯣꯜ ꯇꯝꯖꯗ꯭ꯔꯤꯉꯩꯗ ꯀꯔꯤꯒꯨꯝꯕ ꯋꯥꯐꯝ ꯑꯃꯇꯪ ꯊꯝꯖꯍꯧꯒꯦ꯫ ꯉꯁꯤꯁꯦ ꯊꯝꯖꯅꯤꯡꯉꯤꯕ ꯋꯥꯐꯝꯁꯦ ꯑꯩꯈꯣꯏꯒꯤ ꯉꯁꯤꯁꯦ ꯏꯟꯁꯄꯦꯛꯇꯔ ꯇꯌꯥꯏꯒꯤ ꯑꯩꯈꯣꯏꯒꯤ 1600 ꯁꯨꯕꯒꯤ ꯅꯨꯡꯉꯥꯏꯕ ꯍꯔꯥꯎꯕ ꯐꯣꯡꯗꯣꯛꯆꯔꯤ꯫ ꯂꯣꯏꯅꯅ ꯊꯧꯔꯝ ꯑꯁꯤꯕꯨ ꯇꯥꯕꯤꯔꯤꯕ, ꯏꯟꯁꯄꯦꯛꯇꯔ ꯇꯌꯥꯏ ꯇꯥꯕꯤꯔꯤꯕ ꯏꯆꯦ ꯏꯆꯜꯁꯤꯡꯕꯨꯁꯨ ꯊꯥꯒꯠꯄ ꯐꯣꯡꯗꯣꯛꯆꯔꯤ꯫ ꯂꯣꯏꯅꯅ ꯉꯁꯤꯒꯤ ꯊꯝꯂꯤꯕ 1600 ꯁꯨꯕꯒꯤ ꯉꯁꯤꯒꯤ ꯊꯧꯔꯝ ꯑꯁꯤꯕꯨ ꯁꯔꯨꯛ ꯄꯨꯟꯅ ꯌꯥꯃꯤꯟꯅꯗꯨꯅ 1600ꯁꯨꯕꯒꯤ ꯊꯧꯔꯝ ꯑꯁꯤ ꯃꯄꯨꯡ ꯐꯥꯍꯟꯃꯤꯟꯅꯁꯤ ꯍꯥꯏꯕꯁꯤ ꯑꯍꯥꯟꯕ ꯊꯝꯖꯔꯒ ꯏꯁꯩ ꯑꯃꯈꯛ ꯈꯨꯗꯣꯜ ꯇꯝꯖꯒꯦ꯫ ꯏꯁꯩꯁꯤ ꯃꯔꯛ ꯑꯃꯨꯛꯇꯪ ꯊꯠꯆꯒꯦ, ꯑꯣꯖꯥ ꯒꯣꯕꯤꯟ꯫ ꯏꯁꯩ ꯁꯛꯄꯒꯤ ꯑꯌꯥꯕ ꯂꯩꯖꯗ꯭ꯔꯤ꯫ ꯄꯨꯡ 10ꯗꯒꯤ ꯏꯁꯩ ꯁꯛꯄꯒꯤ ꯑꯌꯥꯕ ꯂꯩꯖꯩ, ꯑꯣꯖꯥ ꯒꯣꯕꯤꯟ꯫ ꯗꯥꯏꯂꯣꯒꯀꯨꯝꯕ, ꯁꯩꯔꯦꯡꯒꯨꯝꯕ ꯑꯣꯏꯅ ꯑꯗꯨꯗꯤ ꯏꯁꯩ ꯐꯣꯟꯁꯤꯁꯨ ꯇꯧꯔꯨꯔꯕꯅꯤꯅ ꯊꯝꯕꯗꯤ ꯅꯨꯡꯉꯥꯏꯇ꯭ꯔꯦ, ꯑꯗꯨꯕꯨ ꯑꯩꯈꯣꯏꯒꯤ ꯋꯥꯔꯤ ꯃꯆꯥ ꯑꯃꯈꯛꯇꯪ ꯁꯨꯝ ꯃꯌꯥꯝꯗ ꯇꯥꯍꯟꯖꯒꯦ, ꯁꯥꯔ꯫ ꯍꯧꯕꯤꯔꯁꯤ, ꯑꯣꯖꯥ ꯒꯣꯕꯤꯟ꯫ ꯑꯩꯈꯣꯏꯒꯤ ꯋꯥꯔꯤꯁꯦ ꯈꯤꯇꯪ ꯇꯦꯟꯇꯛꯅ ꯑꯗꯨꯝ ꯇꯧꯖꯒꯦ꯫ ꯋꯥꯔꯤꯁꯦ ꯑꯩꯈꯣꯏꯒꯤ ꯅꯣꯡꯃ ꯅꯨꯄꯥ ꯑꯃꯈꯛ, ꯑꯩꯈꯣꯏꯒꯤ ꯃꯥꯁꯦ ꯁꯝ ꯀꯛꯄ ꯅꯨꯄꯥꯁꯨ ꯑꯣꯏꯌꯦꯕ꯫ ꯁꯝ ꯀꯛꯄ ꯅꯨꯄꯥ ꯑꯣꯏꯕꯁꯤꯅ ꯃꯔꯝ ꯑꯣꯏꯔꯒ ꯃꯥꯒꯤ ꯑꯩꯈꯣꯏꯒꯤ ꯁꯝ ꯀꯛꯄꯒꯤ ꯊꯕꯛꯁꯦ ꯇꯧꯅ ꯇꯧꯅ ꯃꯥꯁꯦ ꯑꯗꯨꯝ ꯏꯃꯨꯡ ꯄꯨꯕ ꯃꯤ ꯑꯃ ꯑꯣꯏꯅ ꯑꯗꯨꯝ ꯂꯩꯔꯛꯈꯤ꯫ ꯑꯗꯨꯅ ꯂꯩꯕꯁꯤꯅ ꯃꯔꯝ ꯑꯣꯏꯔꯒ ꯃꯥꯒꯤ ꯁꯝ ꯀꯛꯄꯒꯤ ꯊꯕꯛꯁꯤ ꯂꯣꯏꯔꯒ ꯃꯥꯅ ꯅꯣꯡꯃ ꯎꯃꯪ ꯑꯃꯒꯤ ꯂꯝꯕꯤꯗ ꯃꯥꯁꯦ ꯃꯊꯟꯇ ꯁꯨꯝ ꯂꯥꯛꯄ ꯍꯥꯏꯇꯥꯔꯦ꯫ ꯃꯊꯟꯇ ꯂꯥꯛꯄꯁꯤꯗ ꯑꯩꯈꯣꯏꯒꯤ ꯀꯩꯅꯣ ꯑꯃ ꯊꯦꯡꯅꯕ, ꯁꯥꯔꯪ ꯑꯃꯈꯛ ꯊꯦꯡꯅꯩꯕ꯫ ꯁꯥꯔꯪ ꯍꯥꯏꯔꯤꯕ ꯀꯩꯅꯣꯁꯦ ꯑꯩꯈꯣꯏꯒꯤ ꯁꯥ ꯃꯌꯥꯝ ꯊꯝꯅꯅꯕꯒꯤ ꯁꯥꯔꯪ ꯁꯤꯃ ꯊꯦꯡꯅꯕ ꯍꯥꯏꯇꯥꯔꯦ꯫ ꯑꯗꯨ ꯁꯥꯔꯪꯁꯤꯃ ꯃꯅꯥꯛꯁꯤ ꯌꯧꯁꯤꯜꯂꯛꯄꯁꯤꯗ ꯉꯁꯥꯏꯒꯤ ꯁꯥꯔꯪꯗꯨꯒꯤ ꯃꯅꯨꯡꯗ ꯑꯩꯈꯣꯏꯒꯤ ꯁꯥꯗꯥꯟꯕꯁꯤꯡ ꯑꯗꯨꯅ ꯑꯩꯈꯣꯏꯒꯤ ꯀꯩ ꯑꯃꯈꯛ ꯑꯩꯈꯣꯏꯒꯤ ꯐꯥꯖꯤꯜꯂꯒ ꯊꯝꯃꯝꯃꯤ꯫ ꯑꯗꯨ ꯀꯩꯁꯤ ꯐꯥꯖꯤꯜꯂ ꯊꯝꯃꯝꯕꯁꯤꯗ ꯀꯩꯁꯤꯅ ꯉꯁꯥꯏꯒꯤ ꯅꯨꯄꯥꯁꯤꯗ ꯍꯥꯏ, "ꯃꯍꯥꯁꯣꯏ, ꯑꯃꯨꯛꯇ ꯉꯥꯏꯕꯤꯈꯣ"ꯅ ꯍꯥꯏꯕꯁꯤꯗ, ꯑꯗ ꯅꯨꯄꯥꯁꯤꯅ ꯀꯅꯥꯅꯣꯅ ꯍꯥꯏꯅ ꯁꯨꯝ ꯌꯦꯡꯉꯛꯄꯁꯤꯗ ꯑꯗꯨꯝ ꯀꯩꯗꯨ ꯑꯣꯏꯔꯝꯕꯗꯨꯗ, ꯑꯗ "ꯃꯍꯥꯁꯣꯏ, ꯀꯔꯤ ꯍꯥꯏꯕꯤꯒꯗꯧꯕꯅꯣ?" ꯍꯥꯏꯅ ꯍꯪꯕꯁꯤꯗ ꯃꯥꯅ, "ꯃꯍꯥꯁꯣꯏ, ꯑꯩ ꯁꯥꯔꯪ ꯃꯅꯨꯡꯁꯤꯗ ꯂꯩꯕꯁꯦ ꯌꯥꯝ ꯀꯨꯏꯔꯦ, ꯆꯥꯗ ꯊꯛꯇꯕꯅꯁꯨ ꯏꯁꯥꯁꯦ ꯈꯧꯒꯪꯅꯔꯦ꯫ ꯑꯗꯨꯅ ꯌꯥꯔꯒꯗꯤ ꯃꯍꯥꯁꯣꯏꯅ ꯃꯤꯅꯨꯡꯁꯤ ꯎꯠꯄꯤꯔꯒ ꯑꯩꯕꯨ ꯑꯝꯇ ꯊꯥꯗꯣꯛꯄꯤꯔꯝꯃꯣ" ꯍꯥꯏꯅ ꯍꯥꯏ꯫ ꯑꯗꯣ ꯍꯥꯏꯕꯁꯤꯗ ꯉꯁꯥꯏꯒꯤ ꯀꯩꯅꯣꯁꯤꯅ, ꯅꯨꯄꯥꯁꯤꯅ ꯍꯥꯏꯌꯦꯕ, "ꯑꯦ, ꯀꯔꯤꯅꯣ, ꯅꯣꯏꯗꯤ ꯁꯍꯤꯡ ꯆꯥꯕ ꯀꯩꯅꯣꯅꯤ, ꯊꯋꯥꯏ ꯄꯥꯟꯕꯅꯤ꯫ ꯑꯗꯨꯅ ꯑꯩꯅ ꯅꯣꯏꯕꯨ ꯊꯥꯗꯣꯛꯄꯤꯔꯨꯕ ꯇꯥꯔꯒꯗꯤ ꯑꯩꯉꯣꯟꯗ ꯑꯃꯨꯛ ꯑꯣꯟꯁꯤꯜꯂꯛꯑꯗꯤ ꯀꯝꯗꯧꯅꯤꯅ?" ꯍꯥꯏꯕꯁꯤꯗ ꯀꯩꯁꯤꯅ ꯍꯥꯏꯌꯦꯕ, "ꯑꯩ ꯑꯗꯣꯝꯗ ꯀꯔꯤꯝꯇ ꯇꯧꯖꯔꯣꯏ, ꯑꯗꯣꯝꯗ ꯑꯀꯥꯏꯕ ꯑꯌꯦꯛꯄ ꯑꯄꯟꯕ ꯑꯝꯇ ꯄꯤꯖꯔꯣꯏ꯫ ꯑꯗꯨꯅ ꯌꯥꯔꯒꯗꯤ ꯑꯩꯕꯨ ꯑꯝꯇꯪ ꯊꯥꯗꯣꯛꯄꯤꯔꯝꯃꯨ꯫ ꯑꯩ ꯌꯥꯝꯅ ꯋꯥꯔꯦ, ꯁꯥꯔꯪ ꯃꯅꯨꯡꯁꯤꯗ ꯂꯩꯕꯁꯦ, ꯑꯝꯇꯗꯤ ꯊꯥꯗꯣꯛꯄꯤꯔꯝꯃꯨ ꯑꯗꯣꯝꯒꯤ ꯊꯧꯖꯥꯜꯗꯒꯤꯅ" ꯍꯥꯏꯕꯗꯒꯤ ꯉꯁꯥꯏꯒꯤ ꯅꯨꯄꯥꯗꯨꯅ ꯃꯤꯅꯨꯡꯁꯤ ꯆꯥꯎꯕ ꯅꯨꯄꯥ ꯑꯃ ꯑꯣꯏꯔꯨꯕꯅ ꯃꯔꯝ ꯑꯣꯏꯔꯒ ꯃꯥꯁꯦ ꯐꯔꯦ, ꯑꯗꯨ ꯃꯉꯥꯏꯔꯦꯅ ꯃꯥꯅ ꯊꯥꯗꯣꯛꯄ ꯍꯥꯏꯇꯥꯔꯦ ꯅꯨꯄꯥꯁꯦ꯫ ꯑꯗꯩ ꯊꯥꯗꯣꯛꯄꯁꯤꯗꯩꯗ, ꯑꯗꯒꯤ ꯅꯨꯄꯥꯁꯤꯅ ꯆꯠꯀꯦꯅ ꯃꯃꯥꯏ ꯂꯩꯊꯣꯔꯛꯄꯁꯤꯗ ꯍꯧꯖꯤꯛꯀꯤ ꯀꯩꯁꯤꯅ, "ꯃꯥꯁꯨ ꯅꯪ ꯑꯝꯇ ꯉꯥꯏꯈꯣ"ꯅ ꯍꯥꯏ꯫ ꯀꯔꯤ ꯑꯃꯨꯛ ꯋꯥꯠꯂꯤꯒꯦꯅ ꯍꯪꯕꯁꯤꯗ, "ꯉꯁꯤꯗꯤ ꯅꯪꯅ ꯑꯩꯕꯨ ꯊꯥꯗꯣꯛꯄꯤꯔꯦ, ꯑꯗꯨꯕꯨ ꯊꯥꯗꯣꯛꯄꯤꯔꯒꯁꯨ ꯑꯩꯗꯤ ꯆꯥꯗ ꯊꯛꯇꯕꯅ ꯏꯁꯥꯗꯤ ꯈꯧꯔꯥꯡ ꯑꯔꯥꯡ ꯈꯧꯔꯥꯡꯕꯒꯤ ꯃꯩꯆꯥꯛꯁꯤꯅ ꯈꯥꯡꯕ ꯉꯝꯗ꯭ꯔꯦ꯫ ꯑꯗꯨꯗꯨꯅ ꯉꯁꯤꯗꯤ ꯑꯍꯥꯟꯕ ꯈꯨꯂꯥꯡꯈꯥ ꯑꯣꯏꯅ ꯑꯩꯒꯤ ꯆꯤꯟꯖꯥꯛꯁꯤ ꯅꯪꯅ ꯑꯣꯏꯕ ꯇꯥꯔꯦ" ꯍꯥꯏꯅ ꯍꯥꯏ꯫ ꯑꯗꯨ ꯍꯥꯏꯀꯥꯟꯗ ꯅꯨꯄꯥꯁꯤ ꯉꯁꯥꯏꯒꯤ ꯄꯥꯝꯕꯩ ꯑꯝꯇ ꯂꯩꯇ꯭ꯔꯦ, ꯃꯥꯁꯦ ꯀꯃꯥꯏꯅ ꯇꯧꯁꯤꯒꯦꯅ ꯍꯥꯏꯗꯨꯗꯤ ꯇꯥꯟꯖꯥꯗꯨꯗ ꯑꯩꯈꯣꯏꯒꯤ ꯂꯝꯍꯨꯏ ꯑꯃ ꯂꯥꯛꯑꯦ꯫ ꯂꯝꯍꯨꯏꯗꯨꯅ "ꯀꯩꯗꯧꯅꯔꯦꯅ?" ꯍꯪꯉꯦ꯫ ꯀꯩꯗꯧꯅꯔꯦꯅ ꯍꯪꯕꯗꯒꯤ ꯅꯨꯄꯥꯗꯨꯅ ꯑꯃꯨꯛ ꯍꯥꯏ, "ꯑꯩꯗꯤ ꯑꯩꯒꯤ ꯏꯁꯥꯒꯤ ꯁꯨꯐꯝ ꯊꯣꯛꯄ ꯊꯕꯛ ꯁꯨꯔꯨꯔꯒ ꯑꯩꯁꯦ ꯎꯃꯪꯁꯤꯒꯤ ꯂꯝꯕꯤꯁꯦ ꯐꯥꯎꯔꯒ ꯂꯥꯛꯄꯁꯤꯗ ꯁꯤꯒꯤ ꯀꯩꯁꯤꯅ ꯃꯥꯕꯨ ꯑꯝꯇꯪ ꯊꯥꯗꯣꯛꯄꯤꯔꯝꯃꯨ ꯍꯥꯏꯅ ꯍꯥꯏꯕꯗꯒꯤ ꯃꯥ ꯊꯥꯗꯣꯛꯎꯕꯗꯒꯤ ꯃꯥꯅ ꯑꯩ ꯑꯃꯨꯛ ꯆꯥꯅꯦꯅ ꯍꯥꯏꯔꯛꯄꯗꯒꯤ ꯑꯩꯁꯨ ꯎꯄꯥꯏ ꯂꯩꯇꯗꯅ ꯂꯩꯔꯝꯃꯤꯅꯦ" ꯍꯥꯏꯅ ꯍꯥꯏ꯫ ꯑꯗꯩ ꯍꯥꯏꯕ ꯀꯥꯟꯗꯗꯤ ꯂꯝꯍꯨꯏꯗꯨꯅ ꯍꯥꯏꯔꯦ, "ꯐꯔꯦ, ꯑꯗꯨ ꯑꯣꯏꯇꯥꯔꯒꯗꯤ" Thank you, ꯑꯣꯖꯥ ꯒꯣꯕꯤꯟ꯫ ꯃꯇꯝꯁꯤ ꯃꯤꯅꯤꯠ 5 ꯍꯦꯟꯖꯜꯂꯛꯄꯅ ꯃꯔꯝ ꯑꯣꯏꯔꯀꯥꯟꯗ ꯑꯣꯖꯥ ꯒꯣꯕꯤꯟꯒꯤ ꯂꯦꯝꯍꯧꯔꯤꯕ ꯋꯥꯔꯤ ꯇꯥꯡꯀꯛ ꯍꯌꯦꯡ ꯑꯃꯨꯛ ꯂꯤꯕꯤꯌꯨ꯫ ꯊꯥꯒꯠꯆꯔꯤ꯫ ꯀꯣꯂꯔꯁꯤꯡꯅ ꯃꯤꯅꯤꯠ 3ꯗꯒꯤꯅ 4 ꯐꯥꯎꯕ ꯂꯧꯃꯤꯟꯅꯁꯤ꯫ Thank you꯫ ꯋꯥꯔꯧꯕꯤꯕ ꯌꯥꯗꯦ, ꯋꯥꯔꯤ ꯂꯣꯏꯗ꯭ꯔꯤꯉꯩꯗ ꯂꯩꯊꯒꯦ ꯍꯥꯏꯗꯅ ꯂꯩꯊꯖꯕ ꯅꯠꯇꯦ, ꯃꯁꯥꯒꯤꯅꯤ꯫ ꯐꯣꯟꯗ ꯃꯤꯅꯤꯠ ꯈꯔ ꯍꯦꯟꯈ꯭ꯔꯗꯤ ꯑꯗꯨꯝ ꯃꯊꯟꯇ ꯑꯗꯨꯝ ꯂꯩꯊꯈ꯭ꯔꯗꯧꯅꯤ ꯍꯥꯏꯇꯥꯔꯦꯅꯦꯀꯣ꯫ ꯈꯣꯏꯔꯣꯝ ꯅꯅꯥꯎꯕꯤ ꯊꯥꯒꯠꯆꯔꯤ, ꯏꯕꯦꯝꯆꯥ ꯅꯤꯡꯊꯧꯖꯝ ꯊꯥꯒꯠꯆꯔꯤ, ꯄꯗꯃ, ꯏꯟꯗꯣꯝꯆꯥ ꯃꯦꯅꯧ ꯅꯥꯃꯩꯔꯛꯄꯝ, ꯀꯝꯔꯥꯝꯕꯝ ꯁꯣꯐꯤꯌꯥ ꯊꯥꯒꯠꯆꯔꯤ, ꯊꯧꯔꯝ ꯁꯔꯨꯛ ꯌꯥꯕꯤꯔꯛꯄ ꯏꯕꯦꯝꯆꯥ ꯅꯤꯡꯊꯧꯖꯝ ꯊꯥꯒꯠꯆꯔꯤ, ꯐꯦꯁꯕꯨꯛ ꯂꯥꯏꯚꯇ ꯂꯩꯕꯤꯔꯤꯕ ꯅꯤꯔꯨ ꯕꯦꯃ ꯊꯥꯒꯠꯆꯔꯤ, ꯏꯆꯜ ꯔꯥꯙꯤꯀꯥ ꯆꯟ ꯑꯦꯂꯥꯡꯕꯝ ꯊꯥꯒꯠꯆꯔꯤ, ꯃꯤꯑꯣꯏ 29 ꯂꯥꯏꯚ ꯁꯤꯌꯔ ꯇꯧꯕꯤꯕ, thank you. ꯍꯦꯃꯟꯇ ꯕꯕꯤꯇꯥ ꯊꯥꯒꯠꯆꯔꯤ, ꯊꯧꯔꯝ ꯁꯔꯨꯛ ꯌꯥꯕꯤꯔꯛꯄ, thank you. ꯂꯥꯏꯁ꯭ꯔꯝ ꯇꯀꯤꯡ ꯊꯥꯒꯠꯆꯔꯤ, ꯊꯧꯔꯝ ꯁꯔꯨꯛ ꯌꯥꯕꯤꯔꯛꯄ꯫ ꯑꯍꯨꯝꯁꯨꯕ ꯀꯣꯂꯔꯅꯤ ꯂꯧꯈꯠꯆꯔꯤ꯫ ꯍꯜꯂꯣ꯫ ꯍꯜꯂꯣ꯫ ꯃꯤꯡ ꯂꯩꯐꯝ ꯇꯥꯛꯄꯤꯌꯨ꯫ ꯑꯩ ꯁꯤꯡꯒꯥ ꯃꯃꯥꯡ ꯂꯩꯀꯥꯏꯗꯒꯤ ꯅꯤꯉꯣꯝꯕꯝ ꯁꯅꯥꯎ ꯀꯧꯋꯦ꯫ ꯀꯔꯤ ꯃꯤꯡ ꯀꯧꯋꯦ ꯍꯥꯏꯕ? ꯅꯤꯉꯣꯝꯕꯝ ꯁꯅꯥꯎ ꯀꯧꯋꯦ꯫ ꯂꯥꯎꯗ ꯁ꯭ꯄꯤꯀꯔ ꯊꯥꯕꯤꯕ꯭ꯔꯣ? ꯂꯥꯎꯗ ꯁ꯭ꯄꯤꯀꯔ ꯊꯥꯗ꯭ꯔꯗꯤ ꯑꯩꯒꯤꯁꯦ ꯇꯥꯗꯕ꯫ ꯆꯤꯡꯊꯥ ꯃꯃꯥꯡ ꯂꯩꯀꯥꯏꯗꯒꯤꯀꯣ, ꯃꯦꯗꯥꯝ? ꯌꯥꯝ ꯅꯨꯡꯉꯥꯏꯖꯩ ꯂꯥꯟꯊꯣꯛꯆꯔꯤꯕ ꯊꯧꯔꯝ ꯑꯁꯤꯗ ꯁꯔꯨꯛ ꯌꯥꯕꯤꯔꯛꯄ꯫ ꯃꯦꯗꯥꯝ, ꯂꯧ ꯏꯁꯤꯡ ꯎꯕꯤꯕ꯭ꯔꯣ? ꯂꯧ ꯃꯨꯟꯖꯜꯂꯛꯑꯕ꯭ꯔꯣ? ꯀꯩ ꯐꯤꯕꯝꯗ ꯂꯩꯕꯤꯔꯤꯒꯦ ꯍꯧꯖꯤꯛꯁꯤꯕꯣ? ꯂꯧ ꯃꯨꯟꯖꯜꯂꯛꯑꯦ꯫ ꯂꯧ ꯂꯣꯛꯑꯝꯗꯥꯏꯁꯤꯁꯨ ꯅꯣꯛꯐꯦꯠ ꯅꯣꯛꯐꯦꯠ ꯇꯧꯗꯅ ꯍꯔꯥꯎꯕ ꯃꯇꯝꯅꯤꯅꯦ꯫ ꯑꯗꯣ ꯍꯥꯏꯅꯕ ꯑꯃ ꯂꯩꯌꯦ, "ꯑꯩꯅ ꯍꯦꯛ ꯂꯧꯗ꯭ꯔꯤꯕ ꯑꯩ ꯅꯨꯄꯤ ꯅꯠꯇꯦ, ꯂꯧꯁꯦ ꯈꯥꯎꯔꯒ ꯌꯩꯔꯒ ꯌꯨꯝꯗ ꯄꯣꯔꯛꯇ꯭ꯔꯤꯕ ꯑꯩꯒꯤ ꯐꯧ ꯅꯠꯇꯦ" ꯍꯥꯏꯕ ꯄ꯭ꯔꯃꯥꯟ ꯑꯃꯗꯤ ꯂꯩꯔꯤ, ꯅꯠꯇ꯭ꯔꯅꯦꯀꯣ? ꯑꯗꯣ ꯃꯦꯗꯥꯝ, ꯀꯔꯤ ꯃꯊꯦꯜꯒ ꯆꯥꯕꯤꯔꯒꯦ ꯉꯁꯤꯁꯤꯕꯣ? ꯉꯁꯤꯁꯦ ꯁꯧꯒ꯭ꯔꯤ ꯑꯃ ꯊꯣꯡꯉꯦ, ꯑꯗꯨꯒ ꯕꯣꯔꯥ ꯑꯃ ꯇꯥꯎꯋꯦ꯫ ꯑꯁ, ꯕꯣꯔꯥꯗꯨꯅꯤꯅꯦ ꯆꯥꯛ ꯂꯥꯝꯒꯦ ꯇꯧꯔꯛꯏꯗ꯫ ꯑꯗꯣ ꯀꯔꯤ ꯎꯠꯄꯤꯒꯅꯤ ꯉꯁꯤꯒꯤ ꯂꯥꯟꯊꯣꯛꯆꯔꯤꯕ ꯊꯧꯔꯝ ꯑꯁꯤꯗ? ꯁꯩꯔꯦꯡ ꯑꯣꯏ ꯇꯧꯕ ꯑꯃ ꯆꯠꯀꯦ, ꯁꯥꯔ꯫ ꯍꯧꯕꯤꯔꯁꯤ꯫ ꯑꯩꯒꯤ ꯉꯥꯎꯍꯜꯂꯦ, ꯉꯥꯎꯍꯜꯂꯦ꯫ ꯉꯥꯎꯍꯜꯂꯦ, ꯑꯩꯕꯨ ꯉꯥꯎꯍꯜꯂꯦ, ꯋꯥꯍꯣꯡ ꯔꯦꯗꯤꯑꯣ ꯅꯪꯅ ꯉꯥꯎꯍꯜꯂꯦ꯫ ꯏꯃꯥꯅꯁꯨ ꯇꯥꯏ ꯄꯨꯛꯅꯤꯡꯒꯤ ꯋꯥꯔꯣꯜ, ꯏꯄꯥꯅꯁꯨ ꯇꯥꯏ ꯏꯟꯁꯄꯦꯛꯇꯔ ꯇꯌꯥꯏ꯫ ꯉꯥꯎꯍꯜꯂꯦ, ꯑꯩꯕꯨ ꯉꯥꯎꯍꯜꯂꯦ꯫ ꯏꯆꯥꯅꯁꯨ ꯇꯥꯏ ꯊꯧꯔꯝ ꯏꯟꯇꯔꯇꯦꯟꯃꯦꯟꯒꯤ ꯄ꯭ꯔꯣꯒ꯭ꯔꯥꯝꯅ ꯃꯔꯝ ꯃꯔꯣꯜ ꯑꯃ ꯅꯨꯡꯉꯥꯏꯔꯤꯕ, SMSꯀꯤ ꯏꯁꯩꯅ ꯑꯋꯥ ꯄꯣꯊꯥꯍꯜꯂꯦ꯫ ꯏ-ꯄꯥꯎꯒꯤ ꯊꯧꯔꯝꯅ ꯋꯥꯈꯜ ꯂꯧꯁꯤꯡ ꯄꯤꯕꯤꯔꯦ꯫ ꯂꯥꯏꯚ ꯐꯣꯟ-ꯏꯟ ꯄ꯭ꯔꯣꯒ꯭ꯔꯥꯝꯅ ꯃꯤꯍꯨꯜꯕꯨ ꯆꯣꯡꯍꯜꯂꯦ꯫ ꯆꯣꯡꯍꯜꯂꯤꯕ ꯐꯣꯟ ꯐꯪꯗꯕꯒꯤ ꯑꯋꯥꯕ ꯀꯌꯥ ꯀꯌꯥ ꯂꯩꯇꯕ ꯅꯠꯇꯦ꯫ ꯋꯥꯍꯣꯡ ꯔꯦꯗꯤꯑꯣꯅ ꯄꯨꯝꯅꯃꯛꯄꯨ ꯁꯨꯝꯍꯠꯂꯦ, ꯉꯥꯎꯍꯜꯂꯦ, ꯑꯩꯕꯨ ꯉꯥꯎꯍꯜꯂꯦ꯫ ꯂꯣꯏꯖꯔꯒꯦ, ꯁꯥꯔ꯫ ꯉꯥꯎꯕꯤꯒꯅꯨ, ꯉꯥꯎꯕꯤꯒꯅꯨ, ꯑꯗꯨꯝ ꯇꯞꯅ ꯇꯞꯅ ꯑꯗꯨꯝ ꯇꯥꯕꯤꯌꯨ, ꯇꯞꯅ ꯇꯞꯅ ꯑꯗꯨꯝ ꯅꯣꯛꯍꯟꯖꯔꯛꯀꯦ꯫ Thank you, madam. ꯌꯥꯝ ꯐꯖꯕ ꯁꯩꯔꯦꯡ꯫ ꯀꯅꯥꯅ ꯏꯕꯤꯔꯤꯅꯣ? ꯏꯁꯥꯒꯤ ꯋꯥꯈꯜꯂꯣꯟꯗꯒꯤꯔ ꯅꯠꯇ꯭ꯔꯒꯅ ꯍꯥꯟꯅ ꯏꯊꯣꯛꯑꯒ ꯊꯝꯕ ꯁꯩꯔꯦꯡ ꯑꯣꯏꯕꯤꯔꯕꯣ, ꯃꯦꯗꯥꯝ? ꯏꯁꯥꯒꯤ ꯋꯥꯈꯜꯂꯣꯟꯁꯦ ꯉꯁꯤ ꯏꯟꯇꯔꯇꯦꯟꯃꯦꯟ ꯄ꯭ꯔꯣꯒ꯭ꯔꯥꯝ ꯂꯥꯛꯄꯗ ꯁꯠ ꯏꯕꯅꯦ ꯑꯩꯅ꯫ Thank you. ꯌꯥꯝ ꯐꯖꯈ꯭ꯔꯦ, ꯑꯣꯟꯊꯣꯛꯅ ꯐꯖꯅ ꯏꯕꯤꯔꯛꯈ꯭ꯔꯦ, ꯃꯦꯗꯥꯝ꯫ ꯊꯥꯒꯠꯆꯔꯤ꯫ ꯅꯤꯉꯣꯝꯕꯝ ꯄ꯭ꯔꯦꯝ ꯀꯨꯃꯥꯔꯗꯣ ꯈꯪꯕ꯭ꯔꯣ? ꯈꯪꯉꯤ, ꯈꯪꯉꯤ꯫ ꯃꯥꯏ ꯁꯥꯏꯅꯦ꯫ ꯍꯥꯏ, ꯍꯥꯏ꯫ ꯊꯥꯒꯠꯆꯔꯤ, ꯃꯦꯗꯥꯝ꯫ Thank you. ꯊꯝꯃꯦ, ꯊꯝꯃꯦ꯫ ꯈꯣꯡꯖꯣꯝ ꯆꯤꯡꯊꯥꯝ ꯅꯛꯅꯔꯦ, 1 ꯀꯤꯂꯣꯃꯤꯇꯔ, 2 ꯀꯤꯂꯣꯃꯤꯇꯔ ꯃꯨꯛꯇꯅꯤ꯫ ꯁꯔꯨꯛ ꯌꯥꯕꯤꯔꯛꯄ ꯊꯥꯒꯠꯆꯔꯤ ꯑꯅꯛꯄꯗꯒꯤ꯫ ꯃꯇꯣꯝ ꯂꯥꯡꯂꯦꯝꯕꯤ ꯊꯥꯒꯠꯆꯔꯤ, ꯊꯧꯔꯝ ꯁꯔꯨꯛ ꯌꯥꯕꯤꯔꯛꯄ ꯁꯔꯨꯡꯕꯝ ꯑꯍꯟꯕꯤ ꯂꯩꯃ ꯊꯥꯒꯠꯆꯔꯤ, ꯀꯝꯔꯥꯕꯝ ꯁꯣꯐꯤꯌꯥ ꯏꯆꯦ ꯊꯥꯒꯠꯆꯔꯤ, ꯁꯌꯦꯟꯕꯤ ꯌꯨꯝꯅꯥꯝ ꯊꯥꯒꯠꯆꯔꯤ, ꯊꯣꯏꯕꯤ ꯁꯅꯥ ꯊꯣꯛꯆꯣꯝ, ꯍꯥꯎꯕꯤꯖꯝ ꯄ꯭ꯔꯤꯌꯥ, ꯍꯦꯃꯟꯇ ꯕꯕꯤꯇꯥ ꯊꯥꯒꯠꯆꯔꯤ, ꯊꯧꯔꯝ ꯁꯔꯨꯛ ꯌꯥꯕꯤꯔꯛꯄ꯫ ꯑꯩꯁꯨ ꯃꯔꯛꯇ ꯑꯗꯨꯝ ꯗꯥꯏꯂꯣꯛ ꯎꯠꯆꯔꯛꯀꯦ꯫ ꯍꯜꯂꯣ꯫ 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 ꯃꯤꯡ ꯂꯩꯐꯝ ꯇꯥꯛꯄꯤꯌꯨ꯫ ꯀꯣꯍꯤꯃꯥꯗꯒꯤ ꯇꯧꯔꯛꯏꯅꯦ, ꯏꯃꯥ ꯖꯃꯨꯅꯥ꯫ ꯏꯃꯥ, ꯌꯥꯝ ꯅꯨꯡꯉꯥꯏꯖꯩ꯫ ꯀꯣꯍꯤꯃꯥꯁꯦ ꯍꯧꯖꯤꯛ ꯏꯪꯉꯝꯃꯅꯤꯀꯣ, ꯏꯃꯥ? ꯏꯪꯉꯦꯀꯣ? ꯏꯪꯉꯦ꯫ ꯀꯔꯤ ꯀꯔꯤ ꯍꯣꯠꯅꯕꯤꯔꯤꯅꯣ, ꯏꯃꯥ, ꯀꯣꯍꯤꯃꯥꯗ? ꯑꯩꯗꯤ ꯗꯨꯀꯥꯟ ꯐꯝꯃꯦ꯫ ꯑꯣꯀꯦ꯫ ꯏꯃꯥ, ꯑꯗꯨꯗꯤ ꯅꯤꯉꯣꯜ ꯆꯥꯛꯀꯧꯕ ꯂꯥꯛꯇꯣꯔꯤꯕ꯭ꯔꯣ? ꯀꯃꯥꯏꯅ ꯇꯧꯕꯤꯕꯅꯣ? ꯑꯗꯨꯗ ꯀꯧꯕꯤꯗꯣꯏꯔꯣ ꯏꯆꯥ ꯁꯨꯝ ꯂꯩꯕꯤꯕꯁꯤꯡ? ꯂꯥꯛꯇꯣꯏꯅꯦ꯫ ꯂꯥꯛꯎ, ꯂꯥꯛꯎ꯫ ꯑꯗꯣ ꯂꯥꯟꯊꯣꯛꯆꯔꯤꯕ ꯊꯧꯔꯝ ꯑꯁꯤꯗ ꯀꯔꯤ ꯎꯠꯄꯤꯒꯅꯤ? ꯑꯩꯗꯤ ꯀꯩꯁꯨ ꯊꯣꯏꯗꯣꯛꯄꯗꯤ ꯍꯥꯏꯕꯗꯤ ꯍꯩꯇꯔꯦꯅꯦ꯫ ꯑꯩꯁꯦ ꯏꯆꯥꯅ ꯇꯧꯔꯝꯕꯁꯤꯗ ꯁꯨꯝ ꯌꯥꯎꯅꯤꯡꯗꯅꯗꯤ ꯌꯥꯎꯊꯣꯛꯎꯔꯦ꯫ ꯏꯍꯦ꯫ ꯑꯃꯨꯛ ꯐꯥꯎꯁꯨ ꯐꯪꯗꯦ꯫ ꯉꯁꯤ ꯌꯥꯝ ꯅꯨꯡꯉꯥꯏꯕ ꯅꯨꯃꯤꯠ ꯑꯃ ꯑꯣꯏꯔꯦ꯫ ꯑꯗꯨꯗꯤ ꯏꯃꯥ, ꯁꯩꯔꯦꯡꯒꯨꯝꯕ, ꯗꯥꯏꯂꯣꯛꯀꯨꯝꯕ ꯑꯃꯇꯪ ꯎꯠꯄꯤꯌꯨ꯫ ꯑꯩ ꯏꯆꯥꯎ ꯏꯃꯥꯁꯦ ꯇꯁꯦꯡꯅ ꯀꯩꯝꯇꯅꯦ ꯍꯩꯇꯦꯗ ꯁꯤꯒꯨꯝꯕꯁꯦ꯫ ꯏꯃꯥꯅ ꯍꯩꯇꯦ ꯍꯥꯏꯔꯕꯅꯤꯅ ꯑꯩ ꯅꯨꯄꯤ ꯑꯃꯨꯛꯇꯪ ꯑꯣꯟꯖꯔꯛꯀꯦ꯫ ꯌꯥꯏꯌꯦ, ꯑꯗꯨ ꯑꯝꯇ ꯇꯥꯖꯒꯦ ꯏꯃꯥꯅ꯫ ꯅꯠꯇꯦ, ꯏꯃꯥꯒ ꯑꯩꯒ ꯗꯥꯏꯂꯣꯛ ꯎꯠꯃꯤꯟꯅꯗꯣꯏꯅꯤ꯫ ꯑꯣ, ꯍꯥꯏꯔꯣ, ꯍꯥꯏꯔꯣ꯫ ꯏꯃꯥꯅ ꯃꯅꯦꯝ ꯐꯠꯇꯕꯤ ꯑꯃꯨꯛꯇꯪ ꯁꯥꯕꯤꯔꯣ꯫ ꯑꯩꯅ ꯑꯣ, ꯁꯥꯖꯔꯛꯑꯒꯦ, ꯁꯥꯖꯔꯛꯑꯒꯦ꯫ ꯑꯩꯅ ꯌꯥꯝ ꯐꯕꯤ ꯃꯧ, ꯊꯕꯛ ꯏꯟꯈꯥꯡ ꯌꯥꯝ ꯁꯨꯕꯤ ꯌꯨꯝꯗ ꯀꯣ꯫ ꯑꯃꯨꯛꯇꯪ ꯁꯥꯖꯔꯛꯀꯦ, ꯏꯃꯥꯒ, ꯏꯃꯥ ꯏꯆꯥꯇ ꯋꯥꯔꯤ ꯑꯗꯨ ꯁꯥꯟꯅꯁꯤ꯫ ꯁꯥꯟꯅꯁꯤ, ꯁꯥꯟꯅꯁꯤ꯫ ꯍꯣꯏ, ꯏꯃꯥ꯫ ꯍꯥꯎ, ꯀꯔꯤꯅꯣ ꯍꯟꯖꯟ ꯍꯟꯖꯟ ꯄꯪꯀꯧꯗ ꯀꯧꯔꯤꯁꯤꯕꯣ? ꯏꯃꯥ, ꯑꯩꯁꯤ ꯍꯥꯎꯁꯤ ꯁꯥꯟꯅꯕ ꯆꯠꯂꯨꯕ ꯍꯜꯂꯛꯄꯗ ꯏꯃꯥꯅ ꯆꯥꯛ ꯂꯣꯏꯕꯤꯔꯝꯗ꯭ꯔꯤꯁꯤ ꯀꯔꯤꯒꯤꯅꯣ? ꯑꯗꯨꯗꯤꯅꯦ, ꯃꯧ ꯑꯃꯒꯤ ꯆꯠꯅꯕꯤ ꯅꯠꯇꯦꯀꯣ꯫ ꯀꯩꯅꯣ? ꯍꯧꯖꯤꯛꯀꯥꯟꯗꯤ ꯃꯧ ꯌꯥꯝ ꯆꯠꯅꯔꯤ, ꯄꯩꯁꯥ ꯇꯥꯜꯂꯤꯅꯤ ꯀꯩꯅꯣ꯫ ꯑꯩꯅ ꯉꯁꯥꯏꯉꯩ ꯐꯝꯗꯅꯅꯦ꯫ ꯌꯥꯗꯦ, ꯌꯥꯗꯦ, ꯑꯗꯨꯒꯨꯝꯕ ꯃꯧꯗꯣ ꯑꯩꯈꯣꯏ ꯏꯃꯨꯡꯗꯅꯦ ꯆꯟꯅꯕ ꯌꯥꯔꯣꯏ꯫ ꯑꯩꯒꯤ ꯈ꯭ꯋꯥꯏ ꯑꯁꯥꯎꯕꯤꯁꯦ ꯑꯗꯨꯒꯤ ꯊꯕꯛꯇꯨꯅꯤꯀꯣ꯫ ꯆꯟꯅꯗꯅ ꯅꯣꯏ ꯅꯆꯥ ꯅꯨꯄꯥꯅ ꯑꯩꯁꯦ "ꯑꯥꯏ ꯂꯚ ꯌꯨ" ꯍꯥꯏꯔꯛꯇꯅ ꯑꯩꯅ ꯑꯃꯨꯛ "ꯑꯥꯏ ꯂꯚ ꯌꯨ ꯇꯨ"ꯅ ꯐꯨꯜ ꯔꯣꯃꯥꯟꯁ ꯇꯧꯗꯅ ꯂꯩꯔꯕꯁꯤꯗ ꯆꯟꯅꯔꯣꯏꯅꯦ꯫ ꯑꯦ, ꯏꯆꯥ ꯅꯨꯄꯥꯁꯨ ꯍꯜꯂꯛꯈꯤꯁꯅꯨ, ꯄꯨꯂꯞ ꯇꯥꯟꯊꯣꯛꯀꯅꯤ ꯉꯁꯤꯒꯤ ꯅꯨꯃꯤꯠꯇ꯫ ꯇꯥꯟꯊꯣꯛꯑ ꯑꯩ ꯌꯨꯝ ꯄꯥꯟꯈ꯭ꯔ ꯂꯣꯏꯔꯦ ꯀꯩꯅꯣ, ꯍꯧꯖꯤꯛꯀꯥꯟꯗꯤ ꯌꯥꯝ ꯄꯥꯟꯅꯔꯦ꯫ ꯃꯗꯨꯗꯨꯅ ꯑꯩꯈꯣꯏ ꯏꯖꯠ ꯁꯣꯛꯄ ꯌꯥꯔꯣꯏ꯫ ꯑꯗꯨ ꯑꯣꯏꯔꯗꯤꯅꯦ, ꯑꯩꯗꯤ ꯅꯃꯧ ꯑꯐꯕꯤꯅꯤꯅ ꯁꯣꯀꯥ ꯀꯩꯀꯩ, ꯍꯥꯎꯁꯤ ꯀꯩꯀꯩ ꯁꯥꯟꯅꯕ ꯈꯔ ꯈꯔ ꯆꯠꯄ ꯌꯥꯎ꯫ ꯌꯥꯔꯦ, ꯌꯥꯔꯦ, ꯉꯁꯤꯁꯨ ꯁꯨꯡꯌꯥ ꯌꯥꯔꯔꯣꯏꯀꯣ꯫ ꯉꯁꯤꯗꯒꯤ ꯑꯐꯕꯤ ꯑꯣꯏꯅꯔꯁꯤ꯫ ꯑꯩꯁꯨ ꯐꯔꯒꯦ, ꯏꯆꯥꯁꯨ, ꯏꯃꯧꯁꯨ ꯐꯔꯣ, ꯐꯃꯤꯟꯅꯔꯁꯤꯀꯣ꯫ ꯑꯣ, ꯑꯗꯨꯅꯤ, ꯑꯗꯨꯒꯤ ꯗꯥꯏꯂꯣꯛꯇꯨꯅꯤ ꯑꯩꯅ ꯄꯥꯝꯃꯤꯁꯦ ꯉꯁꯥꯏꯗꯒꯤ꯫ ꯏꯅꯦꯝꯕꯣꯛ ꯐꯠꯇꯕꯤ ꯅꯨꯄꯤꯁꯦ, ꯅꯨꯄꯤ ꯐꯠꯇ꯭ꯔꯗꯤꯅꯦ, ꯇꯤꯡꯈꯪ ꯑꯃꯅ ꯍꯟꯂꯣꯏꯌꯦ꯫ ꯑꯗꯨꯅꯅꯦ, ꯍꯧꯖꯤꯛꯀꯥꯟꯗꯤ ꯌꯥꯝ ꯇꯧꯔꯦ꯫ ꯃꯥꯏ ꯃꯥꯏ ꯅꯨꯄꯤꯁꯦ ꯐꯠꯂꯛꯇ꯭ꯔꯗꯤ ꯅꯨꯄꯤ ꯄꯪꯀꯣꯏꯗ ꯀꯣꯏꯌꯦ꯫ ꯑꯗꯨꯅ ꯍꯦꯟꯅ ꯒ꯭ꯌꯥꯟ ꯇꯥꯔꯛꯑꯦꯌꯦ꯫ ꯑꯗꯨꯅꯅꯦ, ꯑꯩ ꯏꯅꯦꯝꯕꯣꯛꯁꯦ ꯐꯠꯇ꯭ꯔꯕꯅꯤꯅꯅꯦ, ꯑꯩꯁꯨꯅꯦ, ꯀꯥꯔꯟ ꯈꯔ ꯇꯥꯒꯦꯗꯅ ꯌꯥꯗ ꯌꯥꯗ꯭ꯔꯗꯤ ꯅꯨꯄꯤ ꯑꯩꯅꯅꯦ ꯈꯣꯡꯒ꯭ꯔꯥꯎ ꯑꯃ ꯁꯦꯠꯆꯜꯂꯒ ꯍꯧꯖꯤꯛ ꯀꯣꯗ꯭ꯔꯣꯛ ꯀꯗ꯭ꯔꯥꯛ, ꯀꯣꯗ꯭ꯔꯣꯛ ꯀꯗ꯭ꯔꯥꯛ ꯗ꯭ꯔꯨꯞ ꯂꯧꯕꯒ ꯊꯥꯔꯦ ꯃꯨꯟꯗꯥꯗꯅ ꯍꯥꯏꯔꯨꯗꯣꯔꯤꯅꯦ ꯑꯩꯅ ꯍꯧꯖꯤꯛ ꯆꯠꯂꯒ꯫ ꯑꯗꯨꯅꯅꯦ꯫ ꯑꯣ, ꯑꯗꯨ ꯏꯆꯥꯁꯨ ꯐꯠꯇꯕ ꯇꯧꯈꯔꯦ, ꯏꯃꯥꯅꯁꯨ ꯐꯠꯇꯕ ꯇꯧꯈꯔꯦ꯫ ꯉꯁꯤ ꯅꯨꯃꯤꯠꯁꯤꯗꯒꯤ ꯍꯟꯗꯛꯀꯤ ꯆꯥꯛꯀꯧꯕ ꯂꯥꯛꯄꯁꯤꯗꯒꯤ ꯏꯪꯅ ꯆꯤꯛꯅ ꯑꯐꯕ ꯏꯃꯨꯡ ꯑꯃ ꯑꯣꯏꯃꯤꯟꯅꯔꯁꯦ꯫ ꯑꯗꯨꯅꯤ, ꯑꯗꯨꯅꯤ꯫ ꯌꯥꯏꯐꯔꯦ, ꯌꯥꯏꯐꯔꯦ꯫ ꯌꯥꯏꯐꯔꯦ꯫ ꯏꯃꯥ ꯗꯥꯏꯂꯣꯛ ꯍꯩꯈ꯭ꯔꯦꯀꯣ꯫ ꯉꯁꯤꯅꯦ ꯋꯥꯔꯤ ꯁꯥꯟꯅꯕ ꯌꯥꯝ ꯅꯨꯡꯉꯥꯏꯈ꯭ꯔꯦ ꯏꯃꯥꯁꯦ꯫ Thank you, thank you, ꯏꯃꯥ, ꯊꯥꯒꯠꯆꯔꯤ꯫ ꯍꯣꯏ, ꯍꯣꯏ, ꯐꯔꯦ, ꯐꯔꯦ, ꯊꯝꯖꯔꯒꯦꯀꯣ ꯏꯃꯥꯁꯨ꯫ Thank you, ꯏꯃꯥ, ꯊꯥꯒꯠꯆꯔꯤ꯫ ꯍꯣꯏ, ꯍꯣꯏ꯫ ꯗꯥꯏꯂꯣꯛ ꯍꯩꯇꯦ ꯍꯥꯏꯔꯒꯗꯤ ꯑꯩꯒ ꯂꯣꯏꯅ ꯁꯥꯟꯅꯒꯅꯤ ꯋꯥꯔꯤ ꯀꯣ꯫ ꯄꯨꯔꯥ ꯀꯩꯅꯣꯝꯅꯤ ꯍꯥꯏꯔꯤ ꯂꯥꯏꯚ ꯆꯦꯠꯇ꯫ ꯄꯗꯃꯥ ꯗꯦꯕꯤ ꯊꯥꯒꯠꯆꯔꯤ ꯊꯧꯔꯝ ꯁꯔꯨꯛ ꯌꯥꯕꯤꯔꯛꯄ꯫ ꯑꯩꯗꯤ ꯍꯧꯖꯤꯛꯀꯥꯟꯗꯤ ꯂꯩꯗꯅ꯫ Thank you, thank you, Laishram ꯇꯀꯤꯡ ꯊꯥꯒꯠꯆꯔꯤ, ꯔꯣꯁꯟ ꯃꯣꯏꯔꯥꯡꯊꯦꯝ, ꯅꯥꯏꯅꯥ ꯀꯝꯔꯥꯝꯕꯝ ꯊꯥꯒꯠꯆꯔꯤ, ꯍꯥꯎꯕꯤꯖꯝ ꯄ꯭ꯔꯤꯌꯥ, thank you, ꯊꯧꯔꯝ ꯁꯔꯨꯛ ꯌꯥꯕꯤꯔꯛꯄ꯫ ꯑꯉꯧꯕꯤ ꯁꯣꯔꯣꯛꯈꯥꯏꯕꯝ, ꯃꯦꯝꯆꯥ ꯑꯇꯣꯝ ꯊꯥꯒꯠꯆꯔꯤ꯫ ꯐꯖꯅ ꯅꯩꯀꯣ ꯀꯣꯂꯔꯁꯤꯁꯨ꯫ ꯑꯩ ꯅꯩꯔꯝꯃꯤ ꯏꯃꯥꯁꯦ ꯗꯥꯏꯂꯣꯛ ꯍꯩꯇꯦ ꯍꯥꯏꯔꯝꯃꯒ꯫ ꯏꯕꯦꯝꯆꯥ ꯅꯤꯡꯊꯧꯖꯝ ꯊꯥꯒꯠꯆꯔꯤ, ꯅꯣꯡꯃꯥꯏꯊꯦꯝ ꯃꯝꯇꯥ, ꯁꯔꯨꯡꯕꯝ ꯑꯍꯟꯕꯤ ꯂꯩꯃ, ꯄꯗꯃꯥ ꯗꯦꯕꯤ ꯊꯥꯒꯠꯆꯔꯤ꯫ ꯍꯜꯂꯣ꯫ ꯍꯜꯂꯣ꯫ ꯃꯤꯡ ꯂꯩꯐꯝ ꯇꯥꯛꯄꯤꯌꯨ꯫ ꯑꯣ, ꯀꯩꯔꯦꯛ ꯂꯩꯔꯦꯜ ꯑꯆꯧꯕꯗꯒꯤꯅꯦ, ꯊꯣꯏꯕꯤ ꯆꯤꯡꯉꯥꯈꯝ꯫ ꯍꯥꯏꯃ, ꯊꯣꯏꯕꯤ꯫ ꯍꯥꯎ꯫ ꯊꯣꯏꯕꯤꯁꯦ ꯋꯥꯡ ꯆꯥꯎꯕꯅ ꯃꯔꯣꯜ ꯑꯃ, ꯃꯁꯛꯅ ꯃꯁꯛ ꯐꯖꯔꯤꯕ꯫ ꯋꯥꯡ ꯆꯥꯎꯃꯟꯗꯅ ꯍꯪꯒꯥꯝ ꯃꯔꯛꯇ ꯆꯪꯈ꯭ꯔꯗꯤ ꯃꯁꯛꯁꯤ ꯎꯗꯒꯨꯝ ꯇꯧꯔꯤꯃꯤꯅꯦ꯫ ꯑꯗꯣ ꯑꯥꯎ, ꯑꯩꯗꯤꯅꯦ ꯐꯝꯃꯒ ꯆꯥꯎꯕꯅꯤ, ꯂꯦꯞꯄꯒ ꯄꯤꯛꯄꯅꯤ꯫ ꯂꯦꯞꯄꯒꯅ ꯍꯦꯟꯅ ꯄꯤꯛꯏ ꯍꯥꯏꯕ꯫ ꯑꯥꯎ, ꯐꯝꯃꯒꯗꯤ ꯌꯥꯝ ꯆꯥꯎꯕꯅꯤ꯫ ꯑꯗꯨꯅꯤꯅꯦ ꯑꯩꯅ ꯉꯁꯥꯏꯗꯩ ꯈꯜꯂꯤꯁꯤꯁꯨ꯫ ꯑꯗꯣ ꯐꯔꯦ ꯏꯃꯥ, ꯉꯁꯤꯗꯤ ꯀꯔꯤ ꯃꯊꯦꯜ ꯆꯥꯕꯤꯔꯒꯦ ꯉꯁꯤ? ꯉꯁꯤꯗꯤꯅꯦ ꯁꯧꯒ꯭ꯔꯤ ꯑꯃ ꯊꯣꯡꯉꯦ, ꯉꯥ ꯉꯧꯕꯤꯁꯨ ꯌꯥꯎꯔꯦ꯫ ꯑꯗꯨꯃꯥꯏꯅ ꯇꯧꯔꯒ ꯄꯥꯡꯅ ꯄꯥꯡꯅ ꯆꯥꯔꯦ ꯉꯁꯤ꯫ ꯏꯃꯥꯁꯤ ꯑꯩꯅ ꯊꯥꯒꯠꯂꯤꯕ ꯏꯃꯥ ꯑꯃꯅꯤꯅꯦ꯫ ꯇꯥꯕꯤꯔꯤꯕ ꯃꯤꯠꯌꯦꯡ ꯇꯥꯕꯤꯔꯤꯕꯁꯤꯡꯗꯤ ꯈ꯭ꯋꯥꯏꯗꯒꯤ ꯇꯦꯂꯦꯟ ꯂꯩꯕꯁꯤꯡꯒꯤ ꯃꯔꯛꯇ ꯏꯃꯥꯁꯨ ꯑꯃꯅꯤ꯫ ꯀꯔꯤ ꯄ꯭ꯔꯣꯒ꯭ꯔꯥꯝꯅꯣ ꯁꯨꯡꯈꯪ ꯈꯪꯗ꯭ꯔꯁꯨ, ꯀꯔꯤ ꯄ꯭ꯔꯣꯒ꯭ꯔꯥꯝꯅꯣ ꯍꯪꯉꯛꯑꯒ, ꯏꯟꯇꯔꯇꯦꯟꯃꯦꯟ ꯄ꯭ꯔꯣꯒ꯭ꯔꯥꯝꯅꯤ, ꯏꯁꯩ ꯁꯛ ꯌꯥꯗꯦ ꯍꯥꯏꯔꯗꯤ ꯗꯥꯏꯂꯣꯛ ꯍꯦꯛꯇ ꯎꯁꯜꯂꯛꯄ ꯈꯨꯗꯛꯀꯤ꯫ ꯑꯗꯣ ꯏꯃꯥ, ꯉꯁꯤꯒꯤ ꯗꯥꯏꯂꯣꯛꯁꯤꯁꯨ ꯈꯨꯗꯛꯀꯤ ꯗꯥꯏꯂꯣꯛ ꯎꯠꯄꯤꯔꯛꯇꯣꯔꯤꯔꯥ, ꯀꯔꯤ ꯎꯠꯄꯤꯔꯛꯀꯗꯣꯔꯤ? ꯑꯣ, ꯏꯃꯥꯗꯤ ꯈꯨꯗꯛꯀꯤ ꯗꯥꯏꯂꯣꯛꯅꯤ, ꯑꯩꯗꯤ ꯍꯥꯟꯅ ꯁꯥꯒꯠꯄ ꯍꯩ꯫ ꯐꯔꯦ, ꯐꯔꯦ, ꯅꯇꯥꯎ ꯂꯐꯣꯏ ꯑꯩꯁꯨ ꯐꯝꯃꯒ ꯇꯥꯔꯒꯦ꯫ ꯍꯧꯔꯣ, ꯍꯧꯔꯣ꯫ ꯍꯧꯔꯛꯑꯒꯦ꯫ ꯆꯦ, ꯆꯦ, "ꯀꯩꯅꯣ ꯅꯪꯅ ꯑꯗꯨ ꯎꯪꯉꯒ ꯐꯝꯃꯤꯗꯨꯕꯣ? ꯆꯥꯛꯀꯧꯕ ꯆꯠꯂꯣꯏꯗ꯭ꯔꯕ?" "ꯂꯩꯃ, ꯑꯩ ꯆꯥꯛꯀꯧꯕ ꯆꯠꯂꯔꯣꯏꯗ꯫" "ꯀꯩꯒꯤꯅꯣꯕ ꯏꯆꯦ? ꯅꯪ ꯅꯍꯥꯟ ꯆꯥꯛꯀꯧꯕ ꯄꯥꯎ ꯍꯥꯏ ꯂꯥꯛꯑꯝꯃꯤꯗꯨꯗꯤ?" "ꯌꯦꯡꯉꯨ ꯂꯩꯃ, ꯑꯩꯈꯣꯏꯁꯤꯗ ꯀꯩꯗꯧꯕꯅꯣ ꯑꯩꯅ ꯆꯠꯇꯣꯏꯁꯤꯕꯣ? ꯅꯍꯥꯟꯋꯥꯏꯗꯤ ꯆꯥꯛꯀꯧꯕ ꯆꯠꯄ ꯃꯇꯝꯗ ꯕꯕꯥꯒ ꯏꯃꯥꯒꯅ ꯃꯆꯥ ꯑꯩꯕꯨ ꯑꯣꯛꯇꯨꯅ ꯊꯣꯡꯒꯥꯟꯗ ꯂꯦꯞꯇꯨꯅ ꯉꯥꯏꯗꯨꯅ ꯂꯩꯔꯝꯃꯤ꯫ ꯍꯧꯖꯤꯛꯇꯤ ꯕꯕꯥꯁꯨ ꯂꯩꯇ꯭ꯔꯦ, ꯏꯃꯥꯁꯨ ꯂꯩꯇ꯭ꯔꯦ, ꯑꯩꯈꯣꯏꯕꯨ ꯀꯅꯥ ꯌꯦꯡꯗꯨꯅ ꯆꯠꯇꯣꯏꯅꯣꯕ? ꯑꯩ ꯆꯥꯛꯀꯧꯕ ꯑꯝꯇ ꯆꯠꯅꯤꯡꯗꯦꯕ꯫" "ꯑꯗꯨꯕꯨꯗꯤ ꯏꯆꯦ, ꯑꯩꯁꯨꯅꯦ ꯄꯨꯛꯅꯤꯡ ꯌꯥꯝ ꯅꯨꯡꯁꯤ ꯄꯣꯠꯅꯤꯗ꯫ ꯅꯍꯥꯟꯋꯥꯏ ꯏꯃꯥꯒꯤ ꯃꯇꯨꯡ ꯏꯟꯕꯗ ꯑꯩꯈꯣꯏꯅꯅꯦ, ꯃꯥꯝꯇꯣꯟ ꯍꯣꯏ ꯃꯥꯝꯍꯜ ꯍꯣꯏꯅꯅꯦ, ꯑꯩꯈꯣꯏꯕꯨ ꯍꯔꯥꯎ ꯍꯔꯥꯎ ꯇꯧꯕꯤꯕꯗꯣ ꯅꯤꯡꯁꯤꯡꯉꯛꯏꯗ꯫ ꯏꯃꯥꯒꯤ ꯃꯇꯨꯡ ꯏꯜꯂꯤꯅꯦꯅ ꯃꯗꯩꯗꯅꯦ, ꯐꯅꯦꯛ ꯃꯆꯥ ꯑꯃ ꯁꯦꯠꯂꯒ ꯀꯣꯏꯆꯦꯟ ꯆꯦꯜꯂꯒ ꯏꯟꯅꯕꯗꯣ꯫ ꯍꯧꯖꯤꯛꯇꯤꯅꯦ, ꯏꯃꯥ ꯍꯣꯏ ꯕꯕꯥ ꯍꯣꯏ ꯂꯩꯈꯤꯗ꯭ꯔꯦ ꯃꯇꯨꯡꯁꯦ ꯃꯊꯪ ꯃꯊꯪ ꯅꯤꯡꯁꯤꯡꯉꯦ꯫ ꯏꯆꯦ, ꯑꯗꯣ ꯀꯥꯎꯊꯣꯛꯄ ꯇꯝꯃꯁꯤ꯫ ꯑꯩꯈꯣꯏ ꯈꯛꯇ ꯅꯠꯇꯦ, ꯑꯩꯈꯣꯏꯒꯤ ꯃꯌꯥꯝ ꯑꯃ ꯅꯤꯡꯕ ꯃꯌꯥꯝꯁꯦ ꯌꯥꯎꯔꯝꯗꯣꯏꯅꯦꯕ ꯏꯆꯦ꯫ ꯑꯗꯣ ꯄꯨꯝꯅꯃꯛꯇꯣ ꯍꯧꯈ꯭ꯔꯕꯅꯤ ꯈꯟꯗꯣꯛꯑꯁꯤ ꯏꯆꯦ꯫ ꯑꯗꯣ ꯄꯨꯝꯅꯃꯛꯇꯤ ꯈꯟꯗꯤ ꯈꯜꯂꯦꯕ꯫ ꯑꯗꯣ ꯆꯥꯛꯀꯧꯕ ꯃꯇꯝ ꯌꯧꯕꯗꯅꯦ, ꯕꯕꯥꯒ ꯏꯃꯥꯒꯗꯣ ꯌꯥꯝ ꯅꯤꯡꯁꯤꯡꯉꯛꯑꯦ꯫ ꯑꯗꯣ ꯑꯩ ꯍꯟꯗꯛꯇꯤ ꯆꯠꯂꯔꯣꯏꯕ꯫" "ꯏꯆꯦ, ꯅꯪ ꯑꯗꯨꯃꯥꯏꯅ ꯇꯧꯅꯨꯀꯣ꯫ ꯑꯩ ꯆꯠꯇꯣꯏꯅꯤ, ꯅꯪꯁꯨ ꯆꯠꯂꯣꯕ꯫ ꯑꯗꯣ ꯍꯔꯥꯎ ꯍꯔꯥꯎ ꯅꯪꯒꯤ ꯆꯥꯛ ꯆꯔꯥ ꯑꯃ ꯆꯥꯎꯖꯣꯕ ꯅꯧꯄꯥ ꯃꯌꯥꯝꯗꯨꯒ꯫ ꯑꯩꯁꯨꯅꯦ ꯍꯔꯥꯎ ꯍꯔꯥꯎꯗꯅꯦ ꯏꯕꯨꯡ ꯏꯄ꯭ꯋꯥ ꯃꯌꯥꯝꯗꯨꯒꯅꯦ ꯆꯥꯛ ꯆꯔꯥ ꯑꯃꯃꯝ ꯆꯥꯔꯨꯗꯣꯏꯅꯦꯕ꯫" "ꯍꯣꯏ, ꯍꯣꯏ, ꯏꯅꯥꯎꯅ ꯍꯥꯏꯔꯗꯤꯅꯦ ꯑꯩꯁꯨ ꯆꯠꯂꯒꯦ꯫ ꯑꯗꯨꯅꯅꯦ ꯅꯪꯁꯨ ꯍꯔꯥꯎ ꯍꯔꯥꯎ ꯆꯠꯂꯣ, ꯑꯩꯁꯨ ꯍꯔꯥꯎ ꯍꯔꯥꯎ ꯆꯠꯂꯒꯦꯀꯣ꯫" "ꯍꯣꯏ ꯏꯆꯦ, ꯑꯩ ꯆꯠꯂꯦꯀꯣ꯫ ꯐꯔꯦ ꯐꯔꯦ, ꯌꯧꯔꯣ꯫ ꯆꯥꯎꯂꯦ, ꯂꯣꯏꯁꯜꯂꯒꯦ꯫" Thank you. ꯏꯃꯥꯒꯤ ꯈꯨꯗꯛꯀꯤ ꯑꯣꯏꯕ ꯗꯥꯏꯂꯣꯛ, ꯏꯁꯥꯒꯤ ꯀꯣꯛꯇ ꯂꯥꯛꯄ ꯗꯥꯏꯂꯣꯛꯅꯤ ꯍꯥꯏꯇꯥꯔꯦ ꯏꯃꯥꯅ ꯄꯤꯔꯛꯏꯁꯦ꯫ Thank you ꯏꯃꯥ꯫ ꯌꯥꯝ ꯊꯥꯒꯠꯆꯔꯤ ꯉꯁꯤꯒꯤ ꯂꯥꯟꯊꯣꯛꯆꯔꯤꯕ ꯊꯧꯔꯝ ꯑꯁꯤꯗ ꯁꯔꯨꯛ ꯌꯥꯕꯤꯔꯛꯄ꯫ ꯌꯥꯝ ꯇꯦꯂꯦꯟ ꯂꯩꯕ ꯏꯃꯥꯅꯤ꯫ ꯏꯆꯦ ꯃꯇꯨꯝ ꯄ꯭ꯔꯣꯃꯤꯂꯥ ꯊꯥꯒꯠꯆꯔꯤ, ꯊꯧꯔꯝ ꯁꯔꯨꯛ ꯌꯥꯕꯤꯔꯛꯄ꯫ ꯅꯤꯔꯨ ꯕꯦꯝꯃ ꯔꯣꯕꯤ ꯊꯥꯒꯠꯆꯔꯤ, ꯊꯧꯔꯝ ꯁꯔꯨꯛ ꯌꯥꯕꯤꯔꯛꯄ꯫ ꯑꯉꯥꯎꯕꯤ ꯁꯣꯔꯣꯛꯈꯥꯏꯕꯝ ꯀꯥꯔꯣꯡ ꯊꯥꯒꯠꯆꯔꯤ꯫ ꯀꯤꯔꯟ ꯕꯂꯥ ꯊꯥꯒꯠꯆꯔꯤ, ꯁꯥꯔꯒꯤ ꯇꯦꯂꯦꯟꯁꯤꯗꯤ ꯍꯥꯏꯁꯤꯅꯤ, thank you. ꯑꯣꯀꯦꯟ ꯁꯃꯨꯔꯩꯂꯥꯛꯄꯝ ꯊꯥꯒꯠꯆꯔꯤ꯫ ꯃꯩ ꯇꯥꯔꯛꯄ ꯗꯥꯏꯂꯣꯛ ꯌꯥꯝ ꯂꯩꯔꯤ, ꯃꯩ ꯁꯨꯝ ꯇꯥꯍꯜꯂꯛꯀꯦ, ꯃꯌꯥꯝ ꯁꯔꯨꯛ ꯌꯥꯃꯤꯟꯅꯈꯤꯁꯤ꯫ ꯀꯅꯥꯝ ꯆꯠꯄ ꯌꯥꯔꯣꯏ꯫ ꯀꯔꯤꯒꯨꯝꯕ ꯊꯧꯔꯝꯁꯤ ꯂꯣꯏꯗꯅ ꯆꯠꯈꯤꯕ ꯇꯥꯔꯒꯗꯤ ꯅꯣꯏꯒꯤ ꯇꯥ ꯂꯐꯣꯏ ꯑꯩ ꯂꯥꯛꯑꯒ ꯀꯩꯗꯧꯅꯤ ꯈꯪꯕ꯭ꯔꯥ ꯅꯣꯏ? ꯅꯣꯏꯒꯤ ꯅꯥꯀꯟꯗ ꯂꯩꯔꯝꯕ ꯄꯣꯠ, ꯀꯣꯟ ꯂꯩꯔꯝꯃꯦ, ꯀꯣꯟ ꯊꯥꯡꯅꯤ, ꯀꯣꯟ ꯊꯥꯡꯕ ꯉꯝꯗ꯭ꯔꯦꯗꯅ ꯏꯇꯥꯎ ꯀꯥꯂꯤꯌꯥ ꯍꯣꯏ ꯇꯤꯝ ꯀꯧꯅꯤ, ꯉꯥꯅꯨ ꯑꯣꯏꯔꯦ ꯇꯨꯃꯤꯟꯅ ꯏꯊꯟꯗ ꯍꯨꯔꯥꯜꯂꯒ ꯏꯊꯟꯗ ꯑꯗꯨꯝ ꯇꯨꯃꯤꯟꯅ ꯑꯗꯨꯝ ꯄꯨꯔ ꯆꯠꯈꯤꯅꯤ꯫ ꯃꯔꯝ ꯑꯗꯨꯅ ꯅꯣꯏ ꯒ꯭ꯌꯥꯟ ꯇꯥꯎ, ꯀꯅꯥꯝ ꯆꯠꯄ ꯌꯥꯔꯣꯏ꯫ ꯉꯁꯤꯒꯤ ꯏꯃꯣꯁꯅꯦꯜ ꯑꯣꯏꯕ ꯗꯥꯏꯂꯣꯛ ꯑꯃ ꯍꯧꯔꯛꯀꯗꯧꯔꯕꯅꯤ ꯍꯧꯖꯤꯛ ꯑꯩꯅ꯫ ꯍꯜꯂꯣ꯫ ꯍꯜꯂꯣ꯫ ꯃꯤꯡ ꯂꯩꯐꯝ ꯇꯥꯛꯄꯤꯌꯨ꯫ ꯌꯥꯝ ꯅꯨꯡꯉꯥꯏꯖꯩ ꯏꯃꯥ, ꯂꯥꯟꯊꯣꯛꯆꯔꯤꯕ ꯊꯧꯔꯝ ꯑꯁꯤꯗ ꯁꯔꯨꯛ ꯌꯥꯕꯤꯔꯛꯄ꯫ ꯀꯔꯤ ꯃꯊꯦꯜ ꯆꯥꯕꯤꯈ꯭ꯔꯒꯦ ꯏꯃꯥ ꯉꯁꯤꯁꯤꯕꯨ? ꯉꯥ ꯀꯧꯇꯥ ꯊꯣꯡꯉꯦ꯫ ꯂꯥꯟꯊꯣꯛꯆꯔꯤꯕ ꯊꯧꯔꯝ ꯑꯁꯤꯗ ꯀꯔꯤ ꯌꯨꯠꯄꯤꯒꯅꯤ ꯏꯃꯥ, ꯈꯨꯗꯣꯜ ꯇꯝꯕꯤꯌꯨ꯫ ꯗꯥꯏꯂꯣꯛ ꯃꯇꯦꯛ ꯑꯝꯇ ꯇꯧꯖꯒꯦ꯫ ꯍꯧꯔꯁꯤ꯫ ꯑꯣ, ꯏꯅꯥꯎ, ꯏꯅꯥꯎ ꯇꯣꯝꯕꯤ, ꯅꯪ ꯆꯥꯛꯀꯧꯕ ꯆꯠꯇꯣꯏ ꯅꯠꯇ꯭ꯔꯣ? ꯍꯣꯏ, ꯆꯠꯇꯣꯏꯅꯦ ꯏꯆꯦ꯫ ꯑꯗꯣ ꯑꯩꯈꯣꯏꯗꯤ ꯗꯈꯤꯅꯥꯁꯦ ꯌꯥꯝꯃꯤ ꯌꯥꯝꯗꯦ ꯇꯧꯔꯣꯏꯁꯤꯀꯣ꯫ ꯈꯔ ꯇꯧꯔꯛꯄꯗꯨꯒ ꯆꯦꯟꯊꯣꯛꯅꯁꯤ꯫ ꯏꯕꯨꯡ ꯏꯆꯥ ꯍꯥꯎꯅ ꯆꯔꯥ ꯑꯃ ꯀꯨꯝ ꯑꯃꯒꯤ ꯆꯥꯃꯤꯟꯅꯔꯒ ꯂꯣꯏꯔꯦ꯫ ꯅꯨꯡꯁꯤ ꯆꯥꯟꯅꯕ ꯍꯥꯏꯕꯨ ꯑꯗꯨꯅꯤ, ꯃꯔꯤ ꯇꯠꯅꯗꯅꯕ꯫ ꯑꯩꯈꯣꯏꯗꯤ ꯀꯩꯅꯣꯗ, ꯗꯥꯏꯃꯟꯗ ꯑꯣꯏꯅ ꯆꯠꯂꯒꯦꯗ꯫ ꯃꯅꯤꯁꯪꯒ ꯖꯃꯨꯅꯥꯒ ꯄꯨꯔꯒ ꯀꯣꯏꯆꯠ ꯆꯠꯂꯒꯦ꯫ ꯏꯆꯥ ꯇꯣꯝꯕꯤ ꯖꯤꯕꯣꯂꯇꯥꯁꯤꯗꯤ ꯌꯥꯎꯅ ꯄꯨꯔꯒ ꯆꯠꯂꯒꯦ꯫ ꯍꯣꯏ, ꯆꯠꯂꯁꯤ, ꯗꯥꯏꯃꯟꯗ ꯑꯣꯏꯅ ꯆꯠꯂꯁꯤ꯫ ꯑꯣ, ꯗꯈꯤꯅꯥ ꯇꯧꯔꯛꯄꯁꯨ ꯌꯥꯏ꯫ ꯑꯩꯈꯣꯏꯗꯤ ꯗꯥꯏꯃꯟꯗꯕꯨ ꯆꯠꯂꯗꯤ ꯅꯨꯃꯤꯠ ꯅꯤꯅꯤ ꯍꯨꯝꯅꯤ ꯑꯗꯨꯝ ꯂꯩꯊꯣꯔꯛꯇꯣꯏꯅꯦ꯫ ꯍꯣꯏ, ꯂꯩꯊꯣꯛꯁꯤ, ꯂꯩꯊꯣꯛꯁꯤ꯫ ꯑꯩꯈꯣꯏ ꯐꯤꯔꯣꯟ ꯈꯔ ꯄꯨꯔꯒ ꯆꯠꯁꯤ꯫ ꯅꯣꯏ ꯀꯔꯤ ꯀꯔꯤꯅꯣ ꯍꯥꯞꯆꯤꯜꯂꯛꯎꯀꯣ꯫ ꯗꯥꯏꯃꯟꯗ ꯑꯣꯏꯅ ꯆꯠꯁꯤꯀꯣ꯫ ꯗꯈꯤꯅꯥ ꯇꯧꯗ꯭ꯔꯁꯨ ꯆꯠꯁꯅꯨ꯫ ꯃꯣꯏꯅ ꯂꯥꯛꯍꯟꯗ꯭ꯔꯁꯨ ꯑꯗꯨꯝ ꯆꯠꯂꯒ ꯑꯩꯈꯣꯏꯁꯦ ꯇꯨꯝꯃꯒ ꯂꯩꯊꯣꯛꯑ ꯂꯣꯏꯔꯦ꯫ Thank you, ꯂꯣꯏꯖꯔꯦ꯫ Thank you ꯏꯃꯥ, ꯊꯥꯒꯠꯆꯔꯤ꯫ ꯊꯧꯔꯝ ꯁꯔꯨꯛ ꯌꯥꯕꯤꯔꯛꯄ꯫ ꯌꯥꯝ ꯐꯖꯕ ꯃꯇꯦꯛ ꯑꯃ ꯎꯠꯄꯤꯔꯝꯃꯦ꯫ ꯍꯟꯅ ꯍꯟꯅ ꯊꯥꯒꯠꯆꯔꯤ, ꯂꯥꯟꯊꯣꯛꯆꯔꯤꯕ ꯊꯧꯔꯝ ꯑꯁꯤꯕꯨ ꯃꯄꯨꯡ ꯐꯥꯍꯟꯕꯤꯔꯝꯕ꯫ Thank you. ꯁꯅꯕꯝ ꯃꯂꯥ, ꯊꯥꯒꯠꯆꯔꯤ ꯊꯧꯔꯝ ꯁꯔꯨꯛ ꯌꯥꯕꯤꯔꯛꯄ꯫ ꯑꯗꯨꯒ ꯑꯗꯣꯝ ꯑꯗꯣꯝꯒꯤ ꯂꯩꯀꯥꯏꯗꯁꯨ ꯁꯣꯏꯗꯅ ꯂꯩꯔꯝꯒꯅꯤ ꯅꯤꯁꯥ ꯆꯥꯁꯟꯕ ꯑꯃꯒꯤ ꯐꯦꯃꯤꯂꯤꯒꯤ ꯗꯥꯏꯂꯣꯛꯅꯤ ꯎꯠꯂꯛꯀꯗꯣꯏꯁꯦ꯫ ꯑꯗꯨꯒ ꯂꯥꯛꯀꯗꯧꯔꯤꯕ ꯅꯤꯉꯣꯜ ꯆꯥꯛꯀꯧꯕꯒ ꯃꯔꯤ ꯂꯩꯅꯕ ꯗꯥꯏꯂꯣꯛꯅꯤ꯫ ꯑꯩꯅ ꯀꯩꯅꯣ ꯍꯥꯏꯇꯥꯔꯦꯅꯦꯀꯣ, ꯑꯩꯅ ꯇꯧꯖꯔꯛꯀꯗꯧꯔꯤꯕ ꯗꯥꯏꯂꯣꯛ ꯑꯁꯤ ꯀꯅꯥꯒꯨꯝꯕ ꯐꯦꯃꯤꯂꯤ ꯑꯃꯠꯇꯒꯤ, ꯑꯗꯨꯒ ꯀꯅꯥꯒꯨꯝꯕ ꯑꯃꯠꯇꯒ ꯃꯔꯤ ꯂꯩꯅꯖꯗꯦ꯫ ꯃꯁꯤ ꯑꯩꯒꯤ ꯋꯥꯈꯜꯗ ꯉꯥꯏꯍꯥꯛ ꯂꯥꯛꯄ ꯑꯩꯒꯤ ꯗꯥꯏꯂꯣꯛꯅꯤ ꯑꯩꯅ ꯎꯠꯆꯔꯛꯀꯗꯣꯏꯁꯦ꯫ ꯃꯌꯥꯝ ꯇꯥꯃꯤꯟꯅꯁꯤ꯫ ꯐꯖꯔꯁꯨ ꯈꯨꯕꯥꯛ ꯈꯨꯖꯜꯂꯨ, ꯐꯖꯗ꯭ꯔꯁꯨ ꯈꯨꯕꯥꯛ ꯄꯪꯈꯨꯗ ꯈꯨꯒꯗꯧꯅꯤ꯫ ꯈꯨꯕꯥꯛ ꯈꯨꯔꯛꯇ꯭ꯔꯦꯗꯅ ꯑꯩ ꯍꯧꯒꯠꯂ ꯆꯦꯟꯈ꯭ꯔꯗꯧꯅꯤ꯫ ꯗꯥꯏꯂꯣꯛꯁꯤ ꯎꯠꯅ ꯎꯠꯅ꯫ ꯇꯥꯃꯣ? ꯇꯥꯃꯣ? ꯀꯩꯅꯣ? ꯇꯥꯃꯣ, ꯍꯟꯗꯛꯀꯤꯅꯦ, ꯂꯥꯛꯂꯤꯕ ꯅꯤꯉꯣꯜ ꯆꯥꯛꯀꯧꯕꯁꯦ ꯑꯩ ꯌꯨꯝ ꯄꯥꯜꯂꯛꯄꯗꯒꯤ ꯑꯃꯨꯛꯇ ꯆꯠꯆꯗ꯭ꯔꯤ꯫ ꯍꯟꯗꯛꯇꯤ ꯆꯠꯂꯨꯒꯦꯗꯅ, ꯇꯥꯃꯣ꯫" "ꯀꯗꯥꯏꯗꯒꯤ ꯆꯥꯛꯀꯧꯕꯅꯣꯗ? ꯀꯔꯤ ꯆꯥꯛꯀꯧꯕꯅꯣ ꯆꯠꯄ ꯍꯥꯏꯗꯤ? ꯅꯣꯏ ꯅꯄꯥꯝꯗꯨꯗ ꯀꯔꯤ ꯄꯤꯔꯛꯀꯗꯣꯔꯤꯒꯦ? ꯀꯔꯤ ꯗꯈꯤꯅꯥ ꯄꯤꯔꯛꯀꯗꯣꯔꯤꯒꯦꯕ? ꯆꯠꯄ ꯌꯥꯔꯣꯏ, ꯆꯠꯂꯨꯅꯨ꯫ ꯃꯗꯨꯗ ꯄꯨꯔꯒ ꯆꯠꯀꯗꯕ ꯂꯐꯣꯏ, ꯁꯦꯝ, ꯒꯨꯂꯥ, ꯌꯨꯕꯤ ꯑꯗꯨꯅ ꯍꯦꯟꯅ ꯇꯥꯡꯉꯤ, ꯑꯗꯨ ꯂꯩꯅ ꯄꯩꯁꯥ ꯂꯩꯇꯦ꯫ ꯌꯨꯊꯛ ꯁꯦꯟꯐꯥꯎ ꯂꯩꯇ꯭ꯔꯀꯥꯟꯁꯤ ꯅꯤꯉꯣꯜ ꯆꯥꯛꯀꯧꯕ ꯒꯥꯏꯁꯤꯟꯗꯅ꯫" "ꯇꯥꯃꯣ, ꯑꯩꯒꯤ ꯄꯨꯟꯁꯤꯗ ꯑꯩꯅ ꯍꯦꯛ ꯍꯦꯛ ꯌꯨꯝ ꯄꯥꯜꯂꯛꯄꯗꯒꯤ ꯑꯃꯨꯛꯇ ꯆꯠꯆꯗ꯭ꯔꯤꯕ ꯅꯤꯉꯣꯜ ꯆꯥꯛꯀꯧꯕꯁꯤ ꯆꯍꯤ ꯑꯃꯗ ꯑꯃꯨꯛꯈꯛꯇꯪ ꯂꯥꯛꯄꯁꯤꯗ ꯆꯠꯀꯦ ꯌꯥꯗ꯭ꯔꯤꯁꯤ ꯀꯔꯤꯒꯤꯅꯣ?" "ꯌꯥꯔꯣꯏ, ꯌꯥꯔꯣꯏ ꯆꯠꯄ꯫ ꯀꯔꯤ ꯅꯣꯏꯒꯤ ꯆꯥꯛꯀꯧꯕ ꯆꯥꯛꯀꯥꯡꯗꯕ ꯑꯩꯈꯣꯏ ꯒ꯭ꯌꯥꯟ ꯇꯥꯗꯦ꯫ ꯅꯕꯨꯡ ꯅꯧꯄ꯭ꯋꯥꯁꯤꯡꯗ ꯑꯣꯏꯅ ꯂꯥꯛꯑꯣ ꯍꯥꯏꯌꯨ, ꯁꯤꯗ ꯑꯣꯏꯅ ꯆꯥꯛꯀꯧꯒꯦ꯫ ꯀꯔꯤ ꯄꯤꯔꯛꯀꯅꯤꯅ ꯆꯠꯀꯦ ꯍꯥꯏꯅꯣ? ꯆꯠꯂꯨꯅꯨ, ꯀꯥꯟꯅꯗꯕꯗ, ꯀꯥꯟꯅꯗꯕ ꯊꯕꯛ ꯌꯥꯝ ꯇꯧꯒꯅꯨ꯫ ꯅꯁꯛꯇꯨ ꯌꯦꯡꯅꯤꯡꯗꯦ꯫ ꯆꯠꯂꯣ, ꯎꯕꯗ ꯈꯥꯔꯦ, ꯆꯠꯂꯨ ꯑꯥꯗ꯫" ꯅꯤꯉꯣꯜ ꯑꯣꯏꯕꯤ ꯑꯩꯁꯦ ꯑꯁꯨꯛ ꯀꯨꯏꯔꯛꯄꯁꯦ ꯅꯤꯉꯣꯜ ꯆꯥꯛꯀꯧꯕ ꯑꯃꯨꯛꯇ ꯌꯥꯎꯔꯛꯇ꯭ꯔꯤꯕ ꯄꯨꯟꯁꯤꯁꯦ ꯍꯟꯗꯛꯀꯤ ꯅꯤꯉꯣꯜ ꯆꯥꯛꯀꯧꯕꯅ ꯂꯥꯛꯄ ꯑꯣꯛꯇꯣꯕꯔꯒꯤ ꯇꯥꯡ 23 ꯑꯁꯤꯒꯤ ꯅꯨꯃꯤꯠ ꯑꯁꯤꯗ ꯑꯃꯨꯛꯇꯪ ꯅꯤꯉꯣꯜ ꯆꯥꯛꯀꯧꯕ ꯆꯠꯆꯒꯦꯅ ꯈꯟꯕꯁꯦ, ꯑꯩꯒꯤ ꯅꯨꯄꯥꯅ ꯐꯠꯇꯕ ꯅꯨꯄꯥ ꯑꯃ ꯑꯣꯏꯔꯨꯕꯗꯨꯅ ꯉꯁꯤꯗꯤ ꯑꯩꯒꯤ ꯅꯤꯡꯕꯁꯦ ꯊꯨꯡꯗ꯭ꯔꯦꯗꯣ꯫ ꯑꯩꯒꯤ ꯅꯤꯉꯣꯜ ꯆꯥꯛꯀꯧꯕ ꯆꯠꯄ ꯆꯠꯇꯕ ꯑꯗꯨꯅ ꯑꯔꯥꯞꯄꯗ ꯊꯝꯈ꯭ꯔꯒ, ꯃꯆꯥ ꯑꯣꯏꯕꯁꯤꯡꯁꯤꯅ, ꯃꯆꯥ ꯅꯨꯄꯥ ꯃꯆꯥ ꯅꯨꯄꯤꯁꯤꯡ ꯑꯁꯤꯅ ꯅꯣꯡꯃ ꯅꯣꯡꯃꯒꯤ ꯃꯅꯤꯡ ꯊꯨꯡꯖꯤꯜꯂꯛꯇꯕ, ꯅꯣꯡꯃ ꯅꯣꯡꯃꯒꯤ ꯃꯥꯡꯕ ꯍꯦꯟꯖꯜꯂꯛꯄ, ꯂꯥꯏꯔꯤꯛ ꯄꯥꯅꯤ ꯈꯪꯉꯛꯇꯕ, ꯁ꯭ꯀꯨꯜ ꯊꯥꯅꯤ, ꯁ꯭ꯀꯨꯜ ꯐꯤꯁ ꯊꯤꯅꯤ ꯈꯪꯉꯛꯇꯕ, ꯅꯨꯄꯥ ꯑꯣꯏꯕ ꯃꯥꯅ ꯌꯨ ꯊꯛ ꯊꯛꯇꯅ ꯂꯩꯔꯒ ꯅꯨꯄꯤ ꯑꯣꯏꯕꯤ ꯑꯩꯅ ꯆꯦꯛ ꯁꯨꯕ ꯈꯔ ꯆꯠ, ꯍꯣꯇꯦꯜ ꯈꯔ ꯐꯝ, ꯏꯆꯥꯁꯤꯕꯨ ꯑꯐꯕ ꯃꯤ ꯑꯃ ꯑꯣꯏꯅꯕ ꯍꯣꯠꯅꯔꯤꯕ꯫ ꯀꯔꯤꯒꯤꯅꯣꯕ ꯅꯪꯅ ꯑꯁꯨꯛ ꯌꯥꯝꯅ ꯐꯠꯇ꯭ꯔꯤꯁꯤꯕꯣ, ꯇꯥꯃꯣ? ꯑꯩꯒꯤ ꯊꯃꯣꯏꯁꯤꯅꯅꯦ, ꯇꯥꯃꯣ, ꯂꯩꯁꯥꯔꯤꯉꯩ ꯃꯇꯝꯗꯗꯤ ꯅꯪꯅ ꯑꯗꯨꯛꯀꯤ ꯃꯇꯤꯛ ꯂꯨꯅ ꯇꯧꯕꯤꯗꯧ ꯃꯥꯜꯂꯤ ꯍꯥꯏꯗꯅ ꯑꯩꯅ ꯅꯨꯡꯁꯤꯔꯕ ꯏꯃꯥ ꯏꯄꯥ ꯄꯨꯝꯅꯃꯛ ꯊꯥꯗꯣꯛꯇꯅ ꯅꯪꯅ ꯍꯦꯜꯂꯤ ꯍꯥꯏꯗꯅ ꯃꯐꯝ ꯑꯁꯤꯗ ꯂꯥꯛꯑꯒ, ꯇꯥꯃꯣ, ꯅꯪꯅ ꯅꯣꯡꯉꯥꯝꯗꯩ ꯅꯨꯃꯤꯠ ꯇꯥꯐꯥꯎ ꯌꯨ ꯊꯛꯑꯒ ꯂꯩꯁꯜꯂꯛꯄ ꯑꯁꯤꯅꯗꯤ ꯑꯩꯈꯣꯏꯅꯤꯒꯤ ꯄꯨꯟꯁꯤꯁꯦ ꯀꯔꯤ ꯑꯣꯏꯔꯛꯀꯅꯤ ꯍꯥꯏꯅ ꯈꯜꯂꯒ ꯌꯦꯡꯉꯨꯕ ꯃꯇꯝꯗ ꯀꯔꯤꯁꯨ ꯎꯔꯛꯇ꯭ꯔꯦ꯫ ꯍꯨ ꯊꯛꯑꯒ ꯁꯤꯔꯁꯦꯁꯨ ꯏꯆꯥꯁꯤꯡꯒꯤ ꯈꯜꯂꯤꯗꯣ꯫ ꯊꯧꯔꯤ ꯌꯥꯜꯂ ꯁꯤꯔꯒꯦ ꯍꯥꯏꯅꯁꯨ ꯃꯔꯛ ꯃꯔꯛꯇ ꯑꯗꯨꯝ ꯈꯜꯂꯛꯏ꯫ ꯇꯥꯃꯣ, ꯅꯪꯅꯅꯦ ꯑꯗꯨꯃꯥꯏꯅ ꯁꯨꯝ ꯇꯧ ꯂꯩꯔꯗꯤ ꯑꯩ ꯅꯤꯉꯣꯜ ꯆꯥꯛꯀꯧꯕꯗꯣ ꯌꯥꯝ ꯆꯠꯅꯤꯡꯉꯨꯕꯩ ꯅꯠꯇꯦ꯫ ꯌꯨꯝꯊꯪꯅꯕꯒꯤ ꯃꯧꯁꯤꯡꯅ, ꯑꯗꯨꯒ ꯏꯁꯨꯡ ꯏꯃꯥꯟꯅꯕꯤꯁꯤꯡꯅ ꯌꯨꯝ ꯌꯨꯝꯗ ꯂꯥꯛꯑꯒꯅꯦ, ꯅꯤꯉꯣꯜ ꯆꯥꯛꯀꯧꯕ ꯂꯥꯛꯑꯒ ꯑꯩꯅ ꯆꯠꯇꯅ ꯁꯤꯗꯅꯦ ꯇꯨꯄꯛ ꯇꯐꯥꯏꯅ ꯃꯤꯠꯂꯨꯗꯒꯤ ꯄꯤꯔꯥꯡ ꯆꯦꯟꯊꯗꯅ ꯇꯥꯔꯒ ꯂꯩꯕꯁꯤ ꯎꯔꯒ ꯅꯪ ꯄꯦꯜꯂꯣꯀꯣ ꯇꯥꯃꯣ꯫ ꯑꯩꯒ ꯑꯣꯏꯔꯝꯁꯅꯨ, ꯅꯨꯄꯥ ꯅꯪ ꯏꯕꯣ ꯐꯖꯅ ꯐꯨꯅꯔꯗꯤ ꯍꯥꯏꯇꯥꯔꯦꯅꯦ꯫ Thank you. ꯑꯇꯦꯟꯕ ꯗꯥꯏꯂꯣꯛꯅꯤ ꯍꯥꯏꯇꯥꯔꯦ, ꯏꯃꯣꯁꯅꯦꯜ ꯑꯗꯨꯝ ꯑꯣꯏ꯫ ꯊꯣꯛꯇꯕꯗꯤ ꯅꯠꯇꯦ ꯃꯁꯤꯒꯨꯝꯕ ꯂꯝꯗꯝ ꯑꯁꯤꯗ ꯍꯥꯏꯕ ꯇꯥꯔꯦ꯫ ꯑꯗꯨꯝ ꯑꯩꯁꯨ ꯈꯨꯗꯛꯇ ꯑꯗꯨꯝ ꯁꯥꯖꯜꯂꯛꯄ ꯗꯥꯏꯂꯣꯛ ꯑꯃꯅꯤ꯫ ꯁꯣꯏꯈꯤꯕ ꯂꯥꯟꯈꯤꯕ ꯌꯥꯎꯔꯒꯁꯨ ꯃꯌꯥꯝ ꯄꯨꯝꯅꯃꯛꯅ ꯉꯥꯛꯄꯤꯒꯅꯤ꯫ ꯏꯁꯩ ꯁꯛꯄꯒꯤ ꯑꯌꯥꯕ ꯑꯃꯨꯛ ꯄꯤꯖꯒꯦ ꯄꯨꯡ 10 ꯇꯥꯔꯛꯄꯒ ꯂꯣꯏꯅꯅ꯫ ꯍꯜꯂꯣ꯫ ꯍꯜꯂꯣ꯫ ꯃꯤꯡ ꯂꯩꯐꯝ ꯇꯥꯛꯄꯤꯌꯨ꯫ ꯑꯩ ꯌꯥꯏꯔꯤꯄꯣꯛꯇꯩꯅꯤ꯫ ꯃꯤꯡꯗꯤ ꯇꯥꯛꯑꯔꯣꯏꯒꯦ꯫ ꯃꯤꯡ ꯇꯥꯛꯇꯕ ꯌꯥꯗꯦ, ꯃꯦꯗꯥꯝ꯫ ꯃꯤꯡ ꯇꯥꯛꯄꯤꯌꯨ꯫ ꯇꯥꯛꯑꯔꯣꯏꯒꯦ꯫ ꯑꯩꯁꯦ ꯐꯥꯔꯁ ꯐꯪꯕꯅꯦ ꯀꯩꯅꯣꯁꯦ, ꯐꯣꯟꯁꯦꯀꯣ, ꯇ꯭ꯔꯥꯏ ꯇꯧꯕꯁꯦ꯫ ꯃꯤꯡ ꯇꯥꯛꯇꯕꯗꯤ ꯌꯥꯗꯦ, ꯃꯦꯗꯥꯝ, ꯄ꯭ꯔꯣꯒ꯭ꯔꯥꯝꯗ ꯍꯥꯏꯇꯥꯔꯦ꯫ ꯀꯩꯒꯤꯅꯣ ꯍꯥꯏꯔꯀꯥꯟꯗ ꯄ꯭ꯔꯣꯒ꯭ꯔꯥꯝ ꯄꯤꯔꯛꯏꯁꯦ꯫ ꯃꯤꯡ ꯇꯥꯛꯇꯕꯩ ꯃꯔꯝꯁꯦ ꯁꯥꯔ ꯀꯩꯅꯣꯅꯦ꯫ ꯑꯩꯒꯤ ꯁꯩꯔꯦꯡ ꯑꯃꯈꯛ ꯑꯩꯅ ꯄꯥꯒꯦ ꯇꯧꯕꯅꯦ꯫ ꯑꯗꯣ ꯁꯩꯔꯦꯡꯁꯦ ꯍꯥꯟꯅ ꯁꯩꯔꯦꯡ ꯃꯥꯟꯕ ꯃꯥꯟꯗꯕ꯭ꯔꯥ ꯑꯝꯇ ꯍꯥꯟꯅ ꯇꯥꯃꯤꯟꯅꯈꯤꯁꯦ, ꯑꯗꯨꯒ ꯍꯥꯏꯒꯦ꯫ ꯃꯦꯗꯥꯝ, ꯀꯩꯅꯣꯝꯇ ꯍꯥꯏꯖꯒꯦ꯫ ꯑꯗꯣꯝꯅ ꯄꯔꯐꯣꯔꯃꯦꯟꯁ ꯎꯠꯂꯝꯗꯥꯏꯗ ꯑꯗꯣꯝꯒꯤ ꯃꯤꯡ ꯄꯟꯕꯤꯌꯨ, ꯋꯥꯔꯧꯕꯤꯔꯣꯏ꯫ ꯃꯤꯡ ꯄꯜꯂꯀꯥꯟꯗ ꯑꯗꯣꯝꯒꯤ ꯄꯔꯐꯣꯔꯃꯦꯟꯁ ꯑꯗꯨ ꯎꯠꯄꯤꯅꯕ ꯍꯥꯏꯖꯔꯤ꯫ ꯁꯅꯥꯇꯣꯝꯕꯤ ꯀꯧꯋꯦ꯫ ꯁꯅꯥꯇꯣꯝꯕꯤꯀꯣ꯫ ꯍꯧꯕꯤꯔꯁꯤ, ꯃꯦꯗꯥꯝ꯫ ꯀꯩ ꯃꯊꯦꯜ ꯆꯥꯕꯤꯔꯒꯦ, ꯃꯦꯗꯥꯝ? ꯉꯥ ꯊꯣꯡꯕ ꯆꯥꯏꯌꯦ꯫ ꯃꯊꯦꯜꯁꯨ ꯑꯍꯥꯎꯕ ꯑꯃ ꯆꯥꯕꯤꯔꯦ꯫ ꯎꯠꯄꯤꯔꯣ, ꯃꯦꯗꯥꯝ꯫ ꯍꯣꯏ, ꯁꯅꯥꯔꯩ ꯁꯩꯊꯥꯕ ꯏꯁꯩ, ꯁꯩꯔꯦꯡꯅꯤ꯫ ꯑꯩ ꯏꯁꯥꯅ ꯏꯖꯕꯅꯦ, ꯁꯣꯏꯔꯁꯨ ꯉꯥꯛꯄꯤꯒꯅꯤ ꯃꯌꯥꯝ꯫ ꯍꯧꯕꯤꯔꯁꯤ꯫ ꯍꯧꯖꯔꯒꯦ꯫ ꯃꯦꯔꯥꯊꯥꯟ ꯇꯨꯡꯏꯟꯅ ꯁꯅꯥꯔꯩ ꯀꯧꯕꯤ ꯂꯩꯔꯥꯡꯁꯨ ꯂꯩꯀꯥ ꯐꯟꯅ ꯁꯥꯒꯠꯂꯦ꯫ ꯂꯩꯀꯥꯅ ꯐꯟꯂꯤꯉꯩ ꯅꯪꯒꯤ ꯃꯥꯏꯊꯣꯡꯁꯨ ꯐꯖꯕ ꯍꯦꯜꯂꯛꯂꯤ꯫ ꯃꯌꯦꯛ ꯁꯦꯡꯂꯛꯂꯦ꯫ ꯃꯦꯔꯥꯊꯥ, ꯁꯣꯔꯤ, ꯁꯣꯔꯤ꯫ ꯂꯩꯔꯥꯡ ꯂꯛꯇ ꯍꯤꯌꯥꯡꯒꯩ ꯊꯥꯁꯨ ꯇꯥꯡꯈꯠꯂꯛꯂꯦ꯫ ꯍꯤꯌꯥꯡꯒꯩ ꯅꯤꯅꯤ ꯄꯥꯟꯕ ꯅꯤꯉꯣꯜ ꯆꯥꯛꯀꯧꯕꯁꯨ ꯌꯧꯔꯛꯂꯦ꯫ ꯃꯧꯒꯤ ꯁꯤꯡꯗ ꯆꯜꯂꯕꯤ ꯅꯤꯉꯣꯜ ꯑꯣꯏꯕꯤ ꯀꯌꯥꯅ ꯍꯔꯥꯎ ꯃꯊꯣꯏ ꯀꯥꯅ ꯊꯥ꯫ ꯂꯣꯏꯐꯗꯅ ꯃꯄꯥꯝ ꯂꯝꯗꯝ ꯆꯠꯅ ꯊꯥ꯫ ꯏꯄꯥꯝ ꯂꯝꯗꯝ ꯃꯥꯏꯀꯩ ꯌꯦꯡꯅ ꯃꯣꯃꯣꯟ ꯅꯣꯛꯅ ꯈꯣꯡꯗꯣꯏꯔꯛꯂꯦ꯫ ꯑꯅꯧꯕ ꯐꯤꯖꯦꯠ ꯂꯩꯇꯦꯡꯂꯛꯇ ꯁꯅꯥꯔꯩ ꯅꯥꯆꯣꯝꯅ ꯍꯦꯟꯅ ꯃꯒꯨꯟ ꯍꯥꯞꯂꯤ꯫ ꯏꯕꯨꯡ ꯏꯄ꯭ꯋꯥ ꯑꯣꯂꯦꯟ ꯄꯟꯊꯧ ꯁꯥꯒꯩ ꯑꯣꯟꯈ꯭ꯔꯕ ꯃꯤꯑꯣꯏ ꯀꯌꯥꯒꯤ ꯅꯨꯡꯁꯤ ꯄꯔꯩ ꯆꯦꯠꯅ ꯊꯥ꯫ ꯁꯅꯥꯔꯩ ꯂꯩꯔꯥꯡꯒꯤ ꯃꯄꯣꯛ ꯊꯥ꯫ ꯅꯤꯡꯁꯥꯒꯤ ꯃꯩꯁꯥ ꯀꯤꯗꯕꯤ, ꯁꯅꯝꯕ ꯑꯍꯤꯡꯁꯨ ꯅꯥꯆꯨꯡꯗꯕꯤ, ꯍꯦ ꯂꯥꯏꯕꯛ ꯆꯥꯎꯕꯤ, ꯅꯪꯒꯤ ꯂꯩꯁꯛꯅ ꯁꯦꯝꯈꯤꯕꯅ ꯇꯥꯏꯕꯪꯅ ꯀꯜꯂꯛꯆꯕꯅꯤ ꯅꯪꯒꯤ ꯅꯇꯧꯗ꯫ ꯀꯥꯡꯖꯦꯡꯕ ꯈꯨꯟꯅꯨꯁꯨ ꯏꯀꯥꯏꯖꯕꯅꯤ꯫ ꯋꯥꯇꯤꯟꯒꯤ ꯎꯂꯦꯝ, ꯎꯂꯦꯝ, ꯆꯩꯕꯤ ꯅꯪꯂꯕꯤ꯫ ꯈꯥꯡꯉꯝꯗ ꯅꯔꯨ ꯂꯨꯞꯅ ꯏꯀꯥꯏ ꯈꯨꯔꯨ ꯈꯨꯝꯕꯗꯤ ꯋꯥꯛꯆꯤꯡꯒꯤ ꯎꯂꯦꯟꯕꯨ ꯈꯥꯡꯕꯗꯤ ꯅꯪꯒꯤ ꯃꯇꯝ ꯂꯣꯏꯔꯦ ꯇꯥꯛꯄ꯭ꯔꯥ? ꯑꯣ ꯂꯩꯔꯥꯡ, ꯂꯩꯀꯥꯁꯤꯡꯁꯦ ꯈꯥꯡꯅꯕꯗ ꯋꯥꯔ ꯃꯥꯜꯂꯦ꯫ ꯂꯩꯅꯝ ꯆꯜꯂꯦꯗꯣ ꯇꯥꯏꯕꯪ ꯃꯄꯨꯒꯤ ꯊꯧꯗꯥꯡꯅꯤ ꯈꯟ ꯂꯣꯏꯈ꯭ꯔꯦ ꯅꯪꯒꯤ ꯀꯨꯝꯖꯥꯁꯤꯒꯤ ꯈꯣꯡꯆꯠ꯫ ꯃꯊꯪ ꯆꯍꯤꯗ ꯑꯃꯨꯛ ꯉꯥꯏꯔꯝꯒꯦꯀꯣ ꯍꯦ ꯂꯩꯔꯥꯡ꯫ ꯁꯛꯍꯦꯟꯕꯤ ꯄꯥꯝꯃꯨꯏꯗ ꯂꯩꯁꯛ ꯍꯦꯟꯕꯤ ꯂꯩꯔꯥꯡꯉꯣ꯫ ꯊꯧꯔꯧ ꯁꯤꯡꯕꯨꯡꯐꯝꯗ ꯇꯥꯏꯕꯪ ꯁꯥꯏꯒꯣꯟꯗ ꯌꯥꯔꯦꯛꯂꯝ ꯋꯥꯛꯆꯤꯡꯒꯤ ꯎꯂꯦꯟꯗ ꯈꯥꯡꯕ ꯉꯝꯗ ꯆꯠꯂꯕ꯭ꯔꯥ ꯅꯨꯡꯁꯤꯕꯤ ꯏꯇꯥ ꯁꯅꯥ꯫ ꯂꯣꯏꯁꯤꯜꯂꯒꯦ꯫ Thank you, thank you, madam. ꯂꯥꯟꯊꯣꯛꯆꯔꯤꯕ ꯊꯧꯔꯝ ꯑꯁꯤꯗ ꯑꯗꯣꯝꯅ ꯏꯕꯤꯕ, ꯏꯁꯥꯅ ꯏꯕꯤꯕ ꯁꯩꯔꯦꯡ ꯑꯃ ꯄꯤꯔꯛꯇꯨꯅ ꯊꯧꯔꯝ ꯑꯁꯤꯕꯨ ꯃꯄꯨꯡ ꯐꯥꯍꯟꯕꯤꯔꯝꯕ ꯊꯥꯒꯠꯆꯔꯤ꯫ Thank you, sir. ꯅꯥꯎꯔꯦꯝ ꯏꯆꯜ ꯊꯥꯒꯠꯆꯔꯤ, ꯅꯥꯎꯔꯦꯝꯕꯝ ꯑꯟꯖꯂꯤ ꯊꯥꯒꯠꯆꯔꯤ, ꯄꯗꯃꯥ ꯗꯦꯕꯤ, ꯔꯅꯕꯤꯔ ꯋꯥꯡꯈꯦꯝ, ꯄ꯭ꯔꯦꯃꯤ ꯍꯨꯏꯗ꯭ꯔꯣꯝ ꯊꯥꯒꯠꯆꯔꯤ, ꯏꯃꯥ ꯕꯂꯥ ꯀꯣꯟꯖꯦꯝꯕꯝ, ꯄ꯭ꯔꯣꯃꯤꯂꯥ ꯃꯨꯇꯨꯝ, ꯅꯥꯎꯔꯦꯝꯕꯝ ꯑꯟꯖꯂꯤ ꯋꯥꯟꯁ ꯑꯒꯦꯟ ꯊꯥꯒꯠꯆꯔꯤ꯫ ꯊꯧꯔꯝ ꯁꯔꯨꯛ ꯌꯥꯕꯤꯔꯛꯄ꯫ ꯃꯤ ꯆꯪꯉꯛꯄ ꯂꯦꯞꯄꯛꯇ꯭ꯔꯤ, ꯖꯤꯔꯤ, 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 ꯖꯤꯔꯤꯅꯤ ꯆꯪꯉꯛꯏꯁꯦ, ꯂꯦꯞꯄꯛꯄꯁꯨ ꯌꯥꯔꯣꯏ꯫ ꯙꯅꯆꯟꯗ꯭ꯔ ꯄꯨꯈ꯭ꯔꯝꯕꯝ ꯊꯥꯒꯠꯆꯔꯤ, ꯕꯤꯅꯥ ꯁꯈꯤ ꯗꯦꯕꯤ ꯑꯊꯣꯛꯄꯝ, ꯅꯥꯏꯅꯥ ꯀꯝꯔꯥꯝꯕꯝ, ꯊꯣꯏꯕꯤ ꯁꯅꯥ ꯊꯣꯛꯆꯣꯝ ꯊꯥꯒꯠꯆꯔꯤ, ꯊꯧꯔꯝ ꯁꯔꯨꯛ ꯌꯥꯕꯤꯔꯛꯄ, thank you. ꯄꯤꯌꯥ ꯃꯉꯥꯡ ꯊꯥꯒꯠꯆꯔꯤ, ꯊꯧꯔꯝ ꯁꯔꯨꯛ ꯌꯥꯕꯤꯔꯛꯄ꯫ ꯅꯤꯔꯨ ꯕꯦꯝꯃ, ꯂꯥꯏꯁ꯭ꯔꯝ ꯇꯀꯤꯡ ꯊꯥꯒꯠꯆꯔꯤ, ꯊꯧꯔꯝ ꯁꯔꯨꯛ ꯌꯥꯕꯤꯔꯛꯄ꯫ ꯂꯥꯟꯊꯣꯛꯆꯔꯤꯕ ꯊꯧꯔꯝ ꯑꯁꯤꯒꯤ ꯃꯈꯥ ꯆꯠꯊꯖꯔꯛꯄ ꯃꯊꯪꯒꯤ ꯀꯣꯂꯔ ꯂꯧꯈꯠꯆꯔꯤ꯫ ꯍꯜꯂꯣ꯫ Hello, sir. ꯃꯤꯡ ꯂꯩꯐꯝ ꯇꯥꯛꯄꯤꯌꯨ꯫ ꯁꯥꯔ, ꯑꯩ ꯆꯟꯗ꯭ꯔꯈꯣꯡꯗꯩ ꯃꯨꯇꯨꯝ ꯂꯥꯡꯂꯦꯝꯕꯤ꯫ ꯊꯥꯒꯠꯆꯔꯤ ꯂꯥꯟꯊꯣꯛꯆꯔꯤꯕ ꯊꯧꯔꯝ ꯑꯁꯤꯗ ꯁꯔꯨꯛ ꯌꯥꯕꯤꯔꯛꯄ꯫ ꯃꯦꯗꯥꯝ, ꯍꯟꯗꯛꯇꯤ ꯆꯥꯛꯀꯧꯕ ꯆꯠꯄꯤꯗꯣꯏꯔꯣ? ꯁꯥꯔ, ꯆꯠꯂꯣꯏ꯫ ꯑꯣꯀꯦ꯫ ꯑꯗꯣ ꯀꯔꯤ ꯃꯊꯦꯜ ꯆꯥꯕꯤꯔꯒꯦ ꯉꯁꯤꯒꯤ? ꯃꯊꯦꯜ ꯀꯥꯎꯈ꯭ꯔꯦ꯫ ꯌꯥꯝ ꯐꯖꯕ ꯋꯥꯐꯝꯅꯤ꯫ ꯉꯁꯤ ꯆꯥꯕ ꯃꯊꯦꯜꯁꯦ ꯀꯥꯎꯈ꯭ꯔꯗꯤ ꯃꯦꯗꯥꯝꯗꯤ ꯕꯨꯙꯤꯁꯦ ꯑꯣꯟꯊꯣꯛꯅ ꯐꯈ꯭ꯔꯦꯗꯀꯣ꯫ ꯀꯔꯤ ꯎꯠꯄꯤꯒꯅꯤ ꯂꯥꯟꯊꯣꯛꯆꯔꯤꯕ ꯊꯧꯔꯝ ꯑꯁꯤꯗ? ꯁꯥꯔ, ꯏꯁꯩ ꯑꯝꯇ ꯁꯛꯆꯔꯛꯀꯦ꯫ ꯍꯧꯕꯤꯔꯁꯤ꯫ ꯃꯦꯔꯥꯈꯥꯒꯤ ꯁꯅꯥꯔꯩ ꯃꯔꯛꯁꯤꯗ, ꯃꯦꯔꯥꯈꯥꯒꯤ ꯁꯅꯥꯔꯩ ꯃꯔꯛꯁꯤꯗ, ꯁꯅꯥ ꯂꯩꯕꯥꯛ ꯃꯅꯤꯄꯨꯔꯒꯤ ꯅꯤꯉꯣꯜ ꯄꯨꯝꯅꯃꯛ, ꯃꯕꯨꯡ ꯃꯧꯄ꯭ꯋꯥ ꯄꯨꯝꯅꯃꯛꯅ ꯆꯥꯛꯀꯧꯖꯕ ꯊꯥꯁꯤꯗ ꯍꯔꯥꯎ ꯃꯤꯅꯣꯛꯀ ꯂꯣꯏꯅꯅ ꯃꯄꯥꯝ ꯂꯝꯗꯝꯗ ꯂꯥꯛꯆꯕ ꯊꯥ꯫ ꯍꯔꯥꯎ ꯃꯤꯅꯣꯛꯀ ꯂꯣꯏꯅꯅ ꯃꯄꯥꯝ ꯂꯝꯗꯝꯗ ꯂꯥꯛꯆꯕ ꯊꯥ꯫ ꯃꯦꯔꯥꯈꯥꯒꯤ ꯁꯅꯥꯔꯩ ꯃꯔꯛꯁꯤꯗ ꯑꯉꯥꯡ ꯑꯣꯏꯔꯤꯉꯩ ꯃꯇꯝꯗ ꯄꯂꯦꯝ ꯄꯟꯊꯧ ꯁꯪꯒꯥꯏꯗ, ꯑꯉꯥꯡ ꯑꯣꯏꯔꯤꯉꯩ ꯃꯇꯝꯗ ꯄꯂꯦꯝ ꯄꯟꯊꯧ ꯁꯪꯒꯥꯏꯗ ꯅꯣꯛꯅ ꯈꯦꯅ ꯁꯥꯟꯅꯖꯕ ꯊꯧꯗꯣꯛ ꯀꯌꯥꯕꯨ ꯅꯤꯡꯁꯤꯡꯗꯨꯅ, ꯅꯣꯛꯅ ꯈꯦꯅ ꯁꯥꯟꯅꯖꯕ ꯊꯧꯗꯣꯛ ꯀꯌꯥꯕꯨ ꯅꯤꯡꯁꯤꯡꯗꯨꯅ ꯍꯔꯥꯎ ꯃꯤꯅꯣꯛ ꯇꯝꯖꯕ ꯊꯥ꯫ ꯃꯦꯔꯥꯈꯥꯒꯤ ꯁꯅꯥꯔꯩ ꯃꯔꯛꯁꯤꯗ ꯏꯕꯨꯡ ꯏꯄ꯭ꯋꯥ ꯄꯨꯝꯅꯃꯛ ꯅꯤꯉꯣꯜ ꯑꯣꯏꯕꯤ ꯑꯩꯈꯣꯏꯅ ꯏꯕꯨꯡ ꯏꯄ꯭ꯋꯥ ꯄꯨꯝꯅꯃꯛꯇ, ꯅꯤꯉꯣꯜ ꯑꯣꯏꯕꯤ ꯑꯩꯈꯣꯏꯅ ꯌꯥꯏꯐ ꯃꯪꯒꯣꯜ ꯄꯤꯖꯔꯤ ꯕꯣꯃꯣꯟ ꯃꯤꯅꯣꯛꯀ ꯂꯣꯏꯅꯅ, ꯌꯥꯏꯐ ꯃꯪꯒꯣꯜ ꯄꯤꯖꯔꯤ ꯕꯣꯃꯣꯟ ꯃꯤꯅꯣꯛꯀ ꯂꯣꯏꯅꯅ꯫ ꯍꯔꯥꯎ ꯃꯤꯅꯣꯛ ꯇꯝꯖꯕ ꯊꯥ, ꯃꯦꯔꯥ ꯊꯥꯒꯤ ꯁꯅꯥꯔꯩ ꯃꯔꯛꯁꯤꯗ, ꯁꯅꯥ ꯂꯩꯕꯥꯛ ꯃꯅꯤꯄꯨꯔꯒꯤ ꯅꯤꯉꯣꯜ ꯄꯨꯝꯅꯃꯛ, ꯃꯕꯨꯡ ꯃꯧꯄ꯭ꯋꯥ ꯄꯨꯝꯅꯃꯛꯅ ꯆꯥꯛꯀꯧꯖꯕ ꯊꯥꯁꯤꯗ, ꯍꯔꯥꯎ ꯃꯤꯅꯣꯛꯀ ꯂꯣꯏꯅꯅ ꯃꯄꯥꯝ ꯂꯝꯗꯝꯗ ꯂꯥꯛꯆꯕ ꯊꯥ, ꯍꯔꯥꯎ ꯃꯤꯅꯣꯛꯀ ꯂꯣꯏꯅꯅ ꯃꯄꯥꯝ ꯂꯝꯗꯝꯗ ꯂꯥꯛꯆꯕ ꯊꯥ, ꯃꯦꯔꯥ ꯊꯥꯒꯤ ꯁꯅꯥꯔꯩ ꯃꯔꯛꯁꯤꯗ, ꯃꯔꯛꯁꯤꯗ, ꯍꯩ, ꯃꯔꯛꯁꯤꯗ꯫ Thank you, sir. ꯂꯣꯏꯖꯔꯦ꯫ Thank you. ꯌꯥꯝ ꯐꯖꯕ ꯏꯁꯩꯅꯤ꯫ ꯍꯧꯖꯤꯛꯁꯦ ꯃꯦꯔꯥ ꯊꯥꯒꯤ ꯁꯅꯥꯔꯩꯁꯦ ꯌꯥꯝꯅ ꯃꯌꯥꯝꯅꯁꯨ ꯄꯥꯝꯅ ꯁꯛꯅꯔꯤ, ꯃꯌꯥꯝꯅꯁꯨ ꯌꯥꯝꯅ ꯄꯥꯝꯅ ꯇꯥꯟꯅꯔꯤ ꯍꯥꯏꯕ ꯇꯥꯏ꯫ ꯊꯥꯒꯠꯆꯔꯤ ꯃꯦꯗꯥꯝ, ꯂꯥꯟꯊꯣꯛꯆꯔꯤꯕ ꯊꯧꯔꯝ ꯑꯁꯤꯗ ꯁꯔꯨꯛ ꯌꯥꯕꯤꯔꯛꯄ꯫ ꯔꯣꯕꯤ, ꯊꯥꯒꯠꯆꯔꯤ꯫ ꯑꯩꯅ CM ꯑꯣꯏꯔꯀꯥꯟꯗ ꯆꯥꯛ ꯀꯧꯔꯣ, ꯅꯤꯉꯣꯜ ꯆꯥꯛꯀꯧꯕ ꯄꯨꯝꯅꯃꯛ, ꯅꯤꯉꯣꯜꯁꯤꯡ ꯂꯣꯏ ꯆꯥꯛꯀꯧꯔꯅꯤ꯫ ꯀꯧꯔꯣ, ꯀꯧꯔꯣ, ꯑꯣꯖꯥ ꯔꯣꯕꯤ꯫ ꯍꯥꯏ, ꯍꯥꯏ, ꯅꯥꯎꯔꯦꯝ ꯆꯦꯆꯧꯕꯤ, ꯊꯥꯒꯠꯆꯔꯤ꯫ ꯂꯇꯥ ꯂꯩꯃ, ꯔꯅꯕꯤꯔ ꯋꯥꯡꯈꯦꯝ, ꯊꯥꯒꯠꯆꯔꯤ, ꯊꯧꯔꯝ ꯁꯔꯨꯛ ꯌꯥꯕꯤꯔꯛꯄ꯫ ꯊꯣꯏꯕꯤ ꯅꯥꯎꯔꯦꯝ, ꯊꯥꯒꯠꯆꯔꯤ꯫ ꯊꯥ ꯏꯕꯦꯝꯃ ꯅꯥꯃꯩꯔꯥꯛꯄꯝ, ꯊꯥꯒꯠꯆꯔꯤ, ꯊꯧꯔꯝ ꯁꯔꯨꯛ ꯌꯥꯕꯤꯔꯛꯄ꯫ ꯃꯤ ꯖꯔ ꯖꯔ ꯍꯦꯟꯒꯠꯂꯛꯏ ꯍꯧꯖꯤꯛ, ꯍꯦꯟꯒꯠꯂꯛꯎ꯫ ꯂꯥꯏꯁ꯭ꯔꯝ ꯇꯀꯤꯡ, ꯊꯥꯒꯠꯆꯔꯤ꯫ ꯙꯅꯆꯟꯗ꯭ꯔ, ꯅꯥꯏꯅꯥ ꯀꯃꯔꯥꯝꯕꯝ, ꯍꯥꯎꯕꯤꯖꯝ ꯄ꯭ꯔꯤꯌꯥ, ꯊꯥꯒꯠꯆꯔꯤ, ꯊꯧꯔꯝ ꯁꯔꯨꯛ ꯌꯥꯕꯤꯔꯛꯄ꯫ ꯂꯥꯟꯊꯣꯛꯆꯔꯤꯕ ꯊꯧꯔꯝ ꯑꯁꯤ ꯄ꯭ꯂꯦꯠꯐꯣꯝ ꯅꯤꯄꯥꯟꯗ ꯃꯌꯥꯝꯅ ꯇꯥꯔꯤꯕ ꯊꯧꯔꯝ ꯑꯃꯗꯤ ꯌꯦꯡꯉꯤꯕ ꯊꯧꯔꯝ ꯑꯃꯅꯤ ꯍꯥꯏꯕ ꯇꯥꯏ꯫ ꯃꯌꯥꯝ ꯁꯔꯨꯛ ꯌꯥꯃꯤꯟꯅꯁꯤ꯫ ꯏꯆꯦ ꯃꯨꯇꯨꯝ ꯄ꯭ꯔꯃꯤꯂꯥ, ꯊꯥꯒꯠꯆꯔꯤ꯫ ꯍꯜꯂꯣ꯫ ꯍꯜꯂꯣ꯫ ꯃꯤꯡ ꯂꯩꯐꯝ ꯇꯥꯛꯄꯤꯌꯨ꯫ ꯑꯣ, ꯏꯆꯦ ꯏꯕꯨꯡꯉꯣ ꯑꯣꯂꯦꯟ꯫ ꯏꯆꯦ ꯁꯨꯅꯤꯇꯥꯅꯦ꯫ ꯌꯥꯝ ꯅꯨꯡꯉꯥꯏꯖꯩ ꯏꯆꯦ, ꯂꯥꯟꯊꯣꯛꯆꯔꯤꯕ ꯊꯧꯔꯝ ꯑꯁꯤꯗ꯫ ꯆꯥꯛꯀꯧꯔꯝꯗꯥꯏ ꯃꯌꯥ ꯌꯧꯔꯛꯄꯁꯤꯗ ꯁꯠ ꯂꯥꯎ ꯑꯃꯨꯛꯇꯪ ꯇꯧꯕꯗ ꯑꯩ ꯊꯣꯡꯒꯥꯟꯗ ꯉꯥ ꯆꯤꯡꯉꯤ, ꯏꯟ ꯆꯤꯡꯉꯤ꯫ ꯅꯤꯉꯣꯜꯁꯤꯡꯒꯤ ꯗꯥꯎ ꯌꯥꯅꯕꯒꯤ ꯆꯥꯡꯗꯝꯅꯕꯗ ꯏꯟ ꯆꯤꯡꯉꯤꯌꯦ꯫ ꯏꯆꯦꯁꯨ ꯑꯗꯨꯗꯤ ꯉꯥ ꯑꯆꯧꯕ ꯑꯃ ꯂꯛꯄꯤꯔꯣꯀꯣ꯫ ꯉꯥ ꯑꯆꯧꯕ ꯅꯠꯇꯦ, ꯉꯥꯈꯥꯡꯒ ꯎꯀꯥꯕꯤꯒ ꯐꯥꯔꯝꯃꯦ꯫ ꯈꯔ ꯌꯥꯝ ꯂꯛꯄꯤꯔꯣ, ꯈꯔ ꯌꯥꯝ ꯂꯛꯄꯤꯔꯣ꯫ ꯐꯥꯔꯒꯦ, ꯐꯥꯔꯒꯦ꯫ ꯀꯔꯤ ꯃꯊꯦꯜ ꯆꯥꯕꯤꯔꯒꯦ? ꯑꯩ ꯉꯁꯤ ꯉꯥ ꯊꯣꯡꯕ ꯆꯥꯏꯌꯦ꯫ ꯃꯊꯦꯜ ꯑꯍꯥꯎꯕ ꯑꯃꯁꯨ ꯆꯥꯕꯤꯔꯦ꯫ ꯑꯗꯣ ꯂꯥꯟꯊꯣꯛꯆꯔꯤꯕ ꯊꯧꯔꯝ ꯑꯁꯤꯗ ꯀꯩ ꯎꯠꯄꯤꯒꯅꯤ? ꯑꯩ ꯗꯥꯏꯂꯣꯛ ꯃꯇꯦꯛ ꯑꯝꯇ ꯇꯧꯖꯔꯛꯀꯦ꯫ ꯍꯧꯕꯤꯔꯁꯤ, ꯏꯆꯦ꯫ ꯅꯥꯁꯥ, ꯅꯈꯣꯏꯕꯨ ꯍꯟꯗꯛꯀꯤ ꯗꯥꯏꯃꯟꯁꯤꯅ ꯆꯥꯛ ꯀꯧꯅꯕ ꯅꯤꯉꯣꯜ 10ꯗꯒꯤ ꯍꯦꯟꯅ ꯇꯧꯅꯤ ꯍꯥꯏꯅꯦ꯫ 2000 ꯄꯤꯔꯒ ꯅꯤꯉꯣꯜꯒꯤ ꯃꯇꯦꯡ ꯄꯥꯡꯅꯤꯅꯦ꯫ ꯏꯆꯦ ꯏꯕꯦꯝꯃ, ꯅꯣꯏ ꯇꯥꯔꯕ꯭ꯔꯅꯦ? ꯇꯥꯔꯦ, ꯇꯥꯔꯦ꯫ ꯌꯥꯝ ꯐꯕ ꯊꯕꯛꯅꯤꯅꯦ ꯃꯁꯤꯒꯤ ꯊꯕꯛꯁꯦ꯫ 10ꯗꯩ ꯑꯃꯨꯛꯀ ꯍꯦꯜꯂꯛꯀꯅꯤ ꯍꯥꯏꯔꯤꯅꯦ꯫ ꯃꯥꯏ ꯗꯥꯏꯃꯟ ꯗꯦꯕꯤ, ꯋꯥꯍꯣꯡ ꯔꯦꯗꯤꯑꯣꯅ ꯇꯧꯔꯤꯁꯦ ꯑꯐꯕ ꯉꯥꯛꯇ꯫ ꯀꯅꯥꯗꯒꯤ ꯄꯩꯁꯥꯅꯣꯅꯦ ꯃꯣꯏꯅ ꯇꯧꯗꯣꯏꯁꯤꯕꯣ? ꯒꯣꯔꯃꯦꯟꯅ ꯄꯩꯁꯥ ꯃꯔꯣꯜ ꯑꯃ ꯄꯤꯔꯤꯕ, ꯂꯩꯕꯥꯛ ꯃꯌꯥꯝꯅ ꯄꯥꯡꯉꯛꯏꯕꯅꯤꯅꯦ ꯊꯕꯛ ꯆꯨꯝꯅ ꯇꯧꯕꯁꯦ꯫ ꯑꯣꯟꯊꯣꯛ ꯐꯖꯈ꯭ꯔꯦ, ꯐꯖꯈ꯭ꯔꯦ꯫ ꯑꯉꯛꯄꯅꯤ ꯃꯈꯣꯏꯅ ꯇꯧꯊꯣꯔꯛꯏꯕ ꯊꯕꯛ ꯃꯌꯥꯝꯗꯨ ꯎꯔ꯫ ꯑꯩꯈꯣꯏꯁꯨ ꯂꯥꯏꯕꯛ ꯐꯕ ꯀꯥꯏꯗꯨ ꯌꯥꯎꯕ ꯌꯥꯒꯗꯣꯏ ꯖꯥꯠꯂꯅꯦ? ꯈꯪꯗꯦꯅꯦ ꯃꯣꯏꯅ ꯇꯧꯔꯤ ꯂꯤꯂꯥꯁꯤꯕꯨ꯫ ꯑꯗꯨꯕꯨ ꯂꯥꯏꯕꯛ ꯐꯕꯗꯣ ꯃꯤ ꯑꯩꯈꯣꯏꯗꯒꯤ ꯍꯦꯟꯅ ꯈꯨꯗꯣꯡ ꯆꯥꯗꯕ ꯃꯤ ꯑꯣꯏꯅ ꯌꯥꯎꯔꯁꯅꯨꯗ, ꯏꯆꯦ ꯕꯦꯝꯃ꯫ ꯑꯗꯨꯕꯨ ꯍꯧꯖꯤꯛꯀꯤ ꯆꯥꯛꯀꯧꯕꯁꯦꯀꯣ, ꯃꯣꯏꯅꯗꯤ, ꯄꯤꯕꯥ ꯃꯌꯥꯝꯅꯗꯤ ꯍꯥꯏꯀꯣ, ꯑꯩꯈꯣꯏꯁꯤ ꯄꯣꯠ ꯄꯣꯔꯛꯀꯅꯨ, ꯄꯣꯔꯛꯀꯅꯨ ꯍꯥꯏ꯫ ꯏꯕꯨꯡ ꯃꯉꯥ ꯇꯔꯨꯛꯇꯤ ꯂꯩꯀꯣ, ꯂꯐꯣꯏ ꯑꯃ ꯄꯨ ꯌꯥꯄꯣꯠꯇꯦ, ꯁꯦꯝ ꯀꯤꯂꯣ ꯑꯃꯒ ꯌꯨꯕꯤ ꯈꯔ ꯈꯤꯇ ꯄꯨ ꯌꯥꯄꯣꯠꯇꯦꯕ꯫ ꯑꯩꯈꯣꯏꯁꯨ ꯆꯥꯛ ꯆꯥꯒꯗꯧꯔꯤꯕꯅꯤꯅ, ꯆꯍꯤ ꯑꯃꯒꯤ ꯃꯅꯨꯡꯗ ꯂꯥꯛꯄꯅꯤꯅ, ꯏꯕꯨꯡ ꯃꯔꯤ ꯂꯩꯕꯗꯨꯗ ꯂꯐꯣꯏ ꯂꯐꯥꯡ ꯑꯃ ꯄꯨ ꯆꯠꯄ ꯌꯥꯄꯣꯠꯇꯦꯅꯦ꯫ ꯆꯥꯛ ꯆꯥꯔꯛꯀꯗꯧꯔꯤꯕꯅꯤꯅ ꯑꯩꯈꯣꯏꯁꯨ ꯆꯍꯤ ꯑꯃꯒꯤ ꯊꯣꯛꯄꯅꯤꯅ, ꯑꯇꯩ ꯑꯇꯩ ꯑꯩꯈꯣꯏ ꯁꯨꯅꯕ ꯄꯨꯅꯤꯡꯉꯤꯅꯦ ꯏꯕꯨꯡ ꯏꯄ꯭ꯋꯥꯒꯤꯅꯦꯅ꯫ ꯃꯣꯏꯗꯤ ꯄꯣꯔꯛꯀꯅꯨ, ꯄꯣꯔꯛꯀꯅꯨ ꯍꯥꯏ꯫ ꯀꯔꯤꯝ ꯇꯧꯔꯣꯏ, ꯇꯧꯔꯣꯏ ꯍꯥꯏꯔꯒ ꯃꯣꯏꯅ ꯄꯪꯄꯤ ꯄꯤꯁꯜꯂꯛꯀꯗꯣꯏꯅꯤꯗꯣ꯫ ꯑꯗꯣ ꯑꯩꯈꯣꯏꯁꯨ ꯏꯀꯥꯏꯗꯅ ꯄꯨꯅꯤꯡꯉꯤꯕꯅꯤꯗꯣ꯫ ꯈꯪꯗꯦꯅꯦ ꯇꯧꯔꯤꯁꯦ, ꯃꯅꯤꯄꯨꯔꯁꯤ ꯃꯤꯀꯞ ꯃꯤꯔꯥꯎꯅꯁꯨ ꯊꯜꯂꯦ, ꯃꯇꯝ ꯃꯇꯝꯒꯤꯅꯦ, ꯆꯍꯤꯒꯤꯅꯦꯅ ꯑꯗꯨꯝ ꯂꯥꯛꯏ꯫ ꯅꯤꯉꯣꯜ ꯆꯥꯛꯀꯧꯕ, ꯍꯤꯌꯥꯡꯒꯩꯒꯤ ꯅꯤꯅꯤ ꯄꯥꯟꯕ, ꯏꯄꯥ ꯏꯄꯨꯅ ꯊꯝꯃꯝꯈ꯭ꯔꯕ ꯐꯖꯈ꯭ꯔꯕꯁꯦ, ꯑꯗꯒꯤ ꯆꯥꯛꯀꯧꯅꯤꯡꯉꯥꯏ ꯂꯩꯇꯗꯅ, ꯃꯕꯨꯡ ꯃꯧꯄ꯭ꯋꯥ ꯂꯩꯇꯗꯅ ꯀꯞꯄ ꯀꯌꯥ ꯑꯃꯁꯨ ꯌꯥꯎꯗꯣꯏꯅꯤ꯫ ꯃꯕꯨꯡ ꯃꯧꯄ꯭ꯋꯥ ꯂꯩꯔꯒ ꯀꯧꯕꯤꯗꯕ ꯀꯌꯥ ꯑꯃꯁꯨ ꯌꯥꯎꯗꯣꯏꯅꯤꯅꯦ꯫ ꯏꯆꯦ ꯕꯦꯝꯃ, ꯑꯩꯁꯨ ꯀꯧꯗꯦꯅꯦ, ꯆꯍꯤ 60 ꯍꯦꯜꯂꯛꯑꯕꯁꯦ꯫ ꯑꯩ ꯑꯅꯤꯔꯛ ꯈꯛꯇꯤ ꯀꯧꯔꯝꯒꯅꯤꯀꯣ꯫ ꯑꯩꯈꯣꯏꯁꯨ ꯏꯄ꯭ꯋꯥꯁꯤꯡꯁꯦ ꯅꯨꯡꯁꯤꯅꯗꯦꯅꯦ, ꯑꯗꯨꯅ ꯑꯩꯈꯣꯏꯁꯨ ꯆꯠꯅꯤꯡꯗꯦꯅꯦ꯫ ꯅꯤꯉꯣꯜ ꯑꯩꯈꯣꯏꯁꯦ ꯏꯃꯥ ꯏꯄꯥꯒ ꯂꯩꯇꯕꯗ ꯑꯃꯅ ꯀꯧꯔꯦ, ꯑꯃꯗ ꯑꯃꯨꯛ ꯆꯪꯉꯤ, ꯆꯪꯍꯟꯅꯤꯡꯗꯦ ꯃꯣꯏꯅ꯫ ꯆꯞ ꯃꯥꯟꯅꯗꯦꯅꯦ ꯍꯧꯖꯤꯛꯀꯥꯟꯒꯤ ꯏꯄ꯭ꯋꯥꯁꯤꯡꯁꯦ꯫ ꯑꯗꯒꯤ ꯌꯥꯝ ꯋꯥꯏꯅꯦ ꯅꯤꯉꯣꯜ ꯑꯩꯈꯣꯏꯁꯦ, ꯀꯅꯥꯒꯤ ꯃꯐꯝꯗꯕꯨ ꯆꯪꯗꯣꯏꯅꯣꯅꯦ? ꯑꯗꯨ ꯆꯪꯅꯤꯡꯗꯦꯅꯦ ꯑꯩꯈꯣꯏꯁꯨ꯫ ꯑꯗꯨ ꯆꯪꯗꯕ ꯀꯌꯥꯝꯅꯤ ꯆꯠꯅꯤꯡꯗꯦꯅꯦ꯫ ꯑꯩꯈꯣꯏꯁꯨ ꯏꯆꯥ ꯏꯁꯨ ꯃꯌꯥꯝꯒ ꯆꯥꯃꯤꯟꯅꯔꯒꯦꯅꯦ ꯂꯩꯅꯦ꯫ ꯈꯪꯗꯦ, ꯃꯁꯤ ꯀꯔꯤꯗꯒꯤ ꯊꯣꯛꯂꯛꯏꯅꯣ ꯈꯪꯗꯦꯅꯦ꯫ ꯅꯤꯉꯣꯜꯁꯤꯡꯁꯦ ꯆꯪꯅꯤꯡꯉꯛꯇꯦꯅꯦ, ꯃꯃꯥ ꯃꯄꯥ ꯂꯩꯇ꯭ꯔꯗꯤꯀꯣ꯫ ꯃꯁꯤ ꯑꯋꯥꯕꯅꯤ꯫ ꯅꯤꯉꯣꯜ ꯑꯩꯈꯣꯏꯗꯤ ꯃꯃꯥ ꯃꯄꯥ ꯂꯩꯇꯕ ꯍꯥꯏꯁꯦ ꯈ꯭ꯋꯥꯏꯗꯒꯤ ꯅꯤꯉꯣꯜ ꯑꯣꯏꯕ ꯑꯩꯈꯣꯏꯗꯤꯅꯦ, ꯁꯤ ꯏꯔꯥꯏꯕꯛꯁꯤꯀꯣ, ꯏꯃꯥꯗꯨ ꯂꯩꯔꯤꯉꯩꯗꯗꯤꯀꯣ, ꯆꯝꯐꯨꯠꯇ ꯑꯣꯏꯁꯨ ꯀꯧꯕꯤꯔꯁꯨ, ꯏꯄꯥꯗꯨ ꯂꯩ, ꯑꯗꯨ ꯇꯧ, ꯏꯃꯥ ꯏꯄꯥ ꯂꯩꯇꯕꯗꯗꯤ ꯅꯤꯉꯣꯜ ꯑꯩꯈꯣꯏꯁꯦ ꯆꯪꯅꯤꯡꯗꯦꯀꯣ꯫ ꯌꯥꯝ ꯂꯨꯏ, ꯂꯨꯏ, ꯃꯇꯝꯁꯤꯒꯤ ꯆꯠꯅꯕꯤꯁꯦ ꯌꯥꯝ ꯂꯨꯏ꯫ ꯑꯗꯣ ꯑꯩꯈꯣꯏꯗꯤ ꯆꯠꯁꯨ ꯆꯠꯆꯔꯛꯇꯦ꯫ ꯑꯩꯈꯣꯏ ꯆꯍꯤ 60 ꯍꯦꯜꯂꯕ ꯑꯩꯈꯣꯏꯁꯦ ꯑꯅꯤꯔꯛ ꯈꯛꯇꯤ ꯆꯠꯂꯝꯒꯅꯤ꯫ ꯑꯗꯣ ꯑꯩꯈꯣꯏꯕꯨꯗꯤ ꯑꯩꯈꯣꯏ ꯍꯅꯨꯔꯦꯀꯣ, ꯍꯧꯔꯛꯏꯕ ꯅꯍꯥꯔꯣꯟꯁꯤꯡꯗꯤ ꯎꯕꯗ ꯅꯨꯡꯉꯥꯏꯇꯦ꯫ ꯃꯅꯤꯄꯨꯔꯗ ꯂꯩꯔꯤꯕ ꯄꯤꯕꯥꯁꯤꯡꯁꯦ, ꯅꯤꯉꯣꯜꯁꯤꯡꯁꯦ ꯐꯖꯅ ꯆꯥꯛ ꯀꯧꯕꯤꯌꯨꯀꯣ꯫ ꯅꯤꯉꯣꯜꯁꯤꯡꯁꯦ ꯃꯔꯥꯏꯕꯛ ꯊꯤꯔꯕꯅꯤ꯫ ꯅꯨꯡꯉꯥꯏ ꯅꯨꯡꯉꯥꯏ ꯆꯥꯗꯅ ꯕꯣꯔ ꯄꯤꯗꯅ ꯅꯤꯉꯣꯜ ꯅꯨꯡꯉꯥꯏꯔꯣ, ꯄꯤꯕꯥꯁꯨ ꯅꯨꯡꯉꯥꯏꯔꯣ ꯍꯥꯏꯕ ꯃꯅꯤꯄꯨꯔꯒꯤ ꯇꯔꯨꯡ ꯂꯩꯇꯥꯕꯁꯤꯗ ꯃꯅꯤꯄꯨꯔꯁꯦ ꯑꯐꯕ ꯄꯥꯎꯖꯦꯜ ꯄꯤꯕꯤꯗꯨꯅ ꯅꯤꯉꯣꯜꯅꯁꯨ ꯑꯐꯕ ꯄꯥꯎꯇꯥꯛ ꯄꯤꯔꯝꯕ, ꯕꯣꯔ ꯄꯤꯕꯤꯔꯝꯕ, ꯑꯗꯒꯤ ꯃꯕꯨꯡꯁꯤꯅꯁꯨ ꯄꯤꯕꯤꯔꯝꯕ ꯑꯣꯏꯕꯤꯌꯨꯀꯣ꯫ ꯑꯩꯈꯣꯏꯕꯨꯗꯤ ꯆꯠꯂꯔꯣꯏ, ꯗꯥꯏꯃꯟꯅ ꯀꯧꯔꯀꯥꯟꯗ ꯆꯠꯆꯔꯒꯦ꯫ ꯁꯤ ꯍꯥꯏꯔ ꯂꯣꯏꯁꯤꯟꯖꯔꯒꯦꯀꯣ꯫ Thank you, ꯏꯆꯦ꯫ ꯌꯥꯝ ꯐꯖꯕ ꯗꯥꯏꯂꯣꯒ ꯑꯃ ꯄꯤꯔꯝꯃꯦ꯫ ꯊꯥꯒꯠꯆꯔꯤ, ꯂꯥꯟꯊꯣꯛꯆꯔꯤꯕ ꯊꯧꯔꯝ ꯑꯁꯤꯗ ꯃꯄꯨꯡ ꯐꯥꯍꯟꯕꯤꯔꯝꯕ꯫ Thank you. ꯃꯊꯪꯒꯤ ꯀꯣꯂꯔ ꯑꯃꯨꯛ ꯂꯧꯈꯠꯆꯒꯦ꯫ ꯑꯁ, ꯉꯁꯤꯗꯤ ꯂꯥꯏꯞ ꯆꯦꯠꯁꯦ ꯀꯩꯅꯣ ꯌꯥꯝ ꯌꯥꯡꯈ꯭ꯔꯦꯗ꯫ ꯄꯥꯕꯒ ꯅꯪꯍꯧꯗꯦ, ꯇꯝꯅꯕꯒ ꯅꯪꯍꯧꯗꯦ ꯑꯗꯨ ꯇꯧꯔꯦ꯫ ꯁꯣꯅꯤꯌꯥ ꯑꯣꯏꯅꯥꯝ ꯊꯥꯒꯠꯆꯔꯤ, ꯁꯅꯥꯕꯝ ꯃꯂꯥ, PK ꯃꯆꯥꯇꯣꯝꯕꯤ ꯊꯥꯒꯠꯆꯔꯤ, ꯄ꯭ꯔꯣꯃꯤꯂꯥ ꯃꯨꯇꯨꯝ ꯊꯥꯒꯠꯆꯔꯤ, ꯊꯧꯔꯝ ꯁꯔꯨꯛ ꯌꯥꯕꯤꯔꯛꯄ ꯀꯃꯔꯥꯝꯕꯝ ꯁꯣꯐꯤꯌꯥ, ꯁꯣꯅꯤꯌꯥ ꯑꯣꯏꯅꯥꯝ, ꯏꯃꯥ ꯕꯂꯥ ꯀꯣꯟꯖꯦꯝꯕꯝ꯫ ꯏꯃꯥ ꯕꯂꯥ ꯀꯣꯟꯖꯦꯝꯕꯝꯁꯦ ꯅꯨꯡꯁꯤꯕ ꯏꯃꯥ ꯑꯃꯅꯤ꯫ ꯃꯁꯛ ꯃꯇꯧ ꯌꯥꯝ ꯐꯖꯈ꯭ꯔꯖꯥꯠꯅꯤꯗ, ꯋꯥꯡ ꯆꯥꯎꯔꯗꯅ ꯏꯃꯥ ꯕꯂꯥꯁꯦ꯫ ꯁꯣꯅꯤ ꯊꯥꯒꯠꯆꯔꯤ, ꯄꯥꯕꯨꯡ, ꯏꯃꯥ ꯅꯣꯛꯀꯅꯨ꯫ ꯏꯃꯥ ꯅꯣꯛꯀꯅꯨ꯫ ꯏꯃꯥ ꯕꯂꯥ ꯅꯣꯛꯏꯁꯤ ꯌꯦꯡꯉꯨ꯫ ꯅꯣꯛꯀꯅꯨ꯫ ꯊꯧꯉꯝꯕ ꯅꯤꯡꯊꯧꯖꯝ ꯊꯥꯒꯠꯆꯔꯤ, ꯄꯥꯕꯨꯡ ꯖꯌꯟꯇ ꯀꯨꯃꯥꯔ, thank you, ꯊꯧꯔꯝ ꯁꯔꯨꯛ ꯌꯥꯕꯤꯔꯛꯄ꯫ ꯐꯦꯁꯕꯨꯛ ꯂꯥꯏꯚꯇ ꯂꯩꯕꯤꯔꯤꯕ ꯄꯤꯌꯥ, ꯅꯥꯏꯅꯥ, ꯍꯣꯕꯤꯁꯝ ꯄ꯭ꯔꯤꯌꯥ, ꯕꯤꯅꯥ ꯁꯈꯤ ꯗꯦꯕꯤ ꯊꯥꯒꯠꯆꯔꯤ, ꯊꯧꯔꯝ ꯁꯔꯨꯛ ꯌꯥꯕꯤꯔꯛꯄ꯫ ꯃꯈꯥ ꯆꯠꯊꯖꯔꯛꯄ ꯃꯊꯪꯒꯤ ꯀꯣꯂꯔ ꯂꯧꯈꯠꯆꯒꯦ꯫ ꯍꯜꯂꯣ꯫ ꯍꯜꯂꯣ꯫ ꯃꯤꯡ ꯂꯩꯐꯝ ꯇꯥꯛꯄꯤꯌꯨ꯫ ꯌꯥꯏꯔꯤꯄꯣꯛ ꯂꯩꯔꯣꯡꯊꯦꯟꯗꯒꯤ ꯔꯤꯁꯤꯀꯂꯥ ꯀꯧꯋꯦ, ꯁꯥꯔ꯫ ꯃꯦꯗꯥꯝ, ꯀꯩ ꯃꯊꯦꯜ ꯆꯥꯕꯤꯔꯒꯦ? ꯑꯩꯈꯣꯏ ꯍꯦꯟꯖꯥꯡ ꯏꯔꯣꯜꯂꯦ, ꯁꯥꯔ꯫ ꯅꯤꯉꯣꯜ ꯆꯥꯛꯀꯧꯕꯤꯗꯣꯏꯔꯣ ꯅꯠꯇ꯭ꯔꯒꯅ ꯆꯠꯄꯤꯗꯣꯏꯔꯣ, ꯃꯦꯗꯥꯝ? ꯆꯥꯛꯁꯨ ꯀꯧꯅꯤ, ꯆꯥꯛꯁꯨ ꯆꯥꯛꯀꯧꯕꯁꯨ ꯑꯁ, ꯑꯅꯤ ꯊꯣꯛꯇꯧꯔꯤꯅꯦ ꯑꯗꯨꯗꯤꯀꯣ꯫ ꯍꯣꯏ, ꯁꯥꯔ꯫ ꯑꯗꯣ ꯉꯁꯤꯒꯤ ꯂꯥꯟꯊꯣꯛꯆꯔꯤꯕ ꯊꯧꯔꯝ ꯑꯁꯤꯗ ꯀꯩ ꯑꯣꯏꯕꯤꯒꯅꯤ? ꯏꯁꯩ ꯑꯝꯇ ꯁꯛꯆꯒꯦ, ꯁꯥꯔ꯫ ꯍꯧꯕꯤꯔꯁꯤ, ꯃꯦꯗꯥꯝ꯫ ꯍꯦ ꯊꯋꯥꯏ, ꯀꯔꯤꯒꯤꯅꯣ ꯅꯪꯅ ꯆꯦꯟꯊꯔꯤꯕ? ꯀꯥꯏꯔꯕ ꯊꯃꯣꯏꯒꯤ ꯏꯔꯥꯡꯁꯦ ꯀꯅꯥꯗ ꯎꯠꯀꯦ ꯈꯜꯂꯤꯕ? ꯋꯥꯖꯔꯣ, ꯆꯥꯛꯆꯔꯣ ꯅꯊꯟꯅꯇ, ꯀꯣꯟꯈ꯭ꯔꯁꯅꯨ ꯍꯛꯆꯥꯡꯁꯦ ꯇꯥꯡꯒꯣꯏꯅꯗꯨꯅ꯫ ꯍꯤꯡꯕ ꯇꯥꯏ ꯊꯝꯗꯨꯅ, ꯀꯔꯝꯕ ꯋꯥꯈꯜꯒꯤ, ꯀꯔꯝꯕ ꯆꯥꯡꯌꯦꯡꯗ ꯀꯅꯥꯅꯣ ꯅꯪꯅ? ꯍꯜꯂꯣ꯫ ꯇꯠꯈ꯭ꯔꯦ꯫ Thank you. ꯌꯥꯝ ꯐꯖꯕ ꯏꯁꯩ ꯑꯃ ꯈꯨꯗꯣꯜ ꯇꯝꯕꯤꯔꯝꯕ ꯊꯥꯒꯠꯆꯔꯤ꯫ ꯊꯧꯔꯝ ꯑꯁꯤꯒꯤ ꯃꯔꯛꯇ ꯏꯁꯩ ꯑꯃꯈꯛꯇꯪ ꯈꯨꯗꯣꯜ ꯇꯝꯖꯔꯛꯀꯦ꯫ ꯃꯌꯥꯝ ꯄꯨꯟꯅ ꯑꯃꯨꯛ ꯇꯥꯃꯤꯟꯅꯁꯤ꯫ ꯏꯁꯩꯁꯤ ꯁ꯭ꯀꯦꯜ ꯌꯥꯝ ꯋꯥꯡꯕ ꯐꯥꯎꯅ ꯁꯛꯑꯝꯕ ꯏꯁꯩꯅꯤ꯫ ꯑꯗꯣ ꯌꯦꯡꯖꯒꯦ, ꯑꯃꯨꯛꯇꯪ ꯇ꯭ꯔꯥꯏ ꯇꯧꯖꯒꯦ꯫ ꯏꯁꯩꯗꯤ ꯈꯔ ꯋꯥꯡꯉꯤ꯫ ꯑꯗꯨ ꯈꯟꯕꯤꯔꯛꯄ ꯏꯁꯩꯅꯤ, ꯈꯨꯗꯣꯜ ꯇꯝꯖꯒꯦ, ꯇꯥꯃꯤꯟꯅꯁꯤ꯫ ꯊꯝꯕꯥꯜ 108ꯒꯨꯝ ꯊꯣꯠꯂꯕꯤ ꯂꯩꯔꯥꯡꯅꯤ ꯈꯜꯂꯨꯕ ꯂꯣꯠꯇꯨꯅ ꯊꯝꯂꯝꯂꯦ ꯂꯩꯅꯥꯂꯛꯇ ꯕ꯭ꯔꯖꯒꯨꯝ ꯀꯜꯂꯕ ꯃꯥꯒꯤ ꯊꯃꯣꯏ꯫ ꯅꯨꯡꯁꯤꯕ ꯍꯩꯇ꯭ꯔꯕꯤ ꯆꯤꯟꯕꯥꯟꯗꯨꯅ ꯅꯨꯡꯁꯤꯕ ꯁꯥꯗꯨꯅ ꯀꯧꯔꯅꯨ꯫ ꯅꯨꯡꯁꯤ ꯀꯤꯁꯤ ꯅꯠꯇꯦ ꯈꯪꯉꯤꯅꯦ, ꯊꯣꯛꯀꯤ ꯀꯤꯁꯤꯅꯤ ꯀꯤꯔꯤꯕ꯫ ꯅꯨꯡꯁꯤꯕ ꯍꯩꯇ꯭ꯔꯕꯤ ꯆꯤꯟꯕꯥꯟꯗꯨꯅ ꯅꯨꯡꯁꯤꯕ ꯁꯥꯗꯨꯅ ꯀꯧꯔꯅꯨ꯫ ꯅꯨꯡꯁꯤ ꯀꯤꯁꯤ ꯅꯠꯇꯦ ꯈꯪꯉꯤꯅꯦ, ꯊꯣꯛꯀꯤ ꯀꯤꯁꯤꯅꯤ ꯀꯤꯔꯤꯕ꯫ ꯁꯤꯡꯅ ꯁꯥꯟꯅ ꯀꯥꯏꯔꯕ ꯊꯃꯣꯏꯅꯤ, ꯍꯟꯖꯤꯟ ꯍꯟꯖꯤꯟ ꯇꯥꯅ ꯊꯤꯜꯂꯅꯨ꯫ ꯑꯣ, ꯁꯤꯡꯅ ꯁꯥꯟꯅ ꯀꯥꯏꯔꯕ ꯊꯃꯣꯏꯅꯤ, ꯍꯟꯖꯤꯟ ꯍꯟꯖꯤꯟ ꯇꯥꯅ ꯊꯤꯜꯂꯅꯨ꯫ ꯄꯠꯂꯕ ꯄꯨꯝꯂꯕ ꯍꯛꯆꯥꯡꯅꯤ, ꯗꯥꯛꯐꯝ ꯇꯥꯅꯕ ꯊꯨꯝ ꯊꯥꯛꯂꯅꯨ꯫ ꯗꯥꯛꯐꯝ, ꯑꯣ, ꯗꯥꯛꯐꯝ ꯋꯥꯁꯛ, ꯋꯥꯁꯛ ꯀꯌꯥꯔꯛ ꯁꯛꯂꯨꯕ ꯄꯪꯂꯕ ꯑꯩꯒꯤ ꯊꯃꯣꯏꯁꯦ ꯄꯤꯔꯥꯡꯒꯤ ꯂꯣꯛꯅꯨꯡꯗ ꯇꯥꯗꯨꯅ ꯂꯩꯈ꯭ꯔꯁꯅꯨ꯫ ꯑꯣ, ꯋꯥꯁꯛ ꯀꯌꯥꯔꯛ ꯁꯛꯂꯨꯕ ꯄꯪꯂꯕ ꯑꯩꯒꯤ ꯊꯃꯣꯏꯁꯦ ꯄꯤꯔꯥꯡꯒꯤ ꯂꯣꯛꯅꯨꯡꯗ ꯇꯥꯗꯨꯅ ꯂꯩꯈ꯭ꯔꯁꯅꯨ꯫ ꯅꯣꯛꯀꯦ, ꯅꯣꯛꯀꯦ, ꯄꯤꯔꯥꯡ ꯈꯥꯡꯂꯒ ꯑꯩ ꯅꯣꯛꯀꯦ꯫ ꯌꯦꯡꯒꯦ, ꯌꯦꯡꯒꯦ, ꯅꯪꯒꯤ ꯃꯤꯅꯣꯛꯇꯣ ꯑꯩ ꯌꯦꯡꯒꯦ꯫ ꯁꯤꯡꯅ ꯁꯥꯟꯅ ꯀꯥꯏꯔꯕ ꯊꯃꯣꯏꯅꯤ, ꯍꯟꯖꯤꯟ ꯍꯟꯖꯤꯟ ꯇꯥꯅ ꯊꯤꯜꯂꯅꯨ꯫ ꯍꯣ, ꯁꯤꯡꯅ ꯁꯥꯟꯅ ꯀꯥꯏꯔꯕ ꯊꯃꯣꯏꯅꯤ, ꯍꯟꯖꯤꯟ ꯍꯟꯖꯤꯟ ꯇꯥꯅ ꯊꯤꯜꯂꯅꯨ꯫ ꯄꯠꯂꯕ ꯄꯨꯝꯂꯕ ꯍꯛꯆꯥꯡꯅꯤ, ꯗꯥꯛꯐꯝ ꯇꯥꯅꯕ ꯊꯨꯝ ꯊꯥꯛꯂꯅꯨ꯫ ꯊꯛꯎ, ꯄꯦꯟꯅ ꯊꯛꯎ, ꯑꯉꯥꯡꯕ ꯏꯈꯦꯡꯁꯦ ꯑꯩꯒꯤ ꯁꯤꯡꯂꯤꯗ ꯆꯦꯜꯂꯤꯕ꯫ ꯑꯣꯠꯂꯨ ꯑꯩꯕꯨ ꯄꯦꯟꯗ꯭ꯔꯤꯐꯥꯎ, ꯗꯥꯛꯐꯝ ꯃꯁꯤꯡ ꯈꯪꯗꯅ ꯈꯥꯡꯒꯦ, ꯈꯥꯡꯒꯦ, ꯆꯩꯅꯥ ꯀꯌꯥꯗꯣ ꯑꯩ ꯈꯥꯡꯒꯦ꯫ ꯇꯝꯒꯦ, ꯇꯝꯒꯦ, ꯆꯩꯅꯥ ꯀꯌꯥꯗꯣ ꯀꯥꯎꯕ ꯇꯝꯒꯦ꯫ ꯅꯨꯡꯁꯤꯕ ꯍꯩꯇ꯭ꯔꯕꯤ ꯆꯤꯟꯕꯥꯟꯗꯨꯅ ꯅꯨꯡꯁꯤꯕ ꯁꯥꯗꯨꯅ ꯀꯧꯔꯅꯨ꯫ ꯅꯨꯡꯁꯤ ꯀꯤꯁꯤ ꯅꯠꯇꯦ ꯈꯪꯉꯤꯅꯦ, ꯊꯣꯛꯀꯤ ꯀꯤꯁꯤꯅꯤ ꯀꯤꯔꯤꯕ꯫ ꯀꯥꯞꯐꯝ ꯋꯥꯏꯌꯦ, ꯋꯥꯏꯌꯦ꯫ ꯏꯁꯩꯁꯦ ꯋꯥꯡꯉꯦ ꯍꯥꯏꯇꯥꯔꯦ꯫ ꯍꯦꯛꯇ ꯃꯇꯧ ꯇꯝꯅ ꯍꯦꯛꯇ ꯁꯛꯆꯜꯂꯛꯄꯅꯤ꯫ Thank you very much, ꯃꯌꯥꯝ ꯄꯨꯝꯅꯃꯛꯅ ꯊꯥꯒꯠꯄꯤꯗꯅ ꯈꯨꯕꯥꯛ ꯍꯧꯅ ꯈꯨꯕꯤꯔꯛꯄ꯫ Thank you. ꯃꯁꯤꯗꯒꯤ ꯍꯦꯟꯅ ꯅꯨꯡꯉꯥꯏꯖꯕ ꯂꯩꯖꯗꯦ꯫ ꯑꯩꯈꯣꯏꯒꯤꯗꯤ ꯐꯖꯒꯦꯔꯥ ꯐꯖꯔꯣꯏꯔꯥ ꯈꯨꯕꯥꯛ ꯈꯨꯔꯛꯄꯗꯨꯅꯤ ꯑꯩꯈꯣꯏꯅ ꯃꯊꯧ ꯇꯥꯔꯤꯁꯤꯅꯀꯣ꯫ Thank you very much, ꯊꯥꯒꯠꯆꯔꯤ꯫ ꯃꯈꯥ ꯆꯠꯊꯖꯔꯛꯄ ꯃꯊꯪꯒꯤ ꯀꯣꯂꯔ ꯂꯧꯈꯠꯆꯔꯤ꯫ ꯍꯜꯂꯣ꯫ ꯍꯜꯂꯣ꯫ ꯂꯩꯐꯝ ꯇꯥꯛꯄꯤꯌꯨ꯫ ꯈꯣꯡꯖꯥꯡꯗꯒꯤ ꯁꯥꯟꯇꯤ ꯀꯧꯋꯦ꯫ ꯌꯥꯝ ꯅꯨꯡꯉꯥꯏꯖꯩ ꯃꯦꯗꯥꯝ, ꯂꯥꯟꯊꯣꯛꯆꯔꯤꯕ ꯊꯧꯔꯝ ꯑꯁꯤꯗ ꯁꯔꯨꯛ ꯌꯥꯕꯤꯔꯛꯄ꯫ ꯀꯩ ꯃꯊꯦꯜ ꯆꯥꯕꯤꯈ꯭ꯔꯒꯦ ꯃꯦꯗꯥꯝ ꯉꯁꯤꯁꯤꯕꯣ? ꯍꯋꯥꯏ ꯊꯣꯡꯕ ꯆꯥꯖꯩ꯫ ꯇꯨꯝꯕꯤꯔꯕꯣ ꯃꯦꯗꯥꯝ? ꯇꯨꯝꯃꯨꯔꯒ ꯍꯧꯒꯠꯂꯦ꯫ ꯉꯥꯛꯇꯪ ꯇꯦꯛꯈꯠꯁꯤꯀꯣ ꯍꯛꯆꯥꯡꯁꯦ꯫ ꯑꯣꯀꯦ, ꯑꯗꯣ ꯃꯦꯗꯥꯝ, ꯅꯤꯉꯣꯜ ꯆꯥꯛꯀꯧꯕꯤꯗꯣꯔꯤꯕ꯭ꯔꯣ ꯍꯟꯗꯛꯁꯤꯕꯣ? ꯆꯥꯛꯀꯧꯔꯣꯏ, ꯑꯩꯈꯣꯏ ꯏꯅꯥꯎꯅꯨꯄꯥ ꯑꯃ ꯂꯩꯈꯤꯗꯕꯒꯤ ꯐꯤꯔꯣꯏ ꯌꯧꯗ꯭ꯔꯤ꯫ ꯑꯣꯀꯦ, ꯑꯗꯣ ꯂꯥꯟꯊꯣꯛꯆꯔꯤꯕ ꯊꯧꯔꯝ ꯑꯁꯤꯗ ꯀꯔꯤ ꯎꯠꯄꯤꯒꯅꯤ? ꯈꯨꯗꯣꯜ ꯇꯝꯕꯤꯌꯨ꯫ ꯏꯁꯩ ꯑꯃꯇꯪ ꯁꯛꯆꯒꯦ ꯇꯧꯕ꯫ ꯍꯧꯕꯤꯔꯣ ꯃꯦꯗꯥꯝ꯫ ꯍꯣꯏ꯫ घड़ी वाला, ओ घड़ी वाला, ओ घड़ी वाला, ओ घड़ी वाला, ꯃꯁꯥ ꯅꯥꯟꯕ ꯘꯔꯤ ꯋꯥꯂꯥ, ꯆꯤꯡꯂꯧ ꯍꯦꯟꯕ ꯘꯔꯤ ꯋꯥꯂꯥ, ꯃꯁꯥ ꯅꯥꯟꯕ ꯘꯔꯤ ꯋꯥꯂꯥ, ꯆꯤꯡꯂꯧ ꯍꯦꯟꯕ ꯘꯔꯤ ꯋꯥꯂꯥ, ꯌꯦꯡꯂꯝꯈꯣ ꯑꯃꯨꯛꯇ ꯍꯟꯅ ꯍꯟꯅ꯫ ꯇꯣꯛꯊꯔꯕ ꯃꯉꯥꯡ ꯆꯥꯟꯗꯅꯨꯗꯁꯤꯡꯕꯨ ꯇꯦꯡꯕꯥꯡꯂꯝꯃꯨ, ꯇꯦꯡꯕꯥꯡꯂꯝꯃꯨ, ꯄꯨꯕꯤꯔꯝꯃꯨ꯫ ꯑꯣꯂꯥꯡ ꯃꯩꯁꯥ ꯅꯨꯡꯒꯥꯏꯔꯛꯇ ꯆꯪꯉꯝꯗꯕꯤ ꯅꯨꯖꯥꯁꯤꯡꯅꯤ, ꯇꯦꯡꯕꯥꯡꯂꯝꯃꯨ, ꯄꯨꯕꯤꯔꯝꯃꯨ꯫ ꯍꯥꯏꯕꯤꯗꯦ ꯍꯥꯏꯖꯅꯤ, ꯋꯥꯟꯊꯔꯗꯤ ꯋꯥꯖꯅꯤ, ꯋꯥꯟꯊꯔꯗꯤ ꯋꯥꯖꯅꯤ꯫ ꯘꯔꯤ ꯋꯥꯂꯥ, ꯑꯣ ꯘꯔꯤ ꯋꯥꯂꯥ꯫ ꯅꯪꯒꯤ ꯘꯔꯤ ꯇꯥꯟꯊꯥꯗ ꯅꯤꯉꯣꯜ ꯑꯩꯈꯣꯏ ꯂꯩꯉꯝꯗꯦ, ꯂꯩꯉꯝꯗꯦ, ꯂꯩꯉꯝꯗꯦ꯫ ꯏꯀꯥꯏꯕ ꯀꯌꯥ ꯊꯥꯗꯣꯛꯇꯨꯅ ꯍꯥꯏꯖꯕꯁꯦ, ꯇꯥꯕꯤꯗꯕ ꯅꯪꯅ, ꯈꯪꯕꯤꯗꯕ ꯅꯪꯅ, ꯅꯤꯉꯣꯜ ꯍꯥꯠꯄ ꯄꯥꯞꯄꯨ ꯄꯨꯖꯅꯤ ꯍꯣꯏ, ꯅꯤꯉꯣꯜ ꯍꯥꯠꯄ ꯄꯥꯞꯄꯨ ꯄꯨꯖꯅꯤ꯫ ꯒꯥꯔꯤ ꯋꯥꯂꯥ, ꯒꯥꯔꯤ ꯋꯥꯂꯥ, ꯑꯣ ꯒꯥꯔꯤ ꯋꯥꯂꯥ, ꯑꯣ ꯒꯥꯔꯤ ꯋꯥꯂꯥ, ꯃꯁꯥ ꯅꯥꯟꯕ ꯒꯥꯔꯤ ꯋꯥꯂꯥ, ꯆꯤꯡꯂꯧ ꯍꯦꯟꯕ ꯒꯥꯔꯤ ꯋꯥꯂꯥ, ꯃꯁꯥ ꯅꯥꯟꯕ ꯒꯥꯔꯤ ꯋꯥꯂꯥ, ꯆꯤꯡꯂꯧ ꯍꯦꯟꯕ ꯒꯥꯔꯤ ꯋꯥꯂꯥ꯫ ꯂꯝꯗꯝ ꯀꯩꯗꯒꯤ ꯂꯥꯛꯄꯅꯣ, ꯃꯐꯝ ꯀꯩꯗꯅꯣ ꯆꯠꯂꯤꯕ? ꯂꯝꯗꯝ ꯀꯩꯗꯒꯤ ꯂꯥꯛꯄꯅꯣ, ꯃꯐꯝ ꯀꯩꯗꯅꯣ ꯆꯠꯂꯤꯕ? ꯅꯁꯛ ꯅꯇꯧꯅ ꯐꯖꯔꯤꯕ, ꯅꯤꯡꯊꯤꯔꯤꯕ, ꯅꯤꯡꯊꯤꯔꯤꯕ, ꯁꯑꯣꯡ ꯁꯥꯗꯥꯅ ꯅꯤꯡꯊꯤꯖꯔꯤꯕ, ꯍꯣꯏ, ꯁꯑꯣꯡ ꯁꯥꯗꯥꯅ ꯅꯤꯡꯊꯤꯖꯔꯤꯕ꯫ ꯒꯥꯔꯤ ꯋꯥꯂꯥ, ꯑꯣ ꯒꯥꯔꯤ ꯋꯥꯂꯥ, ꯑꯣ ꯒꯥꯔꯤ ꯋꯥꯂꯥ, ꯑꯣ ꯒꯥꯔꯤ ꯋꯥꯂꯥ꯫ ꯂꯣꯏꯁꯤꯟꯖꯔꯒꯦ꯫ Thank you. ꯇꯨꯝꯃꯨꯔꯒ ꯍꯧꯒꯠꯂꯛꯑꯒ ꯒꯥꯔꯤ ꯋꯥꯂꯥ ꯁꯛꯆꯜꯂꯛꯄꯁꯤꯗꯗꯤ ꯃꯤꯠꯀ ꯈꯪꯁꯤꯡ ꯁꯤꯡꯗ꯭ꯔꯣ, ꯃꯦꯗꯥꯝ? ꯅꯤꯛꯁꯨ ꯅꯤꯛꯏ, ꯐꯣꯟꯁꯦ ꯇꯧꯗ ꯀꯨꯏꯔꯕꯅꯤꯅ꯫ Thank you, thank you, madam. ꯂꯥꯟꯊꯣꯛꯆꯔꯤꯕ ꯊꯧꯔꯝ ꯑꯁꯤꯗ ꯁꯔꯨꯛ ꯌꯥꯕꯤꯔꯝꯕ ꯊꯥꯒꯠꯆꯔꯤ꯫ ꯉꯥꯛꯇꯪꯒ ꯇꯨꯝꯃꯨꯔꯒ, ꯉꯥꯛꯇꯪꯒ ꯋꯥꯈꯜ ꯅꯨꯡꯉꯥꯏꯅ ꯇꯨꯝꯃꯨꯔꯒ ꯍꯥꯏꯇꯥꯔꯦꯅꯦꯀꯣ꯫ "ꯍꯣ ꯒꯥꯔꯤ ꯋꯥꯂꯥ, ꯍꯣ ꯒꯥꯔꯤ ꯋꯥꯂꯥ" ꯁꯛꯄ ꯃꯤꯠ ꯁꯤꯡꯉꯦ ꯍꯥꯏꯁꯤꯅꯤ꯫ Thank you, ꯊꯧꯔꯝ ꯁꯔꯨꯛ ꯌꯥꯕꯤꯔꯛꯄ꯫ ꯂꯝꯗꯝ ꯑꯁꯤꯗ ꯑꯗꯨꯝ ꯍꯥꯏꯅꯔꯤ, ꯂꯥꯏꯚ ꯆꯦꯠꯇꯁꯨ ꯗꯤꯋꯥꯂꯤꯅ ꯇꯨꯝꯐꯝ ꯂꯥꯛꯐꯝ ꯈꯪꯍꯟꯗ꯭ꯔꯦꯅ꯫ ꯈꯪꯍꯟꯗ꯭ꯔꯦ꯫ ꯗꯤꯋꯥꯂꯤꯒꯤ ꯗꯥꯏꯂꯣꯛ ꯑꯃ ꯇꯧꯔꯛꯀꯦꯗꯣ꯫ ꯃꯊꯪ ꯇꯧꯔꯛꯀꯦꯀꯣ, ꯗꯤꯋꯥꯂꯤꯒꯤ ꯗꯥꯏꯂꯣꯛ꯫ ꯍꯜꯂꯣ꯫ ꯍꯜꯂꯣ꯫ ꯃꯤꯡ ꯂꯩꯐꯝ ꯇꯥꯛꯄꯤꯌꯨ꯫ ꯍꯩꯔꯣꯛ ꯀꯛꯆꯤꯡ ꯏꯕꯦꯝ ꯒꯣꯕꯤꯟꯗ꯫ ꯌꯥꯝ ꯅꯨꯡꯉꯥꯏꯖꯩ ꯃꯦꯗꯥꯝ, ꯂꯥꯟꯊꯣꯛꯆꯔꯤꯕ ꯊꯧꯔꯝ ꯑꯁꯤꯗ ꯁꯔꯨꯛ ꯌꯥꯕꯤꯔꯛꯄ꯫ ꯃꯦꯗꯥꯝ, ꯀꯩ ꯃꯊꯦꯜ ꯆꯥꯕꯤꯔꯒꯦ? ꯉꯁꯤꯗꯤ ꯍꯋꯥꯏ ꯊꯣꯡꯉꯦ, ꯑꯂꯨ ꯀꯥꯡꯃꯦꯠ ꯑꯃꯒ꯫ ꯆꯞ ꯆꯥꯔꯦ꯫ ꯑꯅꯤꯗꯣ ꯄꯥꯕꯗ ꯑꯗꯨꯝ ꯄꯤꯌꯔ ꯆꯥꯟꯅꯔꯕ ꯃꯊꯦꯜꯅꯤ ꯍꯥꯏꯇꯥꯔꯦ꯫ ꯏꯔꯣꯜꯂꯗꯤ, ꯀꯩ ꯍꯥꯏꯔꯦ? ꯏꯔꯣꯜꯂꯗꯤ ꯃꯣꯔꯣꯛ ꯃꯦꯠ ꯇꯥꯕ, ꯐꯝꯃꯗꯤ ꯅꯥ ꯄꯥꯏ ꯇꯥꯕ꯫ ꯂꯦꯞꯄꯒꯅ ꯈꯣꯡꯒ꯭ꯔꯥꯎ ꯄꯥꯏ ꯇꯥꯕ ꯍꯥꯏꯇꯥꯔꯦꯅꯦꯀꯣ꯫ ꯃꯦꯗꯥꯝ, ꯀꯩ ꯎꯠꯄꯤꯒꯅꯤ ꯉꯁꯤꯒꯤ ꯂꯥꯟꯊꯣꯛꯆꯔꯤꯕ ꯊꯧꯔꯝ ꯑꯁꯤꯗ? ꯍꯩꯗꯤ ꯍꯩꯖꯗꯦ, ꯏꯁꯩ ꯃꯇꯦꯛ ꯑꯝꯇꯪ ꯈꯨꯗꯣꯜ ꯇꯧꯖꯔꯛꯀꯦ꯫ ꯍꯧꯕꯤꯔꯁꯤ, ꯃꯦꯗꯥꯝ꯫ ꯅꯤꯡꯁꯤꯡꯕ ꯅꯪꯁꯤ ꯂꯩꯔꯣꯟ ꯆꯟꯈꯣꯕ, ꯈꯜꯂꯔꯣꯏ ꯑꯃꯨꯛ ꯃꯥꯒꯤ ꯋꯥꯈꯜ꯫ ꯂꯩꯀꯛ ꯆꯠꯅ ꯆꯦꯈꯥꯏꯔꯕ ꯊꯃꯣꯏꯁꯤꯅ ꯑꯩꯒꯤ ꯏꯟꯕꯤꯔꯔꯣ ꯂꯩ ꯑꯃ, ꯏꯟꯕꯤꯔꯔꯣ ꯂꯩ ꯑꯃ, ꯏꯔꯨꯕ ꯋꯥꯔꯤ ꯂꯣꯏꯁꯤꯟꯐꯝ ꯈꯪꯗꯕ ꯑꯔꯣꯏꯕ ꯂꯃꯥꯏꯅꯤ꯫ ꯏꯐꯝ ꯂꯩꯇꯕ, ꯏꯐꯝ ꯂꯩꯇꯕ꯫ ꯆꯥꯛꯈ꯭ꯔꯁꯅꯨ ꯏꯔꯅꯤ ꯃꯩꯔꯤꯔꯛꯇ, ꯅꯤꯡꯁꯤꯡꯗꯅ ꯄꯥꯕ ꯊꯣꯛꯇꯅ, ꯅꯤꯡꯁꯤꯡꯕ ꯅꯪꯁꯤ ꯂꯩꯔꯣꯟ ꯆꯟꯈꯣꯕ, ꯍꯜꯂꯔꯣꯏ ꯑꯃꯨꯛ ꯃꯥꯒꯤ ꯋꯥꯈꯜ꯫ ꯂꯩꯀꯛ ꯆꯠꯅ ꯆꯦꯈꯥꯏꯔꯕ ꯊꯃꯣꯏꯁꯤꯅ ꯑꯩꯒꯤ ꯏꯟꯕꯤꯔꯔꯣ ꯂꯩ ꯑꯃ, ꯏꯟꯕꯤꯔꯔꯣ ꯂꯩ ꯑꯃ, ꯅꯤꯡꯁꯤꯡꯕ ꯅꯪꯁꯤ ꯂꯩꯔꯣꯟ ꯆꯟꯈꯣꯕ꯫ ꯁꯥꯡꯉꯤꯍꯦ, ꯌꯥꯝꯅ ꯊꯝꯖꯔꯦ꯫ ꯏꯁꯩ ꯁꯛꯄꯗꯗꯤ ꯌꯥꯝ ꯇꯞꯅ ꯁꯛꯑꯝꯃꯤ, ꯍꯧꯖꯤꯛꯀꯤ ꯈꯪꯅꯤꯛꯑꯦ ꯌꯥꯝꯅ ꯍꯥꯏꯔꯛꯄꯗꯨꯗ ꯃꯥꯏꯀ꯭ꯔꯣꯐꯣꯟ ꯁꯦꯒꯥꯏꯒꯦ ꯇꯧꯏ, ꯁ꯭ꯄꯤꯀꯔ ꯁꯦꯒꯥꯏꯒꯦ ꯇꯧꯏꯅꯦ ꯃꯦꯗꯥꯝ ꯅꯪꯕꯣ꯫ ꯌꯥꯝ ꯐꯖꯅ ꯈꯨꯗꯣꯜ ꯇꯝꯕꯤꯔꯛꯈ꯭ꯔꯦ꯫ ꯃꯇꯝꯁꯤ ꯊꯦꯡꯖꯤꯜꯂꯛꯄ ꯃꯇꯝꯒ ꯑꯣꯏꯕ, ꯑꯗꯨꯒ ꯏꯁꯩꯁꯤꯅ ꯍꯦꯟꯅ ꯃꯒꯨꯟ ꯍꯥꯞꯄꯤꯔꯝꯃꯤ ꯍꯥꯏꯇꯥꯔꯦ ꯊꯦꯡꯉꯛꯄꯒꯤ꯫ Thank you very much꯫ ꯊꯧꯔꯝ ꯁꯔꯨꯛ ꯌꯥꯕꯤꯔꯝꯗꯅ ꯊꯧꯔꯝ ꯑꯁꯤꯕꯨ ꯃꯄꯨꯡ ꯐꯥꯍꯟꯕꯤꯔꯝꯕ ꯍꯟꯅ ꯍꯟꯅ ꯊꯥꯒꯠꯆꯔꯤ ꯃꯦꯗꯥꯝ꯫ ꯂꯥꯟꯊꯣꯛꯆꯔꯤꯕ ꯊꯧꯔꯝ ꯑꯁꯤꯒꯤ ꯃꯈꯥ ꯆꯠꯊꯖꯔꯛꯄ ꯃꯊꯪꯒꯤ ꯀꯣꯂꯔ ꯑꯃꯇꯪ ꯄꯥꯏꯖꯒꯦ, ꯑꯗꯨꯒ ꯗꯥꯏꯂꯣꯛ ꯌꯥꯎꯔꯛꯀꯦ꯫ ꯍꯜꯂꯣ꯫ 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 ꯇꯥꯟꯅꯗ꯭ꯔꯦ꯫ ꯃꯊꯪꯒꯤ ꯀꯣꯂꯔ ꯑꯃꯨꯛ ꯂꯧꯈꯠꯆꯒꯦ꯫ ꯊꯥꯒꯠꯆꯔꯤ ꯊꯧꯔꯝ ꯁꯔꯨꯛ ꯌꯥꯕꯤꯔꯛꯄ ꯃꯌꯥꯝꯅ꯫ ꯀꯣꯂꯔꯁꯤꯡꯅꯁꯨ ꯇꯨꯝꯕꯤꯔꯨꯔꯕ ꯇꯥꯔꯕꯁꯨ, ꯊꯧꯔꯝ ꯑꯁꯤꯗ ꯁꯔꯨꯛ ꯌꯥꯕꯤꯔꯛꯑꯝꯗꯥꯏ ꯍꯥꯏꯕ ꯇꯥꯔꯦ, ꯃꯤꯠ ꯅꯥ ꯈꯔ ꯈꯔ ꯁꯤꯡꯉ ꯌꯥꯎꯃꯤꯟꯅꯁꯤ꯫ ꯀꯩꯒꯤꯅꯣ ꯍꯥꯏꯀꯥꯟꯗ ꯂꯥꯟꯊꯣꯛꯆꯔꯤꯕ ꯊꯧꯔꯝ ꯑꯁꯤ ꯄ꯭ꯂꯦꯠꯐꯣꯝ ꯅꯤꯄꯥꯟꯗ ꯃꯤꯁꯦ ꯑꯗꯨꯛꯀꯤ ꯌꯥꯝꯅ ꯃꯇꯤꯛ ꯌꯥꯝꯅ ꯍꯥꯏꯇꯥꯔꯦꯅꯦꯀꯣ꯫ ꯄ꯭ꯂꯦꯠꯐꯣꯝ ꯑꯃꯈꯛꯇ ꯑꯣꯏꯔꯗꯤ ꯃꯤ 1000, 1,00,000 ꯁꯨꯃꯥꯏ ꯁꯨꯝ ꯇꯥꯔꯝꯕ ꯌꯥꯏ꯫ ꯄ꯭ꯂꯦꯠꯐꯣꯝꯁꯤ ꯅꯤꯄꯥꯟ ꯑꯣꯏꯔꯛꯄꯅ ꯃꯔꯝ ꯑꯣꯏꯔꯀꯥꯟꯗ ꯑꯗꯨꯛꯀꯤ ꯃꯇꯤꯛ ꯃꯤ ꯌꯥꯝꯅ ꯇꯥꯏ꯫ ꯃꯔꯝ ꯑꯗꯨꯅ ꯃꯈꯣꯏꯗꯁꯨ, ꯇꯥꯔꯤꯕꯁꯤꯡꯗꯁꯨ, ꯑꯩꯒꯤꯕꯨꯗꯤ ꯀꯩꯁꯨ ꯀꯥꯏꯗꯦꯀꯣ꯫ ꯇꯥꯔꯤꯕꯁꯤꯡꯗꯁꯨꯅꯦ, ꯈꯔ ꯈꯔ ꯅꯨꯡꯉꯥꯏꯅꯕ ꯁꯤꯟꯁꯤ꯫ ꯇꯥꯔꯤꯕꯁꯤꯡꯅꯅꯦ, ꯔꯦꯗꯤꯑꯣ ꯃꯨꯊꯠꯈꯤꯅꯕ, ꯇꯤꯚꯤ ꯃꯨꯊꯠꯅꯕꯗꯤ ꯇꯧꯒꯨꯝꯁꯤ ꯑꯩꯈꯣꯏꯁꯨ ꯀꯣ꯫ ꯅꯠꯇ꯭ꯔꯗꯤꯅꯦ, ꯉꯁꯤꯅꯦ, ꯅꯣꯏꯅ ꯇꯨꯝꯃꯨꯔꯤꯗꯣ ꯑꯩꯅꯅꯦ, ꯅꯃꯤꯠ ꯅꯅꯥ ꯂꯣꯏ ꯁꯤꯡꯍꯜꯂꯛꯀꯅꯤ ꯍꯧꯖꯤꯛ, ꯀꯣꯏꯇꯥꯟ ꯇꯥꯟꯅꯔꯛꯀꯅꯤ꯫ ꯍꯜꯂꯣ꯫ ꯍꯜꯂꯣ꯫ ꯇꯔꯥꯝꯅ ꯑꯣꯛꯆꯔꯤ ꯃꯦꯗꯥꯝ, ꯃꯤꯡꯒ ꯂꯩꯐꯝꯒ ꯇꯥꯛꯄꯤꯌꯨ꯫ ꯇꯣꯞꯇꯒꯤ ꯏꯕꯦꯆꯥ ꯀꯧꯋꯦ꯫ ꯌꯥꯝ ꯅꯨꯡꯉꯥꯏꯖꯩ ꯂꯥꯟꯊꯣꯛꯆꯔꯤꯕ ꯊꯧꯔꯝ ꯑꯁꯤꯗ ꯁꯔꯨꯛ ꯌꯥꯕꯤꯔꯛꯄ꯫ ꯀꯔꯤ ꯃꯊꯦꯜ ꯆꯥꯕꯤꯔꯒꯦ? ꯑꯁ, ꯉꯁꯤꯗꯤ ꯀꯩꯅꯣ, ꯄꯣꯡ ꯍꯋꯥꯏꯒ ꯊꯥꯡꯖꯤꯡꯒ ꯊꯣꯡꯉꯦ꯫ ꯆꯞ ꯆꯥꯔꯦ꯫ ꯑꯍꯥꯎꯕ ꯃꯊꯦꯜ ꯉꯥꯛꯇꯅꯤ, ꯏꯪꯊꯝꯊꯥꯕꯨ ꯆꯪꯉꯛꯑꯗꯤ꯫ ꯃꯦꯗꯥꯝ, ꯍꯟꯗꯛꯇꯤ ꯆꯥꯛꯀꯧꯕꯤꯗꯣꯔꯤꯕ꯭ꯔꯣ? ꯗꯤꯋꯥꯂꯤꯗꯁꯨ ꯄꯩꯁꯥ ꯈꯔ ꯊꯥꯗꯣꯛꯑꯝꯃꯦ꯫ ꯏꯍꯦ, ꯗꯤꯋꯥꯂꯤꯗ ꯄꯩꯁꯥ ꯊꯥꯗꯣꯛꯑꯝꯃꯤꯔꯣ? ꯊꯥꯗꯣꯛꯑꯝꯃꯦ꯫ ꯌꯥꯝꯗꯦꯗ, ꯂꯨꯄꯥ 200 ꯈꯛꯇꯅꯤ꯫ ꯌꯥꯝ ꯐꯖꯕ ꯈꯣꯡꯊꯥꯡꯅꯤ꯫ ꯑꯗꯣ, ꯆꯥꯛꯀꯧꯕꯤꯗꯣꯔꯤꯕ꯭ꯔꯣ ꯍꯟꯗꯛꯁꯤꯕꯣ? ꯇꯧꯒꯅꯤ꯫ ꯀꯔꯤ ꯎꯠꯄꯤꯒꯅꯤ? ꯍꯧꯕꯤꯔꯁꯤ, ꯎꯠꯄꯤꯔꯁꯤ, ꯃꯦꯗꯥꯝ꯫ ꯈꯪꯗꯦꯗ꯫ ꯏꯁꯩ ꯑꯝꯇ ꯁꯛꯆꯔꯛꯀꯦ꯫ ꯍꯧꯕꯤꯔꯣ, ꯍꯧꯕꯤꯔꯣ, ꯃꯦꯗꯥꯝ꯫ ꯆꯤꯡꯗ ꯂꯥꯡꯃꯩ ꯆꯥꯛꯄ ꯅꯠꯇꯦ, ꯑꯩꯒꯤ ꯊꯃꯣꯏꯗ ꯆꯥꯛꯄꯅꯤ꯫ ꯎꯔꯈꯨꯜꯗ ꯑꯩꯒꯤ ꯂꯦꯂꯤ ꯂꯩꯍꯧꯔꯦ꯫ ꯇꯔꯔꯦ, ꯇꯔꯔꯦ꯫ ꯗꯔꯔꯪ, ꯗꯔꯔꯪ꯫ ꯆꯤꯡꯗ ꯂꯥꯡꯃꯩ ꯆꯥꯛꯄ ꯅꯠꯇꯦ, ꯑꯩꯒꯤ ꯊꯃꯣꯏꯗ ꯆꯥꯛꯄꯅꯤ꯫ ꯑꯩ ꯁ꯭ꯋꯥꯏꯗ ꯂꯦꯞꯆꯔꯒꯦ, ꯑꯍꯥꯟꯕ ꯇꯧꯖꯔꯛꯄꯅꯦ꯫ ꯌꯥꯝ ꯅꯨꯡꯉꯥꯏꯖꯩ ꯏꯃꯥ, ꯂꯥꯟꯊꯣꯛꯆꯔꯤꯕ ꯊꯧꯔꯝ ꯑꯁꯤꯗ ꯈꯨꯗꯣꯜ ꯇꯝꯕꯤꯔꯛꯇꯅ ꯊꯧꯔꯝ ꯑꯁꯤꯕꯨ ꯃꯄꯨꯡ ꯐꯥꯍꯟꯕꯤꯔꯝꯕ ꯊꯥꯒꯠꯆꯔꯤ꯫ ꯍꯣꯏ, ꯍꯣꯏ꯫ ꯗꯥꯏꯂꯣꯛ ꯑꯃꯈꯛꯇꯪ ꯎꯠꯂꯛꯀꯦ, ꯃꯇꯝꯁꯤꯒ ꯌꯥꯝ ꯆꯥꯟꯅꯕꯀꯣ꯫ ꯑꯗꯣ ꯗꯤꯋꯥꯂꯤ ꯊꯥꯔꯨꯕ, ꯂꯒꯥꯎ ꯊꯥꯔꯨꯕꯁꯤꯡꯗꯗꯤ ꯅꯠꯇꯦ ꯑꯩꯅ ꯎꯠꯂꯛꯀꯗꯧꯔꯤꯕ ꯗꯥꯏꯂꯣꯛꯁꯦ꯫ ꯅꯨꯄꯥ ꯑꯃꯒ ꯅꯨꯄꯤ ꯑꯃꯒ ꯃꯇꯩ ꯃꯅꯥꯎ ꯐꯨꯅꯔꯛꯄꯒꯤ ꯗꯥꯏꯂꯣꯛꯅꯤ꯫ ꯁꯤ ꯑꯁꯦꯡꯕꯁꯨ ꯊꯣꯛꯄ ꯋꯥꯔꯤꯁꯤꯡꯅꯤ ꯍꯥꯏꯇꯥꯔꯦꯅꯦꯀꯣ꯫ ꯑꯁꯦꯡꯕ ꯊꯣꯛꯄꯅꯦꯗꯤ ꯑꯩꯈꯣꯏ ꯂꯩꯀꯥꯏꯗꯗꯤ ꯅꯠꯇꯦ, ꯑꯗꯨꯝ ꯁꯣꯏꯗꯅ ꯊꯣꯛꯑꯝꯒꯅꯤ ꯍꯥꯏꯇꯥꯔꯦ ꯃꯁꯤꯒꯨꯝꯕꯁꯦ ꯑꯗꯨꯝ꯫ ꯍꯧꯔꯛꯑꯒꯦ꯫ ꯅꯨꯄꯥ! ꯑꯣ ꯅꯨꯄꯥ! ꯉꯁꯥꯏ ꯅꯣꯡꯉꯥꯜꯂꯛꯄꯗꯒꯤ ꯆꯠꯈꯤꯕꯗꯨꯅ ꯍꯧꯖꯤꯛ ꯐꯥꯎꯕ ꯍꯟꯖꯜꯂꯛꯇꯗꯅ ꯍꯧꯖꯤꯛ ꯈꯛꯇ ꯍꯟꯖꯜꯂꯛꯏꯕꯅꯤꯅꯦ, ꯉꯁꯥꯏꯗꯒꯤ ꯆꯠꯈꯤꯕꯗꯨꯅ꯫ ꯍꯥ? ꯉꯁꯥꯏꯗꯒꯤ ꯆꯠꯈꯤꯕꯗꯨꯅ ꯍꯧꯖꯤꯛ ꯍꯟꯖꯜꯂꯛꯏꯅꯦꯕ꯫ ꯏꯪꯅ ꯇꯞꯅ ꯉꯥꯡꯒꯗꯧꯕ ꯅꯤꯉꯣꯜ ꯑꯩꯁꯦ, ꯅꯨꯄꯤ ꯑꯩꯁꯦ, ꯌꯥꯝ ꯀꯟꯅ ꯀꯟꯅ ꯉꯥꯡꯍꯟꯗꯧꯔꯤ ꯅꯪꯅ꯫ ꯊꯣꯠꯆꯟ ꯅꯧꯖꯕꯤꯗ ꯑꯣꯂꯤꯅꯤ ꯍꯥꯏꯗꯅ ꯃꯃꯤꯡ ꯆꯠꯂꯤꯕꯤ ꯑꯩꯁꯤ, ꯃꯁꯛ ꯃꯇꯧ ꯐꯖꯕꯤꯗ, ꯋꯥꯡ ꯆꯥꯎꯕꯤꯗ, ꯋꯥꯎꯔꯞ ꯇꯧꯕꯤꯗ, ꯃꯁꯛ ꯐꯖꯔꯕꯅꯤꯅ ꯂꯩꯖꯔꯤꯕ ꯑꯩꯁꯦ ꯂꯩꯀꯥꯏꯁꯤꯗ꯫ ꯅꯨꯄꯥ ꯅꯪꯁꯤꯅ ꯉꯁꯥꯏ ꯑꯌꯨꯛꯇꯒꯤ ꯆꯠꯈꯤꯕ ꯌꯨ ꯊꯛꯆꯜꯂꯒ ꯅꯪꯅ ꯉꯁꯥꯏꯗꯒꯤ ꯆꯠꯂꯨꯔꯤꯁꯦ ꯀꯗꯥꯏ ꯆꯠꯂꯨꯔꯤꯅꯣ? ꯍꯥ? ꯀꯔꯤꯅꯣꯕ? ꯀꯔꯤꯅꯣ ꯈꯪꯗꯦ ꯃꯤ꯫ ꯆꯠꯂꯨꯔꯗꯤ ꯍꯜꯂꯛꯑꯗꯤ ꯁꯨꯔꯤꯕ ꯄꯩꯁꯥꯗꯣ ꯄꯨꯔꯛꯑꯣ꯫ ꯆꯥꯛꯀꯧꯕ ꯆꯠꯇꯣꯏꯅꯦ, ꯄꯩꯁꯥ ꯈꯔ ꯄꯤꯔꯛꯑꯣ꯫ ꯍꯌꯦꯡ ꯈꯨꯗꯛꯇ ꯆꯠꯂꯝꯗꯥꯏꯗ ꯄꯩꯁꯥ ꯃꯌꯥꯝ ꯂꯩ ꯂꯩꯇꯦꯅ ꯇꯧꯔꯛꯇꯧ ꯁꯔꯨꯛꯄꯨꯗꯤ ꯍꯧꯖꯤꯛ ꯈꯔ ꯈꯔ ꯄꯤꯁꯜꯂꯛꯑꯣ꯫ ꯌꯥꯝ ꯀꯟ ꯀꯟ ꯉꯥꯡꯍꯜꯂꯦ ꯅꯨꯄꯥ ꯅꯪꯁꯤ꯫ ꯀꯗꯥꯏꯗꯩꯅꯣꯗ, ꯌꯨ ꯉꯥꯎꯔꯒ ꯂꯣꯏ ꯊꯥꯗꯣꯛꯑꯝꯃꯦ ꯄꯩꯁꯥꯁꯤꯡꯗꯣ꯫ ꯀꯔꯤꯅꯣ ꯅꯈꯣꯏꯅ ꯇꯧꯔꯤꯁꯤꯕꯨ? ꯀꯔꯤꯅꯣ ꯍꯥꯏꯕ? ꯊꯕꯛ ꯁꯨꯅꯤꯡꯗꯅ ꯄꯩꯁꯥ ꯌꯥꯝ ꯇꯥꯟꯅꯤꯡꯉꯤꯁꯤ ꯀꯔꯤꯒꯤꯅꯣ? ꯆꯍꯤ ꯑꯃꯒꯤ ꯗꯥꯎ ꯌꯦꯡꯕ ꯗꯤꯋꯥꯂꯤ ꯅꯨꯃꯤꯠꯇꯨꯗ ꯂꯨꯄꯥ 5, 10 ꯊꯥꯔꯨꯔꯒ ꯂꯣꯏꯔꯦ꯫ ꯄꯤꯈꯥꯎꯗꯨꯗ ꯄꯩꯁꯥ ꯋꯥꯅ ꯁꯨꯔꯨꯕ ꯄꯩꯁꯥꯗꯣ ꯍꯥꯞꯆꯜꯂ ꯆꯠꯈ꯭ꯔꯒ ꯊꯕꯛ ꯁꯨꯅꯤꯡꯗꯅ ꯄꯩꯁꯥ ꯌꯥꯝ ꯇꯥꯟꯅꯤꯡꯕꯩ ꯃꯑꯣꯡꯅꯤꯅꯦ ꯅꯪꯒꯤꯁꯦ꯫ ꯑꯩ ꯆꯠꯈ꯭ꯔꯅꯤ ꯉꯁꯤ ꯌꯨꯝꯗ꯫ ꯅꯪꯒꯤ ꯅꯅꯥꯛꯇ ꯂꯩꯕ ꯉꯝꯃꯔꯣꯏ꯫ ꯅꯤꯉꯣꯜ ꯆꯥꯛꯀꯧꯕꯗꯣ ꯌꯨꯝꯗ ꯑꯗꯨꯝ ꯂꯩꯔ ꯌꯥꯎꯔꯨꯔꯒꯦ꯫ ꯅꯪꯒꯨꯝꯕ ꯅꯨꯄꯥꯗ ꯌꯨꯝ ꯄꯥꯟꯗꯧ ꯁꯔꯨꯛꯄꯨꯗꯤ ꯃꯃꯥꯡ ꯊꯣꯡꯖꯤꯟꯗꯒꯤ ꯆꯦꯟꯊꯣꯛꯈ꯭ꯔꯒ ꯁꯨꯃꯥꯡꯗ ꯊꯥꯕꯜ ꯆꯣꯡꯉꯨꯒꯦ꯫ ꯍꯦ꯫ ꯍꯜꯂꯣ꯫ ꯍꯜꯂꯣ꯫ ꯇꯔꯥꯝꯅ ꯑꯣꯛꯆꯔꯤ ꯃꯦꯗꯥꯝ, ꯃꯤꯡꯒ ꯂꯩꯐꯝꯒ ꯇꯥꯛꯄꯤꯌꯨ꯫ ꯂꯩꯔꯝꯕꯝꯗꯒꯤ ꯏꯕꯦꯝꯆꯥ ꯀꯧꯋꯦ꯫ ꯌꯥꯝ ꯅꯨꯡꯉꯥꯏꯖꯩ ꯂꯥꯟꯊꯣꯛꯆꯔꯤꯕ ꯊꯧꯔꯝ ꯑꯁꯤꯗ ꯁꯔꯨꯛ ꯌꯥꯕꯤꯔꯛꯄ꯫ ꯃꯦꯗꯥꯝ, ꯀꯔꯤ ꯃꯊꯦꯜ ꯆꯥꯕꯤꯔꯒꯦ? ꯉꯁꯤꯗꯤ ꯁꯧꯒ꯭ꯔꯤ ꯊꯣꯡꯉꯦ꯫ ꯑꯗꯣ ꯃꯦꯗꯥꯝ, ꯍꯟꯗꯛꯁꯦ ꯆꯥꯛꯀꯧꯕꯤꯗꯣꯔꯤꯕ꯭ꯔꯣ? ꯆꯥꯛꯀꯧꯕꯗꯤ ꯆꯠꯂꯔꯣꯏ꯫ ꯑꯣꯀꯦ꯫ ꯌꯨꯝꯗꯗꯤ ꯀꯧꯕꯤꯒꯗꯧꯕ ꯌꯥꯎꯕꯤꯕ꯭ꯔꯥ, ꯃꯦꯗꯥꯝ? ꯑꯥꯎ, ꯀꯧꯅꯤ ꯏꯆꯥꯁꯤꯡ꯫ ꯑꯣꯀꯦ꯫ ꯑꯗꯣ ꯀꯔꯤ ꯎꯠꯄꯤꯒꯅꯤ ꯉꯁꯤꯒꯤ ꯂꯥꯟꯊꯣꯛꯆꯔꯤꯕ ꯊꯧꯔꯝ ꯑꯁꯤꯗ? ꯁꯩꯔꯦꯡ ꯃꯇꯦꯛ ꯑꯣꯏꯅ, ꯁꯩꯔꯦꯡ ꯃꯇꯦꯛ ꯑꯝꯇꯪ ꯊꯤꯖꯔꯛꯀꯦ꯫ ꯍꯧꯕꯤꯔꯁꯤ, ꯃꯦꯗꯥꯝ꯫ ꯌꯧꯔꯛꯂꯅꯤ ꯅꯤꯉꯣꯜꯁꯤꯡꯒꯤ ꯆꯥꯛꯀꯧꯕ, ꯑꯩꯗꯤ ꯀꯔꯤ ꯁꯦꯠꯀꯅꯤ? ꯑꯩꯒꯤ ꯑꯔꯩꯕ ꯁꯦꯠꯂꯒꯦ, ꯑꯗꯨꯕꯨ ꯏꯆꯥꯁꯤꯡꯗꯤ ꯀꯔꯤ ꯁꯦꯠꯀꯅꯤ? ꯁꯦꯜꯁꯨ ꯑꯃꯠꯇ ꯂꯩꯇꯦ꯫ ꯅꯣꯡꯃ ꯅꯣꯡꯃ ꯍꯧꯈꯤꯕꯅ ꯁꯣꯏꯗꯅ ꯌꯧꯔꯛꯂꯅꯤ ꯃꯇꯝꯗꯣ꯫ ꯆꯠꯅ ꯆꯠꯅ ꯃꯪ ꯃꯪꯂꯦ, ꯇꯨꯝꯅ ꯇꯨꯝꯅ ꯃꯤꯠ ꯄꯥꯡꯂꯦ, ꯀꯔꯤꯅꯣ ꯑꯩꯅ ꯇꯧꯒꯗꯕ? ꯍꯦ ꯏꯁꯣꯔ, ꯀꯔꯤꯅꯣ ꯑꯁꯨꯛ ꯋꯥꯕ ꯆꯩꯅꯥꯁꯦ ꯄꯤꯔꯝꯂꯤꯕ? ꯅꯤꯉꯣꯜꯁꯤꯡꯒꯤ ꯍꯔꯥꯎ ꯇꯌꯥꯝꯕ ꯅꯨꯃꯤꯠꯇꯣ ꯑꯩꯅ ꯀꯔꯤꯒꯤ ꯄꯤꯔꯥꯡ ꯁꯤꯟꯊꯔꯤꯕ? ꯈꯪꯕꯤꯔꯣꯏ ꯀꯅꯥꯅꯁꯨ ꯑꯩꯒꯤ ꯑꯋꯥꯕꯁꯦ꯫ ꯆꯠꯂꯣꯏ ꯍꯥꯏꯕꯁꯨ ꯉꯝꯗꯦ, ꯉꯥꯏꯔꯝꯒꯅꯤ ꯏꯕꯨꯡ ꯏꯄ꯭ꯋꯥꯁꯤꯡꯅ, ꯌꯦꯡꯂꯝꯒꯅꯤ ꯏꯃꯥ ꯏꯄꯥ꯫ ꯂꯥꯛꯇꯦꯅꯦ, ꯂꯥꯛꯇꯦꯅꯦ, ꯌꯧꯔꯛꯇꯦꯅꯦ, ꯌꯧꯔꯛꯇꯦꯅꯦ, ꯊꯦꯡꯉꯦꯅꯦ ꯃꯇꯝꯁꯤꯕꯨ꯫ ꯁꯥꯔ, ꯂꯣꯏꯖꯔꯦ꯫ Thank you, madam. ꯌꯥꯝ ꯐꯖꯕ ꯁꯩꯔꯦꯡ ꯑꯃ ꯈꯨꯗꯣꯜ ꯇꯝꯕꯤꯔꯝꯕ ꯊꯥꯒꯠꯆꯔꯤ꯫ ꯃꯇꯣꯝ ꯂꯥꯡꯂꯦꯝꯕꯤ ꯊꯥꯒꯠꯆꯔꯤ, ꯅꯦꯅꯦ ꯔꯣꯅꯤ ꯀꯣꯏꯖꯝ ꯊꯥꯒꯠꯆꯔꯤ, ꯈꯝꯕ ꯇꯣꯏꯖꯝ, ꯄꯥꯕꯨꯡ ꯖꯌꯟꯇ ꯀꯨꯃꯥꯔ, ꯃꯇꯣꯝ ꯄ꯭ꯔꯣꯃꯤꯂꯥ ꯊꯥꯒꯠꯆꯔꯤ, ꯑꯔꯨꯅꯤ ꯑꯀꯣꯏꯖꯝ, ꯄꯗꯃꯥ ꯗꯦꯕꯤ ꯊꯥꯒꯠꯆꯔꯤ, ꯁꯨꯁꯤꯂꯥ ꯑꯣꯀ꯭ꯔꯝ ꯊꯥꯒꯠꯆꯔꯤ, NG Sumila, thank you. ꯊꯧꯔꯝ ꯁꯔꯨꯛ ꯌꯥꯕꯤꯔꯤꯕ ꯄꯨꯝꯅꯃꯛꯄꯨ ꯍꯟꯅ ꯍꯟꯅ꯫ ꯄꯨꯏꯅ ꯈꯨꯟꯗ꯭ꯔꯥꯛꯄꯝ ꯊꯥꯒꯠꯆꯔꯤ, ꯊꯧꯔꯝ ꯁꯔꯨꯛ ꯌꯥꯕꯤꯔꯛꯄ ꯀꯪꯂꯩꯄꯥꯛꯀꯤ ꯃꯃꯣꯝꯂꯣꯏ ꯊꯥꯒꯠꯆꯔꯤ, ꯙꯅꯆꯟꯗ꯭ꯔ ꯄꯨꯈ꯭ꯔꯝꯕꯝ ꯊꯥꯒꯠꯆꯔꯤ, ꯅꯥꯏꯅꯥ ꯀꯝꯔꯥꯝꯕꯝ ꯊꯥꯒꯠꯆꯔꯤ, ꯂꯥꯏꯁ꯭ꯔꯝ ꯇꯀꯤꯡ, ꯃꯉꯥꯟ BM ꯊꯥꯒꯠꯆꯔꯤ꯫ ꯑꯩ ꯅꯨꯄꯤꯁꯦ ꯅꯨꯄꯥ ꯑꯗꯨꯝ ꯑꯣꯏꯅꯤꯡꯉ ꯂꯩꯈ꯭ꯔꯗꯕ ꯃꯥꯜꯂꯦ꯫ ꯀꯔꯤꯅꯣ? ꯃꯉꯥꯟ! ꯃꯉꯥꯟ, ꯅꯪꯁꯨ ꯑꯃꯨꯛ ꯑꯩꯉꯣꯟꯗ ꯑꯃꯨꯛ ꯆꯥꯛꯄ ꯑꯃꯨꯛ ꯌꯥꯎꯁꯜꯂꯛꯑꯕ꯭ꯔꯥ? ꯏꯁ, ꯑꯩꯁꯦ ꯌꯥꯝ ꯃꯁꯛ ꯃꯇꯧ ꯐꯖꯕꯤ, ꯑꯣꯂꯤꯅꯤ ꯂꯋꯥꯏ ꯇꯥꯡꯂꯞ ꯇꯧꯕꯤ ꯅꯤꯅ ꯃꯌꯥꯝꯅ ꯇꯥꯟꯅꯔꯤꯅꯤꯅꯦ ꯑꯩꯁꯦ, ꯅꯣꯏꯅ ꯃꯌꯥꯝ ꯆꯪꯗꯅ ꯂꯧꯔꯒꯦ ꯁꯤꯅꯤꯅꯦ꯫ ꯑꯣ, ꯂꯧꯔꯔꯣ, ꯂꯧꯕ ꯌꯥꯔꯔꯣꯏ꯫ ꯙꯅꯆꯟꯗ꯭ꯔꯒꯗꯒ ꯍꯪꯅꯔꯛꯑꯣ꯫ ꯌꯥꯝ ꯁꯥꯊꯤ ꯁꯥꯊꯤꯕ ꯅꯨꯄꯥ ꯌꯥꯝ ꯌꯥꯎꯔꯤꯕꯅꯤꯍꯦ꯫ Thank you. ꯊꯥꯒꯠꯆꯔꯤ ꯊꯧꯔꯝ ꯁꯔꯨꯛ ꯌꯥꯕꯤꯔꯕ꯫ ꯉꯁꯤꯗꯤ ꯐꯦꯁꯕꯨꯛꯁꯤ ꯃꯤ ꯁꯨꯡꯂꯦꯡ ꯂꯦꯡꯗꯦ, ꯑꯗꯨꯝ ꯂꯩ ꯂꯦꯡꯗꯅ꯫ Thank you very much, Facebook ꯂꯥꯏꯚꯇ ꯂꯩꯕꯤꯔꯤꯕꯁꯤꯡ ꯍꯟꯅ ꯊꯥꯒꯠꯆꯔꯤ꯫ Thank you. ꯄ꯭ꯔꯦꯃꯤ ꯍꯨꯏꯗ꯭ꯔꯣꯝ ꯊꯥꯒꯠꯆꯔꯤ꯫ ꯕꯤꯀ꯭ꯔꯝ ꯁꯝꯖꯦꯠ ꯁꯥꯕꯝ ꯊꯥꯒꯠꯆꯔꯤ꯫ ꯄꯥꯕꯨꯡ ꯖꯌꯟꯇ ꯀꯨꯃꯥꯔ ꯊꯥꯒꯠꯆꯔꯤ ꯊꯧꯔꯝ ꯁꯔꯨꯛ ꯌꯥꯕꯤꯔꯛꯄ꯫ ꯃꯈꯥ ꯆꯠꯊꯖꯔꯛꯄ ꯃꯊꯪꯒꯤ ꯀꯣꯂꯔ ꯂꯧꯈꯠꯆꯒꯦ꯫ ꯀꯅꯥꯅꯣ ꯑꯃꯨꯛ ꯌꯦꯡꯃꯤꯟꯅꯁꯤ꯫ ꯍꯜꯂꯣ꯫ ꯍꯜꯂꯣ꯫ ꯃꯤꯡ ꯂꯩꯐꯝ ꯇꯥꯛꯄꯤꯌꯨ꯫ ꯆꯠꯐꯝ ꯇꯧꯖꯩ, ꯈꯥꯃꯣ ꯄꯥꯔꯠ 3 ꯀꯣꯅꯨꯡ ꯂꯩꯀꯥꯏꯗꯒꯤ ꯑꯥꯀꯥꯁ ꯂꯥꯏꯁ꯭ꯔꯝ꯫ ꯍꯥꯏ, ꯍꯥꯏ, ꯃꯥꯏ ꯕ꯭ꯔꯗꯔ꯫ ꯀꯔꯤ ꯃꯊꯦꯜ ꯆꯥꯕꯤꯔꯒꯦ? ꯉꯁꯤꯁꯦ ꯏꯔꯣꯝꯕ ꯑꯃ ꯆꯥꯔꯦ꯫ ꯑꯁꯣꯝ ꯅꯥꯀꯟꯗꯒꯤ ꯌꯦꯟ ꯊꯣꯡꯕ ꯈꯔ ꯑꯃ ꯂꯧꯔꯒ ꯑꯗꯨꯒ ꯆꯥꯔꯦ꯫ ꯏꯔꯣꯝꯕꯗꯨ ꯏꯊꯦꯡ ꯊꯦꯡꯉꯝꯗꯧ ꯃꯥꯟꯈꯤꯗ꯭ꯔꯦꯗ꯫ ꯑꯗꯣ ꯏꯌꯥꯝꯕ, ꯀꯔꯤ ꯎꯠꯄꯤꯒꯅꯤ ꯉꯁꯤꯒꯤ ꯊꯧꯔꯝ ꯑꯁꯤꯗ? ꯉꯁꯤꯁꯨ ꯗꯤꯋꯥꯂꯤꯒꯤ ꯗꯥꯏꯂꯣꯛ ꯃꯆꯦꯠ ꯑꯃꯈꯛ ꯄꯨꯔ ꯂꯥꯛꯄ ꯍꯥꯏꯇꯥꯔꯦ, ꯑꯩꯅ ꯁꯥꯒꯠꯆꯕ꯫ ꯑꯁ, ꯌꯥꯝ ꯐꯖꯗꯧꯔꯤ꯫ ꯍꯧꯕꯤꯔꯁꯤ꯫ ꯑꯃꯗ ꯊꯥꯎ ꯐꯥꯎꯗꯦ, ꯑꯃꯗ ꯊꯥꯎ ꯐꯥꯎꯗꯦ꯫ ꯁꯤꯒꯤ ꯖꯒꯥꯁꯤꯗꯅ ꯀꯔꯤ ꯊꯥꯎ ꯑꯃ ꯐꯥꯎꯔꯅꯣ ꯈꯪꯗ꯭ꯔꯦ ꯇꯧꯔꯤꯁꯦ꯫ ꯇꯥꯆꯧ, ꯇꯥꯆꯧ, ꯅꯪ ꯈꯔꯗꯤ ꯍꯦꯟꯃꯜꯂꯝꯅꯤꯀꯣ ꯇꯥꯆꯧ꯫ ꯃꯨꯠꯄ ꯌꯥꯕ ꯃꯨꯠꯂꯦ, ꯃꯥꯡꯕ ꯌꯥꯕ ꯃꯥꯡꯉꯦ꯫ ꯑꯗꯨꯒꯤꯁꯦ ꯃꯊꯛꯇ ꯑꯃꯨꯛ ꯊꯛꯆꯜꯂꯒ ꯆꯥꯁꯜꯂꯒ ꯑꯃꯨꯛ ꯂꯥꯛꯏ꯫ ꯇꯥꯆꯧ, ꯅꯪ ꯈꯔꯗꯤ ꯍꯦꯟꯃꯜꯂꯝꯅꯤꯀꯣ꯫ ꯑꯉꯥꯡ, ꯅꯪ ꯀꯩ ꯈꯪꯉꯦ? ꯅꯪ ꯀꯩ ꯈꯪꯉꯦ? ꯑꯩꯅ ꯊꯥꯔꯤꯕ ꯃꯌꯥꯝꯁꯦ ꯐꯥꯎꯔꯛꯄ ꯅꯨꯃꯤꯠꯇ ꯑꯗꯨꯝ ꯐꯥꯎꯔꯅꯤ꯫ ꯅꯊꯧ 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 ꯁꯥꯗꯧ꯫ ꯑꯩ ꯁ꯭ꯋꯥꯏꯁꯤ ꯇꯥꯔ ꯂꯩꯈꯤꯗꯣꯏꯅꯤ ꯁꯤ꯫ ꯐꯥꯎꯔꯛꯄ ꯉꯥꯏꯈꯤꯗꯣꯏꯅꯦ꯫ ꯑꯣ, ꯉꯥꯏꯍꯧꯔꯣ, ꯉꯥꯏꯍꯧꯔꯣ꯫ ꯑꯩꯈꯣꯏꯗ ꯌꯦꯠꯄꯤꯔꯛꯀꯅꯨ꯫ ꯇꯨꯝꯕ ꯂꯣꯏꯅ ꯀꯥꯏ꯫ ꯇꯥꯆꯧꯅ ꯂꯥꯎ ꯂꯥꯎ ꯂꯥꯛꯄꯗ ꯐꯥꯎꯕꯒꯤꯁꯨ ꯂꯥꯎꯏ, ꯐꯥꯎꯗꯕꯒꯤꯁꯨ ꯂꯥꯎꯏ꯫ ꯀꯔꯝ ꯇꯧꯗꯣꯏꯅꯣ ꯈꯪꯗ꯭ꯔꯦꯗ꯫ ꯒ꯭ꯌꯥꯟ ꯑꯃ ꯇꯥꯗꯦ ꯑꯩꯈꯣꯏ ꯇꯥꯆꯧꯁꯦ꯫ ꯁꯨꯔꯦ꯫ ꯂꯨꯄꯥ 10 ꯄꯤꯔꯝꯃꯣ, ꯅꯪ ꯂꯥꯎꯔꯝꯃꯣ ꯀꯣ꯫ ꯅꯪ ꯑꯩꯉꯣꯟꯗ ꯍꯪꯀꯠꯂꯒ ꯇꯥꯛꯀꯗꯕ ꯅꯠꯇꯦ, ꯂꯨꯄꯥ 10 ꯄꯤꯔꯝꯃꯣ꯫ ꯍꯧꯖꯤꯛ ꯃꯨꯟꯗꯥꯗ ꯊꯥꯏꯅ ꯐꯥꯎꯗꯦ, ꯊꯝꯕꯥꯜꯗꯅꯦ ꯊꯥꯗꯣꯏꯁꯦ꯫ 10 ꯄꯤꯔꯝꯃꯣ꯫ ꯌꯥꯎꯗꯦꯃꯤ ꯇꯧꯔꯣ꯫ ꯌꯥꯎꯗꯦ꯫ ꯑꯗꯨꯗꯤ ꯅꯪ ꯐꯨꯔꯤꯒꯥꯎꯗꯒꯤ ꯂꯧꯕ ꯇꯥꯏ꯫ ꯑꯗꯨꯗꯤ ꯃꯇꯥꯡꯁꯤꯗ ꯇꯦꯟꯁꯤꯟꯖꯔꯒꯦ꯫ Thank you, ꯏꯌꯥꯝꯕ꯫ ꯏꯌꯥꯝꯕꯗ ꯔꯤꯀ꯭ꯋꯦꯁ ꯑꯃ, ꯃꯤꯅꯤꯠꯁꯦ ꯑꯃꯗꯤ ꯂꯩꯔꯤ ꯏꯌꯥꯝꯕꯒꯤ꯫ ꯑꯗꯣ ꯃꯌꯥꯝꯗꯒꯤ ꯑꯌꯥꯕ ꯑꯃ ꯂꯧꯖꯔꯒ, ꯌꯥꯝ ꯐꯅꯤ ꯑꯣꯏꯕ ꯗꯥꯏꯂꯣꯒ ꯑꯝꯇꯪꯒ ꯎꯠꯄꯤꯔꯝꯃꯨ꯫ ꯅꯣꯛꯅꯤꯡꯕ ꯍꯥꯏꯇꯥꯔꯦ꯫ ꯍꯥ? ꯅꯣꯛꯅꯤꯡꯕ꯫ ꯀꯔꯝꯕ ꯑꯃꯨꯛ ꯇꯧꯁꯤꯒꯦ? ꯈꯔ ꯅꯣꯛꯀꯗꯧꯕ ꯃꯌꯥꯝꯗ, ꯏꯌꯥꯝꯕꯒꯤ ꯇꯦꯂꯦꯟ ꯌꯥꯝ ꯂꯩꯕ ꯏꯌꯥꯝꯕ ꯑꯃꯅꯤ꯫ ꯗꯤꯋꯥꯂꯤ ꯃꯅꯨꯡꯁꯤꯗ ꯑꯥꯏꯁ ꯀ꯭ꯔꯤꯝ ꯌꯣꯟꯕ ꯑꯃꯨꯛ ꯂꯥꯛꯍꯟꯁꯤꯔ ꯇꯧꯔꯤꯁꯤꯕꯣ? ꯍꯧꯕꯤꯔꯁꯤ꯫ ꯑꯩꯈꯣꯏꯒꯤ ꯑꯥꯏꯁ ꯀ꯭ꯔꯤꯝ ꯌꯣꯟꯕ, ꯍꯧꯖꯤꯛꯄꯨꯗꯤ ꯃꯩꯇꯩꯅꯁꯨ ꯃꯌꯥꯝ ꯌꯣꯟꯅꯔꯦ꯫ ꯍꯥꯟꯅꯗꯤ ꯑꯩꯈꯣꯏꯒꯤ ꯑꯇꯣꯞꯄ ꯏꯆꯤꯜ ꯏꯅꯥꯎꯁꯤꯡꯅ ꯌꯣꯟꯕꯒꯤ ꯑꯗꯨꯗ ꯊꯤꯟꯕ ꯊꯝꯕ ꯃꯈꯣꯟꯗꯣ ꯑꯗꯨ ꯍꯥꯟꯅ ꯊꯤꯟꯖꯔꯛꯀꯦ꯫ ꯁꯤꯃ ꯂꯩꯔꯦ꯫ ꯑꯗꯨꯒ ꯃꯊꯪꯁꯤꯅ ꯑꯩꯈꯣꯏꯒꯤ ꯑꯣꯇꯣꯁꯤ ꯇꯥꯟ ꯊꯥꯔꯒ ꯊꯧꯕ, ꯆꯨꯝꯅ ꯊꯧꯕ ꯑꯣꯇꯣꯁꯤꯗ ꯑꯩꯈꯣꯏꯒꯤ FE ꯅꯠꯇ꯭ꯔꯒ Rꯒꯤ ꯑꯣꯇꯣꯁꯤ ꯆꯨꯝꯅ ꯊꯧꯕ ꯀꯥꯟꯗꯗꯤ ꯃꯥꯏ ꯃꯈꯣꯟꯁꯦ ꯁꯨꯃꯥꯏꯅ ꯇꯧꯋꯦꯕꯀꯣ꯫ ꯑꯁꯤ ꯃꯈꯣꯟꯁꯦ ꯍꯥꯟꯅ ꯇꯝꯖꯔꯛꯀꯦ꯫ ꯁꯨꯃꯥꯏꯅ ꯊꯧꯕꯅꯦꯕ꯫ ꯑꯗꯣ ꯑꯩꯅ ꯁꯦꯝꯖꯔꯤꯕꯁꯤꯅ ꯉꯁꯥꯏꯒꯤ ꯑꯣꯇꯣꯁꯦ ꯗ꯭ꯔꯝꯒꯤ ꯔꯣꯂꯤꯡ ꯆꯠꯄꯒꯤ ꯁ꯭ꯇꯥꯏꯜꯗ ꯉꯁꯥꯏꯒꯤ ꯊꯤꯜꯍꯟꯕ ꯍꯥꯏꯇꯥꯔꯦ, ꯑꯣꯇꯣ ꯃꯈꯣꯟꯁꯤꯅ꯫ ꯁꯨꯃꯥꯏꯅ꯫ Thank you, thank you, ꯏꯌꯥꯝꯕ꯫ ꯊꯥꯒꯠꯆꯔꯤ꯫ ꯏꯌꯥꯝꯕꯒꯤ ꯇꯦꯂꯦꯟ ꯑꯉꯛꯄꯅꯤ꯫ ꯊꯥꯒꯠꯆꯔꯤ꯫ Thank you very much. ꯊꯥꯒꯠꯆꯔꯤ꯫ ꯑꯣꯇꯣ ꯃꯈꯣꯟꯗꯣ ꯌꯥꯝ ꯃꯥꯟꯗ꯭ꯔꯣ? ꯁꯣꯅꯤ ꯊꯥꯒꯠꯆꯔꯤ, ꯄꯗꯃ, ꯒꯨꯅꯦꯁꯣꯔꯤ, ꯔꯥꯖꯀꯨꯃꯥꯔꯤ, ꯂꯂꯤꯇꯥ ꯌꯦꯡꯈꯣꯝ ꯊꯥꯒꯠꯆꯔꯤ, NG, ꯅꯦꯅꯦ ꯔꯣꯅꯤ ꯑꯀꯣꯏꯖꯝ ꯊꯥꯒꯠꯆꯔꯤ, ꯊꯧꯔꯝ ꯁꯔꯨꯛ ꯌꯥꯕꯤꯔꯛꯄ ꯙꯅꯆꯟꯗ꯭ꯔ ꯊꯥꯒꯠꯆꯔꯤ, ꯊꯧꯔꯝ ꯁꯔꯨꯛ ꯌꯥꯕꯤꯔꯛꯄ ꯅꯥꯏꯅꯥ ꯀꯝꯔꯥꯝꯕꯝ, ꯃꯤꯅꯥꯁꯀꯤ ꯗꯦꯕꯤ ꯑꯊꯣꯛꯄꯝ, ꯄꯤꯌꯥ ꯃꯉꯥꯡ ꯊꯥꯒꯠꯆꯔꯤ, ꯊꯧꯔꯝ ꯁꯔꯨꯛ ꯌꯥꯕꯤꯔꯛꯄ ꯀꯪꯂꯩꯄꯥꯛꯀꯤ ꯃꯃꯣꯝꯂꯣꯏ ꯊꯥꯒꯠꯆꯔꯤ꯫ ꯍꯜꯂꯣ꯫ ꯍꯜꯂꯣ, ꯁꯥꯔ꯫ ꯃꯤꯡ ꯂꯩꯐꯝ ꯇꯥꯛꯄꯤꯌꯨ, ꯃꯦꯗꯥꯝ꯫ ꯑꯇꯣꯞꯄꯝꯗꯒꯤ ꯏꯃꯥ ꯔꯥꯅꯤꯅꯤ꯫ ꯌꯥꯝ ꯅꯨꯡꯉꯥꯏꯖꯩ, ꯏꯃꯥ, ꯂꯥꯟꯊꯣꯛꯆꯔꯤꯕ ꯊꯧꯔꯝ ꯑꯁꯤꯗ ꯁꯔꯨꯛ ꯌꯥꯕꯤꯔꯛꯄ꯫ ꯏꯃꯥ, ꯀꯔꯤ ꯃꯊꯦꯜ ꯆꯥꯕꯤꯔꯒꯦ? ꯁꯧꯒ꯭ꯔꯤ ꯑꯃ ꯊꯣꯡꯉꯦ, ꯎ ꯃꯣꯔꯣꯛ ꯑꯃ ꯃꯦꯠꯂꯦ꯫ ꯑꯗꯣ ꯀꯔꯤ ꯉꯥ ꯑꯌꯥꯏꯕ ꯃꯀꯣꯛ ꯈꯔ ꯃꯇꯥꯏꯗ ꯂꯩꯍꯜꯂꯦ꯫ ꯀꯔꯤ ꯎꯠꯄꯤꯒꯅꯤ ꯉꯁꯤꯒꯤ ꯂꯥꯟꯊꯣꯛꯆꯔꯤꯕ ꯏꯟꯇꯔꯇꯦꯟꯃꯦꯟ ꯄ꯭ꯔꯣꯒ꯭ꯔꯥꯝ ꯑꯁꯤꯗ? ꯏꯁꯩ ꯍꯨꯏ ꯑꯃꯨꯛ ꯁꯥꯡꯕꯤ ꯑꯃ ꯁꯛꯂꯛꯀꯦ꯫ ꯍꯧꯕꯤꯔꯁꯤ, ꯏꯃꯥ꯫ ꯏꯕꯨꯊꯣꯏꯅ ꯍꯔꯥꯎꯕꯕꯨ ꯂꯩꯕꯔꯥ? ꯏꯕꯨꯊꯣꯏꯅ ꯍꯔꯥꯎꯕꯕꯨ ꯌꯥꯎꯕꯔꯥꯗꯤ? ꯁꯤꯗꯩ ꯍꯦꯟꯅ ꯅꯨꯡꯉꯥꯏꯕꯕꯨ ꯂꯩꯕꯔꯥꯗꯤ? ꯏꯇꯥ ꯃꯌꯥꯝ ꯍꯣꯏꯕꯨ ꯂꯥꯎꯅ ꯌꯥꯌꯥ ꯂꯥꯎꯅ ꯆꯣꯡꯂꯁꯤꯗꯤ, ꯆꯣꯡꯂꯁꯤꯗꯤ꯫ ꯁꯤꯕꯨ ꯊꯣꯏꯅ ꯍꯔꯥꯎꯕꯕꯨ ꯂꯩꯕꯔꯥꯗꯤ? ꯑꯣ, ꯈꯥꯔꯤ ꯂꯧꯕꯨꯛ ꯌꯦꯡꯂꯨꯕꯁꯨ ꯅꯨꯡꯉꯣꯜꯂꯤꯗꯦ, ꯎꯏꯕꯤ ꯆꯤꯡꯁꯥꯡ ꯎꯔꯨꯕꯁꯨ ꯁꯨꯝꯍꯠꯂꯤꯗꯦ꯫ ꯆꯤꯡꯅꯨꯡꯆꯥꯗ ꯆꯦꯛꯂꯥꯁꯤꯡꯒꯤ ꯅꯨꯡꯁꯤ ꯏꯁꯩ, ꯃꯄꯣꯛꯁꯤꯗ ꯀꯔꯤ ꯂꯝꯗ ꯇꯥꯔꯔꯣꯏ, ꯇꯥꯔꯔꯣꯏꯗꯦ꯫ ꯆꯤꯡꯅꯨꯡꯆꯥꯗ ꯆꯦꯛꯂꯥꯁꯤꯡꯒꯤ ꯅꯨꯡꯁꯤ ꯏꯁꯩ, ꯃꯄꯣꯛꯁꯤꯗ ꯀꯔꯤ ꯂꯝꯗ ꯇꯥꯔꯔꯣꯏꯗꯦ, ꯇꯥꯔꯔꯣꯏꯗꯦ, ꯍꯣ, ꯇꯥꯔꯔꯣꯏꯗꯦ꯫ ꯁꯤꯕꯨ ꯊꯣꯏꯅ ꯍꯔꯥꯎꯕꯕꯨ ꯂꯩꯕꯔꯥꯗꯦ? ꯎꯝ, ꯅꯨ, ꯅꯨ, ꯖꯥ ꯑꯣꯏꯕꯤ ꯃꯄꯣꯛ ꯇꯣꯟꯈꯔꯦꯗꯦ꯫ ꯃꯄꯥꯝ ꯂꯝꯗꯝ ꯅꯨꯡꯁꯤꯕꯁꯨ ꯊꯥꯗꯣꯛꯂꯅꯤꯗꯦ꯫ ꯆꯤꯡꯗ ꯆꯥꯛ ꯆꯥꯃꯤꯟꯅꯔꯝꯕ ꯆꯦꯛꯂꯥ ꯁꯪꯕꯨ ꯌꯥꯆꯪꯕꯗ ꯀꯥꯏꯅꯈꯤꯒꯨꯝ ꯀꯥꯏꯅꯔꯅꯤꯗꯦ꯫ ꯑꯣ, ꯄꯂꯦꯝ ꯄꯟꯊꯧ ꯃꯁꯥꯏꯀꯣꯜꯁꯦ ꯅꯨꯡꯉꯣꯜꯂꯤꯗꯦ꯫ ꯑꯉꯥꯡꯅ ꯋꯥ ꯃꯇꯧꯒꯨꯝꯅ ꯏꯅꯤꯡ ꯇꯝꯖꯩꯗꯦ꯫ ꯀꯨꯝꯕꯣꯟ ꯈꯨꯗꯤꯡ ꯍꯔꯥꯎꯕꯗ ꯖꯒꯣꯏ ꯊꯦꯛꯁꯥ, ꯃꯧꯒꯤ ꯁꯤꯡꯗ ꯆꯠꯂꯕꯗꯤ ꯂꯣꯏꯔꯕꯅꯤ, ꯂꯣꯏꯔꯕꯅꯤ, ꯂꯣꯏꯔꯕꯅꯤꯗꯦ꯫ ꯏꯆꯥ ꯏꯕꯨꯡꯉꯣ, ꯁ꯭ꯋꯥꯏ ꯂꯣꯏꯁꯤꯜꯂꯒꯦ, ꯆꯤꯡꯕ ꯌꯥꯝ ꯋꯥꯔꯦ꯫ Thank you, ꯏꯃꯥ꯫ ꯋꯥꯈꯜ ꯈꯪꯅꯨꯡ ꯅꯨꯡꯉꯥꯏꯇ꯭ꯔꯣ? ꯅꯨꯡꯉꯥꯏ꯫ ꯌꯥꯝ ꯐꯖꯅ ꯈꯨꯗꯣꯜ ꯇꯝꯕꯤꯔꯛꯈ꯭ꯔꯦ꯫ ꯌꯥꯝ ꯐꯖꯅ ꯈꯨꯗꯣꯜ ꯇꯝꯕꯤꯔꯛꯈ꯭ꯔꯦ꯫ ꯊꯥꯒꯠꯆꯔꯤ ꯏꯃꯥꯕꯨ꯫ ꯍꯣꯔꯦꯟ ꯂꯣꯏꯔꯛꯄꯗꯅꯦ, ꯏꯁꯩ ꯐꯖꯕ ꯑꯃ ꯁꯛꯇꯣꯛꯑꯝꯃꯨ꯫ ꯑꯣꯀꯦ, ꯑꯣꯀꯦ, ꯏꯃꯥ, ꯑꯩ ꯁꯛꯆꯔꯛꯀꯦ꯫ ꯊꯥꯒꯠꯆꯔꯤ, ꯊꯧꯔꯝ ꯁꯔꯨꯛ ꯌꯥꯕꯤꯔꯛꯄ꯫ ꯂꯥꯟꯊꯣꯛꯆꯔꯤꯕ ꯊꯧꯔꯝ ꯑꯁꯤ ꯂꯣꯏꯁꯤꯟꯕꯒꯤ ꯄꯨꯝꯖꯥ ꯌꯧꯁꯤꯜꯂꯛꯏ꯫ ꯃꯇꯝꯅ ꯀꯅꯥꯕꯨꯁꯨ ꯉꯥꯏꯗꯦ꯫ ꯃꯔꯝ ꯑꯗꯨꯅ ꯍꯤꯡꯂꯤꯉꯩ ꯃꯇꯝꯗ ꯅꯨꯡꯁꯤ ꯆꯥꯟꯅꯅ ꯂꯩꯃꯤꯟꯅꯁꯤ꯫ ꯂꯥꯟꯊꯣꯛꯆꯔꯤꯕ ꯊꯧꯔꯝ ꯑꯁꯤꯒꯤ ꯃꯔꯛ ꯊꯠꯅ ꯉꯁꯤ ꯏꯟꯁꯄꯦꯛꯇꯔ ꯇꯌꯥꯏ ꯄꯨꯡ 12:30ꯗ ꯑꯩꯈꯣꯏ ꯍꯧꯅꯕ ꯀꯟꯅ ꯁꯦꯝ ꯁꯥꯖꯔꯤ, ꯁꯣꯏꯗꯅ ꯍꯧꯖꯒꯦ꯫ ꯂꯣꯏꯅ ꯉꯁꯤꯒꯤ ꯏꯟꯁꯄꯦꯛꯇꯔ ꯇꯌꯥꯏ 1600 ꯁꯨꯕ ꯇꯥꯡꯀꯛꯀꯤꯗꯃꯛ ꯑꯩꯈꯣꯏ ꯏꯟꯁꯄꯦꯛꯇꯔ ꯇꯌꯥꯏꯒꯤ ꯇꯥꯡꯀꯛꯇ ꯌꯥꯎꯈꯤꯕ ꯗꯥꯏꯂꯣꯒꯁꯤꯡ ꯀꯩ ꯍꯥꯏꯇꯥꯔꯦꯅꯦꯀꯣ, ꯑꯩꯈꯣꯏꯅꯁꯨ ꯋꯥꯍꯪ ꯈꯔ ꯍꯪꯖꯒꯗꯣꯔꯤ꯫ ꯑꯗꯨꯒ ꯂꯥꯏꯕꯛ ꯐꯕ ꯑꯗꯨꯒ ꯄꯥꯎꯈꯨꯝ ꯆꯨꯝꯅ ꯄꯤꯕ ꯃꯤꯑꯣꯏ ꯑꯗꯨꯗ ꯁꯦꯟꯒꯤ ꯃꯅꯥ ꯑꯣꯏꯕ ꯉꯁꯤꯒꯤ ꯗꯥꯏꯃꯟ ꯇꯤꯚꯤ ꯑꯃꯗꯤ ꯋꯥꯍꯣꯡ ꯔꯦꯗꯤꯑꯣꯒꯤ ꯑꯃꯠꯇ ꯉꯥꯏꯔꯕ ꯌꯥꯝꯅ ꯃꯔꯨ ꯑꯣꯏꯕ ꯄ꯭ꯔꯣꯒ꯭ꯔꯥꯝ ꯏꯟꯁꯄꯦꯛꯇꯔ ꯇꯌꯥꯏ 1600, ꯄ꯭ꯔꯤꯊꯤꯕꯤꯗ ꯈ꯭ꯋꯥꯏꯗꯒꯤ ꯁꯥꯡꯕ ꯃꯣꯅꯣꯗ꯭ꯔꯃꯥꯗ ꯑꯦꯄꯤꯁꯣꯗꯅꯤ ꯍꯥꯏꯇꯥꯔꯦꯅꯦꯀꯣ꯫ ꯃꯌꯥꯝ ꯄꯨꯝꯅꯃꯛꯅ ꯉꯁꯤ ꯐꯥꯎꯕꯗ ꯁꯄꯣꯔꯠ ꯇꯧꯕꯤꯗꯅ ꯂꯩꯕꯤꯕ ꯍꯥꯏꯅꯤꯡꯉꯥꯏ ꯂꯩꯇꯅ ꯊꯥꯒꯠꯆꯔꯤ꯫ ꯑꯩꯈꯣꯏꯅ ꯍꯣꯠꯅꯖꯔꯤꯕ ꯑꯁꯤ ꯃꯤꯌꯥꯝꯒꯤꯅꯤ, ꯃꯤꯌꯥꯝꯅ ꯁꯄꯣꯔꯠ ꯇꯧꯕꯤꯌꯨ꯫ ꯂꯣꯏꯅꯅ ꯂꯥꯛꯀꯗꯧꯔꯤꯕ ꯅꯤꯉꯣꯜ ꯆꯥꯛꯀꯧꯕ, ꯅꯤꯉꯣꯜ ꯆꯥꯛꯀꯧꯕ ꯑꯁꯤꯗ ꯑꯩꯈꯣꯏꯅ ꯂꯥꯏꯕꯛ ꯐꯕꯤ ꯅꯤꯉꯣꯜ 10 ꯈꯟꯒꯠꯆꯒꯗꯧꯔꯤ꯫ ꯅꯤꯉꯣꯜ ꯂꯥꯏꯕꯛ ꯐꯕꯤ 10 ꯑꯁꯤꯗ ꯑꯩꯈꯣꯏꯒꯤ ꯉꯝꯖꯕ ꯂꯨꯄꯥ 2000 2000 ꯈꯨꯗꯣꯜ ꯇꯝꯖꯒꯦ ꯅꯤꯉꯣꯜ ꯆꯥꯛꯀꯧꯕꯒ ꯃꯔꯤ ꯂꯩꯅꯅ꯫ ꯂꯣꯏꯅꯅ ꯑꯩꯈꯣꯏꯒꯤ ꯗꯣꯅꯔ ꯁꯨꯝ ꯍꯦꯟꯒꯠꯂꯛ ꯇꯥꯔꯕ ꯅꯤꯉꯣꯜꯁꯨ ꯁꯨꯝ ꯍꯦꯟꯒꯠꯂꯛꯀꯅꯤ꯫ ꯑꯗꯨꯅ ꯑꯩꯈꯣꯏꯒꯤ ꯗꯥꯏꯃꯟ ꯇꯤꯚꯤ ꯑꯃꯗꯤ ꯋꯥꯍꯣꯡ ꯔꯦꯗꯤꯑꯣꯒꯤ ꯄꯨꯛꯆꯦꯜ ꯆꯥꯎꯔꯕ ꯄꯨꯛꯆꯦꯜ ꯆꯥꯎꯔꯕꯤ ꯀꯌꯥ ꯑꯃ ꯁꯔꯨꯛ ꯌꯥꯔꯤ ꯍꯥꯏꯇꯥꯔꯦꯅꯦꯀꯣ꯫ ꯃꯁꯤꯡ ꯍꯦꯟꯒꯠꯂꯛꯀꯗꯧ ꯃꯥꯜꯂꯤ꯫ ꯍꯧꯖꯤꯛ ꯍꯧꯖꯤꯛ ꯐꯥꯎꯒꯤꯗꯤ ꯃꯤꯑꯣꯏ 10, ꯅꯤꯉꯣꯜ 10ꯗ ꯑꯩꯈꯣꯏ ꯈꯨꯗꯣꯜ ꯇꯝꯕꯒꯤ ꯁꯦꯝ ꯁꯥꯕ ꯂꯣꯏꯖꯔꯦ꯫ ꯃꯔꯝ ꯑꯗꯨꯅ ꯅꯤꯉꯣꯜꯁꯤꯡ ꯁꯔꯨꯛ ꯌꯥꯕꯤꯌꯨ, ꯋꯥꯍꯣꯡ ꯔꯦꯗꯤꯑꯣ ꯑꯃꯗꯤ ꯗꯥꯏꯃꯟ ꯇꯤꯚꯤ ꯇꯥꯕ ꯑꯣꯏꯕꯤꯒꯗꯕꯅꯤ꯫ ꯂꯥꯟꯊꯣꯛꯆꯔꯤꯕ ꯊꯧꯔꯝ ꯑꯁꯤꯒꯤ ꯑꯔꯣꯏꯕ ꯀꯣꯂꯔ ꯂꯧꯈꯠꯆꯒꯦ꯫ ꯍꯜꯂꯣ꯫ ꯍꯜꯂꯣ꯫ ꯇꯨꯝꯈ꯭ꯔꯕ꯭ꯔꯥ? ꯇꯨꯝꯕꯤꯈꯤꯅꯨ, ꯉꯥꯏꯍꯥꯛꯇꯪ ꯌꯥꯎꯕꯤꯈꯣꯗꯣ ꯋꯥꯍꯣꯡ ꯔꯦꯗꯤꯑꯣꯒꯤ ꯊꯧꯔꯝꯁꯤꯡ꯫ ꯉꯁꯤꯗꯤ ꯅꯨꯡꯉꯥꯏꯗꯧꯔꯤꯗꯣ ꯏꯟꯁꯄꯦꯛꯇꯔ ꯇꯌꯥꯏ꯫ ꯃꯔꯝ ꯑꯗꯨꯅ ꯂꯩꯕꯤꯈꯣꯗꯣ꯫ ꯇꯨꯝꯒꯅꯨꯗꯣ꯫ ꯂꯣꯏꯔꯛꯄꯗ ꯈꯪꯄ꯭ꯔꯦꯛ ꯈꯪꯕ ꯏꯁꯩ ꯑꯃ ꯁꯛꯆꯜꯂꯛꯀꯦꯗꯣ, ꯅꯃꯤꯠ ꯅꯅꯥ ꯁꯤꯡꯅꯕ꯫ ꯅꯠꯇ꯭ꯔꯒꯗꯤ ꯏꯟꯁꯄꯦꯛꯇꯔ ꯇꯌꯥꯏ ꯇꯥꯔꯝꯗꯕ ꯈꯣꯠꯇꯕ ꯌꯥꯎꯔꯒꯗꯤ ꯑꯩꯅ ꯉꯁꯤ ꯑꯍꯤꯡ ꯁꯣꯏꯗꯅ ꯇꯝꯅꯅꯤꯗꯣ꯫ ꯖꯤꯠ ꯁꯂꯥꯝ ꯊꯥꯒꯠꯆꯔꯤ, ꯃꯇꯨꯝ ꯂꯥꯡꯂꯦꯝꯕꯤ ꯊꯥꯒꯠꯆꯔꯤ, ꯔꯣꯕꯤ ꯊꯥꯒꯠꯆꯔꯤ, ꯑꯦꯟꯖꯤ ꯁꯨꯃꯤꯂꯥ, ꯑꯩ ꯕ꯭ꯂꯦꯖꯔꯁꯦ ꯋꯥꯏꯒꯦ, ꯑꯩꯒꯤ ꯀꯣꯠꯁꯦ ꯋꯥꯏꯒꯦ, ꯌꯥꯏꯅ ꯋꯥꯏꯌꯨ꯫ ꯍꯜꯂꯣ꯫ ꯍꯜꯂꯣ꯫ ꯇꯔꯥꯝꯅ ꯑꯣꯛꯆꯔꯤ꯫ ꯃꯤꯡꯒ ꯂꯩꯐꯝꯒ ꯇꯥꯛꯄꯤꯌꯨ, ꯑꯣꯖꯥ꯫ ꯑꯩ ꯈꯥꯉꯕꯣꯛꯇꯒꯤ, ꯁꯥꯔ꯫ ꯑꯣꯖꯥ, ꯀꯩ ꯃꯊꯦꯜ ꯆꯥꯕꯤꯈ꯭ꯔꯒꯦ ꯉꯁꯤꯁꯤꯕꯨ? ꯁꯥꯔ, ꯉꯁꯤꯗꯤ ꯉꯥ ꯊꯣꯡꯕ ꯑꯃꯒ ꯏꯔꯣꯝꯕ ꯑꯃꯒ ꯇꯧꯔꯝꯃꯤ꯫ ꯂꯥꯟꯊꯣꯛꯆꯔꯤꯕ ꯊꯧꯔꯝ ꯑꯁꯤꯒꯤ ꯑꯔꯣꯏꯕ ꯀꯣꯂꯔꯅꯤ, ꯀꯔꯤ ꯎꯠꯄꯤꯒꯅꯤ? ꯁꯥꯔ, ꯋꯥꯔꯤ ꯑꯣꯏꯅ ꯃꯇꯦꯛ ꯑꯝꯇꯪ ꯂꯤꯕꯤꯒꯦ꯫ ꯍꯧꯕꯤꯔꯁꯤ, ꯑꯣꯖꯥ꯫ ꯍꯧꯔꯒꯦ꯫ ꯏꯕꯣꯍꯜ, ꯄꯥꯕꯨꯡ, ꯅꯆꯟꯅꯨꯄꯤꯗꯣ ꯆꯥꯛꯀꯧꯕꯒꯤ ꯕꯥꯇꯣꯟ ꯇꯧꯔꯨ꯫ ꯍꯣꯏ, ꯍꯣꯏ, ꯄꯥꯕꯨꯡ꯫ ꯍꯣꯏ, ꯍꯣꯏ ꯍꯥꯏꯔꯝꯃꯒ ꯃꯍꯥꯛꯇꯤ ꯃꯥꯒꯤ ꯅꯨꯄꯤꯒꯤ ꯆꯥꯛꯀꯧꯕ ꯆꯠꯄꯒꯤ ꯂꯥꯡꯈ꯭ꯔꯦ꯫ ꯑꯗꯨꯒ ꯃꯅꯥꯎ ꯅꯤꯄꯥꯗ ꯃꯄꯥꯅ, "ꯏꯕꯨꯡꯉꯣ, ꯅꯪ ꯆꯥꯛꯀꯧꯕꯒꯤ ꯅꯆꯦꯗꯣ ꯕꯥꯇꯣꯟ ꯇꯧꯔꯨꯑꯣ" ꯍꯥꯏꯔꯝꯃꯤ꯫ ꯃꯅꯥꯎ ꯅꯤꯄꯥꯁꯨ ꯃꯌꯥꯝꯕꯅ ꯇꯧꯔꯝꯒꯅꯦꯅ ꯈꯟꯅ ꯍꯣꯏꯗꯤ ꯍꯥꯏꯔꯝꯃꯒ ꯃꯍꯥꯛꯁꯨ ꯆꯥꯛꯀꯧꯕꯒꯤ ꯕꯥꯇꯣꯟ ꯇꯧꯒꯦ ꯆꯠꯈꯤꯕꯗꯨꯅ ꯕꯥꯇꯣꯟ ꯇꯧꯗꯗꯅ ꯗꯤꯋꯥꯂꯤꯗ ꯄꯨꯟꯁꯤꯗꯨ ꯂꯦꯟꯊꯣꯛꯈ꯭ꯔꯦ, ꯕꯥꯇꯣꯟ ꯇꯧꯍꯧꯗ꯭ꯔꯦ꯫ ꯑꯗꯨꯅ ꯆꯥꯛꯀꯧꯕꯗꯤ ꯍꯌꯦꯡ ꯑꯣꯏꯔꯦ꯫ ꯁꯤꯗ ꯀꯃꯥꯏꯅ ꯇꯧꯔꯤꯗ ꯃꯄꯥꯗꯨꯅ ꯃꯆꯥꯅꯨꯄꯤ ꯂꯥꯛꯑꯅꯤ ꯍꯥꯏꯗꯅ ꯆꯥꯛꯀꯧꯕꯒꯤ ꯉꯥ, ꯆꯥꯛ, ꯏꯟꯁꯥꯡ ꯅꯥꯄꯤ ꯊꯣꯡꯒꯠꯂꯤ꯫ ꯑꯁꯣꯝꯗ ꯃꯕꯨꯡ ꯑꯍꯟꯗꯨꯅ ꯑꯃꯨꯛ ꯀꯝꯗꯧꯔꯤ, ꯃꯥꯒꯤ ꯅꯨꯄꯤꯒꯤ ꯆꯥꯛꯀꯧꯕ ꯆꯠꯄꯒꯤ ꯈꯧꯄ꯭ꯔꯦꯝ ꯑꯣꯏꯅ ꯆꯠꯈ꯭ꯔꯦ꯫ ꯁꯨꯃꯥꯏꯅ ꯇꯧꯗꯅ ꯂꯩꯕꯁꯤꯗ ꯃꯄꯥꯁꯤꯅ ꯃꯆꯥꯅꯨꯄꯤ ꯂꯥꯛꯄ ꯉꯥꯏꯕꯁꯤ, ꯉꯥꯏꯕꯁꯤ ꯂꯥꯛꯇ꯭ꯔꯦ꯫ ꯑꯗꯨꯝ ꯂꯥꯛꯃꯟꯗꯕꯗꯤ ꯊꯣꯡꯒꯥꯟ ꯊꯣꯔꯛꯑꯦ꯫ ꯊꯣꯡꯒꯥꯟ ꯊꯣꯔꯛꯑꯒ ꯃꯍꯥꯛꯁꯤꯅ ꯑꯃꯨꯛ ꯌꯦꯡꯉꯦ, ꯂꯥꯛꯇ꯭ꯔꯦ꯫ ꯃꯃꯥꯟꯅꯕꯤ ꯑꯅꯤ ꯑꯍꯨꯝ ꯂꯥꯛꯑꯦ꯫ ꯃꯃꯥꯟꯅꯕꯤꯗꯨꯅ, "ꯄꯥꯕꯨꯡ, ꯏꯇꯥ ꯂꯥꯛꯇ꯭ꯔꯕ꯭ꯔꯥ?" "ꯂꯥꯛꯇ꯭ꯔꯤꯅꯦ, ꯅꯇꯥꯗꯣ ꯀꯩꯗꯧꯔꯕꯖꯥꯠꯅꯣ?" "ꯑꯦ ꯄꯥꯕꯨꯡ, ꯆꯠꯁꯦ ꯂꯥꯛꯑꯣ, ꯑꯩꯈꯣꯏ ꯑꯆꯥꯄꯣꯠ ꯈꯔ ꯈꯔ ꯆꯥꯔꯨꯁꯦ" ꯍꯥꯏꯗꯅ ꯃꯈꯣꯏ ꯑꯃꯨꯛ ꯑꯍꯥꯟꯕ ꯄꯨꯁꯤꯜꯂꯛꯑꯦ꯫ ꯁꯨꯝ ꯂꯥꯛꯑꯒ ꯂꯐꯣꯏꯒꯨꯝꯕ ꯀꯔꯤ ꯀꯔꯤ ꯈꯔ ꯆꯥꯕ ꯌꯥꯕ ꯈꯔ ꯆꯥꯔꯦ꯫ ꯃꯆꯥꯅꯨꯄꯤ ꯃꯃꯥꯟꯅꯕꯤꯁꯤꯡꯗꯨꯗ, "ꯏꯕꯦꯝꯃ, ꯅꯈꯣꯏ ꯆꯥꯛ ꯆꯥꯔꯣ" ꯍꯥꯏꯔꯦ꯫ "ꯄꯥꯕꯨꯡ, ꯑꯩꯈꯣꯏꯁꯨ ꯏꯇꯥ ꯂꯥꯛꯇ꯭ꯔꯗꯤ ꯆꯥꯔꯣꯏ, ꯑꯩꯈꯣꯏ ꯉꯥꯛꯇꯪ ꯉꯥꯏꯈꯤꯒꯦꯅ" ꯃꯈꯣꯏꯁꯨ ꯊꯣꯛꯈ꯭ꯔꯦ꯫ ꯃꯄꯥꯗꯣ ꯉꯥꯏꯕ ꯉꯝꯗꯗꯅ ꯃꯥꯁꯤ ꯊꯣꯡꯒꯥꯟꯗ ꯊꯣꯔꯛꯑꯦ꯫ ꯊꯣꯡꯒꯥꯟꯗ ꯊꯣꯛꯄ ꯃꯤ ꯂꯥꯛꯅꯕ ꯂꯣꯏꯁꯤꯜꯂꯛꯑꯦ꯫ ꯁꯣꯝꯗ ꯂꯥꯛꯄ ꯉꯥꯏꯕꯁꯤꯡ ꯃꯆꯥꯅꯨꯄꯤ ꯂꯥꯛꯃꯟꯗꯕꯗꯒꯤ ꯄꯥꯎꯁꯤ ꯂꯧꯅꯕꯗ ꯅꯥꯗꯅ ꯂꯩꯔꯦ ꯍꯥꯏꯔꯦ꯫ ꯁꯣꯝꯗ ꯅꯥꯎꯀꯟꯗꯧꯔꯤ ꯃꯆꯥꯅꯨꯄꯤꯁꯤꯅ ꯆꯥꯛꯀꯧꯕ ꯆꯠꯀꯅꯤ ꯍꯥꯏꯕꯗ ꯃꯥꯒꯤ ꯃꯄꯨꯔꯣꯏꯕꯁꯤꯅ ꯄꯣꯠ ꯆꯩꯁꯤ ꯗꯃꯥꯗ ꯂꯩꯕꯤꯗꯅ ꯂꯩꯌꯦ꯫ ꯁꯨꯃꯥꯏꯅ ꯇꯧꯔ ꯂꯩꯔꯤꯕꯁꯤꯗ ꯃꯥꯒꯤ ꯃꯆꯥꯅꯨꯄꯤ ꯑꯃ ꯌꯥꯎꯋꯦꯕꯀꯣ꯫ ꯃꯆꯥꯅꯨꯄꯤꯁꯤꯅ, "ꯏꯃꯥ, ꯑꯩꯒꯤꯗꯤ ꯃꯥꯝꯃꯗ ꯁꯥꯏꯀꯜ ꯂꯩꯍꯟꯈꯤꯕꯅꯤ" ꯍꯥꯏꯗꯅ ꯂꯩꯕꯗꯒꯤ ꯃꯥ ꯁꯥꯏꯀꯜꯁꯨ ꯂꯩꯕꯤꯗ꯭ꯔꯦ, ꯆꯥꯛꯀꯧꯕꯁꯨ ꯆꯠꯇ꯭ꯔꯦ꯫ ꯁꯨꯝꯗꯅ ꯂꯩꯈꯤꯕꯗꯒꯤ ꯃꯍꯥꯛꯁꯤ ꯅꯨꯃꯤꯠ ꯇꯥꯁꯤꯜꯂꯛꯑꯦ꯫ ꯅꯨꯃꯤꯠ ꯇꯥꯗꯨꯅ ꯃꯄꯥꯁꯤ ꯆꯠꯈ꯭ꯔꯦ ꯃꯆꯥꯅꯨꯄꯤ ꯃꯅꯥꯛꯇ꯫ ꯁꯣꯝꯗ ꯃꯆꯥꯅꯨꯄꯤꯗꯨꯗꯤ ꯀꯞꯇꯨꯅ ꯂꯩꯔꯝꯃꯦ꯫ ꯁꯨꯝꯗꯧꯅ ꯀꯞꯇꯨꯅ ꯂꯩꯕ ꯇꯥꯟꯖꯥꯁꯤꯗ ꯀꯔꯤꯒꯤꯅꯣ ꯃꯥꯅ ꯀꯞꯇꯨꯅ ꯂꯩꯔꯝꯃꯤꯗꯤ ꯆꯥꯛꯀꯧꯕ ꯕꯥꯇꯣꯟ ꯊꯥꯕꯤꯔꯝꯗ꯭ꯔꯦ꯫ ꯊꯥꯕꯤꯔꯝꯗ꯭ꯔꯗꯤ ꯃꯥꯗꯤ ꯕꯥꯇꯣꯟ ꯌꯥꯎꯗ꯭ꯔꯕꯅꯤꯅ ꯆꯥꯛꯀꯧꯕ ꯂꯥꯛꯇ꯭ꯔꯦ꯫ ꯑꯗꯒꯤ ꯃꯕꯨꯡꯗꯣ ꯍꯜꯂꯛꯑꯦ꯫ ꯃꯕꯨꯡꯁꯨ ꯍꯜꯂꯛꯄꯒ ꯃꯅꯥꯎ ꯅꯤꯄꯥꯅ, "ꯑꯦ, ꯇꯥꯃꯣ, ꯑꯩꯈꯣꯏ ꯄꯥꯕꯨꯡꯗꯣ ꯏꯆꯦ ꯉꯝꯇꯦꯅ ꯆꯠꯈꯤꯕꯅꯦ", ꯑꯗ ꯃꯌꯥꯝꯕꯁꯨ ꯆꯠꯈ꯭ꯔꯦ꯫ ꯃꯌꯥꯝꯕ ꯆꯠꯈ꯭ꯔ ꯃꯇꯝꯁꯤꯗ ꯃꯈꯣꯏꯅ ꯃꯌꯥꯝꯕꯒꯤ ꯄꯨꯟꯅ ꯑꯅꯝꯕꯅ ꯀꯩꯅꯣ ꯌꯧꯔꯕ ꯃꯇꯨꯡꯗ ꯉꯁꯥꯏꯒꯤ ꯃꯆꯥꯅꯨꯄꯤꯁꯤꯅ ꯋꯥꯔꯤꯁꯤ ꯂꯤꯊꯣꯔꯛꯑꯦ꯫ "ꯑꯩ ꯆꯥꯛꯀꯧꯕ ꯂꯥꯛꯀꯗꯧꯕꯗꯣ ꯕꯥꯇꯣꯟ ꯊꯥꯕꯤꯗꯕꯗꯒꯤ ꯆꯥꯛꯀꯧꯕ ꯂꯥꯛꯇ꯭ꯔꯦ"꯫ ꯑꯗꯒꯤ ꯃꯕꯨꯡꯗꯨꯅ, "ꯏꯕꯨꯡ ꯏꯕꯦꯝꯃ, ꯏꯕꯨꯡꯕꯨ ꯋꯥꯔꯧꯔꯅꯨ, ꯃꯇꯨꯡꯗꯒꯤꯗꯤ ꯑꯩ ꯊꯝꯖꯔꯦ ꯁꯥꯔ꯫" Thank you, thank you. ꯌꯥꯝ ꯐꯖꯕ ꯗꯥꯏꯂꯣꯒ ꯑꯃ ꯄꯤꯔꯝꯗꯅ ꯂꯥꯟꯊꯣꯛꯆꯔꯤꯕ ꯊꯧꯔꯝ ꯑꯁꯤꯕꯨ ꯃꯄꯨꯡ ꯐꯥꯍꯟꯕꯤꯔꯝꯕ ꯊꯥꯒꯠꯆꯔꯤ꯫ ꯑꯔꯣꯏꯕ ꯃꯌꯥꯝꯅꯁꯨ ꯏꯁꯩ ꯁꯛꯂꯣ ꯍꯥꯏꯔꯝꯃꯤꯅ ꯏꯁꯩ ꯃꯇꯦꯛ ꯑꯃ ꯁꯛꯆꯔꯒꯦ, ꯑꯗꯨꯒ ꯂꯣꯏꯁꯤꯟꯖꯒꯦ ꯊꯧꯔꯝꯁꯤ꯫ ꯍꯤꯡꯂꯒ ꯁꯤꯔꯣꯅꯦ ꯅꯪꯗꯤ꯫ ꯍꯤꯡꯅꯤꯡꯂꯒ ꯍꯤꯡꯂꯣꯅꯦ ꯅꯪꯗꯤ꯫ ꯑꯣ, ꯁꯤꯅꯤꯡꯂꯒ ꯁꯤꯔꯣ꯫ ꯍꯤꯡꯅꯤꯡꯂꯒ ꯍꯤꯡꯂꯣ꯫ ꯀꯞꯅꯤꯡꯂꯒ ꯀꯞꯂꯣ꯫ ꯅꯣꯛꯅꯤꯡꯂꯒ ꯅꯣꯛꯂꯣ꯫ ꯄꯥꯡꯗꯕ ꯃꯤꯁꯦꯜꯅꯤ ꯍꯥꯏꯅꯈꯤꯅꯤ, ꯁꯣꯜꯂꯕ ꯊꯃꯣꯏꯅꯤ ꯈꯟꯅꯈꯤꯅꯤ꯫ ꯌꯥ, ꯑꯩꯌꯥ, ꯑꯣ, ꯄꯥꯡꯗꯕ ꯃꯤꯁꯦꯜꯅꯤ ꯍꯥꯏꯅꯈꯤꯅꯤ, ꯁꯣꯜꯂꯕ ꯊꯃꯣꯏꯅꯤ ꯈꯟꯅꯈꯤꯅꯤ꯫ ꯃꯥꯡꯈ꯭ꯔꯕꯁꯨ ꯍꯛꯆꯥꯡꯒꯤ ꯄꯣꯂꯥꯡꯗꯤ ꯂꯩꯍꯧꯒꯅꯤ ꯊꯋꯥꯏꯗꯤ ꯇꯥꯏꯕꯪꯗ꯫ ꯍꯣ, ꯃꯥꯡꯈ꯭ꯔꯕꯁꯨ ꯍꯛꯆꯥꯡꯒꯤ ꯄꯣꯂꯥꯡꯗꯤ ꯂꯩꯍꯧꯒꯅꯤ ꯊꯋꯥꯏꯗꯤ ꯇꯥꯏꯕꯪꯗ꯫ ꯑꯣ, ꯀꯥꯏꯒꯟꯕ ꯂꯤꯛꯂꯤꯒꯤ ꯃꯇꯧꯒꯨꯝꯂꯕ ꯊꯃꯣꯏꯅꯤ ꯏꯉꯥ ꯏꯉꯦꯜꯒꯤ ꯅꯣꯡꯖꯨꯒꯨꯝꯂꯕ ꯃꯤꯠꯁꯅꯥ꯫ ꯍꯩꯌꯥ ꯔꯦ ꯍꯩꯌꯥ, ꯍꯩꯌꯥ ꯔꯦ ꯍꯩꯌꯥ, ꯍꯩꯌꯥ ꯔꯦ ꯍꯩꯌꯥ꯫ ꯍꯣ, ꯀꯥꯏꯒꯟꯕ ꯂꯤꯛꯂꯤꯒꯤ ꯃꯇꯧꯒꯨꯝꯂꯕ ꯊꯃꯣꯏꯅꯤ ꯏꯉꯥ ꯏꯉꯦꯟꯒꯤ ꯅꯣꯡꯖꯨꯒꯨꯝꯂꯕ ꯃꯤꯠꯁꯅꯥ꯫ ꯃꯪꯂꯨꯔꯦ ꯃꯪꯂꯥꯟꯗ, ꯃꯪꯂꯥꯛꯅꯅꯤ ꯈꯪꯗꯅ ꯇꯝꯂꯨꯔꯦ ꯑꯥꯁꯥ, ꯑꯄꯪꯕ ꯊꯃꯣꯏꯁꯤꯅ, ꯑꯄꯪꯕ ꯊꯃꯣꯏꯁꯤꯅ꯫ ꯑꯣ, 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 ꯉꯁꯤꯗꯤ ꯅꯤꯡꯕ ꯀꯥꯏꯕꯩ ꯉꯥꯛꯇ ꯁꯛꯄ ꯉꯁꯤꯁꯦ ꯀꯩꯒꯤꯅꯣ ꯍꯥꯏꯔꯛꯎꯔꯥ? ꯄꯨꯛꯅꯤꯡ ꯅꯨꯡꯁꯤꯍꯜꯂꯤꯅꯤ ꯍꯥꯏꯇꯥꯔꯦꯅꯦ꯫ ꯄꯨꯛꯅꯤꯡ ꯅꯨꯡꯁꯤꯍꯜꯂꯤꯁꯤꯅ ꯀꯩꯒꯤꯅꯣ ꯈꯪꯕ꯭ꯔꯥ? ꯇꯨꯝꯃꯟꯗ꯭ꯔꯤꯅꯤ꯫ ꯇꯨꯝꯕ ꯌꯥꯔꯣꯏꯕ ꯉꯁꯤ꯫ ꯀꯗꯥꯏꯗꯩꯅꯣ ꯉꯁꯤ 1K ꯌꯧꯗ꯭ꯔꯕ? ꯏꯟꯁꯄꯦꯛꯇꯔ ꯇꯌꯥꯏ ꯊꯥꯔꯝꯕꯗꯩ ꯆꯦꯟꯈꯤꯅꯤ ꯌꯨꯝꯗ꯫ ꯉꯁꯤ 1K ꯂꯥꯜꯍꯟꯗꯕ ꯌꯥꯔꯣꯏ꯫ ꯀꯅꯥ ꯀꯅꯥꯅꯣ ꯅꯣꯏ ꯃꯌꯥꯝ ꯂꯩꯔꯤꯕꯁꯤꯡ, ꯇꯌꯥꯏ ꯅꯣꯡꯉꯥꯜꯂ ꯇꯥꯕꯁꯤꯡꯗꯣ ꯂꯣꯏ ꯍꯧꯗꯣꯛꯅꯔꯣ꯫ ꯑꯗꯨꯒ ꯏꯟꯁꯄꯦꯛꯇꯔ ꯇꯌꯥꯏ ꯇꯥꯗꯕ ꯌꯥꯔꯣꯏ꯫ ꯀꯔꯤꯒꯨꯝꯕ ꯏꯟꯁꯄꯦꯛꯇꯔ ꯇꯌꯥꯏꯁꯤꯗ ꯇꯥꯕꯒ ꯌꯥꯎꯔꯛꯇꯗꯅ ꯁꯦꯔꯥꯟ ꯇꯨꯔꯥꯟꯒ ꯇꯧꯔꯝꯃꯕ, ꯇꯨꯝ ꯂꯩꯔꯝꯃꯕ, ꯅꯣꯏ ꯅꯣꯏꯒꯤ ꯐꯃꯨꯡ ꯀꯥꯡꯗꯣꯟꯗꯣ ꯒꯗꯛ ꯒꯗꯛ ꯒꯗꯛ, ꯑꯩꯒꯤ ꯈꯨꯅꯣꯝꯗꯣ ꯈꯪꯉꯤꯗꯅ, ꯊꯥꯡꯖ ꯅꯨꯃꯤꯠꯇ ꯅꯣꯝꯕꯗꯣ, ꯑꯗꯨꯃꯥꯏꯅ ꯅꯣꯝꯃꯛꯀꯅꯤ꯫ ꯉꯁꯤꯗꯤ ꯏꯟꯇꯔꯇꯦꯟꯃꯦꯟꯅꯤꯅ ꯅꯨꯄꯤ ꯑꯃꯨꯛ ꯁꯥ, ꯅꯨꯄꯥ ꯑꯃꯨꯛ ꯁꯥ, ꯂꯐꯣꯏ ꯑꯃꯨꯛ ꯁꯥ, ꯒ꯭ꯌꯥꯟ ꯃꯦꯟ ꯇꯥꯗ꯭ꯔꯦ꯫ ꯑꯗꯣ ꯁꯤꯒꯤ ꯑꯇꯦꯟꯕ ꯕ꯭ꯔꯦꯛ ꯑꯃꯒꯤ ꯃꯇꯨꯡꯗꯅꯦ, ꯁꯨꯃꯥꯡ ꯀꯨꯝꯍꯩ, ꯁꯨꯃꯥꯡ ꯂꯤꯂꯥ, ꯀꯔꯤ ꯂꯤꯂꯥꯅꯣ ꯉꯁꯥꯏꯗꯣ? ꯑꯝꯇ ꯌꯦꯡꯈꯤꯒꯦꯀꯣ꯫ ꯔꯦꯁꯇꯥꯐꯦꯟ, ꯄꯤꯁꯃꯦꯀꯔ ꯑꯥꯔꯇꯤꯁ ꯑꯦꯁꯣꯁꯤꯌꯦꯁꯟꯒꯤ ꯔꯦꯁꯇꯥꯐꯦꯟꯗꯣ ꯑꯃꯨꯛ ꯇꯥꯃꯤꯟꯅꯁꯦꯕ꯫ ꯑꯗꯣ ꯃꯊꯪꯗ ꯑꯃꯨꯛ ꯂꯦꯠ ꯅꯥꯏꯠ ꯁ꯭ꯇꯣꯔꯤ ꯑꯃꯨꯛ ꯇꯥꯔ ꯃꯇꯨꯡꯗ ꯏꯟꯁꯄꯦꯛꯇꯔ ꯇꯌꯥꯏ ꯇꯥꯗꯕ ꯌꯥꯔꯣꯏ꯫ ꯃꯔꯝ ꯑꯗꯨꯅ ꯃꯌꯥꯝ ꯄꯨꯟꯅ ꯉꯥꯏꯃꯤꯟꯅꯁꯤ꯫ ꯑꯩꯈꯣꯏꯁꯨ ꯃꯌꯥꯝꯕꯨ ꯈꯧꯔꯥꯡꯅ ꯉꯥꯏꯗꯨꯅ ꯂꯩꯖꯔꯝꯒꯦ꯫ 1600ꯁꯨꯕ ꯏꯟꯁꯄꯦꯛꯇꯔ ꯇꯌꯥꯏ ꯃꯌꯥꯝꯅ ꯁꯞꯄꯣꯔꯠ ꯇꯧꯕꯤꯗꯨꯅ ꯂꯥꯛꯄꯤꯕ ꯍꯥꯏꯅꯤꯡꯉꯥꯏ ꯂꯩꯇꯅ ꯊꯥꯒꯠꯆꯔꯤ꯫ ꯉꯁꯤꯒꯤ ꯏꯟꯁꯄꯦꯛꯇꯔ ꯇꯌꯥꯏꯗ ꯆꯨꯝꯅ ꯄꯥꯎꯈꯨꯝ ꯄꯤꯔꯛꯄ, ꯆꯨꯝꯅ ꯗꯥꯏꯂꯣꯒ ꯐꯖꯅ ꯇꯧꯕꯤꯔꯛꯄꯁꯤꯡꯗ ꯁꯦꯟꯒꯤ ꯃꯅꯥ ꯑꯣꯏꯕ ꯊꯝꯖꯔꯤ꯫ ꯍꯧꯖꯤꯛꯀꯤ ꯑꯣꯏꯅꯗꯤ ꯃꯤꯀꯨꯞ ꯈꯔꯗꯪ ꯃꯌꯥꯝꯗꯒꯤ ꯂꯥꯞꯊꯣꯛꯆꯒꯦ꯫ ꯑꯗꯨꯒ ꯂꯥꯟꯊꯣꯛꯆꯔꯤꯕ ꯊꯧꯔꯝ ꯑꯁꯤꯗ ꯀꯣꯃꯦꯟ ꯄꯥꯕꯗ ꯆꯤꯠꯊꯕ ꯅꯥꯟꯊꯕ ꯌꯥꯎꯔꯒꯁꯨ ꯃꯌꯥꯝ ꯄꯨꯝꯅꯃꯛꯅ ꯉꯥꯛꯄꯤꯌꯨ꯫ ꯉꯁꯥꯏ ꯂꯐꯣꯏ ꯁꯥꯖꯈꯤꯕ ꯑꯗꯨꯒ ꯇꯣꯉꯥꯟ ꯇꯣꯉꯥꯟꯕ ꯁꯛꯂꯣꯟꯁꯤꯡ ꯂꯧꯖꯈꯤꯕ ꯑꯗꯨ ꯀꯅꯥꯒꯨꯝꯕ ꯀꯅꯥꯒꯨꯝꯕꯤ ꯑꯃꯠꯇꯗ ꯃꯇꯧ ꯇꯝꯖꯕ ꯑꯃꯗꯤ ꯀꯅꯥꯒꯨꯝꯕꯤ ꯑꯃꯠꯇꯗ ꯁꯥꯎꯅꯕ ꯈꯣꯠꯅꯕ ꯇꯧꯖꯕ ꯅꯠꯇꯦ꯫ ꯂꯥꯟꯊꯣꯛꯆꯔꯤꯕ ꯊꯧꯔꯝ ꯑꯁꯤ ꯏꯟꯇꯔꯇꯦꯟꯃꯦꯟ ꯄ꯭ꯔꯣꯒ꯭ꯔꯥꯝꯒꯤꯗꯃꯛꯇ ꯀꯩꯁꯨ ꯂꯩꯖꯗ꯭ꯔꯕ ꯅꯆꯥ ꯅꯅꯥꯎ ꯑꯩꯅ ꯁꯥꯖꯈꯤꯕꯅꯤ ꯈꯟꯕꯤꯔꯒ ꯃꯌꯥꯝ ꯄꯨꯝꯅꯃꯛꯅ ꯉꯥꯛꯄꯤꯌꯨ꯫ ꯃꯌꯥꯝ ꯄꯨꯝꯅꯃꯛꯄꯨ ꯑꯣꯂꯦꯟ ꯁꯥꯄꯝꯅ ꯑꯃꯨꯛ ꯍꯟꯅ ꯈꯨꯔꯨꯝꯖꯔꯤ꯫ ꯂꯥꯌꯦꯡꯖꯔꯤ, ꯂꯥꯌꯦꯡꯖꯔꯤ꯫ ꯈꯣꯡ ꯅꯥꯕ, ꯁꯤꯡꯂꯤ ꯅꯥꯎꯔꯤ ꯁꯣꯟꯊꯕ, ꯈꯨ ꯇꯥꯡ ꯆꯤꯛꯄ ꯅꯥꯕ, BP stroke ꯇꯧꯕꯗꯒꯤ ꯂꯣꯟ ꯁꯦꯡꯅ ꯊꯣꯛꯇꯕ, ꯄꯦꯔꯥꯂꯥꯏꯁꯤꯁ, ꯁꯨꯒꯔ ꯋꯥꯡꯕ, ꯗꯥꯏꯕꯦꯇꯤꯁ, ꯑꯔꯨꯝꯕ ꯍꯟꯊꯍꯟꯕ, ꯎꯟꯁꯥꯒꯤ ꯑꯅꯥꯕ, ꯊꯥꯏꯔꯣꯏꯗ ꯂꯩꯕ, ꯎꯔꯤꯡ ꯃꯥꯍꯤꯡ ꯑꯃꯗꯤ ꯅꯨꯄꯤꯒꯤ ꯊꯥꯒꯤ ꯈꯣꯡꯀꯥꯞ ꯆꯥꯡ ꯅꯥꯏꯗꯕ, ꯐꯤꯉꯧ ꯆꯠꯄ, ꯏꯁꯥꯒꯤ ꯑꯅꯥꯕ ꯈꯪꯗꯣꯛꯄ ꯉꯝꯕꯒ ꯂꯣꯏꯅꯅ ꯊꯦꯔꯥꯄꯤ ꯇꯧꯕꯒꯤ ꯈꯨꯗꯣꯡꯆꯥꯕꯁꯨ ꯄꯤꯖꯔꯤ꯫ ꯂꯝ ꯂꯥꯞꯅ ꯂꯥꯌꯦꯡꯕ ꯂꯥꯛꯄꯤꯅꯤꯡꯕ ꯏꯆꯤꯜ ꯏꯅꯥꯎꯁꯤꯡꯒꯤꯁꯨ ꯂꯩꯕꯒꯤ ꯈꯨꯗꯣꯡꯆꯥꯕ ꯄꯤꯖꯔꯤ꯫ ꯃꯐꯝꯅ ꯈꯣꯡꯖꯣꯝ ꯕꯖꯥꯔꯒꯤ ꯀꯝꯃꯨꯅꯤꯇꯤ ꯍꯣꯜꯒꯤ ꯍꯦꯛ ꯃꯥꯌꯣꯛꯅꯕꯗ ꯂꯩꯕ ꯕ꯭ꯂꯗ ꯁꯔꯀꯨꯂꯦꯁꯟ ꯃꯁꯥꯖꯔ ꯊꯦꯔꯥꯄꯤ꯫ ꯃꯇꯝꯅ ꯑꯌꯨꯛꯀꯤꯅ ꯄꯨꯡ 6ꯇꯒꯤ 11 ꯐꯥꯎꯕ, ꯅꯨꯡꯊꯤꯜꯒꯤꯅ ꯄꯨꯡ 2ꯗꯒꯤꯅ ꯄꯨꯡ 6 ꯐꯥꯎꯕ꯫ ꯀꯣꯟꯇꯦꯛ ꯅꯝꯕꯔ ꯄꯤꯖꯔꯤ, 6009385423꯫ ꯑꯃꯨꯛꯇꯪꯒ ꯍꯟꯅ, 6009385423꯫ ꯂꯥꯌꯦꯡꯖꯔꯤ, ꯂꯥꯌꯦꯡꯖꯔꯤ꯫ ꯂꯦꯡꯁꯤꯟꯕꯤꯔꯛꯁꯤ, ꯂꯦꯡꯁꯤꯟꯕꯤꯔꯛꯁꯤ꯫ ꯊꯧꯕꯥꯜ ꯋꯥꯡꯃ ꯇꯥꯕ ꯁꯣꯔꯣꯛ ꯃꯈꯥ ꯂꯩꯀꯥꯏꯗ ꯑꯗꯣꯝꯅ ꯀꯦꯟꯗꯜ ꯑꯃꯗꯤ ꯙꯨꯞ ꯁꯥꯅꯅꯕꯒꯤꯗꯃꯛ ꯑꯍꯣꯡꯕ ꯃꯃꯜꯗ ꯊꯧꯕꯥꯜ ꯋꯦꯛꯁ, ꯙꯨꯞ ꯑꯃꯗꯤ ꯑꯒꯔꯕꯇꯤ, ꯂꯣꯏꯅꯅ ꯔꯣ ꯃꯦꯇꯔꯤꯌꯦꯜꯁꯤꯡ ꯃꯔꯥꯡ ꯀꯥꯏꯅ ꯐꯪꯕꯤꯒꯅꯤ꯫ ꯄꯦꯔꯥꯐꯤꯟ ꯋꯦꯛꯁ, ꯂꯪ ꯅꯠꯇ꯭ꯔꯒ ꯊ꯭ꯔꯦꯗ, ꯇꯣꯉꯥꯟ ꯇꯣꯉꯥꯟꯕ ꯁꯥꯏꯖ, ꯂꯣꯏꯅꯅ ꯋꯥꯏꯠꯅꯔ ꯒꯝ ꯑꯃꯗꯤ ꯀꯂꯔꯅꯆꯤꯡꯕ ꯇꯣꯉꯥꯟ ꯇꯣꯉꯥꯟꯕ ꯒ꯭ꯔꯥꯝꯁꯤꯡꯗ ꯐꯪꯕꯤꯒꯅꯤ꯫ ꯉꯁꯤ ꯉꯁꯤꯃꯛ ꯀꯣꯜ ꯇꯧꯕꯤꯗꯨꯅ ꯑꯀꯨꯞꯄ ꯃꯔꯣꯜꯒꯤꯗꯃꯛ ꯈꯪꯕꯤꯌꯨ, 7005160378꯫ ꯑꯃꯨꯛ ꯍꯟꯅ, 7005160378꯫ ꯊꯧꯕꯥꯜ ꯋꯥꯡꯃ ꯇꯥꯕ ꯁꯣꯔꯣꯛ ꯃꯈꯥ ꯂꯩꯀꯥꯏꯗ ꯂꯩꯔꯤꯕ ꯊꯧꯕꯥꯜ ꯋꯦꯛꯁ, ꯀꯦꯟꯗꯜ ꯑꯃꯗꯤ ꯑꯒꯔꯕꯇꯤ, ꯂꯣꯏꯅꯅ ꯔꯣ ꯃꯦꯇꯔꯤꯌꯦꯜꯁꯤꯡ ꯃꯔꯥꯡ ꯀꯥꯏꯅ ꯐꯪꯕꯤꯒꯅꯤ꯫ ꯑꯗꯣꯝ ꯑꯗꯣꯝꯅ ꯑꯃꯨꯛꯇꯪ ꯂꯦꯡꯁꯤꯟꯕꯤꯔꯛꯇꯨꯅ ꯑꯍꯣꯡꯕ ꯃꯃꯜꯗ ꯊꯝꯖꯔꯤꯕꯁꯤꯡ ꯑꯁꯤ ꯂꯧꯕꯤꯌꯨ꯫ ꯂꯦꯡꯁꯤꯟꯕꯤꯔꯣ, ꯂꯦꯡꯁꯤꯟꯕꯤꯔꯣ꯫ ꯂꯥꯏꯐ ꯀꯦꯌꯔ ꯗꯥꯏꯒꯅꯣꯁꯇꯤꯛ ꯁꯦꯟꯇꯔ, ꯋꯥꯡꯖꯤꯡ ꯂꯝꯗꯤꯡ ꯕꯖꯥꯔ꯫ ꯃꯐꯝ ꯑꯁꯤꯗ ꯈꯨꯗꯣꯡꯆꯥꯕ ꯀꯌꯥꯃꯔꯨꯝ ꯄꯤꯗꯨꯅ ꯂꯥꯛꯆꯔꯤ꯫ ꯅꯨꯃꯤꯠ ꯈꯨꯗꯤꯡꯒꯤ ꯖꯦꯅꯔꯦꯜ OPD ꯑꯃꯗꯤ ꯏꯃꯔꯖꯦꯟꯁꯤ ꯃꯦꯗꯤꯁꯤꯟ ꯍꯥꯡꯖꯔꯒꯅꯤ, ꯑꯌꯨꯛꯀꯤ ꯄꯨꯡ 6ꯇꯒꯤꯅ ꯅꯨꯃꯤꯗꯥꯡꯋꯥꯏꯔꯝꯒꯤ ꯄꯨꯡ 6 ꯐꯥꯎꯕ꯫ ꯗꯥꯏꯕꯦꯇꯤꯁꯅ ꯅꯥꯔꯕꯁꯤꯡꯒꯤꯗꯃꯛ ꯕ꯭ꯂꯗ ꯁꯨꯒꯔꯒꯤ ꯆꯥꯡ ꯍꯦꯟꯅ ꯋꯥꯡꯕꯁꯤꯡꯒꯤ ꯑꯣꯏꯅ ꯅꯨꯃꯤꯠ ꯈꯨꯗꯤꯡꯒꯤ ꯃꯐꯝ ꯑꯁꯤꯗ ꯁ꯭ꯄꯦꯁꯤꯌꯦꯂꯤꯁ ꯗꯣꯛꯇꯔꯒ ꯇꯥꯟꯅꯕꯤꯕ ꯌꯥꯒꯅꯤ꯫ ꯐꯨꯜꯂꯤ ꯑꯣꯇꯣꯃꯦꯇꯤꯛ ꯑꯣꯏꯕ, ꯍꯧꯖꯤꯛ ꯍꯧꯖꯤꯛ ꯃꯇꯝꯒ ꯆꯨꯅꯔꯕ ꯃꯦꯆꯤꯟ ꯉꯥꯛꯇꯅꯤ꯫ ꯃꯈꯜ ꯀꯌꯥꯒꯤ blood test, stool, sputum, ECG test ꯇꯧꯕꯒꯤ ꯈꯨꯗꯣꯡꯆꯥꯕ ꯐꯪꯕꯤꯒꯅꯤ꯫ ꯕ꯭ꯂꯗ ꯁꯨꯒꯔ ꯐꯥꯁꯇꯤꯡ ꯑꯃꯗꯤ ꯄꯣꯁ ꯄ꯭ꯔꯥꯟꯗꯤꯌꯦꯜ BPꯒꯤ ꯇꯦꯁ ꯑꯁꯤꯒꯤ ꯑꯣꯏꯅ ꯂꯨꯄꯥ 150 ꯈꯛꯇ ꯑꯣꯏꯖꯒꯅꯤ꯫ ꯀ꯭ꯂꯤꯅꯤꯛꯇ ꯐꯪꯕ ꯇꯦꯁ ꯑꯇꯩ ꯑꯇꯣꯞꯄꯁꯤꯡꯒꯤ ꯑꯣꯏꯅ 10% ꯗꯤꯁꯀꯥꯎꯟꯠ ꯄꯤꯖꯒꯅꯤ, ꯀ꯭ꯂꯤꯅꯤꯀꯦꯜ ꯂꯦꯕꯣꯔꯦꯇꯣꯔꯤ ꯇꯦꯁꯀꯤ ꯑꯣꯏꯅ꯫ ꯑꯍꯜ ꯑꯣꯏꯔꯕ ꯑꯃꯗꯤ ꯂꯦꯡꯕ ꯑꯣꯠꯄ ꯌꯥꯗꯕ ꯑꯅꯥꯕꯁꯤꯡꯒꯤ ꯑꯣꯏꯅ ꯌꯨꯝꯗ ꯂꯥꯛꯇꯨꯅ ꯕ꯭ꯂꯗ ꯁꯦꯝꯄꯜ ꯀꯂꯦꯛꯁꯟꯒꯤ ꯈꯨꯗꯣꯡꯆꯥꯕꯁꯨ ꯄꯤꯖꯔꯤ꯫ ꯕꯕꯤꯅꯥ ꯑꯃꯗꯤ ꯅꯥꯀꯣꯟ ꯗꯥꯏꯒꯅꯣꯁꯇꯤꯛꯁ ꯏꯝꯐꯥꯜꯗ ꯕ꯭ꯂꯗ ꯇꯦꯁ ꯇꯧꯕꯤꯅꯤꯡꯕ ꯂꯩꯔꯕꯁꯨ ꯇꯦꯁ ꯊꯥꯕꯒꯤ ꯈꯨꯗꯣꯡꯆꯥꯕꯁꯨ ꯂꯩꯖꯔꯤ꯫ ꯃꯁꯤꯗ ꯅꯠꯇꯅ ꯂꯥꯏꯐ ꯀꯦꯌꯔ ꯗꯥꯏꯒꯅꯣꯁꯇꯤꯛꯅ ꯃꯈꯜ ꯃꯈꯥ ꯀꯌꯥꯒꯤ ꯈꯨꯗꯣꯡꯆꯥꯕ ꯑꯃꯗꯤ ꯗꯤꯁꯀꯥꯎꯟꯠ ꯀꯌꯥ ꯄꯤꯖꯔꯤ꯫ ꯍꯦꯟꯅ ꯑꯀꯨꯞꯄ ꯃꯔꯣꯜꯒꯤꯗꯃꯛ 7005378820 ꯂꯣꯏꯅꯅ 9366059883 ꯑꯁꯤꯗ ꯀꯣꯜ ꯇꯧꯕꯤꯌꯨ꯫ ꯃꯐꯝꯅ ꯋꯥꯡꯖꯤꯡ ꯂꯝꯗꯤꯡ ꯕꯖꯥꯔ, ꯅꯤꯌꯔ ꯅꯦꯁꯅꯦꯜ ꯍꯥꯏꯋꯦ 102, ꯂꯝꯗꯤꯡ ꯆꯦꯔꯥꯄꯨꯔ ꯔꯣꯗ, EEO ground ꯃꯅꯥꯛꯇ ꯂꯩꯕ ꯂꯥꯏꯐ ꯀꯦꯌꯔ ꯗꯥꯏꯒꯅꯣꯁꯇꯤꯛꯁꯇ ꯇꯥꯟꯅꯕꯤꯌꯨ꯫ ꯅꯤꯡꯊꯤꯔꯦ ꯆꯠꯈꯤꯗꯦ ꯑꯩꯈꯣꯏꯒꯤ ꯀꯣꯏꯅꯁꯦ꯫ ꯅꯤꯡꯊꯤꯔꯦ ꯆꯠꯈꯤꯅꯤ ꯑꯩꯈꯣꯏꯒꯤ ꯀꯣꯏꯅꯁꯦ꯫ ꯅꯤꯡꯊꯤꯔꯦ ꯆꯠꯈꯤꯅꯤ ꯑꯩꯈꯣꯏꯒꯤ ꯀꯣꯏꯅꯁꯦ꯫ ꯇꯥꯏꯕꯪ ꯔꯦꯁꯇꯥ, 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 ꯔꯦꯁꯇꯥ ꯕꯦꯡ꯫ ꯔꯤꯐ꯭ꯌꯨꯖꯤ꯫ ꯑꯜꯕꯔꯠ! ꯏꯇꯩꯃꯒꯤ ꯑꯜꯕꯔꯠ! ꯏꯇꯩꯃ, ꯏꯇꯩꯃꯗꯤ ꯃꯇꯧ ꯀꯔꯝꯅ ꯃꯐꯝ ꯑꯁꯤ ꯂꯩꯕꯤꯔꯝꯂꯤꯕ? ꯍꯥꯏꯕꯤꯌꯨ ꯏꯇꯩꯃ, ꯑꯃꯦꯔꯤꯀꯥꯗꯒꯤ ꯑꯐꯒꯥꯅꯤꯁꯇꯥꯟꯁꯤꯗ ꯏꯇꯩꯃꯅ ꯃꯇꯧ ꯀꯔꯝꯅ ꯂꯩꯕꯤꯔꯝꯂꯤꯕꯅꯣ? ꯅꯅꯥꯎꯅ ꯋꯥꯁꯛꯆꯈꯤꯕꯗꯨ ꯀꯥꯎꯕꯤꯔꯕꯅꯤ, ꯏꯇꯩꯃ꯫ ꯑꯃꯦꯔꯤꯀꯥꯒꯤ ꯋꯥꯔꯜꯗ ꯇ꯭ꯔꯦꯗ ꯁꯦꯟꯇꯔ ꯇꯦꯔꯣꯔꯤꯁꯠꯁꯤꯡꯅ ꯊꯨꯒꯥꯏꯈꯤꯕ ꯃꯇꯝꯗ, ꯑꯩꯒꯤ ꯏꯌꯥꯝꯕ ꯁ꯭ꯇꯦꯐꯦꯟ ꯁꯤꯈꯤꯕ ꯃꯇꯝꯗ ꯑꯩꯅ ꯋꯥꯁꯛꯈꯤ, ꯇꯦꯔꯣꯔꯤꯁꯠꯁꯤꯡꯕꯨ ꯃꯔꯨ ꯍꯨꯟꯅ ꯃꯥꯡꯍꯟꯒꯅꯤ ꯍꯥꯏꯅ꯫ ꯑꯩꯈꯣꯏꯒꯤ ꯃꯥꯏ ꯄꯥꯛꯄꯒꯤ ꯂꯝꯕꯤ ꯑꯗꯣ ꯅꯛꯁꯜꯂꯛꯂꯕꯅꯤ, ꯏꯇꯩꯃ꯫ ꯀꯥꯕꯨꯜ ꯁꯍꯔ ꯑꯩꯈꯣꯏꯅ ꯂꯧꯁꯤꯜꯂꯦ꯫ ꯀꯥꯟꯗꯍꯥꯔ ꯑꯩꯈꯣꯏꯅ ꯈꯨꯗꯨꯝ ꯆꯜꯂꯦ꯫ ꯖꯂꯥꯂꯥꯕꯥꯗꯇ ꯇꯥꯂꯤꯕꯥꯟꯁꯤꯡ ꯑꯃꯠꯇ ꯂꯩꯕ ꯉꯝꯗ꯭ꯔꯦ꯫ ꯑꯣꯁꯃꯥ ꯕꯤꯟ ꯂꯥꯗꯦꯟ ꯑꯃꯗꯤ ꯑꯜ ꯀꯩꯗꯥꯒꯤ ꯂꯨꯞꯐꯝ ꯑꯣꯏꯔꯤꯕ ꯇꯣꯔꯥ ꯕꯣꯔꯥꯒꯤ ꯁꯨꯔꯨꯡꯁꯤꯡꯗ ꯑꯩꯈꯣꯏꯅ ꯍꯧꯖꯤꯛ ꯂꯦꯞꯄ ꯂꯩꯇꯅ ꯕꯣꯝ ꯊꯥꯗꯔꯤ꯫ ꯃꯈꯣꯏꯅ ꯂꯣꯠꯂꯝꯕ ꯃꯐꯝ ꯈꯨꯗꯤꯡꯃꯛꯇ ꯑꯁꯤꯕ ꯄ꯭ꯔꯖꯥ ꯅꯠꯇꯅ ꯑꯇꯩ ꯑꯃꯠꯇ ꯎꯕ ꯐꯪꯗ꯭ꯔꯕꯅꯤꯅ, ꯄ꯭ꯔꯖꯥ ꯈꯨꯗꯤꯡꯃꯛꯅ ꯃꯈꯣꯏꯒꯤ ꯆꯪꯖꯐꯝ ꯄꯤꯔꯛꯇ꯭ꯔꯕꯅꯤ, ꯏꯇꯩꯃ꯫ ꯃꯁꯤꯗꯁꯨ ꯅꯠꯇꯅ ꯄ꯭ꯔꯤꯊꯤꯕꯤꯗ ꯂꯩꯔꯤꯕ ꯑꯆꯧꯕ ꯂꯩꯕꯥꯛ ꯔꯁꯤꯌꯥ, ꯖꯔꯃꯅꯤ, ꯐ꯭ꯔꯥꯟꯁ, ꯏꯟꯗꯤꯌꯥ ꯑꯃꯗꯤ ꯆꯥꯏꯅꯥꯅ ꯑꯩꯈꯣꯏꯗ ꯆꯥꯎꯅ ꯃꯇꯦꯡ ꯄꯥꯡꯂꯤ꯫ ꯃꯤꯗꯜ ꯏꯁꯇ ꯂꯩꯔꯤꯕ ꯂꯩꯕꯥꯛ 40 ꯍꯦꯟꯕꯅꯁꯨ ꯅꯣꯡꯊꯛꯀꯤ ꯂꯝꯕꯤ ꯗꯣꯅꯦꯠ ꯇꯧꯔꯤ꯫ ꯃꯁꯤꯅ ꯇꯥꯛꯄꯗꯤ ꯑꯃꯦꯔꯤꯀꯥꯟꯁꯤꯡ ꯑꯩꯈꯣꯏꯅ ꯇꯦꯔꯣꯔꯤꯖꯝꯒꯤ ꯃꯥꯌꯣꯛꯇ ꯆꯪꯁꯤꯜꯂꯤꯕ ꯊꯕꯛ ꯈꯨꯗꯤꯡꯃꯛ ꯄ꯭ꯔꯤꯊꯤꯕꯤ ꯄꯨꯝꯅꯃꯛ ꯌꯥꯏ꯫ So we will destroy terrorism from all over the world. In this battle, we will not waver, we will not fear, we will not fail. ꯅꯍꯥꯛ ꯄꯦꯜꯂꯕ꯭ꯔꯥ? ꯏꯇꯩꯃ꯫ ꯃꯁꯤꯗ ꯅꯍꯥꯛꯀꯤ ꯄꯥꯟꯗꯝ ꯑꯁꯤ ꯐꯪꯂꯕ꯭ꯔꯥ? ꯐꯪꯗ꯭ꯔꯤ, ꯏꯇꯩꯃ꯫ ꯑꯣꯁꯃꯥ ꯕꯤꯟ ꯂꯥꯗꯦꯟꯕꯨ, ꯑꯣꯁꯃꯥ ꯕꯤꯟ ꯂꯥꯗꯦꯟꯕꯨ dead or alive, ꯍꯤꯡꯅ ꯅꯠꯇ꯭ꯔꯒ ꯁꯤꯅ ꯐꯥꯗꯨꯅ ꯄ꯭ꯔꯤꯊꯤꯕꯤ ꯄꯨꯝꯅꯃꯛꯀꯤ ꯃꯤꯠꯀꯤ ꯃꯥꯡꯗ ꯄꯨꯊꯣꯛꯇꯨꯅ ꯃꯤꯠꯀꯤ ꯄꯤ ꯀꯪꯈ꯭ꯔꯕ ꯊꯋꯥꯏ ꯀꯌꯥ ꯀꯌꯥꯒꯤ ꯁꯥꯟꯇꯤ ꯄꯨꯔꯛꯄꯗꯨꯅꯤ, ꯏꯇꯩꯃ, ꯑꯩꯈꯣꯏꯒꯤ ꯋꯥꯁꯛ꯫ ꯏꯇꯩꯃꯒꯤ ꯑꯜꯕꯔꯠ, ꯅꯈꯣꯏ ꯂꯥꯜ ꯑꯁꯤ ꯂꯦꯞꯄꯣꯕ ꯏꯕꯨꯡꯉꯣ꯫ ꯏꯇꯩꯃ꯫ ꯌꯦꯡꯉꯣ, ꯅꯈꯣꯏꯅ ꯂꯥꯟꯐꯝꯅꯤ ꯈꯜꯂꯤꯕ ꯃꯐꯝ ꯑꯁꯦ ꯏꯇꯩꯃꯒꯤꯗꯤ ꯏꯄꯥꯝ ꯂꯝꯗꯝꯅꯦ꯫ ꯑꯁꯤꯕ ꯀꯌꯥꯒꯤ ꯑꯇꯥꯐꯝ ꯑꯣꯏꯔꯤꯕ ꯂꯧꯕꯨꯛ ꯂꯝꯍꯥꯡꯁꯤꯡ ꯑꯁꯤꯗꯅꯤ ꯏꯇꯩꯃꯅ ꯑꯉꯥꯡ ꯑꯣꯏꯔꯤꯉꯩꯒꯤ ꯆꯦꯟ ꯆꯣꯡꯗꯨꯅ ꯁꯥꯟꯅꯐꯝ ꯑꯣꯏꯔꯤꯕ꯫ ꯏꯕꯨꯡꯉꯣ, ꯀꯞꯀꯅꯣ, ꯀꯞꯀꯅꯣ꯫ ꯃꯃꯥꯅꯅꯦ ꯅꯪꯒꯤ ꯑꯪꯀꯜꯗ ꯃꯃꯥꯒꯤ ꯂꯩꯐꯝ ꯇꯥꯛꯄꯤꯌꯦ꯫ ꯑꯜꯕꯔꯠ, ꯌꯦꯡꯉꯣ, ꯀꯤꯟꯊꯔꯕ ꯃꯁꯖꯤꯗꯁꯤꯡ ꯑꯁꯤꯗ ꯏꯇꯩꯃꯅ ꯑꯕꯖꯥꯟ ꯑꯃꯗꯤ ꯑꯃꯤꯖꯥꯟꯒꯤ ꯇꯨꯡ ꯏꯟꯖꯗꯨꯅ ꯑꯜꯂꯥ ꯃꯥꯕꯨ ꯈꯨꯔꯨꯝꯖꯈꯤꯕ꯫ ꯏꯇꯩꯃ꯫ ꯅꯈꯣꯏ ꯂꯥꯜ ꯑꯁꯤ ꯂꯦꯞꯄꯣꯕ ꯏꯕꯨꯡꯉꯣ꯫ ꯏꯇꯩꯃ꯫ ꯅꯈꯣꯏ ꯂꯥꯜ ꯑꯁꯤ꯫ ꯏꯇꯩꯃ꯫ ꯏꯇꯩꯃꯒꯤ ꯑꯜꯕꯔꯠ, ꯉꯁꯤ ꯈ꯭ꯔꯤꯁꯇꯤꯌꯥꯟ ꯑꯃꯗꯤ ꯃꯨꯁꯂꯤꯝ ꯖꯥꯠ ꯑꯅꯤꯅ ꯁꯦꯝꯕ ꯑꯩꯒꯤ ꯏꯆꯥ ꯔꯦꯁꯇꯥ ꯅꯉꯣꯟꯗ ꯁꯤꯟꯅꯔꯝꯃꯒꯦꯀꯣ꯫ My God. ꯃꯍꯥꯛꯅ ꯄꯨꯔꯛꯇꯨꯅ ꯏꯪꯊꯕ ꯃꯥꯂꯦꯝ ꯑꯃ꯫ Make him happy, please. ꯏꯇꯩꯃ꯫ ꯏꯕꯨꯡꯉꯣ, ꯀꯞꯀꯅꯣ꯫ ꯏꯇꯩꯃꯒꯤ ꯑꯜꯕꯔꯠ꯫ ꯏꯇꯩꯃ! Don't cry. Don't cry, my son. ꯀꯞꯀꯅꯨ꯫ ꯀꯞꯀꯅꯨ꯫ ꯏꯇꯩꯃ, ꯅꯅꯥꯎꯅ ꯋꯥꯁꯛꯂꯤ, ꯏꯇꯩꯃ꯫ ꯑꯩꯒꯤ ꯏꯇꯩꯃ ꯑꯐꯒꯥꯟ ꯅꯤꯉꯣꯜ ꯔꯦꯁꯃꯥ ꯑꯃꯗꯤ ꯏꯌꯥꯝꯕ ꯁ꯭ꯇꯦꯐꯦꯟ ꯑꯅꯤꯒꯤ ꯃꯤꯡ ꯂꯧꯗꯨꯅ ꯊꯣꯟꯈꯤꯕ ꯅꯆꯥ ꯔꯦꯁꯇꯥꯐꯦꯟꯁꯤꯅ ꯃꯥꯂꯦꯝꯁꯤꯕꯨ ꯁꯥꯟꯇꯤ ꯄꯨꯔꯛꯄ ꯉꯝꯕ ꯁꯥꯟꯇꯤꯒꯤ ꯌꯨꯝꯕꯤ ꯑꯃ ꯁꯣꯏꯗꯅ ꯑꯣꯏꯍꯜꯂꯛꯀꯦꯀꯣ, ꯏꯇꯩꯃ꯫ ꯐꯥꯇꯤꯃꯥ! Yes, coming, ꯑꯄꯥꯖꯥꯟ꯫ Come on. 11 September 2001ꯗ ꯑꯃꯦꯔꯤꯀꯥꯒꯤ ꯋꯥꯔꯜ ꯇ꯭ꯔꯦꯗ ꯁꯦꯟꯇꯔ ꯀꯥꯏꯈ꯭ꯔꯕꯒꯤ ꯇꯨꯡꯗ, ꯑꯃꯦꯔꯤꯀꯥ ꯑꯃꯗꯤ ꯕ꯭ꯔꯤꯇꯦꯟꯒꯤ ꯑꯦꯂꯥꯏꯠ ꯐꯣꯔꯁꯅ ꯑꯐꯒꯥꯅꯤꯁꯇꯥꯟꯗ ꯂꯝꯗꯝ ꯑꯁꯤꯗ ꯂꯥꯟꯗꯥꯔꯛꯈꯤꯕꯗꯨ ꯉꯁꯤꯗꯤ ꯆꯍꯤ 20 ꯐꯥꯔꯦ꯫ ꯑꯆꯨꯝꯕꯅꯦ, ꯑꯄꯥꯖꯥꯟ꯫ ꯉꯔꯥꯡꯗ ꯊꯣꯛꯈꯤꯕꯒꯨꯝ ꯑꯩꯒꯤ ꯊꯃꯣꯏꯗꯗꯤ ꯆꯩꯅꯥ ꯐꯥꯎꯏ꯫ ꯂꯥꯜ ꯂꯣꯏꯈ꯭ꯔꯕ ꯃꯇꯨꯡꯗ ꯍꯤꯡꯍꯧꯔꯤꯕ ꯁꯣꯏꯅꯥꯏꯔꯕ ꯀꯅꯥ ꯂꯩꯖꯗ꯭ꯔꯕ ꯀꯌꯥꯕꯨ ꯑꯩꯒꯤ ꯐꯦꯛꯇꯔꯤꯁꯤꯡꯗ ꯊꯕꯛ ꯁꯨꯐꯝ ꯄꯤꯗꯨꯅ ꯍꯤꯡꯍꯜꯂꯤ꯫ ꯃꯁꯤꯕꯨ ꯑꯩꯒꯤ ꯇꯥꯂꯤꯕꯥꯟ ꯏꯄꯥ ꯏꯄꯨꯁꯤꯡꯗ ꯖꯅꯠ ꯇꯧꯕ ꯅꯠꯇꯕ꯭ꯔꯅꯦ? ꯑꯩꯅ ꯈꯜꯂꯤꯕꯁꯤꯕꯨ ꯂꯥꯜꯂꯕ꯭ꯔꯥ, ꯐꯇꯤꯃꯥ? ꯂꯥꯏ ꯃꯔꯛꯇꯒꯤ ꯑꯊꯣꯏꯕ ꯑꯜꯂꯥꯅ ꯑꯩꯕꯨ ꯄꯦꯟꯕꯤꯔꯝꯂꯔꯣꯏꯗ꯭ꯔꯥ? ꯍꯦ ꯑꯜꯂꯥ, ꯉꯁꯤꯒꯤ ꯃꯤꯌꯥꯝ ꯑꯁꯤꯅ ꯍꯥꯏꯅꯩ, ꯑꯄꯥꯖꯥꯟꯗꯤ ꯀꯟꯗꯍꯥꯔꯁꯤꯒꯤ ꯃꯄꯨꯅꯤ, ꯑꯐꯒꯥꯅꯤꯁꯇꯥꯟꯒꯤ ꯑꯊꯣꯏꯕꯅꯤ꯫ ꯐꯥꯇꯤꯃꯥ, ꯑꯩꯅ ꯁꯤꯟꯃꯤꯁꯤꯡꯗ ꯄꯤꯔꯤꯕ ꯈꯨꯠꯁꯨꯃꯜ ꯑꯁꯦ ꯃꯇꯤꯛ ꯆꯞ ꯆꯥꯔꯕꯅꯤ꯫ ꯃꯈꯣꯏꯗꯤ ꯃꯤꯅꯥꯏꯒꯤ ꯊꯥꯛꯇꯒꯤ ꯍꯦꯟꯒꯠꯍꯜꯂꯣꯏꯗꯕꯅꯤ꯫ ꯃꯈꯣꯏꯕꯨ ꯁꯦꯠꯄ ꯆꯥꯕ ꯃꯅꯤꯡ ꯊꯨꯡꯍꯟꯕ ꯌꯥꯗꯦ꯫ ꯃꯈꯣꯏꯅ ꯁꯦꯜ ꯑꯍꯦꯟꯕ ꯈꯖꯤꯛꯇꯪ ꯂꯩꯔꯛꯄꯗ ꯑꯩꯒꯤ ꯏꯊꯛꯇ ꯅꯦꯠꯂꯛꯀꯗꯧꯔꯤꯕꯅꯤ꯫ ꯃꯔꯝ ꯑꯗꯨꯅ ꯃꯈꯣꯏꯗꯤ ꯅꯦꯠꯁꯤꯜꯂꯒ ꯊꯝꯒꯗꯕꯅꯤ꯫ ꯃꯤꯄꯥꯟ ꯇꯥꯡꯗ꯭ꯔꯕꯗꯤ, ꯃꯤꯒꯤ ꯃꯇꯦꯡ ꯂꯧꯗ꯭ꯔꯕꯗꯤ ꯍꯤꯡꯕ ꯉꯝꯗ꯭ꯔꯦ ꯈꯜꯂꯤꯕ ꯑꯐꯒꯥꯅꯤꯁꯇꯥꯟ ꯒꯣꯚꯔꯟꯃꯦꯟꯠꯅꯁꯨ ꯑꯩꯅ ꯍꯥꯟꯅ ꯍꯥꯏꯈ꯭ꯔꯕꯅꯤ꯫ ꯀꯥꯔꯖꯥꯏꯒꯤ ꯇꯦꯟ ꯐꯦꯛꯇꯔꯤꯁꯅ ꯀꯔꯤꯒꯨꯝꯕ ꯇꯦꯛꯁ ꯑꯃꯠꯇ ꯃꯈꯣꯏꯅ ꯄꯤꯔꯣꯏ ꯍꯥꯏ꯫ ꯀꯔꯤꯒꯨꯝꯕ ꯁꯔꯀꯥꯔꯒꯤ ꯃꯤꯑꯣꯏꯁꯤꯡꯅ ꯇꯦꯛꯁ ꯈꯣꯝꯕ ꯂꯥꯛꯂꯕꯗꯤ ꯌꯥꯝꯅ ꯁꯥꯊꯤꯕ ꯏꯈꯦꯡ ꯅꯥꯏꯈꯦꯡ ꯇꯥꯕ ꯌꯥꯏ ꯐꯥꯎꯕ ꯑꯩꯅ ꯍꯥꯟꯅ ꯃꯈꯣꯏꯗ ꯍꯥꯏꯈ꯭ꯔꯕꯅꯤ꯫ ꯍꯦ! ꯑꯐꯒꯥꯅꯤꯁꯇꯥꯟꯒꯤ ꯍꯧꯔꯛꯂꯤꯕ ꯍꯦ! ꯅꯈꯣꯏꯁꯨ ꯈꯪꯍꯧ ꯑꯃꯗꯤ ꯈꯪꯍꯜꯂꯨ꯫ ꯄ꯭ꯔꯤꯊꯤꯕꯤꯗ ꯂꯩꯔꯤꯕ ꯃꯨꯁꯂꯤꯝꯁꯤꯡꯒꯤ ꯂꯨ ꯇꯣꯡ ꯁꯦꯝꯒꯠꯂꯛꯄꯗ ꯃꯤꯄꯥꯟ ꯇꯥꯡꯕꯒꯤ ꯀꯌꯥꯠ ꯌꯥꯎꯗꯦ ꯍꯥꯏꯅ ꯏꯔꯝꯗꯝ ꯑꯁꯤꯗ ꯌꯥꯟꯁꯤꯟꯈ꯭ꯔꯕ ꯏ ꯃꯈꯩ ꯈꯟꯗꯣꯛꯇꯨꯅ ꯃꯨꯊꯠꯀꯗꯕꯅꯤ꯫ ꯃꯨꯁꯂꯤꯝ ꯋꯥꯔꯜꯗ ꯂꯩꯔꯝꯕꯅ ꯑꯃꯦꯔꯤꯀꯥꯅ ꯕ꯭ꯔꯤꯇꯦꯟꯒꯤ ꯃꯇꯧ ꯇꯝꯗꯨꯅ ꯏꯀꯅꯃꯤ ꯏꯝꯄꯦꯔꯤꯌꯦꯂꯤꯖꯝ ꯁꯟꯗꯣꯛꯅꯕ ꯍꯣꯠꯅꯕ ꯃꯥꯏ ꯄꯥꯛꯇ꯭ꯔꯦ ꯍꯥꯏꯕꯁꯦ ꯄ꯭ꯔꯤꯊꯤꯕꯤ ꯁꯤꯟꯕ ꯊꯨꯡꯅ ꯈꯪꯍꯜꯂꯨ꯫ ꯏꯔꯝꯗꯝꯒꯤ ꯁꯤꯟꯃꯤꯁꯤꯡꯇꯅ ꯂꯪꯖꯩ ꯊꯜꯂꯕ ꯃꯇꯝ ꯑꯗꯨꯗ ꯅꯣꯡꯃꯗꯤ ꯁꯣꯏꯗꯅ ꯑꯃꯦꯔꯤꯀꯥꯅ ꯑꯩꯈꯣꯏꯗ ꯀꯣꯛ ꯅꯣꯜꯂꯛꯂꯒꯗꯕꯅꯤ꯫ ꯑꯄꯥꯖꯥꯟ, ꯃꯁꯤ ꯑꯩꯈꯣꯏꯒꯤ ꯌꯨꯝꯅꯤ, ꯑꯩꯈꯣꯏ ꯀꯥꯅꯤ, ꯑꯄꯥꯖꯥꯟ꯫ ꯑꯣ, ꯑꯄꯥꯖꯥꯟ, ꯑꯩꯈꯣꯏꯒꯤ ꯗꯗꯥ ꯖꯨꯅꯥꯕ ꯉꯁꯤ ꯂꯥꯛꯀꯅꯤ ꯍꯥꯏꯗꯨꯅ ꯀꯥꯕꯨꯜꯗꯒꯤ ꯄꯥꯎ ꯂꯥꯛꯏ꯫ ꯀꯔꯝꯕ ꯃꯇꯝꯗ? ꯅꯨꯡꯊꯤꯜꯒꯤ ꯐ꯭ꯂꯥꯏꯠꯇ ꯂꯥꯛꯀꯅꯤ ꯍꯥꯏꯌꯦ꯫ ꯑꯩ ꯃꯥꯕꯨ ꯉꯥꯏꯗꯨꯅ ꯂꯩꯕ ꯌꯥꯗ꯭ꯔꯦ꯫ ꯍꯣꯏ! ꯃꯥ ꯂꯥꯛꯂꯒ ꯑꯩꯒꯤ ꯐꯦꯛꯇꯔꯤꯗ ꯂꯥꯛꯀꯗꯕꯅꯦ ꯍꯥꯏꯌꯨ꯫ ꯅꯪꯒꯤ ꯗꯗꯥꯒ ꯑꯩꯒ ꯋꯥꯔꯤ ꯁꯥꯟꯅꯒꯗꯕ ꯌꯥꯝ ꯂꯩ꯫ ꯁꯣꯏꯗꯅ ꯍꯥꯏꯌꯨꯀꯣ꯫ ꯑꯄꯥꯖꯥꯟꯗꯤ ꯀꯥꯏꯗ ꯂꯩꯗꯣꯏꯅꯣ? ꯆꯨꯝꯃꯦ꯫ ꯑꯩ ꯅꯨꯡꯊꯤꯜꯒꯤ ꯄꯨꯡ 6 ꯐꯥꯎꯕ ꯑꯩ ꯐꯦꯛꯇꯔꯤꯗ ꯂꯩꯒꯅꯤ꯫ ꯑꯗꯨꯒꯤ ꯃꯇꯨꯡꯗ ꯀ꯭ꯂꯕꯇ꯫ ꯀ꯭ꯂꯕꯇ? ꯑꯣꯀꯦ꯫ ꯑꯣꯀꯦ꯫ ꯀꯗꯣꯝꯗ ꯐꯥꯎꯖꯔꯛꯏꯕ ꯅꯪꯗꯤ, ꯑꯄꯥꯖꯥꯟ? ꯑꯥ ꯌꯧꯈ꯭ꯔꯦꯃꯤ ꯅꯪꯕꯨ꯫ ꯀꯔꯤꯗ ꯄꯥꯈꯠꯂꯤꯃꯣ? ꯅꯈꯣꯏ ꯏꯃꯨꯡꯁꯤꯗ ꯑꯩꯍꯥꯛꯄꯨ ꯊꯤꯡꯕꯤꯅꯕ ꯃꯤ ꯂꯩꯇ꯭ꯔꯦ ꯈꯪꯗꯅ ꯍꯥꯏꯍꯧꯔꯒꯦꯅ ꯍꯦꯛꯇ ꯍꯣꯠꯆꯤꯜꯂꯛꯏꯃꯤ꯫ ꯑꯦ, ꯀꯔꯤ ꯍꯥꯏꯗꯣꯔꯤꯕ? ꯑꯩꯍꯥꯛꯅ ꯅꯪꯕꯨ ꯅꯨꯡꯁꯤ ꯍꯥꯏꯗꯣꯔꯤꯕ꯫ ꯀꯔꯤ? ꯍꯥꯠꯇꯣ ꯃꯠꯀꯦ꯫ ꯀꯔꯤꯅꯣ? ꯅꯨꯄꯥꯅ ꯅꯨꯄꯤꯗ ꯅꯨꯡꯁꯤ ꯍꯥꯏꯅ ꯐꯣꯡꯗꯣꯛꯄꯁꯤꯕꯨ ꯅꯪꯅ ꯅꯥꯃꯨꯡ ꯁꯥ ꯆꯥꯒꯨꯝꯅ ꯍꯦꯛ ꯍꯦꯛ ꯈꯜꯂꯤꯕꯁꯦ? ꯁꯦ, ꯁꯦ, ꯅꯪꯁꯦ ꯅꯨꯄꯤ, ꯇꯨꯁꯨ ꯂꯩꯁꯥꯕꯤ, ꯑꯩꯍꯥꯛꯁꯨ ꯅꯨꯄꯥ, ꯇꯨꯁꯨ ꯄꯥꯈꯪ꯫ ꯄꯥꯈꯪ ꯂꯩꯁꯥ ꯑꯣꯏꯔꯤꯉꯩꯗ ꯀꯣꯏꯅꯍꯧꯗꯅ ꯅꯨꯡꯁꯤꯅꯍꯧꯗꯅ ꯍꯌꯦꯡ ꯍꯅꯨꯔꯛꯄ ꯑꯝꯗ ꯀꯔꯤ ꯇꯧꯒꯦ ꯍꯥꯏꯔꯤꯃꯣ? ꯀꯗꯤꯔ, ꯑꯩꯒꯤ ꯗꯗꯥ ꯍꯧꯖꯤꯛ ꯂꯥꯛꯀꯅꯤ, ꯐꯔꯛ ꯇꯥꯔꯛꯀꯅꯨ꯫ ꯑꯩꯒꯤ ꯗꯗꯥꯒꯤ ꯃꯆꯤꯡꯗꯣ ꯅꯪ ꯈꯪꯕ ꯅꯠꯇ꯭ꯔꯥ? ꯅꯪꯒꯤ ꯗꯗꯥꯗꯤ ꯑꯩꯍꯥꯛꯀ ꯍꯥꯟꯅ ꯌꯥꯅꯔꯁꯤꯕꯣ? ꯀꯔꯤ? ꯑꯩꯒ ꯀꯣꯏꯅꯗ꯭ꯔꯤꯉꯩꯗ ꯑꯩꯒꯤ ꯗꯗꯥꯒ ꯍꯥꯟꯅ ꯌꯥꯅꯔꯦ ꯍꯥꯏꯕ? ꯃꯔꯛ ꯃꯔꯛꯇ ꯁꯣꯟꯊꯥꯡꯅꯅ ꯑꯩꯅ ꯏꯕꯥꯏ ꯀꯀꯥ ꯀꯧꯁꯨ ꯌꯥꯎꯔꯤ ꯄꯣꯠꯅꯤꯗ ꯐꯇꯤꯃꯥ꯫ ꯀꯅꯥꯅ? ꯀꯌꯥꯗ ꯉꯝꯃꯤꯅꯣ ꯌꯦꯡꯉꯨꯅꯦ꯫ ꯀꯔꯤꯗ ꯉꯝꯃꯣꯏꯗꯣꯔꯤꯃꯣ? ꯚꯥꯏ ꯚꯥꯏ ꯀꯧꯕꯗꯨꯗ ꯏ ꯑꯃꯇꯨ ꯍꯥꯞꯆꯤꯜꯂꯒ ꯏꯕꯥꯏ ꯑꯗꯨꯝ ꯇꯥꯖꯔꯗꯨꯕꯨ꯫ ꯀꯗꯤꯔ, ꯅꯪ ꯑꯊꯨꯅ ꯆꯠꯂꯣ꯫ ꯑꯂꯥꯏ ꯀꯁꯝ ꯅꯋꯥꯏ ꯆꯣꯏꯔ ꯍꯥꯏꯔꯤꯕꯁꯤꯅꯤ꯫ ꯑꯩꯁꯤ ꯀꯟꯗꯍꯥꯔꯁꯤꯒꯤ ꯃꯄꯨ ꯑꯕꯖꯥꯟ ꯀꯔꯤꯖꯦꯠꯀꯤ ꯑꯃꯠꯇ ꯉꯥꯏꯔꯕꯤ ꯃꯆꯥꯅꯨꯄꯤꯅꯤ ꯈꯪ ꯈꯪꯗꯅ ꯍꯥꯏꯔꯝꯃꯤ꯫ ꯀꯔꯤ? ꯅꯪꯒꯨꯝꯕ ꯅꯃꯥ ꯅꯄꯥꯁꯨ ꯃꯐꯝ ꯃꯔꯥꯡ ꯈꯪꯗꯕ ꯅꯪꯅ ꯂꯛꯅꯕ ꯃꯤꯔꯥ? ꯍꯦ, ꯌꯥꯝ ꯊꯨꯅ ꯆꯠꯂꯣ꯫ ꯅꯪꯅ ꯏꯅꯥꯛ ꯈꯨꯟꯕ, ꯑꯩꯅ ꯂꯥꯏꯔ ꯃꯆꯥ ꯑꯣꯏꯕꯁꯤꯅ ꯌꯥꯝ ꯆꯥꯟꯅꯔꯤꯕꯁꯦ꯫ ꯑꯔꯨꯞꯄ ꯌꯣꯠꯅ ꯑꯇꯥꯎꯕ ꯎꯒ ꯇꯤꯟꯅꯕ ꯐꯪꯖꯕꯗ ꯏꯁꯤꯡꯗ ꯒꯔꯪ ꯒꯔꯪ ꯇꯥꯎꯔꯤꯗꯨꯅꯤ꯫ ꯂꯥꯟꯅ ꯀꯅꯥ ꯂꯩꯖꯗ꯭ꯔꯕ ꯂꯥꯏꯔ ꯃꯆꯥ ꯑꯣꯏꯍꯜꯂꯕ ꯑꯩꯍꯥꯛꯄꯨ ꯏꯅꯥꯛ ꯈꯨꯟꯕꯤ ꯅꯪ ꯂꯧꯗꯨꯅ ꯄꯨꯟꯁꯤ ꯑꯁꯤꯕꯨ ꯃꯤꯂꯥꯏꯅꯕ ꯌꯥꯍꯜꯂꯣꯏ ꯍꯥꯏꯔꯗꯤ, ꯂꯥꯟ ꯃꯃꯥꯡꯗ ꯑꯩꯅ ꯏꯅꯥꯛ ꯈꯨꯟꯕꯒꯤ ꯃꯆꯥ ꯑꯣꯏꯔꯝꯕꯗꯨ ꯅꯪ ꯑꯃꯨꯛ ꯍꯟꯖꯤꯜꯍꯜꯂꯣꯗꯅ꯫ ꯀꯔꯤ? ꯂꯥꯟꯕꯅ ꯊꯣꯟꯕ꯭ꯔꯣ? ꯏꯕꯨꯡꯉꯣ, ꯅꯪꯁꯤ ꯗꯨꯅꯤꯌꯥꯁꯤꯗ ꯈ꯭ꯋꯥꯏꯗꯒꯤ ꯏꯀꯥꯏ ꯈꯪꯗꯕ ꯅꯨꯄꯥꯅꯤ ꯍꯥꯏꯗꯨꯅꯅꯦ꯫ ꯋꯥ, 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 ꯂꯥꯎꯅꯔꯕꯅꯤ꯫ ꯂꯥꯎꯅꯁꯅꯨ ꯐꯔꯝꯅꯤ꯫ ꯗꯨꯅꯤꯌꯥꯁꯤꯗ ꯍꯧꯈꯤꯕ ꯅꯨꯡꯁꯤꯅꯕ ꯈꯨꯗꯤꯡꯃꯛꯁꯦ ꯏꯀꯥꯏ ꯈꯪꯗꯕ ꯍꯥꯏꯁꯤꯗꯒꯤ ꯍꯧꯔꯛꯈꯤꯕ ꯉꯥꯛꯇꯅꯤ꯫ ꯏꯀꯥꯏ ꯏꯀꯥꯏ ꯅꯨꯡꯁꯤꯅꯕꯗꯨꯕꯨꯅꯤ ꯏꯀꯥꯏ ꯅꯨꯡꯁꯤ ꯌꯥꯅꯕ ꯀꯥꯏꯅ ꯍꯥꯏꯅꯔꯤꯁꯤ꯫ ꯐꯇꯤꯃꯥ, ꯑꯩꯉꯣꯟꯗ ꯑꯝꯇ ꯌꯦꯡꯉꯧꯅꯦ꯫ ꯅꯨꯡꯁꯤꯅꯕꯗ ꯌꯦꯡꯉꯣꯏꯃꯤ ꯅꯪꯕꯣ꯫ ꯅꯨꯡꯁꯤꯅꯕꯗ ꯌꯦꯡꯉꯣꯏꯕꯁꯦ꯫ ꯏꯃꯥ, ꯐꯇꯤꯃꯥ! ꯏꯀꯥꯏꯔꯤꯁꯤ ꯌꯦꯡꯉꯨꯅꯦ꯫ ꯇꯣ, ꯇꯨꯅꯤ! ꯏꯀꯥꯏ ꯅꯨꯡꯁꯤ ꯌꯥꯅꯕ ꯍꯥꯏꯅꯔꯤꯁꯦ꯫ ꯀꯗꯤꯔ, ꯍꯥꯎ꯫ ꯅꯪ ꯆꯠꯂꯣꯕ, ꯑꯩꯒꯤ ꯗꯗꯥ ꯅꯥꯅꯤꯕ꯫ ꯀꯔꯤ ꯅꯪ ꯗꯗꯥ ꯂꯥꯛꯄ ꯌꯥꯒ ꯀꯔꯤ ꯃꯔꯤ ꯂꯩꯅꯒꯦ? ꯆꯠꯂꯣ ꯃꯤꯌꯥ꯫ ꯍꯥꯏ ꯗꯗꯥꯗ ꯍꯥꯏ꯫ ꯆꯠꯂꯣ ꯍꯥꯏꯔꯒ꯫ ꯅꯨꯡꯁꯤꯅꯕꯗ ꯗꯗꯥ ꯆꯪꯕ꯭ꯔꯣ? ꯀꯔꯤꯅꯣ? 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 ꯀꯔꯤ ꯇꯧꯕꯩ ꯐꯨ ꯐꯨ ꯇꯥꯔꯤꯅꯣ? ꯉꯥꯏꯈꯣꯕ, ꯅꯪꯅ ꯍꯥꯏꯕꯗꯣ ꯑꯩ ꯈꯔ ꯈꯟꯈꯤꯒꯦ ꯇꯧꯕꯅꯦꯕ꯫ ꯃꯥꯏꯗꯒꯁꯤ ꯅꯥꯟꯈꯠꯇꯅ ꯇꯧꯔꯦꯅꯦ ꯁꯤꯕꯨ꯫ ꯑꯩꯍꯥꯛꯇꯤ ꯆꯥꯅꯅ ꯍꯦꯛ ꯅꯨꯡꯁꯤꯅꯕ ꯍꯧꯖꯤꯜꯂꯗꯤ ꯍꯦꯛꯇ ꯏꯀꯥꯏꯕ꯫ ꯁꯤꯗꯅꯤꯅꯦ ꯅꯨꯄꯤ ꯃꯌꯥꯝ ꯀꯥꯏꯅꯈ꯭ꯔꯤꯕꯁꯦ ꯑꯩꯍꯥꯛꯅ ꯑꯁꯦꯡꯕ꯫ ꯐꯇꯤꯃꯥ, ꯅꯪꯅ ꯍꯥꯏꯕꯗꯣ ꯑꯩꯍꯥꯛ ꯏꯜꯂꯒꯦꯗꯣ, ꯆꯠꯂꯝꯗꯥꯏꯁꯤꯗ ꯅꯨꯡꯁꯤꯅ ꯑꯝꯇꯗꯤ ꯅꯣꯜꯂꯣ ꯐꯇꯤꯃꯥ꯫ ꯑꯩꯍꯥꯛꯀꯤ ꯊꯃꯣꯏꯁꯦ ꯑꯝꯇ ꯍꯥꯏ, ꯍꯥꯏ꯫ ꯀꯔꯤ ꯈꯨꯅꯣꯛ ꯆꯥꯅꯣꯛꯅꯣ? ꯍꯤꯡꯆꯥꯕꯤ ꯍꯪ ꯃꯥꯜꯂꯗꯅ꯫ ꯅꯨꯡꯁꯤꯅ ꯑꯝꯇ ꯅꯣꯛ ꯍꯥꯏꯔ ꯃꯌꯥꯁꯦ ꯈꯤꯒꯠꯂꯤꯕꯁꯦ꯫ ꯅꯨꯡꯁꯤꯅ ꯑꯝꯇ ꯅꯣꯛ ꯀꯩꯗꯧꯔꯒꯦ ꯅꯪꯕꯣ? ꯍꯩꯃꯥ ꯐꯇꯤꯃꯥ꯫ ꯐꯇꯤꯃꯥ꯫ ꯌꯥꯔꯦ! ꯅꯪ ꯑꯗꯩ ꯍꯦꯟꯖꯜꯂꯗꯤ ꯍꯤꯡꯆꯥꯕꯤ ꯃꯥꯜꯂꯦ! ꯌꯥꯔꯦ, ꯋꯦ ꯍꯤꯡꯆꯥꯕꯤ ꯃꯥꯜꯂꯦ! ꯋꯦ ꯑꯃꯦ! ꯋꯦ ꯑꯃ! ꯇꯨꯅꯦꯕ, ꯍꯥꯏꯅꯕꯗ ꯈꯔ ꯈꯔ ꯌꯥꯅꯁꯦꯕ꯫ ꯑꯩꯍꯥꯛꯇꯤ ꯅꯪꯕꯨ ꯅꯨꯡꯁꯤꯅ ꯀꯁꯝ ꯇꯧꯔꯤꯁꯦ꯫ ꯅꯪꯅ ꯑꯩꯍꯥꯛꯄꯨ ꯊꯥꯖꯗ꯭ꯔꯤꯕ ꯀꯔꯤꯒꯤꯅꯣ? ꯑꯩꯍꯥꯛꯇꯤ ꯅꯪꯕꯨ ꯅꯨꯡꯁꯤ ꯍꯥꯏꯔꯤꯁꯤꯅꯦ, ꯐꯇꯤꯃꯥ꯫ ꯑꯩꯍꯥꯛꯄꯨ ꯊꯥꯖꯧ, ꯑꯩꯍꯥꯛꯅ ꯅꯪꯕꯨ ꯅꯨꯡꯁꯤ꯫ ꯐꯇꯤꯃꯥ! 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 ꯅꯪꯅ ꯅꯣꯛꯄꯁꯦ ꯎꯕꯗ ꯑꯩꯅ ꯀꯌꯥꯗ ꯍꯔꯥꯎꯖꯔꯤꯕ꯫ ꯔꯥꯁꯤ ꯂꯩꯕꯤ ꯅꯪꯒꯤ ꯃꯤꯅꯣꯛꯇꯨꯅ ꯉꯥꯎꯍꯜꯂꯦ ꯑꯩꯕꯨ ꯉꯥꯎꯍꯜꯂꯦ꯫ ꯏꯀꯥꯏꯕ ꯈꯪꯗꯕ ꯄꯥꯈꯪꯕ ꯅꯪꯕꯨꯅꯤ꯫ ꯗꯗꯥ ꯂꯥꯛꯂꯅꯤ ꯍꯜꯂꯣꯅꯦ꯫ ꯑꯣꯇꯣ ꯆꯥꯕꯗꯣ ꯀꯤꯗꯔꯥ? ꯅꯪꯅ ꯅꯣꯛꯄ ꯔꯥꯁꯤ ꯂꯩꯕꯤ ꯅꯪꯒꯤ ꯃꯤꯅꯣꯛꯇꯨꯅ ꯉꯥꯎꯍꯜꯂꯦ ꯑꯩꯕꯨ ꯉꯥꯎꯍꯜꯂꯦ꯫ ꯉꯁꯤꯗꯤ ꯊꯦꯡꯂꯦ ꯍꯜꯂꯣꯕ꯫ ꯉꯥꯎꯍꯜꯂꯦ ꯑꯩꯕꯨ ꯉꯥꯎꯍꯜꯂꯦ꯫ ꯉꯁꯤꯗꯤ ꯊꯦꯡꯂꯦ ꯍꯜꯂꯣꯕ꯫ ꯉꯥꯎꯍꯜꯂꯦ ꯑꯩꯕꯨ ꯉꯥꯎꯍꯜꯂꯦ꯫ ꯍꯩꯃꯥ! ꯑꯩꯈꯣꯏ ꯗꯗꯥ ꯂꯩ ꯀꯃꯥꯏ ꯇꯧꯅꯤ? ꯍꯥ? ꯀꯥꯗꯗꯤ ꯂꯥꯛꯑꯣ꯫ ꯑꯩꯈꯣꯏ ꯂꯩꯁꯤꯕꯨ ꯀꯃꯥꯏ ꯇꯧꯔꯤꯖꯥꯠꯅꯣ? ꯀꯃꯥꯏ ꯇꯧꯅꯤ ꯍꯥꯏꯕꯅꯣ ꯁꯤꯕꯣ? ꯗꯗꯤꯔꯥ? ꯍꯩꯃꯥ! ꯀꯩꯅꯣꯅꯦꯍꯦ? ꯍꯩꯃꯥ! ꯗꯗꯤꯔꯥ? ꯉꯥꯏꯈꯣꯅꯦ꯫ ꯅꯣꯏ ꯗꯗꯥ ꯀꯣꯟꯗꯣꯡ ꯀꯥꯏꯗ ꯍꯥ? ꯆꯦꯟꯐꯝ ꯂꯩꯇ꯭ꯔꯦ꯫ ꯅꯪ ꯆꯠꯂꯣ, ꯄꯨꯔꯈꯥ ꯂꯧꯊꯣꯛꯎꯁꯣ꯫ ꯄꯨꯔꯈꯥ! ꯆꯠꯂꯣ, ꯄꯨꯔꯈꯥ, ꯆꯠꯂꯣ꯫ ꯅꯪ ꯆꯠꯂꯣ꯫ ꯅꯪ ꯏꯁꯤꯡ ꯂꯧꯊꯣꯛꯎꯁꯣ꯫ ꯅꯣꯏꯗꯤ ꯏꯁꯤꯡ ꯊꯛꯄ ꯂꯥꯛꯄ ꯁꯥꯁꯤꯟꯅꯒꯦ꯫ ꯆꯠꯂꯣ, ꯑꯩꯕꯨ ꯅꯪꯕꯣ꯫ ꯗꯗꯥꯒꯤ ꯐꯇꯤꯃꯥ, ꯑꯕꯥꯖꯥꯟꯗꯤ ꯐꯦꯛꯇ꯭ꯔꯤ ꯆꯠꯈ꯭ꯔꯕ꯭ꯔꯥ ꯎꯗꯦꯅ? ꯆꯠꯈ꯭ꯔꯕ꯭ꯔꯣ? ꯆꯠꯈ꯭ꯔꯦ, ꯗꯗꯥ꯫ ꯀꯩꯗꯧꯔꯦ ꯅꯪ ꯈꯣꯟꯖꯦꯜꯗꯨꯗꯤ? ꯂꯣꯛ ꯈꯔ ꯊꯨꯡꯕꯗꯣ꯫ ꯍꯤꯗꯥꯛ ꯑꯃ ꯆꯥꯗ꯭ꯔꯕ? ꯑꯩ ꯉꯁꯤ ꯂꯥꯛꯀꯅꯤ ꯑꯕꯥꯖꯥꯟ ꯉꯥꯏꯔꯝꯗꯣꯏꯁꯤꯅ ꯀꯔꯤꯒꯤꯅꯣ? ꯂꯣꯏꯔꯦ ꯁꯤꯗꯤ꯫ ꯑꯩ ꯑꯕꯥꯖꯥꯟꯒ ꯋꯥꯔꯤ ꯁꯥꯟꯅꯒꯗꯕ ꯂꯩ꯫ ꯑꯩ ꯅꯨꯃꯤꯠ ꯁꯨꯔꯦ ꯇꯧꯔꯤꯁꯦ꯫ ꯏꯍꯦ, ꯗꯗꯥꯅ ꯀꯥꯕꯨꯜ ꯁꯍꯔꯗꯒꯤ ꯅꯪꯒꯤꯗꯃꯛ ꯌꯥꯝ ꯄꯥꯝꯅ ꯊꯤꯖꯤꯟꯕꯤꯒꯦꯁꯦ꯫ ꯂꯤꯛꯀ ꯂꯣꯏ ꯋꯦ ꯇꯧꯔꯤꯁꯦ ꯑꯁꯦꯡꯕ꯫ ꯀꯩꯗꯧꯔꯒꯦ ꯅꯪ ꯅꯁꯥꯒ ꯊꯛ ꯊꯛ ꯇꯤꯡꯉꯤꯗꯨ? ꯅꯁꯥ ꯉꯝꯗꯕ꯭ꯔꯥ? ꯏꯃꯨꯡꯗ ꯕꯨꯔꯈꯥꯒ꯫ ꯐꯥꯇꯤꯃꯥ, ꯁꯤ ꯄꯥꯝꯗꯦ ꯁꯤꯕꯣ꯫ ꯐꯥꯇꯤꯃꯥ! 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 ꯅꯪꯅ ꯁꯤ ꯀꯩ ꯍꯥꯏꯕꯗꯣ? ꯗꯗꯥ, ꯑꯩ ꯏꯁꯤꯡ ꯊꯛꯀꯦ ꯂꯥꯛꯄ, ꯗꯗꯥ, ꯑꯩ ꯁꯤꯗ ꯏꯁꯤꯡ ꯊꯛꯀꯦ ꯂꯥꯛꯄ꯫ ꯏꯁꯤꯡ ꯊꯛꯀꯦ ꯂꯥꯛꯄ꯫ ꯊꯛꯑꯣ, ꯊꯛꯑꯣ꯫ ꯀꯔꯤ, ꯅꯪ ꯑꯩꯈꯣꯏꯗ ꯏꯁꯤꯡ ꯊꯛꯄ ꯇꯣꯏꯅ ꯂꯥꯛꯄ꯭ꯔꯣ? ꯅꯍꯥꯟꯈꯩꯁꯨ ꯊꯛꯀꯦ ꯊꯛꯀꯦꯅ ꯇꯧꯔꯒ ꯊꯛꯇꯅ ꯑꯗꯨꯝ ꯍꯜꯂꯦ꯫ ꯑꯃꯨꯛꯇ ꯉꯥꯏꯔꯦ꯫ ꯅꯠꯇ꯭ꯔ ꯄ꯭ꯔꯇꯤꯃꯥ? ꯅꯠꯇ꯭ꯔ ꯄ꯭ꯔꯇꯤꯃꯥ? ꯃꯥꯅꯤꯗ꯫ ꯀꯩꯅꯣꯅꯦ ꯗꯗꯥꯗꯤ? ꯆꯠꯂꯣ, ꯆꯠꯂꯣ꯫ ꯃꯤ ꯎꯁꯤꯠꯇꯅ꯫ ꯀꯔꯤ? ꯉꯥꯏꯈꯣꯅꯦ꯫ ꯀꯗꯤ ꯏꯁꯤꯡ ꯊꯛꯂꯕꯗꯤ ꯀꯩꯒꯨꯝ ꯆꯥꯕꯁꯨ ꯍꯥꯎꯏꯅꯦꯀꯣ꯫ ꯍꯦ, ꯀꯔꯤ ꯆꯥꯅꯤꯡꯉꯥꯏ ꯌꯥꯎꯔꯤꯒꯦ ꯗꯗꯥ? ꯑꯩꯍꯥꯛꯇꯤ ꯆꯩ ꯂꯥꯡꯒ ꯄꯥꯏꯗꯦ ꯖꯥꯠ ꯖꯥꯠꯀꯦ ꯈꯜꯂꯨꯔꯦ꯫ ꯁꯨꯝ ꯐꯨꯕꯩ ꯚꯥꯞꯇ ꯁꯨꯝ ꯂꯩꯈ꯭ꯔꯦ꯫ ꯑꯩ ꯐꯨꯃꯟꯗꯅ ꯆꯤꯟꯖꯦ ꯒ꯭ꯌꯥꯟ ꯑꯃ ꯇꯥꯔꯦ꯫ ꯑꯌꯥ! ꯗꯗꯥ! ꯍꯁꯤꯅꯥꯒꯤ ꯄꯥꯎ! ꯍꯁꯤꯅꯥꯒꯤ ꯄꯥꯎ! ꯀꯅꯥꯒꯤ ꯄꯥꯎ? ꯍꯁꯤꯅꯥ! ꯍꯁꯤꯅꯥꯒꯤ ꯄꯥꯎ! ꯍꯁꯤꯅꯥ! ꯍꯁꯤꯅꯥꯅ ꯀꯔꯤ ꯍꯥꯏꯔꯛꯂꯤꯕ ꯍꯥꯏꯌꯣ! ꯍꯁꯤꯅꯥꯒꯤ ꯔꯤꯄ꯭ꯂꯥꯏ! ꯑꯩ ꯔꯤꯄ꯭ꯂꯥꯏ ꯄꯤꯔꯛꯂꯕ ꯍꯥꯏꯌꯣ! ꯄꯤꯔꯛꯂꯕ ꯑꯩ ꯉꯥꯏꯔꯝꯗ꯭ꯔꯦ ꯍꯥꯏꯌꯣ, ꯄꯤꯔꯛꯂꯦ ꯅꯠꯇ꯭ꯔꯒꯗꯤ! ꯄꯤꯔꯛꯇ꯭ꯔꯤ ꯗꯗꯥ! ꯍꯧꯖꯤꯛ ꯐꯥꯎꯕ ꯍꯁꯤꯅꯥꯅ ꯑꯩꯒꯤ ꯔꯤꯄ꯭ꯂꯥꯏ ꯄꯤꯔꯛꯇ꯭ꯔꯤꯕꯣ? ꯑꯗꯨꯗꯤ ꯍꯥꯏꯌꯣ! ꯍꯁꯤꯅꯥ ꯀꯥꯏ ꯂꯩꯕꯅꯣ? ꯍꯥꯏꯌꯣ ꯀꯔꯤ? ꯍꯁꯤꯅꯥ ꯀꯥꯏ ꯂꯩꯕꯅꯦ? ꯃꯥꯒꯤ ꯃꯕꯨꯡ ꯁꯕꯤꯔ ꯑꯩꯒꯤ ꯑꯄꯣꯖꯥꯟꯒꯤ ꯃꯤ ꯑꯣꯏꯕ ꯅꯠꯇ꯭ꯔꯣ? ꯑꯣꯏꯕ ꯅꯠꯇ꯭ꯔꯣ? ꯑꯣꯏꯔꯦ ꯗꯗꯥ꯫ ꯑꯗꯨ ꯍꯁꯤꯅꯥꯅ ꯑꯩꯒꯤ ꯔꯤꯄ꯭ꯂꯥꯏ ꯄꯤꯔꯛꯇ꯭ꯔꯤꯕꯣ? ꯑꯩꯒꯤ ꯄ꯭ꯔꯄꯣꯖꯦꯜ ꯑꯦꯛꯁꯦꯞ ꯇꯧꯗ꯭ꯔꯤꯕꯣ? ꯍꯁꯤꯅꯥ! ꯍꯁꯤꯅꯥ! ꯅꯨꯄꯤꯅ ꯌꯥꯕꯤꯗꯕꯣ? ꯍꯁꯤꯅꯥꯅ ꯄꯥꯝꯕꯤꯗꯕꯣ? ꯅꯪꯗ ꯁ꯭ꯋꯥꯏꯗ ꯁꯒꯣꯜꯗꯨ ꯁ꯭ꯂꯤꯞ ꯇꯥꯗꯅ ꯌꯨꯡꯖꯟꯗꯅ ꯁꯤꯔꯣꯏ ꯅꯪꯗ꯫ ꯍꯦ ꯏꯇꯥꯎ, ꯅꯪꯒꯤ ꯄꯨꯟꯁꯤ ꯂꯣꯏꯔꯕꯣ ꯏꯀꯣ? ꯀꯌꯥꯗ ꯅꯨꯡꯁꯤꯕꯅꯣ꯫ ꯃꯔꯨꯕ ꯃꯤꯒꯨꯝ ꯂꯩꯀꯪꯂꯥ ꯑꯣꯏꯔꯕ ꯂꯩꯃꯥꯏꯁꯤꯗ ꯆꯥꯎꯃꯤꯟꯅꯔꯛꯏ ꯄꯤꯛꯂꯝꯕ ꯂꯩꯔꯥꯡ, ꯅꯈꯣꯏꯒꯤ ꯅꯔꯛꯇ ꯑꯩꯁꯨ꯫ ꯀꯨꯝꯒꯤ ꯅꯣꯡꯍꯧ ꯂꯥꯛꯄꯗ ꯏꯪꯊꯃꯤꯟꯅꯩ ꯅꯈꯣꯏꯒꯤ ꯅꯔꯛꯇ ꯑꯩꯒꯤ ꯊꯃꯣꯏꯁꯨ꯫ ꯁꯪꯕꯥꯟꯅꯕ ꯃꯆꯨꯒꯤ ꯆꯤꯡꯃꯥꯏꯁꯤꯗ ꯂꯣꯟꯃꯤꯟꯅꯁꯤꯀꯣ ꯏꯇꯥ, ꯅꯈꯣꯏ ꯃꯌꯥꯝꯒ ꯃꯥꯂꯪꯕ ꯃꯥꯕꯨ ꯉꯥꯏꯅꯕ꯫ Resta, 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 resta bem. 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 يا شمع، يا شمع، يا شمع، يا شمع. ꯍꯁꯤꯅꯥ꯫ ꯌꯦꯡꯉꯨ, ꯑꯐꯒꯥꯅꯤꯁꯇꯥꯟꯒꯤ ꯆꯤꯡꯈꯣꯡ ꯆꯤꯡꯌꯥꯁꯤꯡꯁꯦ ꯀꯌꯥꯗ ꯐꯖꯈ꯭ꯔꯕꯅꯣ꯫ ꯅꯪꯅ ꯑꯁꯨꯝꯅ ꯃꯥꯏꯊꯣꯡ ꯃꯀꯥ ꯂꯥꯝꯅ ꯂꯦꯞꯄꯁꯤꯅ ꯑꯣꯏꯕ ꯇꯥꯏ꯫ ꯌꯦꯡꯉꯨ꯫ ꯅꯪꯒꯤ ꯑꯃꯤꯇ꯭ꯔꯒꯤ ꯃꯁꯛ ꯑꯣꯏꯔꯕ ꯋꯥꯍꯩꯁꯤꯡ ꯑꯁꯤ ꯍꯦꯛ ꯍꯦꯛ ꯇꯥꯖꯕ ꯐꯪꯕꯁꯤꯅ ꯑꯣꯏꯕ ꯇꯥꯏ꯫ ꯄꯨꯛꯅꯤꯡꯁꯤꯅ ꯃꯀꯥ ꯂꯥꯝꯖꯕ꯫ ꯑꯩꯒꯤ ꯄꯨꯛꯅꯤꯡ, ꯋꯥꯈꯜ, ꯊꯋꯥꯏ, ꯍꯛꯆꯥꯡ ꯄꯨꯝꯅꯃꯛ ꯂꯥꯎ꯫ ꯌꯦꯡꯉꯨ, ꯂꯥꯟꯅ ꯃꯔꯨꯚꯨꯃꯤ ꯑꯣꯏꯔꯕ ꯂꯧꯕꯨꯛ ꯂꯝꯍꯥꯡꯁꯤꯡꯁꯤꯗ ꯌꯦꯡꯉꯨ, ꯍꯧꯔꯛꯂꯤꯕ ꯄꯥꯝꯕꯤ ꯃꯆꯥ ꯃꯆꯥ ꯀꯌꯥꯅ ꯃꯄꯨꯡ ꯃꯔꯩ ꯐꯥꯕ ꯉꯝꯅꯅꯕ ꯍꯣꯠꯅꯔꯤꯕꯁꯦ ꯅꯨꯡꯁꯤꯗꯔꯥ? ꯉꯁꯤꯗꯤ ꯍꯧꯔꯛꯂꯤꯕ ꯄꯥꯝꯕꯤ ꯃꯆꯥ ꯃꯆꯥꯁꯤꯡꯁꯤ ꯑꯃꯨꯛ ꯀꯪꯈ꯭ꯔꯁꯅꯨ꯫ ꯃꯥꯂꯦꯝꯁꯤꯗ ꯂꯥꯟ ꯑꯃꯨꯛ ꯂꯥꯛꯇ꯭ꯔꯁꯅꯨ꯫ ꯂꯥꯟꯅ ꯑꯩꯒꯤ ꯅꯨꯡꯁꯤꯕꯕꯨ꯫ ꯃꯤꯅꯨꯡꯁꯤ ꯈꯪꯗꯅ ꯃꯥꯡꯍꯟꯕꯤꯈꯤ꯫ ꯍꯦ ꯑꯐꯒꯥꯅꯤꯁꯇꯥꯟ, ꯅꯪꯒꯤ ꯂꯩꯃꯥꯏꯁꯦ ꯅꯨꯡꯁꯤꯕꯇꯅ ꯊꯜꯂꯕ ꯁꯥꯟꯇꯤꯒꯤ ꯂꯩꯃꯥꯏ ꯑꯣꯏꯔꯁꯅꯨ꯫ ꯅꯣꯡꯂꯩꯁꯨ ꯂꯣꯏꯔꯦ, ꯏꯔꯤꯛꯁꯨ ꯀꯟꯗꯔꯦ, ꯅꯨꯡꯁꯤꯕꯩ ꯂꯩꯅꯝꯅ ꯂꯧꯈꯣꯜꯂꯤ ꯉꯁꯤꯗꯤ꯫ ꯏꯅꯤꯡꯊꯥ ꯂꯥꯛꯂꯦ, ꯅꯤꯡꯊꯤꯔꯦ ꯅꯪꯁꯨ꯫ ꯕꯁꯟꯇꯩ ꯂꯩꯀꯣꯜꯗ ꯅꯣꯛꯆꯅ ꯁꯥꯠꯂꯦꯗꯣ꯫ ꯃꯥꯂꯦꯝꯅ ꯌꯦꯡꯂꯛꯈꯤ, ꯄꯨꯛꯅꯞ ꯊꯟꯅ ꯅꯨꯡꯁꯤ, ꯄꯨꯛꯅꯞꯇ ꯄꯨꯛꯅꯞ ꯊꯟꯅ ꯅꯨꯡꯁꯤ꯫ ꯃꯥꯂꯦꯝꯅ ꯌꯦꯡꯂꯅꯤ ꯀꯌꯥꯗ ꯐꯖꯕ ꯑꯐꯒꯥꯅꯤ ꯆꯅꯨ ꯊꯋꯥꯏꯅ ꯈꯣꯏꯗꯕꯤ꯫ ꯌꯥꯡꯒꯣꯏ ꯈꯣꯟꯖꯦꯜꯗ ꯇꯠꯊꯛꯄꯤ ꯑꯣꯏꯔꯝꯕꯤ꯫ ꯂꯥꯟꯖꯦꯟꯐꯝ ꯊꯥꯡꯄꯣꯛꯇ ꯁꯥꯟꯅꯃꯤꯟꯅꯩ ꯀꯦꯀꯨ꯫ ꯑꯁꯥ ꯄꯨꯟꯁꯤꯒꯤ ꯑꯁꯥ꯫ ꯅꯪꯒꯤ ꯑꯁꯥ ꯄꯨꯟꯁꯤꯒꯤ ꯑꯁꯥ꯫ ꯅꯪꯒꯤ ꯑꯁꯥ ꯄꯨꯟꯁꯤꯒꯤ ꯑꯁꯥ꯫ ꯅꯪꯒꯤ ꯑꯁꯥ ꯄꯨꯟꯁꯤꯒꯤ ꯑꯁꯥ꯫ ꯑꯁꯤꯗ! ꯑꯁꯤꯗ! ꯑꯩ ꯂꯥꯛꯏꯕꯁꯤ ꯅꯪ ꯊꯤꯕ ꯂꯥꯛꯂꯤꯕꯅꯦ꯫ ꯀꯩꯒꯤꯅꯣ ꯅꯪꯅ ꯑꯩ ꯎꯔꯒ ꯅꯃꯥꯏ ꯈꯨꯝꯖꯤꯜꯂꯤꯕ? ꯃꯉꯣꯟꯗꯅ ꯍꯥꯏꯗꯣꯛꯄ꯫ ꯍꯥꯏꯗꯣꯛ꯫ ꯍꯥꯏꯗꯣꯛ! ꯂꯥꯎ! ꯀꯔꯤꯒꯤ? ꯑꯩꯈꯣꯏꯒꯤ ꯂꯣꯏ ꯆꯠꯁꯤ꯫ ꯗꯗꯥꯗꯨꯅ꯫ ꯗꯗꯥꯗꯨꯅ ꯑꯩꯕꯨ ꯍꯦꯛ ꯍꯦꯛ ꯊꯤꯕ ꯃꯔꯝ ꯀꯔꯤꯒꯤꯅꯣ? ꯅꯪ ꯃꯔꯝ ꯈꯪꯗ꯭ꯔꯣ? ꯅꯪ ꯃꯔꯝ ꯈꯪꯗ꯭ꯔꯣ? ꯈꯪꯅꯕ ꯑꯩꯅ ꯁꯣꯏꯗꯅ ꯍꯥꯏꯒꯅꯤ꯫ ꯑꯩꯈꯣꯏꯒ ꯂꯣꯏꯅ ꯆꯠꯁꯤ ꯂꯥꯛꯑꯣ, ꯍꯁꯤꯅꯥ꯫ ꯑꯩ ꯑꯗꯨꯝ ꯂꯥꯛꯆꯔꯒꯦ, ꯗꯗꯥ꯫ ꯍꯁꯤꯅꯥ꯫ ꯍꯦ! ꯅꯪ ꯑꯩꯅ ꯍꯥꯏꯕ ꯌꯥꯗ꯭ꯔꯦ꯫ ꯅꯪ ꯃꯣꯍꯝꯃꯗ ꯖꯨꯅꯥꯕꯨ ꯃꯁꯛ ꯈꯪꯗ꯭ꯔꯦ꯫ ꯑꯩ ꯈꯪꯗꯦ, ꯗꯗꯥ꯫ Shut up! ꯈꯪꯗ ꯀꯔꯤ ꯈꯪꯁꯤꯟꯅꯗꯦ? ꯑꯩꯅ ꯍꯥꯏꯕ ꯅꯪꯅ ꯀꯔꯤꯒꯤ ꯏꯟꯗꯦ? ꯀꯗꯦ? ꯂꯝꯍꯦꯟꯕꯤ ꯅꯨꯄꯤ ꯑꯩꯒꯤ ꯃꯈꯨꯠ ꯑꯅꯤꯗꯣ ꯊꯧꯔꯤꯅ ꯄꯨꯟꯁꯤꯜꯂꯣ꯫ ꯑꯐꯒꯥꯅꯤꯁꯇꯥꯟꯒꯤ ꯆꯤꯡꯈꯣꯡ ꯆꯤꯡꯌꯥꯗ ꯁꯣꯔ ꯁꯣꯔ ꯆꯤꯡꯒꯗꯕꯅꯦ꯫ ꯀꯩꯗꯧꯔꯤ ꯀꯗꯤ? ꯕꯕꯥ ꯄꯨꯜꯂꯣ꯫ ꯄꯨꯜꯂꯣ ꯀꯗꯤ! ꯀꯗꯤ! ꯑꯩꯈꯣꯏ ꯑꯃꯅ ꯑꯃꯕꯨ ꯎꯁꯤꯠ ꯊꯑꯣꯏꯅꯗꯕꯁꯦ ꯑꯩꯗꯤ ꯀꯌꯥ ꯄꯥꯝꯗꯦ꯫ ꯑꯣ, ꯌꯥꯝ ꯚꯥꯞ ꯇꯥꯕ, ꯌꯥꯝ ꯁꯥꯊꯤꯅ ꯐꯥꯎꯕꯩ ꯋꯥꯅꯤꯅꯦ꯫ ꯑꯩꯈꯣꯏ ꯑꯃꯒ ꯑꯃꯒ ꯃꯔꯨꯞ ꯃꯄꯥꯡ ꯑꯣꯏꯅ ꯅꯨꯡꯁꯤ ꯆꯥꯟꯅꯅ ꯍꯤꯡꯃꯤꯟꯅꯁꯦ꯫ ꯋꯥꯍꯩ ꯑꯁꯤꯗꯒꯤ ꯍꯦꯟꯕ ꯑꯩꯈꯣꯏ ꯃꯁꯦꯜꯒꯤ ꯃꯔꯛꯇ ꯆꯠꯅꯒꯗꯕ ꯕꯦꯕꯥꯔꯗꯣ ꯑꯩꯗꯤ ꯈꯪꯗꯦ꯫ ꯁꯤꯌꯥ! ꯅꯪꯒꯨꯝꯕ ꯑꯃꯒ ꯑꯩꯒ ꯃꯔꯨꯞ ꯑꯣꯏꯕ꯫ ꯖꯨꯅꯥ! ꯍꯣꯏ! ꯅꯪꯗꯤ ꯃꯐꯝ ꯃꯔꯥꯡ ꯈꯪꯗꯕ ꯃꯆꯥꯅꯦ꯫ ꯅꯪꯒꯤ ꯃꯤꯡ ꯔꯦꯁꯇꯥꯐꯦꯟ ꯍꯥꯏꯕꯁꯦ ꯑꯐꯒꯥꯟꯒꯤ ꯃꯤꯡ ꯅꯠꯇꯦ꯫ ꯃꯁꯤ ꯑꯐꯒꯥꯅꯤꯁꯇꯥꯟꯗ ꯂꯩꯕ ꯃꯤꯄꯨꯝ ꯈꯨꯗꯤꯡꯃꯛꯁꯤꯅ ꯉꯥꯡꯅꯔꯤꯕ ꯋꯥꯅꯦ꯫ ꯁꯦꯡꯂꯕ ꯃꯍꯃꯗ ꯍꯥꯏꯕꯁꯤꯅ ꯃꯥꯏꯈꯨꯝꯔꯒ ꯅꯪꯅ ꯑꯐꯒꯥꯅꯤꯁꯇꯥꯟ ꯃꯆꯨ ꯁꯦꯡꯍꯟꯗꯦ ꯍꯥꯏꯕꯁꯦ ꯖꯨꯅꯥꯕꯇꯤ ꯁꯦꯡꯅ ꯈꯪꯉꯦ꯫ ꯖꯨꯅꯥ! ꯏꯔꯐꯥꯟ! ꯅꯄꯥ ꯃꯁꯛꯁꯨ ꯈꯪꯗꯕ, ꯂꯝꯆꯠ ꯅꯥꯏꯗꯕꯤ ꯈꯥꯂꯤꯗꯥ ꯕꯦꯒꯝꯒꯤ ꯃꯊꯣꯡ ꯃꯔꯝ ꯈꯪꯗꯕ ꯖꯨꯅꯥꯕ ꯈꯥꯟ! ꯍꯦ! ꯅꯪꯅ ꯑꯩꯕꯨ ꯃꯁꯤꯡ ꯈꯪꯗꯅ ꯆꯩꯕ ꯌꯥꯏ, ꯑꯩꯕꯨ ꯂꯥꯏꯔꯕ ꯃꯆꯥꯅꯦ ꯍꯥꯏꯕꯁꯨ ꯆꯨꯝꯃꯦ꯫ ꯑꯗꯨꯕꯨ ꯑꯩꯒꯤ ꯏꯃꯥ ꯀꯥꯂꯤꯗꯥ ꯄꯟꯅꯅ ꯉꯥꯡꯕꯅꯦ, ꯅꯪꯗꯤ ꯊꯝꯕꯨ ꯊꯝꯀꯣ, ꯄ꯭ꯔꯤꯊꯤꯕꯤ ꯄꯨꯝꯅꯃꯛꯅ ꯏꯃꯥꯡꯗ ꯂꯦꯞꯂꯕꯁꯨ ꯔꯦꯁꯇꯥ ꯐꯦꯟꯅ ꯈꯛ ꯊꯥꯔꯣꯏ꯫ ꯈꯪꯉꯣ? You bastard! Hey! You American Christian blood! ꯅꯪꯕꯨ ꯖꯨꯅꯥꯝ ꯈꯥꯟꯅ ꯀꯔꯤ ꯇꯧꯕ ꯉꯝꯕꯒꯦ ꯌꯦꯡꯉꯣ꯫ Hey! ꯅꯪ ꯉꯁꯤ ꯑꯩꯉꯣꯟꯗ ꯈꯨꯠ ꯊꯥꯡꯒꯗ꯭ꯔꯥ? ꯅꯪ ꯑꯩꯉꯣꯟꯗ ꯁꯤꯡꯅꯔꯒꯗ꯭ꯔꯥ? ꯃꯊꯪ ꯊꯦꯡꯅꯕ ꯅꯪꯕꯨ ꯂꯦꯝꯅ ꯈꯛ ꯊꯥꯔꯣꯏ꯫ ꯀꯥꯎꯒꯅꯨ ꯔꯦꯁꯇꯥ ꯐꯦꯟ! ꯍꯦ ꯃꯤꯑꯣꯏꯕ! ꯀꯔꯤꯒꯤꯅꯣ? ꯀꯔꯤꯒꯤꯅꯣ ꯅꯪꯅ ꯑꯃꯒ ꯑꯃꯒ ꯑꯁꯨꯛ ꯈꯦꯠꯅꯅ ꯁꯦꯝꯂꯤꯕ? ꯍꯤꯡꯕꯒꯤ ꯃꯤꯃꯥꯟꯅꯗꯕꯒꯤ ꯅꯤꯡꯕ ꯀꯥꯏꯕꯁꯦ ꯈꯨꯗꯥ, ꯅꯪꯅꯗꯤ ꯎꯕꯤꯔꯝꯒꯅꯤ꯫ ꯑꯩꯅ ꯑꯐꯒꯥꯅꯤ ꯑꯃꯅꯤ ꯍꯥꯏꯅ ꯆꯥꯎꯊꯣꯛꯆꯔꯨꯕ ꯃꯤꯄꯨꯝ ꯈꯨꯗꯤꯡꯃꯛꯅꯗꯤ ꯑꯩꯕꯨ ꯃꯤꯇꯣꯞ ꯑꯣꯏꯅ ꯎꯕꯤꯔꯤ꯫ ꯑꯩꯁꯤꯕꯨ ꯀꯅꯥꯅꯣ? ꯑꯩꯁꯤꯕꯨ ꯃꯨꯁꯜꯃꯥꯟ ꯅꯠꯇꯕ꯭ꯔꯣ? ꯑꯩꯒꯤ ꯏꯄꯥ ꯀꯅꯥꯅꯣ ꯍꯥꯏꯌꯣ ꯍꯦ ꯈꯨꯗꯥ꯫ ꯃꯄꯥ ꯂꯩꯇꯕ ꯃꯆꯥꯕꯨ ꯃꯥꯂꯦꯝꯗ ꯂꯩꯕ ꯍꯧꯅꯕ ꯔꯦꯁꯇꯥ ꯑꯣꯏꯕꯁꯨ ꯌꯥꯏ꯫ ꯏꯃꯥ ꯂꯩꯄꯥꯛꯀꯤꯗꯃꯛꯇ ꯊꯑꯣꯏꯅ ꯄꯣꯟꯊꯥ ꯑꯣꯏꯈꯤ꯫ ꯅꯪꯁꯨ ꯍꯥꯏꯌꯣ, ꯅꯪꯁꯨ ꯍꯥꯏꯌꯣ, ꯅꯪꯁꯨ ꯈꯨꯝꯃꯣ, ꯂꯩꯕ ꯍꯧꯅꯕ꯭ꯔꯣ? ꯔꯦꯁꯇꯥ꯫ ꯍꯦ ꯂꯥꯜ, ꯅꯪꯅ ꯄꯨꯝꯅꯃꯛ ꯂꯝꯍꯥꯡꯅꯍꯜꯂꯦ꯫ ꯀꯗꯥꯏꯗꯅꯣ ꯑꯩꯅ ꯆꯠꯀꯗꯕꯁꯤꯕꯣ? ꯀꯗꯣꯝꯗꯅꯣ ꯃꯥꯟꯅꯕ ꯈꯨꯟꯅꯥꯏ? Excuse me, sir. Excuse me, sir. Hello. Hello, Mr. Secretary. Hello, sir. Hello, sir. Excuse me, sir. Hello. Excuse me, sir. Excuse me, sir. Yes, sir. Yes. What is the main concept of your dialogue against weapon? Yes, today, as a representative of White House, I do an appeal to the people of my country and people all over the world to stand against another war for tomorrow's peaceful civilization. This is the main concept of my speech. Dialogue against weapon. You know, ꯑꯄꯥꯝꯕ ꯑꯃꯁꯨꯡ ꯀꯜꯂꯛꯄꯅ ꯂꯥꯟꯒꯤ ꯍꯧꯔꯛꯐꯝ ꯑꯣꯏꯍꯜꯂꯤ꯫ ꯌꯦꯡꯊꯤꯅꯔꯛꯄꯗꯒꯤ ꯑꯉꯝ ꯇꯥꯟꯅꯔꯛꯇꯨꯅ ꯃꯩꯒꯤ ꯃꯁꯛ ꯑꯣꯏꯔꯛꯄꯗꯨꯅꯤ ꯂꯥꯟ꯫ ꯑꯉꯝ ꯑꯉꯝꯕ ꯍꯥꯠꯄ ꯇꯥꯟꯅꯕꯒꯤ ꯃꯑꯣꯡꯗ ꯍꯥꯠꯅꯔꯛꯄꯗꯨꯅꯤ ꯂꯥꯟ꯫ ꯍꯥꯠꯄ ꯉꯝꯕꯁꯤꯡ ꯑꯗꯨꯅ ꯁꯤꯈ꯭ꯔꯕ ꯊꯋꯥꯏꯁꯤꯡ ꯑꯗꯨꯅ ꯃꯔꯥꯟ ꯊꯪꯖꯤꯟꯗꯨꯅ ꯄꯥꯞꯀꯤ ꯂꯝꯕꯤꯗꯒꯤ ꯅꯥꯟꯊꯣꯛꯅꯕ ꯍꯣꯠꯅꯕꯗꯨꯅꯤ ꯂꯥꯟ꯫ ꯂꯥꯟꯗꯤ ꯋꯥꯟꯁ ꯑꯃꯨꯛꯇꯪ ꯊꯣꯛꯈꯤꯕ ꯌꯥꯏ, ꯑꯗꯨꯕꯨ ꯂꯥꯟꯅ ꯄꯤꯔꯝꯕ ꯆꯩꯅꯥꯗꯤ ꯃꯤꯑꯣꯏꯕ ꯁꯚ꯭ꯌꯇꯥꯅ ꯂꯩꯔꯤ ꯃꯈꯩ ꯈꯛ ꯂꯣꯏꯕ ꯅꯥꯏꯔꯣꯏ꯫ Excuse me, sir. Yes. You are coming from military. You had commanded at the war for Afghanistan against terrorism caused by the 11th September. How it comes to change on dialogue against weapon? Terrible. That is very terrible. ꯅꯤꯡꯁꯤꯡꯂꯨꯕꯗ ꯇꯨ ꯆꯨꯡꯏ꯫ ꯅꯤꯡꯁꯤꯡꯂꯨꯕꯗ ꯑꯀꯤꯕ ꯄꯣꯛꯏ꯫ ꯅꯤꯡꯁꯤꯡꯂꯣꯏ ꯍꯥꯏꯕꯁꯨ ꯉꯝꯗꯦ꯫ ꯇꯝꯊꯤꯔꯕ ꯏꯇꯤꯍꯥꯁꯀꯤ ꯂꯩꯃꯥꯏꯁꯤꯡ ꯑꯗꯣ ꯅꯤꯡꯁꯤꯡꯅꯔꯤꯕꯅꯤ ꯃꯥꯂꯦꯝꯁꯤꯗ ꯂꯩꯔꯤꯕ ꯃꯤꯄꯨꯝ ꯈꯨꯗꯤꯡꯃꯛꯅ꯫ ꯑꯩꯒꯤ ꯐꯣꯔꯐꯥꯗꯔ ꯑꯣꯏꯈꯤꯕ ꯖꯣꯔꯖ ꯋꯥꯁꯤꯡꯇꯟꯒꯤ ꯃꯇꯝꯗ ꯊꯣꯛꯈꯤꯕ war, American War of Independence 1776, Battle of Waterloo, American Civil War, First World War, and Second World War started at Wrocław, the capital city of Poland, caused by Hitler. Millions of people were shot at. Arab-Israel War, Gulf War, Vietnam War, Iran-Iraq War, and anti-terrorism war in Afghanistan. Are these our human pride? I beg your pardon, sir. Yeah. For your dialogue campaign against weapon, I want to know once again, why do you emphasize to the Muslim world in your campaign? Yeah, I do that. I will do. Because ꯄ꯭ꯔꯤꯊꯤꯕꯤꯗ ꯂꯩꯔꯤꯕ ꯈ꯭ꯋꯥꯏꯗꯒꯤ ꯆꯥꯎꯕ ꯙꯔꯃ ꯑꯅꯤꯗꯨꯗꯤ ꯏꯁꯂꯥꯝ ꯙꯔꯃ ꯑꯃꯗꯤ ꯈ꯭ꯔꯤꯁꯇꯥꯟ ꯙꯔꯃ ꯑꯅꯤꯁꯤꯅꯤ꯫ ꯄ꯭ꯔꯤꯊꯤꯕꯤꯗ ꯊꯣꯛꯈꯤꯕ ꯑꯆꯧꯕ ꯂꯥꯟꯖꯥꯎꯁꯤꯡ ꯙꯔꯃ ꯑꯅꯤꯁꯤꯒꯤ ꯃꯔꯛꯇꯅꯤ ꯍꯥꯏꯕ ꯌꯥꯏ꯫ ꯑꯩꯅ ꯈ꯭ꯔꯤꯁꯇꯥꯟ ꯑꯣꯏꯔꯨꯕꯅ ꯏꯁꯂꯥꯝꯁꯤꯡꯕꯨ ꯅꯨꯡꯁꯤꯕꯒꯨꯝ, ꯏꯁꯂꯥꯝꯅꯁꯨ ꯈ꯭ꯔꯤꯁꯇꯥꯟꯕꯨ ꯅꯨꯡꯁꯤꯕꯤꯌꯨ, ꯈ꯭ꯔꯤꯁꯇꯥꯟꯅꯁꯨ ꯏꯁꯂꯥꯝꯁꯤꯡꯕꯨ ꯅꯨꯡꯁꯤꯕꯤꯌꯨ꯫ ꯙꯔꯃ ꯑꯅꯤꯒꯤ ꯃꯔꯛꯇ ꯃꯥꯡꯈ꯭ꯔꯕ ꯅꯨꯡꯁꯤꯅꯕꯒꯤ ꯏꯆꯦꯜ ꯑꯗꯣ ꯑꯩꯅ ꯋꯥꯏꯠ ꯍꯥꯎꯁꯀꯤ ꯔꯤꯄ꯭ꯔꯖꯦꯟꯇꯦꯇꯤꯚ ꯑꯃ ꯑꯣꯏꯅ ꯄ꯭ꯔꯤꯊꯤꯕꯤꯗ ꯂꯩꯔꯤꯕ ꯇꯣꯉꯥꯟ ꯇꯣꯉꯥꯟꯕ ꯏꯁꯂꯥꯝ ꯂꯩꯕꯥꯛꯁꯤꯡꯗ ꯆꯠꯇꯨꯅ ꯃꯈꯣꯏꯒꯤ ꯑꯋꯥ ꯅꯨꯡꯉꯥꯏ ꯄꯨꯝꯅꯃꯛꯇ ꯁꯔꯨꯛ ꯌꯥꯃꯤꯟꯅꯗꯨꯅ ꯅꯨꯡꯁꯤꯅꯕꯗꯣ ꯑꯃꯨꯛ ꯍꯟꯖꯤꯜꯍꯟꯕ ꯄꯥꯝꯃꯤ꯫ ꯃꯔꯝ ꯑꯁꯤ ꯂꯩꯕꯅꯅꯤ ꯉꯁꯤ ꯑꯩꯅ ꯑꯃꯦꯔꯤꯀꯥꯁꯤꯗꯒꯤ ꯑꯐꯒꯥꯅꯤꯁꯇꯥꯟꯗ ꯆꯠꯀꯗꯧꯔꯤꯕ꯫ Thank you, sir. Thank you very much. God bless you. Please be success your mission. Dialogue against weapon. Let's pray in the name of God. Thank you. Thank you. Thank you very much. Oh Lord, help him all the way, wherever they go on abroad. May help him whatever they speak, delightful peace forever to the few. ꯃꯤꯠꯌꯦꯡꯒꯤ ꯃꯈꯥꯗ ꯉꯥꯏꯍꯥꯛꯇ ꯂꯩꯔꯝꯗꯕ꯫ ꯍꯧꯖꯤꯛ ꯐꯥꯎꯕ ꯍꯜꯂꯛꯇ꯭ꯔꯤꯕ ꯑꯉꯥꯡꯁꯤꯕꯨ ꯀꯗꯥꯏ ꯇꯥꯅ ꯆꯠꯈ꯭ꯔꯤꯕ ꯑꯉꯥꯡꯅꯣꯅꯦ? ꯔꯦꯁꯇꯥ! ꯑꯉꯛꯄ ꯑꯉꯥꯡꯅꯤꯗ꯫ ꯃꯥꯅ ꯄꯤꯛꯂꯤꯉꯩ ꯃꯇꯝꯗꯗꯤ ꯃꯥꯗꯕꯨ ꯆꯥꯎꯔꯕꯗꯤ ꯍꯥꯏꯅ ꯈꯜꯂꯝꯃꯤ꯫ ꯑꯗꯨꯕꯨ ꯉꯁꯤ ꯏꯆꯥꯅ ꯃꯄꯨꯡ ꯐꯥꯅ ꯆꯥꯎꯔꯕ ꯃꯇꯝꯁꯤꯗꯅ ꯃꯃꯥ ꯑꯩꯒꯤ ꯋꯥꯈꯜꯁꯦ ꯃꯤꯀꯨꯞ ꯑꯃꯠꯇ ꯐꯥꯎꯕ ꯄꯣꯊꯥꯐꯝ ꯈꯪꯗꯦꯗ꯫ ꯉꯁꯤ ꯀꯟꯗꯥꯔ ꯈꯨꯡꯒꯪꯒꯤ ꯃꯥꯜꯋꯥꯟ ꯄ꯭ꯔꯖꯥꯁꯤꯡꯅ ꯍꯪꯂꯤ, ꯏꯃꯥ ꯏꯆꯥꯒꯤ ꯃꯔꯛꯇ ꯆꯤꯡꯅꯕ ꯃꯤꯠꯌꯦꯡꯅ ꯇꯠꯇꯅ ꯌꯦꯡꯂꯤ꯫ ꯃꯈꯣꯏꯅ ꯍꯪꯂꯤ, "ꯔꯦꯁꯇꯥ ꯐꯦꯟ ꯀꯔꯝꯕ ꯏꯅꯣ?" ꯆꯤꯡꯅꯕ ꯋꯥꯍꯪ ꯆꯥꯝꯃ ꯆꯥꯝꯃꯅ꯫ ꯑꯩꯒꯤ ꯋꯥꯈꯜꯁꯦ ꯉꯥꯏꯍꯥꯛꯇꯤ ꯄꯣꯊꯥꯐꯝ ꯈꯪꯗꯦꯗ꯫ ꯃꯥꯕꯨ ꯃꯃꯥꯟꯅꯕꯁꯤꯡꯒ ꯆꯤꯟꯗꯥ ꯄꯥꯎꯗꯥꯅꯗꯨꯅ ꯂꯩꯈ꯭ꯔꯕ ꯖꯥꯠꯂꯥ? ꯅꯠꯇ꯭ꯔꯒ ꯀꯗꯥꯏ ꯇꯥꯅ ꯆꯠꯈ꯭ꯔꯕ ꯑꯉꯥꯡꯅꯣꯅꯦ ꯍꯧꯖꯤꯛ ꯐꯥꯎꯕ ꯍꯜꯂꯛꯇ꯭ꯔꯤꯕꯁꯤꯕꯣ? ꯀꯅꯥ? ꯀꯥꯗꯤ? ꯀꯔꯤꯒꯤꯅꯣ ꯏꯕꯦꯝꯃ? ꯏꯃꯥ! ꯀꯔꯤꯒꯤꯅꯣ? ꯍꯥꯃꯦꯡꯗꯣ ꯑꯃꯨꯛꯇ ꯊꯥꯗꯣꯛꯄꯤꯔꯣ, ꯏꯃꯥ꯫ ꯈꯨꯇꯨꯞꯁꯦ ꯑꯝꯇ ꯀꯛꯊꯒꯦ, ꯏꯃꯥ꯫ ꯁꯤꯗꯤ ꯍꯥꯃꯦꯡ ꯅꯠꯇꯦ, ꯀꯥꯗꯤꯔꯅꯤꯅꯦ꯫ ꯏꯃꯥ! ꯃꯁꯦ ꯐꯔꯛ ꯇꯥꯗꯣꯔꯤ, ꯃꯁꯤꯅ ꯁꯤꯕꯅ ꯐꯔꯅꯤ꯫ ꯀꯔꯤꯅꯣ ꯐꯇꯤꯃꯥ ꯅꯪ ꯇꯧꯔꯤꯁꯦ? ꯑꯩꯍꯥꯛꯁꯦ ꯍꯥꯃꯦꯡ ꯅꯠꯇꯦ, ꯅꯪꯒꯤ ꯅꯨꯡꯁꯤꯔꯕ ꯀꯥꯗꯤꯔ ꯍꯨꯁꯦꯟꯅꯦ꯫ ꯎꯗ꯭ꯔꯣ ꯅꯪ? ꯀꯔꯤ? ꯅꯪ ꯅꯥꯄꯖꯥ ꯂꯩꯔꯕꯁꯨ, ꯇꯖꯥ ꯂꯩꯔꯕꯁꯨ, ꯀꯔꯤꯁꯨ ꯁꯨꯗꯕ ꯃꯈꯩ ꯍꯥꯃꯦꯡ ꯁꯥ ꯁꯥꯗꯨꯅ ꯑꯩꯕꯨ ꯄꯨꯊꯣꯛꯄ ꯅꯠꯇ꯭ꯔꯥ? ꯏꯃꯥ, ꯍꯥꯃꯦꯡ ꯑꯣꯏꯔꯕ ꯅꯤꯡꯗꯨꯅ ꯍꯦꯛ ꯊꯣꯛꯏ꯫ ꯁꯤ ꯑꯣꯏꯔꯝ, ꯍꯧꯖꯤꯛꯇꯤ ꯍꯥꯃꯦꯡ ꯑꯃꯕꯨ ꯈꯣꯡꯂꯛꯄ ꯌꯥꯗ꯭ꯔꯤ, ꯏꯃꯥ꯫ ꯑꯄꯖꯥꯅꯅꯤ, ꯏꯃꯥ꯫ ꯐꯇꯤꯃꯥ, ꯅꯪꯒꯤ ꯍꯥꯃꯦꯡ ꯈꯣꯡꯂꯛꯂꯤ, ꯅꯪ ꯊꯣꯛꯑꯔꯣꯏꯗ꯭ꯔꯅ ꯍꯦꯛ ꯍꯦꯛ ꯂꯛꯅꯔꯤ, ꯀꯌꯥꯗꯤ ꯏꯀꯥꯏꯔꯦ, ꯏꯃꯥ꯫ ꯏꯃꯥ, ꯃꯁꯤ ꯐꯔꯣꯏꯗꯧꯔꯤ ꯃꯁꯤ꯫ ꯑꯌꯥ, ꯑꯌꯥ, ꯑꯌꯥ! ꯏꯕꯦꯝꯃ, ꯏꯕꯦꯝꯃ꯫ ꯈꯠꯅꯒꯅꯨꯅꯦ, ꯏꯕꯦꯝꯃ꯫ ꯈꯠꯅꯕ ꯍꯧꯅꯗꯦꯀꯣ꯫ ꯁꯟ ꯐꯥꯎ ꯋꯥꯏꯅꯗ꯭ꯔ ꯀꯥꯟꯁꯤꯗ ꯈꯠꯅꯕ ꯍꯧꯅꯗꯦ, ꯈꯠꯅꯒꯅꯨ꯫ ꯏꯃꯥ꯫ ꯏꯃꯥ, ꯋꯥ ꯍꯥꯏꯒꯦ꯫ ꯈꯠꯅꯕ ꯍꯧꯅꯗꯦꯀꯣ꯫ ꯏꯃꯥ ꯑꯄꯖꯥꯡꯒꯤ ꯐꯦꯛꯇꯔꯤꯗꯒꯤ ꯍꯜꯂꯛꯄꯗ ꯉꯥꯏꯔꯤ꯫ ꯏꯁꯤꯡ ꯑꯝꯇ ꯂꯩꯔꯝꯗ꯭ꯔꯦ꯫ ꯏꯃꯥ ꯏꯁꯤꯡ ꯕꯥꯇꯤꯜ ꯑꯝꯇ ꯂꯥꯛꯈꯠꯂꯨꯈꯤꯒꯦ꯫ ꯍꯜꯂꯒ ꯏꯃꯥ ꯆꯥꯒ ꯂꯣꯟꯕꯤꯒꯦ꯫ ꯅꯈꯣꯏ ꯑꯅꯤ ꯌꯨꯝ ꯉꯥꯛꯇ ꯁꯪꯉꯝꯃꯨ꯫ ꯈꯠꯅꯔꯅꯨꯀꯣ ꯑꯃꯨꯛ ꯍꯟꯅ꯫ ꯏꯃꯥ, ꯅꯈꯣꯏ ꯑꯅꯤ ꯌꯨꯝ ꯉꯥꯛꯇ ꯁꯪꯃꯤꯟꯅꯔꯝꯃꯨ꯫ ꯏꯃꯥ ꯍꯜꯂꯒ ꯆꯥ ꯂꯣꯟꯕꯤꯒꯦ꯫ ꯈꯠꯅꯕ ꯍꯧꯅꯗꯦ, ꯈꯠꯅꯒꯅꯨꯀꯣ꯫ ꯏꯃꯥ, ꯌꯥꯅꯤ꯫ ꯑꯌꯣ, ꯏꯃꯥ, ꯑꯌꯣ, ꯏꯃꯥ꯫ ꯏꯁꯤꯡ ꯁꯣꯛꯄ ꯆꯠꯄꯗ ꯏꯃꯥ ꯋꯥꯀꯣꯛꯁꯦ ꯈꯔ ꯑꯝꯇ ꯂꯣꯏꯅꯈꯣ ꯏꯃꯥ꯫ ꯅꯠꯇ꯭ꯔꯗꯤ ꯑꯩ ꯄꯣꯞꯇ ꯂꯣꯏ ꯇꯥꯔꯦ ꯏꯃꯥ, ꯁꯤ ꯑꯝꯇ ꯂꯣꯏꯅ꯫ ꯀꯗꯥꯏ, ꯀꯗꯥꯏ ꯏꯕꯦꯝꯃ, ꯏꯃꯥꯗ ꯏꯃꯥ ꯄꯨꯔꯒꯦ, ꯀꯗꯥꯏꯅꯣ ꯆꯩꯗꯨ? ꯀꯗꯥꯏꯅꯣꯅꯦ ꯏꯃꯥꯗ? ꯂꯩꯁꯥꯕꯤꯅ ꯄꯥꯈꯪꯗ ꯋꯥꯀꯣꯛꯅ ꯀꯟꯕ ꯍꯧꯅꯗꯦꯅꯦ ꯏꯕꯦꯝꯃ꯫ ꯏꯃꯥ ꯆꯩꯁꯤ ꯄꯨꯔꯒꯦꯀꯣ꯫ ꯑꯗꯨꯅꯦꯕ, ꯄꯥꯈꯪꯅ ꯂꯩꯁꯥꯕꯤꯗ ꯅꯨꯡꯁꯤ ꯍꯥꯏꯕꯗꯨꯕꯨ ꯑꯁꯨꯛ ꯆꯥꯎꯕ ꯆꯩ ꯑꯁꯤꯅ ꯀꯟꯅꯔꯗꯤ ꯀꯅꯥꯏ ꯄꯥꯈꯪꯅ ꯂꯩꯁꯥꯕꯤ ꯀꯣꯏꯅꯔꯨꯗꯣꯏꯅꯣ? ꯉꯝꯃꯔꯣꯏ ꯍꯥꯏꯔꯤꯁꯤꯅꯤ꯫ ꯀꯔꯤ? ꯂꯩꯁꯥꯕꯤ ꯂꯛꯅꯕꯗ ꯍꯥꯃꯦꯡ ꯁꯥ ꯁꯥꯗꯨꯅ ꯂꯛꯅꯕꯗꯤ ꯗꯨꯅꯤꯌꯥꯁꯦ ꯅꯪ ꯅꯠꯇꯅ ꯀꯅꯥꯁꯨ ꯂꯩꯔꯣꯏ꯫ ꯈꯪꯕꯤꯔꯦꯍꯦ꯫ ꯐꯔꯦ, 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 ꯐꯔꯦ꯫ ꯃꯈꯥ ꯑꯃꯨꯛ ꯍꯟꯅ ꯇꯥꯔꯅꯨ꯫ ꯅꯈꯣꯏꯅ ꯁꯨꯝ ꯂꯥꯡꯉꯕꯗꯤ ꯑꯄꯖꯥꯅ ꯏꯃꯨꯡꯗ ꯂꯩꯔꯝꯂꯕꯗꯤ ꯇꯥꯔꯒ꯫ ꯊꯧꯔꯝ ꯂꯥꯟꯊꯣꯛꯇꯨꯅ ꯇꯥꯍꯟꯖꯔꯤꯕ ꯑꯁꯤ 90.0 ꯋꯥꯍꯣꯡ ꯔꯦꯗꯤꯑꯣꯒꯤ ꯊꯧꯔꯝ ꯄꯔꯦꯡꯁꯤꯡꯅꯤ꯫ ꯇꯥꯕꯤꯔꯤꯕ ꯔꯤꯁꯇꯥꯐꯦꯟꯒꯤ ꯁꯨꯃꯥꯡ ꯀꯨꯝꯍꯩ ꯁꯨꯃꯥꯡ ꯂꯤꯂꯥ ꯃꯈꯥ ꯇꯥꯔꯛꯄ ꯇꯥꯡꯀꯛ ꯄꯨꯡꯖꯥ ꯑꯁꯤꯃꯛꯇꯗ ꯃꯌꯥꯝ ꯄꯨꯟꯅ ꯑꯃꯨꯛ ꯇꯥꯃꯤꯟꯅꯁꯤ꯫ ꯉꯁꯤꯒꯤ ꯏꯟꯁꯄꯦꯛꯇꯔ ꯇꯌꯥꯏ ꯑꯅꯧꯕ ꯇꯥꯡꯀꯛ ꯊꯥꯖꯒꯗꯧꯔꯤꯕ ꯂꯦꯠ ꯅꯥꯏꯠ ꯁ꯭ꯇꯣꯔꯤ ꯑꯁꯤ ꯍꯦꯛ ꯂꯣꯏꯕꯒ ꯑꯩꯈꯣꯏ ꯍꯧꯖꯒꯅꯤ꯫ ꯈꯔ ꯉꯟꯅ ꯉꯍꯥꯟꯒꯤ ꯊꯥꯕ ꯃꯇꯝꯗꯒꯤ ꯈꯤꯇꯪ ꯉꯟꯈꯠꯆꯒꯦ꯫ ꯌꯨꯇ꯭ꯌꯨꯕ꯫